ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡ ꯃꯤ ꯄꯣꯠꯂꯣꯏꯐꯝ ꯑꯗꯨꯒꯤ ꯊꯋꯥꯏ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜ ꯁꯥꯒꯠꯆꯔꯒ ꯇꯥꯕꯤꯔꯤꯕꯁꯤꯡꯒꯤ ꯉꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯋꯥꯔꯤ ꯑꯁꯤꯕꯨ ꯊꯥꯕꯤꯔꯛꯄꯤ ꯔꯤꯅꯥ ꯁꯤꯅꯁꯝ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯤ ꯄꯣꯠꯂꯣꯏꯐꯝ ꯑꯗꯨꯒꯤ ꯊꯋꯥꯏ ꯂꯩꯔꯤꯕ ꯈꯨꯜꯒꯤ ꯃꯤ ꯄꯣꯠꯂꯣꯏꯐꯝ ꯑꯗꯣ ꯍꯧꯖꯤꯛꯇꯤ ꯀꯅꯥꯁꯨ ꯃꯐꯝ ꯑꯗꯣ ꯂꯥꯟꯗꯨꯅ ꯆꯠꯄ ꯉꯝꯅꯗ꯭ꯔꯤ ꯅꯣꯡꯃ ꯈꯨꯜ ꯑꯁꯤꯒꯤ ꯅꯨꯄꯥ ꯃꯆꯥ ꯈꯔ ꯀꯣꯏꯕ ꯆꯠꯅꯔꯝꯃꯤ ꯏꯟꯈꯠꯂꯛꯄ ꯃꯇꯝ ꯑꯣꯏꯕꯅ ꯃꯁꯥꯗ ꯂꯥꯏ ꯇꯤꯟꯒꯤ ꯑꯀꯤ ꯑꯈꯪ ꯂꯩꯔꯛꯇꯕ ꯃꯇꯝ ꯑꯣꯏꯕꯅ ꯃꯈꯣꯏꯁꯤꯡ ꯑꯗꯣ ꯑꯌꯨꯛ ꯆꯥꯛ ꯆꯥꯅꯔꯒ ꯅꯨꯡꯊꯤꯜ ꯆꯨꯞꯄ ꯑꯃ ꯀꯣꯏꯕ ꯆꯠꯅꯔꯝꯃꯤ ꯃꯈꯣꯏꯅ ꯍꯜꯂꯛꯄ ꯃꯇꯝꯗꯗꯤ ꯃꯈꯣꯏꯒꯤ ꯈꯨꯜ ꯑꯗꯣ ꯌꯧꯔꯝꯗꯥꯏꯗ ꯅꯨꯃꯤꯠ ꯇꯥꯕꯅ ꯍꯥꯟꯈ꯭ꯔꯤ ꯑꯗꯨꯕꯨ ꯃꯈꯣꯏ ꯑꯁꯨꯝ ꯂꯥꯛꯄꯅ ꯃꯈꯣꯏ ꯌꯨꯝ ꯌꯧꯅꯔꯤ ꯃꯁꯤꯗꯒꯤ ꯃꯈꯣꯏ ꯌꯨꯝ ꯌꯧꯔꯗꯨꯅ ꯃꯈꯣꯏ ꯈꯔ ꯑꯃꯗꯤ ꯃꯌꯨꯝꯗ ꯆꯪꯅꯍꯧꯔꯤ ꯍꯧꯖꯤꯛꯇꯤ ꯃꯈꯣꯏ ꯑꯍꯨꯝ ꯈꯛꯇꯃꯛ ꯉꯥꯏꯔꯤ ꯅꯨꯄꯥ ꯃꯆꯥ ꯉꯥꯛꯇ ꯑꯣꯏꯕꯅ ꯃꯈꯣꯏꯅ ꯆꯥꯛ ꯆꯥꯅꯕꯗ ꯍꯤꯗꯥꯛꯁꯨ ꯊꯛꯈꯤꯕꯅꯤ ꯃꯔꯝ ꯑꯗꯨꯅ ꯃꯈꯣꯏ ꯍꯤꯗꯥꯛ ꯉꯥꯎꯃꯟꯈꯤꯗꯨꯅ ꯑꯀꯤꯕ ꯀꯔꯤꯁꯨ ꯂꯩꯔꯝꯗꯦ ꯃꯈꯣꯏ ꯑꯍꯨꯝ ꯑꯗꯣ ꯋꯥꯔꯤ ꯁꯥꯟꯅ ꯑꯁꯨꯝ ꯂꯥꯛꯂꯤ ꯃꯗꯨꯗ ꯃꯨꯈꯥꯏ ꯉꯝꯕꯅ ꯍꯥꯏ ꯃꯇꯝꯁꯤꯗꯤ ꯊꯦꯡꯂ ꯃꯥꯜꯂꯦꯅꯦ ꯃꯌꯥꯝ ꯃꯇꯝꯁꯤ ꯊꯦꯡꯂꯕꯅꯤꯅ ꯂꯝꯕꯤꯁꯤ ꯀꯣꯏꯊꯣꯛꯑꯒ ꯆꯠꯂꯒꯨꯝꯁꯤ ꯑꯁꯝꯕ ꯂꯝꯕꯤꯁꯤꯗ ꯑꯣꯏꯅ ꯍꯦꯛꯇ ꯇꯨꯕꯠ ꯁꯝꯃꯒ ꯆꯠꯈ꯭ꯔꯁꯤ ꯍꯧꯖꯤꯛꯀꯤ ꯃꯇꯝꯁꯤꯗꯕꯨ ꯀꯗꯥꯏꯗꯒꯤ ꯂꯥꯏꯅꯣ ꯁꯦ ꯆꯠꯂꯁꯤ ꯀꯥꯟꯗꯦ ꯂꯥꯎꯁꯦ ꯃꯁꯤ ꯍꯥꯏꯗꯨꯅ ꯃꯈꯣꯏ ꯃꯃꯥꯟꯅꯕ ꯑꯍꯨꯝꯗꯣ ꯋꯥ ꯉꯥꯡꯗꯨꯅ ꯂꯥꯛꯂꯤ ꯃꯈꯣꯏꯅ ꯑꯁꯝꯕ ꯂꯝꯕꯤ ꯍꯥꯏꯔꯤꯕ ꯑꯁꯤ ꯃꯪ ꯇꯥꯕ ꯂꯝꯕꯤ ꯑꯗꯣ ꯑꯣꯏꯒꯗꯧꯔꯤꯕꯅꯤ ꯃꯈꯣꯏ ꯑꯍꯨꯝꯗꯨ ꯋꯥꯔꯤ ꯁꯥꯟꯅ ꯑꯁꯨꯝ ꯂꯥꯛꯄꯅ ꯍꯧꯖꯤꯛꯇꯤ ꯃꯪ ꯃꯄꯥ ꯑꯗꯣ ꯌꯧꯔꯛꯂꯤ ꯇꯥꯟꯖꯥ ꯑꯗꯨꯗ ꯃꯈꯣꯏ ꯑꯍꯨꯝꯒꯤ ꯃꯔꯛꯇ ꯌꯥꯎꯔꯤꯕ ꯃꯉꯥꯜꯗꯣ ꯈꯪꯍꯧꯗꯅ ꯃꯁꯥ ꯑꯗꯣ ꯇꯨ ꯆꯨꯡꯂꯛꯏ ꯃꯁꯥ ꯑꯗꯣ ꯏꯍꯩ ꯍꯩꯅꯤꯡꯂꯝꯗꯤ ꯃꯗꯨ ꯎꯕꯗ ꯄ꯭ꯔꯦꯝꯅ ꯚꯥꯏ ꯀꯩꯗꯧꯔꯒꯦ ꯅꯁꯥꯗꯣ ꯏꯍꯩ ꯍꯩꯅꯗꯕꯗꯧꯅ ꯇꯧꯔꯤꯗꯨꯕꯣ ꯃꯉꯥꯜꯗꯣ ꯏꯄꯥ ꯄꯥꯈꯠꯅ ꯍꯥ ꯀꯔꯤꯁꯨ ꯇꯧꯗꯦꯗ ꯚꯥꯏ ꯃꯐꯝꯁꯤ ꯈꯔ ꯊꯨꯅ ꯂꯥꯟꯊꯣꯛꯁꯤ ꯃꯁꯤ ꯍꯥꯏꯔꯗꯨꯅ ꯃꯈꯣꯏ ꯃꯃꯥꯟꯅꯕ ꯑꯍꯨꯝꯗꯣ ꯈꯣꯡꯂꯩ ꯈꯔ ꯊꯨꯅ ꯄ꯭ꯔꯞ ꯂꯥꯛꯏ ꯃꯗꯨꯗ ꯃꯈꯣꯏꯅ ꯒꯝ ꯂꯥꯛꯂꯤꯉꯩ ꯃꯈꯣꯏꯒꯤ ꯇꯨꯡꯗ ꯃꯤ ꯑꯃꯁꯨ ꯂꯥꯛꯄꯒꯤ ꯁꯥꯎꯍꯨꯝ ꯑꯃ ꯐꯪꯂꯛꯂꯤ ꯃꯗꯨꯗ ꯃꯈꯣꯏ ꯑꯍꯨꯝꯗꯣ ꯆꯠꯂꯝꯕꯗꯒꯤ ꯆꯞ ꯂꯦꯞꯄꯤ ꯑꯗꯨꯒ ꯃꯇꯨꯡꯂꯣꯝꯗ ꯂꯩꯊꯣꯔꯛꯏ ꯑꯗꯨꯕꯨ ꯀꯅꯥꯁꯨ ꯂꯩꯔꯝꯗꯦ ꯃꯈꯣꯏꯅ ꯂꯦꯞꯂꯤꯕ ꯃꯄꯥ ꯑꯗꯣ ꯃꯪ ꯑꯗꯨꯒꯤ ꯃꯄꯥ ꯆꯞ ꯆꯥꯅꯅꯤ ꯃꯈꯣꯏ ꯃꯃꯥꯟꯅꯕ ꯑꯍꯨꯝꯗꯣ ꯑꯃꯅ ꯑꯃꯗ ꯌꯦꯡꯅꯩ ꯑꯗꯨꯒ ꯀꯤꯕꯁꯨ ꯐꯥꯎꯔꯝꯃꯤ ꯑꯁꯣꯝꯅ ꯌꯦꯡꯂꯗꯨꯅ ꯂꯩꯔꯤꯉꯩ ꯃꯈꯣꯏꯒꯤ ꯅꯥꯀꯟ ꯑꯗꯣꯝꯗ ꯅꯨꯄꯤ ꯑꯃꯅ ꯇꯦꯡꯊꯥꯕꯒꯤ ꯃꯈꯣꯜ ꯇꯥꯔꯛꯈꯤ ꯈꯣꯟꯖꯦꯜ ꯑꯗꯨꯅ ꯕꯕꯥ ꯅꯆꯥꯕꯨ ꯀꯅꯥꯒ ꯂꯩꯍꯧ ꯍꯥꯏꯕꯅꯣ ꯄꯂꯦꯝ ꯏꯃꯥꯒ ꯑꯩꯒ ꯀꯅꯥꯒ ꯂꯩꯍꯧ ꯍꯥꯏꯕꯅꯣ ꯍꯧꯒꯠꯂꯣ ꯕꯕꯥ ꯑꯁꯤ ꯍꯥꯏꯗꯨꯅ ꯊꯃꯣꯏ ꯁꯣꯛꯅ ꯇꯦꯡꯊꯥꯔꯤ ꯃꯁꯤꯗꯒꯤ ꯊꯪꯅꯕ ꯃꯤꯀꯨꯞꯇ ꯑꯁꯨꯝꯅ ꯑꯃꯨꯛ ꯍꯥꯏꯔꯛꯏ ꯉꯁꯤꯗꯤ ꯅꯈꯣꯏ ꯀꯗꯥꯏꯗ ꯆꯦꯟꯒꯅꯤ ꯅꯈꯣꯏꯕꯨ ꯀꯅꯥꯅ ꯀꯟꯕꯤꯒꯅꯤ ꯑꯁꯤ ꯍꯥꯏꯗꯨꯅ ꯑꯃꯨꯛ ꯈꯥꯛꯅ ꯅꯣꯛꯏ ꯇꯥꯔꯤꯕ ꯃꯈꯣꯜ ꯑꯁꯦ ꯃꯪ ꯑꯗꯣꯝꯗꯒꯤꯅꯤ ꯃꯗꯨꯗ ꯃꯈꯣꯏ ꯃꯃꯥꯟꯅꯕ ꯑꯍꯨꯝ ꯑꯗꯨꯅ ꯃꯪ ꯑꯗꯨꯗ ꯌꯦꯡꯂꯨꯕ ꯃꯇꯝꯗꯗꯤ ꯎꯔꯤ ꯃꯪ ꯑꯗꯨꯒꯤ ꯅꯥꯀꯟꯗ ꯅꯨꯄꯤ ꯑꯅꯤꯒꯤ ꯁꯕꯥꯟꯗ ꯑꯃꯨꯕ ꯑꯅꯤꯈꯛ ꯂꯦꯞꯇꯨꯅ ꯂꯩꯔꯤꯕꯗꯣ ꯃꯈꯣꯏꯅ ꯎꯔꯨꯕꯗ ꯀꯔꯤꯅꯣ ꯍꯥꯏꯅ ꯃꯨꯟꯅ ꯌꯦꯡꯂꯤ ꯑꯁꯨꯝꯅ ꯃꯨꯟꯅ ꯌꯦꯡꯁꯤꯜꯂꯨꯕꯗꯗꯤ ꯃꯪ ꯑꯗꯨꯒꯤ ꯃꯩꯀꯣꯝꯗꯒꯤ ꯋꯥꯡ ꯆꯥꯎꯔꯕ ꯑꯃꯨꯕ ꯑꯃꯅ ꯍꯧꯒꯠꯂꯛꯄꯗꯣ ꯎꯔꯤ ꯃꯗꯨ ꯎꯕꯗ ꯃꯈꯣꯏ ꯃꯃꯥꯟꯅꯕ ꯑꯍꯨꯝ ꯑꯗꯨꯗꯤ ꯀꯤꯈꯤꯕꯅ ꯃꯁꯥ ꯑꯗꯣ ꯅꯤꯛꯄꯅ ꯂꯣꯏꯔꯤ ꯌꯨꯒꯤ ꯅꯤꯁꯥ ꯈꯨꯗꯛ ꯑꯗꯨꯗ ꯃꯥꯡꯈꯤꯕꯒꯨꯝ ꯇꯧꯔꯤ ꯃꯁꯤꯗ ꯅꯠꯇꯅ ꯃꯈꯣꯏꯒꯤ ꯃꯈꯣꯡꯁꯤꯡ ꯑꯗꯣ ꯊꯥꯡꯗꯨꯅ ꯆꯠꯄ ꯐꯥꯎꯕ ꯉꯝꯗ꯭ꯔꯤ ꯇꯥꯟꯖꯥ ꯑꯗꯨꯗ ꯃꯪꯒꯤ ꯃꯇꯥꯏꯗ ꯂꯦꯞꯂꯤꯕ ꯅꯨꯄꯤꯒꯤ ꯁꯕꯥꯟ ꯃꯥꯟꯕ ꯑꯃꯨꯕ ꯅꯨꯄꯤ ꯑꯅꯤ ꯑꯗꯨꯒꯤ ꯃꯔꯛꯇꯒꯤ ꯑꯃꯅ ꯃꯈꯣꯏ ꯃꯃꯥꯟꯅꯕ ꯑꯍꯨꯝꯅ ꯂꯦꯞꯂꯤꯕ ꯑꯗꯣꯝꯗ ꯁꯠ ꯂꯥꯎꯅ ꯌꯦꯡꯊꯣꯔꯛꯏ ꯑꯗꯨꯒ ꯃꯈꯣꯏ ꯑꯍꯨꯝꯒꯤ ꯃꯅꯥꯛꯇ ꯇꯞꯅ ꯆꯪꯁꯤꯜꯂꯛꯏ ꯂꯩꯍꯧꯔꯤꯕ ꯑꯃꯨꯕ ꯅꯨꯄꯥ ꯑꯃꯒ ꯅꯨꯄꯤ ꯑꯗꯨꯒꯗꯤ ꯃꯪ ꯑꯗꯨꯒꯤ ꯑꯀꯣꯏꯕ ꯑꯗꯨꯗꯒꯤ ꯍꯦꯟꯗꯣꯛꯄ ꯌꯥꯗꯕꯅ ꯃꯪ ꯑꯗꯨꯒꯤ ꯑꯀꯣꯏꯕꯗ ꯀꯣꯏꯅ ꯆꯠꯇꯨꯅ ꯂꯩ ꯑꯃꯨꯕ ꯅꯨꯄꯤ ꯑꯃꯗꯨꯗꯤ ꯇꯞꯅ ꯑꯁꯨꯝ ꯆꯪꯁꯤꯜꯂꯛꯂꯤ ꯍꯧꯖꯤꯛꯇꯤ ꯑꯃꯨꯕ ꯅꯨꯄꯤ ꯑꯗꯣ ꯃꯈꯣꯏ ꯑꯍꯨꯝ ꯑꯗꯨꯒꯤ ꯃꯅꯥꯛ ꯑꯗꯣ ꯌꯧꯔꯛꯂꯤ ꯃꯈꯣꯏ ꯑꯍꯨꯝ ꯑꯗꯣ ꯀꯔꯤ ꯇꯧꯒꯗꯕꯅꯣ ꯈꯪꯗꯗꯨꯅ ꯑꯗꯨꯃꯛ ꯂꯦꯞꯇꯨꯅ ꯂꯩ
ꯃꯈꯣꯏ ꯀꯤꯃꯟꯈꯤꯕꯅ ꯋꯥꯈꯜ ꯊꯣꯛꯇ꯭ꯔꯤ ꯃꯇꯝ ꯑꯗꯨꯗ ꯈꯪꯍꯧꯗꯅ ꯅꯣꯡꯊꯥꯡ ꯀꯨꯞꯂꯛꯏ ꯅꯣꯡꯊꯥꯡ ꯀꯨꯞꯄꯒꯤ ꯃꯉꯥꯜ ꯑꯗꯨꯅ ꯃꯌꯦꯛ ꯁꯦꯡꯅ ꯎꯔꯤ ꯃꯃꯥꯏ ꯅꯥꯃꯅ ꯅꯨꯄꯤ ꯑꯃꯒꯤ ꯑꯣꯏꯔꯒ ꯅꯥꯀꯟ ꯑꯃꯅ ꯃꯩꯅ ꯆꯥꯛꯈꯤꯕꯒꯨꯝ ꯀꯥꯍꯠꯇꯨꯅ ꯂꯩꯔꯤꯕꯗꯣ ꯎꯔꯤ ꯃꯁꯝ ꯃꯅꯥ ꯏꯐꯥ ꯐꯥ ꯃꯈꯨꯠ ꯑꯅꯤ ꯑꯗꯣ ꯑꯉꯥꯡꯕ ꯏꯈꯤꯡꯇꯅ ꯇꯞ ꯇꯞ ꯂꯥꯎꯅ ꯇꯥꯔꯛꯂꯤ ꯁꯛꯐꯝ ꯑꯗꯣ ꯎꯕꯗ ꯃꯈꯣꯏ ꯑꯍꯨꯝ ꯑꯗꯣ ꯍꯧꯅ ꯑꯃꯨꯛꯇꯪ ꯂꯥꯎꯔꯝꯂꯒ ꯑꯗꯨꯃꯛ ꯋꯥꯈꯜ ꯇꯥꯈꯤꯗ꯭ꯔꯤ ꯃꯈꯣꯏꯅ ꯋꯥꯈꯜ ꯇꯥꯔꯛꯄꯗ ꯑꯃꯥꯏꯕ ꯑꯃꯅ ꯃꯈꯣꯏꯕꯨ ꯂꯥꯏꯀꯠꯅꯔꯝꯃꯤ ꯑꯁꯨꯝꯅ ꯃꯈꯣꯏ ꯑꯍꯨꯝ ꯑꯗꯣ ꯂꯥꯏꯕꯛ ꯐꯕꯗꯒꯤ ꯁꯤꯍꯧꯗ꯭ꯔꯤ ꯐꯠꯇ꯭ꯔꯕ ꯊꯋꯥꯏ ꯑꯁꯤꯅ ꯑꯃꯨꯛ ꯅꯧꯅ ꯃꯊꯤ ꯐꯣꯡꯂꯛꯄ ꯑꯁꯤꯗ ꯈꯨꯜ ꯑꯗꯨꯒꯤ ꯑꯍꯜꯁꯤꯡ ꯑꯗꯣ ꯋꯥ ꯇꯥꯟꯅꯗꯨꯅ ꯊꯪꯅꯕ ꯈꯨꯜꯗꯒꯤ ꯑꯃꯥꯏꯕ ꯅꯥꯇꯨꯝꯗ ꯂꯥꯏ ꯈꯣꯏꯔꯨꯝꯕꯤꯌꯨ ꯍꯥꯏꯖꯔꯨꯔꯤ ꯑꯃꯥꯏꯕ ꯅꯥꯇꯨꯝꯁꯨ ꯍꯣꯏ ꯍꯥꯏꯗꯨꯅ ꯌꯥꯕꯤꯔꯛꯂꯤ ꯃꯊꯪꯒꯤ ꯅꯨꯃꯤꯠꯇ ꯑꯃꯥꯏꯕ ꯅꯥꯇꯨꯝꯗꯨ ꯂꯥꯛꯂꯤ ꯑꯃꯥꯏꯕ ꯑꯁꯤꯅ ꯃꯈꯣꯏꯒꯤ ꯈꯨꯜꯒꯤ ꯈꯨꯖꯤꯟ ꯍꯦꯛ ꯆꯥꯎꯔꯛꯄꯒ ꯆꯪꯂꯛꯀꯅꯨ ꯍꯥꯏꯕꯒꯤ ꯃꯇꯥꯒꯨꯝ ꯑꯃꯥꯏꯕ ꯅꯥꯇꯨꯝꯒꯤ ꯃꯁꯥ ꯑꯗꯣ ꯁꯥꯐꯨ ꯑꯃꯒ ꯂꯣꯏꯅꯅ ꯏꯟꯊꯣꯔꯛꯄꯒꯨꯝ ꯇꯧꯔꯛꯏ ꯑꯗꯨꯝꯅ ꯇꯧꯔꯛꯂꯕꯁꯨ ꯑꯃꯥꯏꯕ ꯅꯥꯇꯨꯝꯁꯨ ꯑꯆꯝꯕ ꯑꯃꯥꯏꯕ ꯑꯃꯗꯤ ꯅꯠꯇꯕꯅꯤꯅ ꯃꯁꯥꯗ ꯑꯀꯤꯕ ꯍꯥꯏꯕꯗꯣ ꯌꯥꯎꯗꯅ ꯈꯨꯜ ꯑꯗꯨꯗ ꯑꯗꯨꯃꯛ ꯆꯪꯂꯛꯈꯤ ꯃꯁꯤꯗꯒꯤ ꯑꯃꯥꯏꯕ ꯅꯥꯇꯨꯝꯗꯣ ꯍꯧꯖꯤꯛꯇꯤ ꯑꯍꯜꯁꯤꯡ ꯑꯗꯨꯒꯤ ꯋꯥ ꯇꯥꯟꯅꯐꯝ ꯂꯣꯏꯁꯪ ꯑꯗꯨꯗ ꯑꯃꯥꯏꯕ ꯅꯥꯇꯨꯝꯗꯣ ꯂꯥꯛꯂꯤ ꯃꯁꯤꯗꯒꯤ ꯈꯨꯜ ꯑꯁꯤꯗ ꯊꯣꯛꯂꯤꯕ ꯊꯧꯗꯣꯛꯁꯤꯡ ꯑꯗꯣ ꯑꯍꯜꯁꯤꯡ ꯑꯗꯨꯅ ꯑꯃꯥꯏꯕ ꯅꯥꯇꯨꯝꯒꯤ ꯃꯐꯝꯗ ꯑꯈꯥꯛꯄ ꯂꯩꯇꯅ ꯂꯤꯔꯝꯃꯤ ꯑꯁꯨꯝꯅ ꯅꯨꯃꯤꯠ ꯑꯗꯨꯃ ꯍꯧꯈ꯭ꯔꯤ ꯃꯊꯪꯒꯤ ꯅꯨꯃꯤꯠꯅꯤ ꯈꯨꯜꯒꯤ ꯑꯍꯜꯁꯤꯡ ꯑꯗꯨꯒ ꯑꯃꯥꯏꯕ ꯅꯥꯇꯨꯝꯒ ꯂꯥꯏ ꯈꯣꯏꯔꯝꯕꯒꯤ ꯄꯣꯠ ꯆꯩ ꯄꯨꯔꯒ ꯃꯪ ꯇꯥꯕ ꯂꯝꯕꯤ ꯑꯗꯨ ꯇꯝꯅ ꯂꯥꯛꯂꯤ ꯑꯁꯨꯝꯅ ꯂꯥꯛꯄꯅ ꯍꯧꯖꯤꯛꯇꯤ ꯃꯈꯣꯏ ꯃꯪ ꯑꯗꯣ ꯌꯧꯔꯛꯂꯤ ꯃꯇꯝ ꯀꯨꯏꯅꯗꯒꯤ ꯃꯤ ꯀꯅꯥ ꯑꯃꯠꯇ ꯆꯪꯒꯗꯕ ꯁꯦꯡꯗꯣꯛꯄꯤꯗꯕꯅ ꯃꯪ ꯑꯗꯣ ꯅꯥꯄꯤ ꯁꯤꯡꯅꯥꯡꯅ ꯄꯨꯡꯁꯣꯡ ꯁꯣꯡꯖꯤꯜꯂꯩ ꯍꯦꯛ ꯎꯕꯗ ꯑꯀꯤꯕꯒꯤ ꯃꯁꯛꯅꯤ ꯃꯗꯨꯗ ꯑꯍꯜ ꯃꯔꯛꯇꯒꯤ ꯅꯍꯥ ꯈꯔ ꯑꯣꯏꯔꯕ ꯑꯍꯜ ꯑꯅꯤ ꯑꯍꯨꯝꯅ ꯂꯥꯏ ꯈꯣꯏꯔꯨꯝꯅꯕꯒꯤ ꯃꯐꯝ ꯈꯔ ꯁꯦꯡꯗꯣꯛꯂꯤ ꯑꯁꯨꯝꯅ ꯁꯦꯡꯗꯣꯛꯄ ꯂꯣꯏꯔꯒ ꯍꯧꯖꯤꯛꯇꯤ ꯑꯃꯥꯏꯕ ꯅꯥꯇꯨꯝꯅ ꯂꯥꯏ ꯈꯣꯏꯔꯝꯕ ꯍꯧꯒꯗꯧꯔꯤ ꯂꯥꯏ ꯈꯣꯏꯔꯨꯝꯕꯒꯤ ꯄꯣꯠꯂꯝꯁꯤꯡ ꯑꯗꯣ ꯂꯩꯃꯥꯏꯗ ꯃꯐꯝ ꯆꯥꯅ ꯆꯥꯅ ꯊꯝꯂꯤ ꯃꯁꯤꯗꯒꯤ ꯑꯃꯥꯏꯕ ꯅꯥꯇꯨꯝꯅ ꯍꯥꯏꯔꯛꯏ ꯃꯌꯥꯝ ꯄꯨꯝꯅꯃꯛ ꯅꯪꯅ ꯐꯝꯅꯔꯤꯕ ꯃꯐꯝ ꯑꯗꯨꯗꯒꯤ ꯃꯁꯤ ꯂꯦꯡꯕꯤꯒꯅꯨꯀꯣ ꯃꯁꯤ ꯍꯥꯏꯔꯝꯃꯒ ꯑꯃꯥꯏꯕ ꯅꯥꯇꯨꯝꯗꯣ ꯂꯥꯏ ꯈꯣꯏꯔꯝꯕ ꯍꯧꯈ꯭ꯔꯤ ꯃꯃꯤꯠ ꯑꯅꯤꯗꯨ ꯇꯞꯅ ꯎꯏꯁꯤꯟꯈ꯭ꯔꯤ ꯑꯗꯨꯒ ꯈꯨꯕꯥꯛ ꯑꯍꯨꯝꯂꯛ ꯈꯨꯔꯛꯏ ꯑꯗꯨꯒ ꯃꯆꯤꯟꯗ ꯂꯥꯏꯁꯣꯟ ꯈꯔ ꯇꯞꯅ ꯇꯞꯅ ꯁꯣꯜꯂꯛꯂꯤ ꯑꯁꯨꯝꯅ ꯂꯥꯏꯔꯣꯟ ꯍꯦꯛ ꯁꯣꯟꯕꯒ ꯀꯔꯣꯝꯗꯒꯤꯅꯣ ꯈꯪꯗꯅ ꯑꯀꯟꯕ ꯑꯁꯥꯕ ꯅꯨꯡꯁꯤꯠ ꯑꯃ ꯁꯤꯠꯆꯤꯜꯂꯛꯈꯤ ꯑꯗꯨꯒ ꯋꯥꯡ ꯆꯥꯎꯔꯕ ꯑꯃꯨꯕ ꯅꯨꯄꯥ ꯑꯃꯒꯤ ꯐꯤꯕꯝꯗ ꯃꯈꯣꯏꯅ ꯂꯩꯔꯤꯕ ꯃꯐꯝ ꯑꯗꯣꯝꯗ ꯌꯣꯠꯂꯒꯦ ꯃꯇꯥꯒꯨꯝ ꯃꯌꯥ ꯂꯥꯎꯅ ꯀꯥꯔꯒ ꯄꯥꯏꯁꯤꯜꯂꯛꯂꯤ ꯁꯣꯝꯗ ꯑꯃꯥꯏꯕ ꯅꯥꯇꯨꯝꯁꯨ ꯃꯥꯒꯤ ꯍꯩꯖꯕ ꯂꯥꯏꯔꯣꯟꯁꯤꯡ ꯑꯗꯣ ꯃꯆꯤꯟꯗ ꯁꯣꯜꯂꯛꯂꯤ ꯑꯁꯨꯝꯅ ꯁꯣꯟꯕꯗꯒꯤ ꯍꯧꯖꯤꯛꯇꯤ ꯄꯥꯏꯁꯤꯜꯂꯛꯂꯤꯕ ꯊꯋꯥꯏ ꯑꯗꯨꯅ ꯈꯨꯗꯨꯝ ꯆꯟꯕꯗꯤ ꯉꯝꯂꯝꯗꯦ ꯑꯁꯨꯝꯅ ꯂꯥꯏ ꯈꯣꯏꯔꯝꯕ ꯑꯗꯣ ꯅꯨꯃꯤꯠ ꯑꯗꯨꯒꯤ ꯑꯣꯏꯅꯗꯤ ꯂꯣꯏꯁꯤꯜꯂꯤ ꯑꯃꯥꯏꯕ ꯑꯗꯨꯅ ꯑꯣꯟꯊꯣꯔꯛꯂꯒ ꯃꯌꯥꯝꯗ ꯍꯥꯏꯔꯛꯏ ꯃꯌꯥꯝ ꯃꯁꯤꯗ ꯑꯩꯅ ꯊꯝꯖꯔꯤꯕ ꯄꯣꯠꯂꯝꯁꯤꯡ ꯑꯁꯤ ꯃꯪ ꯑꯁꯤꯒꯤ ꯑꯀꯣꯏꯕ ꯆꯨꯊꯦꯛ ꯃꯔꯤꯗ ꯐꯨꯝꯂꯁꯤ ꯑꯗꯨꯒ ꯃꯁꯤꯅ ꯐꯔꯒꯗꯕꯗꯤ ꯅꯠꯇꯦ ꯃꯇꯝ ꯈꯔ ꯑꯗꯨ ꯅꯝꯊꯗꯨꯅ ꯊꯝꯅꯕꯅꯤ ꯑꯩꯈꯣꯏꯅ ꯅꯝꯊꯗꯨꯅ ꯊꯝꯂꯤꯉꯩ ꯃꯇꯝ ꯑꯁꯤꯗ ꯑꯩꯈꯣꯏꯅ ꯊꯋꯥꯏ ꯑꯁꯤꯗ ꯀꯔꯤ ꯀꯔꯤ ꯇꯧꯕ ꯌꯥꯕꯒꯦ ꯍꯥꯏꯕꯗꯨ ꯑꯩꯈꯣꯏ ꯄꯨꯟꯅ ꯈꯟꯅꯃꯤꯟꯅꯔꯁꯤ ꯃꯁꯤ ꯍꯥꯏꯗꯨꯅ ꯃꯪ ꯑꯗꯨꯒꯤ ꯑꯀꯣꯏꯕ ꯆꯨꯊꯦꯛ ꯃꯔꯤꯗ ꯄꯣꯠꯂꯝꯁꯤꯡ ꯑꯗꯣ ꯐꯨꯝꯖꯤꯜꯂꯝꯃꯤ ꯍꯧꯖꯤꯛꯇꯤ ꯃꯈꯣꯏꯁꯤꯡ ꯑꯗꯣ ꯑꯃꯥꯏꯕ ꯑꯗꯨꯒ ꯄꯨꯟꯅ ꯃꯪ ꯑꯗꯨꯗ ꯇꯨꯡ ꯍꯟꯅ ꯌꯦꯡꯂꯝꯗ ꯍꯟꯅꯔꯛꯂꯤ ꯑꯁꯨꯝꯅ ꯃꯈꯣꯏꯁꯤꯡ ꯑꯗꯨ ꯂꯥꯛꯄꯅ ꯑꯍꯜꯁꯤꯡꯒꯤ ꯋꯥ ꯈꯟꯅꯐꯝ ꯑꯗꯨ ꯌꯧꯔꯛꯂꯤ ꯑꯁꯨꯝꯅ ꯅꯨꯃꯤꯠ ꯑꯗꯨꯒꯤ ꯅꯨꯃꯤꯗꯥꯡ ꯑꯗꯣ ꯃꯌꯥꯝꯅ ꯆꯥꯛꯂꯦꯟ ꯑꯃ ꯇꯧꯔꯤ ꯆꯥꯛ ꯆꯥꯕ ꯂꯣꯏꯔꯕ ꯃꯇꯨꯡꯗ ꯃꯈꯣꯏꯁꯤꯡ ꯑꯗꯣ ꯋꯥꯔꯤ ꯋꯥꯇꯥꯏ ꯉꯥꯏꯍꯥꯛ ꯇꯧꯔꯝꯂꯒ ꯃꯍꯩ ꯇꯨꯝꯕ ꯆꯪꯅꯈ꯭ꯔꯤ ꯑꯃꯥꯏꯕ ꯅꯥꯇꯨꯝꯁꯨ ꯃꯥꯒꯤ ꯇꯨꯝꯐꯝꯗ ꯇꯨꯝꯕ ꯆꯪꯂꯛꯂꯝꯃꯤ ꯃꯗꯨꯗ ꯑꯃꯥꯏꯕ ꯅꯥꯇꯨꯝꯅ ꯐꯃꯨꯡ ꯑꯗꯨꯗ ꯀꯥꯒꯦ ꯍꯦꯛ ꯇꯧꯕꯒ ꯁꯛꯎꯗꯕ ꯈꯣꯟꯖꯦꯜ ꯑꯃꯅ ꯌꯥꯝꯅ ꯎꯁꯤꯠꯇꯅ ꯅꯥꯇꯨꯝꯕꯨ ꯀꯧꯔꯛꯏ ꯈꯣꯟꯖꯦꯜ ꯑꯗꯨ ꯇꯥꯕꯗ ꯑꯃꯥꯏꯕ ꯅꯥꯇꯨꯝꯗꯣ ꯃꯁꯥꯗ ꯀꯔꯤꯁꯨ ꯅꯥꯆꯨꯡꯗꯅ ꯑꯗꯨꯃꯛ ꯐꯃꯨꯡꯗ ꯀꯥꯈꯠꯇꯨꯅ ꯍꯤꯞꯊꯈꯤ ꯃꯍꯥꯛꯅ ꯇꯨꯝꯂꯝꯗꯥꯏꯗ ꯃꯥꯒꯤ ꯊꯥꯔꯤꯕ ꯀꯥꯡꯈꯜ ꯑꯗꯨꯒꯤ ꯆꯨꯊꯦꯛ ꯃꯔꯤꯗ ꯂꯩꯋꯥ ꯁꯣꯟꯗꯨꯅ ꯁꯣꯔ ꯑꯍꯨꯝꯂꯛ ꯀꯥꯝꯂꯝꯃꯤ ꯀꯥꯡꯈꯜꯒꯤ ꯃꯇꯥꯏꯗ ꯃꯈꯨꯠ ꯑꯗꯣ ꯇꯤꯡꯊꯣꯛꯇꯨꯅ
thawai mi kausilami madu tawraba matung mana khanggadoriba molang adu manam ahumlak namlaba matung adumak tumkhirami masidagi hek tumkhibaga manglan ama manglami amaiba natum lamhang amada lambi ngaurami mahakna paklaba lamhang aduda koilei leiduna jinglakpada saudaba khonjel amana natum haina korei khonjel adu tabada amaiba natum mahakna tariba khonjel adugi maikaida mamai adon laithongtuna koyeng yengi maduda yamna ahal loraba nupa ama magi manaktaki khara thaptakna leptuna leiramba ado ukhi maduda natum ado ngakchanana ahan aduda tuminna yengduna leirami maduda ahan aduna natumgi manakta sangsillaktuna hari ibungo nangna leiriba mafam masei yamna khudong thiningai oiba mafamni nangna mafam masidagi mai paknabagi lambi phangning labadi aina hariba se taw masida amaiba natumna amuk khumi ipu nasudi ngasaidagi lambi asigi maikai yengbada sokthare ipuna nasugi awaba se kokhanbiyu natumgi wafam adu tabada ahan aduna amuk khumi ibungo mafam masigi wari asi hana khangbatai masi natana nahaki mai paknabagi lambi leite ko maduda amaiba natumna ipu wari adudi matau karamna khangani wahang dugi pakhumdi piramdana ahanada mafam khangdana mangkhri masidagi saudaba khonjel amana lauri thido u mafam masigi wari do madura nangi amatta ngairaba lambini natumdu mamit khangpang pang I aduga sonjai kari hojiki mangaduba kari khullasigi wari haiba asi khanduna natum ngaihak mangduna lei asumda ngaihak leinaida yumthak aduda kupliba jinga mathak aduda mine senbaki khonjal dung launa tawaki khonjal adu tabada amaiba natungdo khangprek khangni aduga saijin mapa aduda mi amana phambagi mami ama uraklei madu upata masa ado tu chungkhiba khanghauti phatraba thawai adudi makhau pongna nuklaga saijin aduda makhong ado yanthaduna fere haiduna sanaduna lei aduga asum nahari ngasidi nangi numit jawri mafam masida lakpa amaiba khudimak aina amatta limna thakidi nangsu ngasidi nangi matam joroklei masi hairaga khakna noklei asumna amaiba natumna tumliba mafam adu tamna phan launa songthari adubu ngasai tumlamdaida amaiba natumna tawramba sing aduna phattaba thawai aduna di kangkhal adugi manungda changlaga amaiba aduda nambadi ngamlamdi kangkhal adugi mapalda akiba sabtra kaya tawduna khakpa lawba kaya ama tawri adu moinamak amaiba natumbu sokpadi ngamlamdi asumna matamdu haukhri phattaba thawai adugi makhutagi amaiba natung nanthok hauki mathangi numitni ayukki matamni amaiba natung ado ayuk nganna hogatuna masa ado sendokli aduga khul adugi ahal singi wa khanafam aduda laktuna wa tanaba yaurami kari karam tawraga phagani haibado masa gi oiba mot kaya ama phongduk narami tanja aduda mayam maraktagi asauna hairi masi kanagumbi ningamdana sigiba thawaya tamana waigani khali ꯑꯩꯈꯣꯏꯅ ꯊꯋꯥꯏ ꯑꯁꯤꯅ ꯄꯥꯝꯂꯤꯕ ꯑꯁꯤ ꯀꯔꯤꯅꯣ ꯍꯥꯏꯕꯗꯨ ꯈꯪꯗꯣꯛꯂꯕꯗꯤ ꯊꯋꯥꯏ ꯑꯁꯤꯕꯨ ꯅꯝꯊꯕ ꯁꯣꯏꯗꯅ ꯉꯝꯒꯅꯤ ꯍꯥꯏꯗꯅ ꯈꯜꯂꯤ ꯑꯩꯗꯤ ꯑꯆꯧꯒꯤ ꯋꯥ ꯑꯗꯨ ꯇꯥꯕꯗ ꯑꯃꯥꯏꯕ ꯅꯥꯇꯨꯡꯅ ꯋꯥꯈꯜ ꯉꯥꯏꯍꯥꯛ ꯇꯧꯏ ꯃꯗꯨꯗ ꯆꯟꯗ꯭ꯔꯅ ꯑꯃꯨꯛ ꯍꯣꯏ ꯑꯆꯧꯒꯤ ꯋꯥꯁꯤ ꯂꯥꯜꯂꯦ ꯍꯥꯏꯕꯗꯤ ꯅꯠꯇꯦ ꯑꯣꯏꯔꯝꯕꯁꯨ ꯌꯥꯏ ꯍꯧꯖꯤꯛ ꯊꯣꯛꯂꯤꯕ ꯊꯧꯗꯣꯛ ꯑꯁꯤꯒꯤ ꯃꯐꯝ ꯑꯁꯤ ꯃꯪꯑꯣꯏꯕꯅꯤꯅ ꯀꯅꯥꯒꯨꯝꯕ ꯈꯔꯅ ꯃꯪ ꯑꯁꯤꯗ ꯃꯤ ꯄꯣꯂꯣꯏꯕ ꯃꯇꯝꯗ ꯃꯄꯨꯡ ꯐꯥꯈꯤꯗꯕꯅꯔꯥ ꯅꯠꯇ꯭ꯔꯒꯅ ꯀꯅꯥꯒꯨꯝꯕ ꯑꯃꯅ ꯑꯩꯈꯣꯏꯕꯨ ꯃꯥꯡꯍꯟ ꯇꯥꯛꯍꯟꯅꯕ ꯍꯥꯏꯗꯨꯅ ꯇꯤꯟꯃꯨ ꯐꯠꯇꯕ ꯂꯥꯏꯃꯨ ꯐꯠꯇꯕ ꯊꯥꯖꯤꯟꯕ ꯑꯣꯏꯔꯝꯕꯁꯨ ꯌꯥꯏ ꯑꯗꯨꯒ ꯊꯋꯥꯏ ꯑꯁꯤꯗ ꯑꯩꯈꯣꯏꯅ ꯃꯥꯒꯤ ꯑꯄꯥꯝꯕ ꯑꯗꯨ ꯍꯪꯕꯗ ꯑꯩꯈꯣꯏ ꯇꯨꯝꯅ ꯍꯥꯠꯀꯦ ꯍꯥꯏꯔꯛꯂꯕꯗꯤ ꯀꯝꯗꯧꯕ ꯋꯥꯗꯨ ꯇꯥꯕꯗ ꯑꯍꯜ ꯑꯃꯅ ꯑꯃꯨꯛ ꯍꯥꯏꯔꯛꯏ ꯊꯋꯥꯏ ꯑꯁꯤ ꯑꯩꯈꯣꯏꯅ ꯇꯥꯟꯊꯣꯛꯈꯤꯕ ꯃꯥꯡꯍꯟꯈꯤꯕꯃꯛ ꯉꯝꯗ꯭ꯔꯕꯁꯨ ꯑꯩꯈꯣꯏꯅ ꯐꯥꯖꯤꯟꯗꯨꯅ ꯊꯝꯕꯗꯤ ꯉꯝꯂꯣꯏꯗ꯭ꯔꯥ ꯋꯥ ꯑꯗꯨ ꯇꯥꯕꯗ ꯉꯁꯥꯏꯗꯒꯤ ꯇꯨꯃꯤꯟꯅ ꯂꯩꯔꯤꯕ ꯑꯃꯥꯏꯕ ꯅꯥꯇꯨꯡꯅ ꯍꯥꯏꯔꯛꯏ
ꯍꯣꯏ ꯐꯥꯖꯤꯟꯗꯨꯅ ꯊꯝꯕꯗꯤ ꯉꯝꯒꯅꯤ ꯑꯗꯨꯕꯨ ꯀꯅꯥꯒꯨꯝꯕ ꯑꯃꯅ ꯁꯣꯗꯅ ꯊꯥꯗꯣꯛꯈꯤꯕ ꯃꯇꯝꯗ ꯍꯧꯖꯤꯛ ꯊꯣꯛꯂꯤꯕ ꯊꯧꯗꯣꯛ ꯑꯁꯤꯗꯒꯤ ꯍꯦꯟꯅ ꯁꯥꯊꯤꯕ ꯑꯃ ꯊꯣꯛꯂꯛꯄꯁꯨ ꯌꯥꯏ ꯃꯁꯤ ꯍꯥꯏꯔꯝꯂꯒ ꯈ꯭ꯋꯥꯏꯗꯒꯤ ꯑꯍꯜ ꯑꯣꯏꯕ ꯅꯨꯄꯥ ꯑꯃꯗ ꯋꯥꯟꯁꯤꯟꯗꯨꯅ ꯑꯃꯥꯏꯕ ꯅꯥꯇꯨꯡꯅ ꯍꯪꯉꯤ ꯇꯥꯗ ꯑꯩ ꯋꯥꯍꯪ ꯈꯔ ꯍꯪꯖꯒꯦ ꯃꯗꯨꯗ ꯑꯍꯜ ꯑꯗꯨꯅ ꯆꯤꯡꯅꯕ ꯀꯔꯤꯁꯨ ꯂꯩꯇꯅ ꯍꯪꯉꯨ ꯍꯪꯉꯨ ꯏꯕꯨꯡꯉꯣ ꯑꯃꯥꯏꯕ ꯃꯗꯨꯗ ꯑꯃꯥꯏꯕ ꯅꯥꯇꯨꯡꯅ ꯇꯥꯗ ꯉꯜꯂꯤꯉꯩꯒꯤ ꯃꯇꯝꯗ ꯈꯨꯜ ꯑꯁꯤꯗ ꯀꯔꯤ ꯊꯧꯗꯣꯛ ꯋꯥꯊꯣꯛ ꯊꯣꯛꯈꯤꯕꯒ ꯂꯩꯕꯒꯦ ꯋꯥꯍꯪ ꯑꯗꯨ ꯇꯥꯕꯗ ꯑꯍꯜ ꯑꯗꯨꯅ ꯑꯃꯥꯏꯕ ꯅꯥꯇꯨꯡꯗ ꯌꯦꯡꯉꯛꯏ ꯑꯗꯨꯒ ꯑꯣꯖꯥ ꯃꯥꯏꯕ ꯈꯨꯜ ꯑꯁꯤꯗꯗꯤ ꯀꯔꯤꯁꯨ ꯊꯣꯛꯈꯤꯗꯕ꯭ꯔꯥ ꯍꯥꯏꯗꯅ ꯈꯜꯂꯤ ꯃꯗꯨꯗ ꯅꯥꯇꯨꯡꯅ ꯑꯃꯨꯛ ꯃꯐꯝ ꯑꯁꯤꯒꯤ ꯋꯥꯔꯤ ꯈꯪꯗꯅ ꯑꯩꯅ ꯈꯨꯜ ꯑꯁꯤꯒꯤ ꯃꯤꯌꯥꯝ ꯀꯟꯕꯗꯤ ꯑꯣꯏꯊꯣꯛꯇꯕꯅꯤ ꯇꯥꯗ ꯑꯁꯤ ꯍꯥꯏꯔꯒ ꯑꯃꯨꯛꯁꯨ ꯑꯍꯜ ꯑꯗꯨꯗ ꯑꯃꯥꯏꯕ ꯅꯥꯇꯨꯡꯅ ꯃꯈꯥ ꯇꯥꯔꯛꯏ ꯇꯥꯗ ꯑꯁꯦꯡꯕ ꯋꯥꯔꯤꯗꯨ ꯂꯤꯕꯤꯌꯨ ꯑꯩꯅ ꯍꯥꯏꯖꯔꯤꯕ ꯑꯁꯤ ꯈꯨꯜ ꯑꯁꯤꯒꯤ ꯃꯤꯌꯥꯝꯁꯤꯡ ꯑꯁꯤꯕꯨ ꯀꯟꯅꯤꯡꯕꯗꯒꯤꯗꯃꯛꯇꯅꯤꯀꯣ ꯑꯃꯥꯏꯕ ꯅꯥꯇꯨꯡꯅ ꯈꯨꯜ ꯑꯁꯤꯕꯨ ꯀꯟꯅꯕꯅꯤ ꯍꯥꯏꯕ ꯑꯗꯨꯗꯒꯤ ꯑꯍꯜ ꯑꯗꯨꯁꯨ ꯋꯥꯈꯜ ꯉꯥꯏꯍꯥꯛ ꯇꯧꯏ ꯑꯗꯨꯒ ꯅꯥꯇꯨꯡꯗ ꯌꯦꯡꯂꯒ ꯑꯁꯨꯝꯅ ꯍꯥꯏꯔꯛꯏ ꯏꯕꯨꯡꯉꯣ ꯑꯩ ꯋꯥꯔꯤ ꯑꯗꯨ ꯂꯤꯔꯒꯦ ꯃꯐꯝ ꯑꯁꯤꯗ ꯇꯤꯟꯕꯤꯔꯤꯕ ꯃꯤꯑꯣꯏ ꯄꯨꯝꯅꯃꯛꯁꯨ ꯄꯨꯛꯅꯤꯡ ꯆꯪꯅ ꯇꯥꯔꯣ ꯏꯕꯨꯡꯉꯣ ꯑꯣꯖꯥ ꯃꯥꯏꯕ ꯃꯐꯝ ꯑꯁꯤꯗꯒꯤ ꯑꯋꯥꯡ ꯄꯥꯡꯅ ꯆꯠꯂꯒ ꯆꯤꯡꯌꯥꯒꯤ ꯊꯦꯜ ꯑꯃ ꯂꯩ ꯃꯐꯝ ꯑꯗꯣ ꯍꯥꯟꯅꯗꯤ ꯃꯤ ꯈꯔ ꯇꯥꯟꯅꯔꯝꯃꯤ ꯆꯤꯡꯌꯥ ꯈꯔ ꯑꯣꯏꯔꯞꯅ ꯌꯨꯝꯊꯣꯡꯄꯣꯛ ꯑꯃꯁꯨ ꯂꯩꯔꯝꯃꯤ ꯌꯨꯝ ꯑꯗꯨꯗ ꯃꯈꯣꯏ ꯃꯤꯑꯣꯏ ꯑꯍꯨꯝꯈꯛ ꯂꯩꯔꯤꯕꯅꯤ ꯌꯨꯝ ꯑꯗꯨꯗ ꯅꯨꯄꯥ ꯑꯃ ꯅꯨꯄꯤ ꯑꯃ ꯃꯈꯣꯏꯒꯤ ꯅꯥꯏꯇꯣꯝ ꯄꯣꯛꯆꯕꯤ ꯃꯆꯥꯅꯨꯄꯤ ꯑꯃꯒ ꯃꯈꯣꯏ ꯑꯍꯨꯝ ꯂꯩꯔꯝꯃꯤ ꯅꯨꯃꯤꯠꯇꯨ ꯉꯍꯥꯟꯈꯩꯒ ꯏꯃꯥꯟ ꯃꯥꯟꯅꯗꯦ ꯂꯩꯔꯤꯕ ꯃꯤꯄꯨꯝ ꯈꯨꯗꯤꯡꯃꯛ ꯑꯀꯤꯕꯇꯅ ꯄꯨꯡꯌꯣꯝ ꯌꯣꯝꯃꯤ ꯃꯇꯝꯗꯣ ꯁꯟꯗꯦ ꯌꯥꯆꯪꯕ ꯃꯇꯝꯅꯤ ꯁꯥꯒꯩ ꯉꯥꯟꯕꯤ ꯂꯥꯏ ꯙꯨꯞ ꯊꯥꯅꯕꯒꯤ ꯃꯥꯡꯒꯣꯟꯗ ꯋꯥꯏ ꯇꯩꯕ ꯊꯣꯔꯛꯂꯤ ꯃꯈꯣꯏꯒꯤ ꯂꯩꯔꯛ ꯑꯗꯣ ꯁꯨꯛꯅ ꯃꯝꯃꯤ ꯁꯅꯩꯕꯤ ꯋꯥꯅ ꯀꯨꯡꯅ ꯆꯕꯨꯜ ꯑꯣꯏꯅ ꯁꯥꯡꯅ ꯍꯧꯏ ꯅꯨꯡꯁꯥ ꯐꯅ ꯀꯟꯅ ꯁꯥꯕ ꯅꯨꯃꯤꯠ ꯑꯣꯏꯔꯕꯁꯨ ꯅꯨꯡꯁꯥꯒꯤ ꯃꯉꯥꯜ ꯐꯥꯎꯖꯤꯟꯕ ꯄꯥꯛꯅ ꯉꯝꯗꯗꯨꯅ ꯑꯗꯨꯃꯛ ꯃꯝꯂꯤꯕꯅꯤ ꯅꯨꯡꯊꯤꯜꯒꯤ ꯃꯇꯝꯗ ꯐꯥꯎꯕ ꯃꯐꯝ ꯑꯃ ꯈꯪꯅ ꯃꯝꯕ ꯃꯐꯝ ꯍꯥꯏꯕꯗꯨ ꯑꯣꯏ ꯃꯔꯝ ꯑꯗꯨꯅ ꯅꯨꯃꯤꯗꯥꯡꯒꯤ ꯃꯇꯝ ꯑꯃꯗꯤ ꯌꯥꯆꯪꯂꯛꯄ ꯃꯇꯝꯗꯗꯤ ꯑꯃꯨꯛꯀ ꯍꯦꯟꯅ ꯃꯝꯈꯤꯗꯨꯅ ꯑꯀꯤꯕ ꯃꯁꯛ ꯑꯣꯏꯔꯤꯕꯅꯤ ꯍꯥꯏꯔꯤꯕ ꯋꯥꯄꯜꯒꯤ ꯂꯩꯔꯛ ꯑꯁꯤ ꯁꯥꯒꯩ ꯉꯥꯟꯕꯤ ꯍꯣꯏꯒꯤ ꯌꯨꯝꯒꯤꯗꯤ ꯍꯦꯛ ꯃꯃꯥꯡꯗꯅꯤ ꯁꯥꯒꯩ ꯉꯥꯟꯕꯤꯅ ꯂꯥꯏ ꯙꯨꯞ ꯊꯥꯅꯕꯒꯤ ꯋꯥꯏ ꯇꯩꯕ ꯂꯣꯏꯔꯒ ꯃꯃꯥꯏ ꯅꯣꯡꯈꯠꯂꯛꯄꯗ ꯋꯥꯄꯜꯁꯤꯡ ꯑꯗꯨꯅ ꯃꯉꯣꯟꯗ ꯆꯥꯒꯗꯕꯒꯨꯝ ꯃꯌꯥ ꯂꯥꯎꯅ ꯀꯥꯗꯨꯅ ꯍꯤꯡꯆꯥꯏ ꯌꯥꯏꯇꯝꯕ ꯑꯃꯒꯨꯝ ꯁꯥꯒꯩ ꯉꯥꯟꯕꯤꯅ ꯎꯈꯤ ꯃꯗꯨ ꯎꯕꯗ ꯃꯍꯥꯛ ꯂꯋꯥꯏ ꯂꯨꯇꯣꯟ ꯁꯥꯠꯈ꯭ꯔꯦ ꯃꯁꯥ ꯑꯗꯨ ꯈꯪꯕꯒ ꯀꯔꯤꯒ ꯀꯟꯅ ꯂꯥꯎꯔꯝꯃꯒ ꯃꯥꯅ ꯄꯥꯏꯔꯛꯂꯤꯕ ꯀꯣꯟ ꯑꯗꯣ ꯂꯥꯛꯇꯅ ꯍꯨꯟꯗꯣꯛꯂꯝꯂꯒ ꯏꯃꯨꯡ ꯇꯝꯅ ꯆꯦꯟꯁꯤꯟꯈ꯭ꯔꯦ ꯃꯥꯅ ꯑꯗꯨꯝꯅ ꯀꯟꯅ ꯂꯥꯎꯔꯒ ꯆꯦꯟꯁꯤꯜꯂꯛꯄ ꯑꯗꯨꯗ ꯃꯃꯥ ꯂꯩꯃꯍꯜꯅ ꯄꯥꯈꯠꯇꯨꯅ ꯏꯕꯦꯝꯃ ꯀꯩꯗꯧꯔꯒꯦ ꯅꯪꯕꯣ ꯍꯥꯏꯗꯨꯅ ꯍꯪꯉꯤ ꯃꯗꯨꯗ ꯁꯥꯒꯩ ꯉꯥꯟꯕꯤ ꯃꯃꯥꯒꯤ ꯈꯣꯟꯖꯦꯜ ꯑꯗꯨ ꯇꯥꯕꯗ ꯑꯉꯥꯡ ꯃꯆꯥ ꯑꯃꯒꯨꯝ ꯀꯞꯄꯛꯏ ꯑꯗꯨꯒ ꯃꯃꯥꯗ ꯍꯥꯏꯔꯛꯏ ꯏꯃꯥ ꯑꯩ ꯌꯥꯝꯅ ꯀꯤꯔꯦ ꯋꯥꯍꯩ ꯑꯁꯤꯗꯒꯤ ꯃꯍꯥꯛ ꯃꯈꯥ ꯇꯥꯕ ꯉꯝꯗ꯭ꯔꯤ ꯃꯗꯨꯗ ꯂꯩꯃꯍꯜꯅ ꯃꯆꯥꯅꯨꯄꯤ ꯑꯗꯣ ꯊꯦꯝꯖꯤꯟꯕꯤꯈꯤ ꯏꯕꯦꯝꯃ ꯏꯃꯨꯡꯁꯤꯗꯕꯨ ꯀꯔꯤꯒꯤ ꯀꯤꯗꯣꯏꯅꯣ ꯁꯦ ꯇꯣꯛꯑꯁꯦ ꯕꯕꯥꯁꯨ ꯃꯁꯥ ꯉꯝꯗꯗꯨꯅ ꯂꯩꯔꯤ ꯅꯪꯅ ꯑꯁꯨꯝ ꯇꯧ ꯂꯩꯔꯕꯗꯤ ꯕꯕꯥꯁꯦ ꯑꯅꯥꯕ ꯍꯦꯟꯖꯤꯜꯂꯅꯤ ꯁꯦ ꯇꯨꯃꯤꯟꯅ ꯂꯩꯔꯣꯀꯣ ꯀꯅꯥꯁꯨ ꯏꯆꯥꯗꯅꯦ ꯀꯔꯤꯝꯇ ꯇꯧꯔꯣꯏꯌꯦ ꯏꯆꯥꯒꯤꯗꯃꯛ ꯏꯃꯥ ꯏꯆꯥꯎ ꯆꯥꯎꯅ ꯂꯩꯔꯤꯕꯁꯤꯗꯤ ꯏꯆꯥꯅ ꯀꯔꯤꯒꯤ ꯀꯤꯗꯣꯏꯅꯣ ꯑꯁꯨꯝꯅ ꯃꯆꯥꯅꯨꯄꯤ ꯑꯗꯨꯕꯨ ꯊꯦꯝꯖꯤꯟꯕꯤꯔꯝꯃꯤ ꯃꯇꯝꯗꯣ ꯍꯧꯈ꯭ꯔꯦ ꯁꯟꯙ꯭ꯌꯥꯒꯤ ꯃꯇꯝ ꯂꯣꯏꯈꯤꯗꯨꯅ ꯅꯨꯃꯤꯗꯥꯡ ꯑꯍꯤꯡꯒꯤ ꯃꯇꯝ ꯌꯧꯔꯛꯂꯦ ꯁꯥꯒꯩ ꯉꯥꯟꯕꯤꯒꯤ ꯃꯄꯥ ꯁꯅꯥꯖꯥꯎꯕ ꯂꯥꯡꯐꯩ ꯆꯠꯄꯗ ꯂꯥꯏꯑꯣ ꯇꯤꯟꯑꯣꯛꯄ ꯌꯥꯎꯕꯗꯒꯤ ꯌꯥꯝꯅ ꯀꯟꯅ ꯃꯁꯥ ꯉꯝꯗꯨꯅ ꯍꯧꯒꯠ ꯀꯥꯡꯈꯠ ꯉꯝꯗꯗꯨꯅ ꯐꯝꯁꯦꯡꯅꯗꯨꯅ ꯂꯩꯔꯤꯕꯅꯤ ꯁꯅꯥꯖꯥꯎꯕꯒꯤ ꯅꯥꯀꯟꯗ ꯃꯥꯒꯤ ꯅꯨꯄꯤ ꯂꯩꯃꯍꯜꯗꯨ ꯐꯝꯗꯨꯅ ꯂꯩ ꯐꯝꯃꯥꯡꯗꯅ ꯂꯩꯀꯥꯏꯒꯤ ꯑꯍꯜ ꯈꯔꯁꯨ ꯐꯛ ꯊꯥꯗꯨꯅ ꯐꯝꯂꯒ ꯂꯩ ꯑꯍꯤꯡꯒꯤ ꯃꯇꯝꯒ ꯑꯣꯏꯕꯅꯤꯅ ꯃꯈꯣꯏꯁꯤꯡ ꯑꯗꯣ ꯎꯔꯣꯟ ꯁꯥꯔꯣꯟ ꯇꯨꯝꯂꯤ ꯂꯩꯃꯍꯜꯅ ꯍꯦꯛ ꯎꯏꯊꯔꯛꯄꯒ ꯃꯥꯅ ꯐꯝꯂꯤꯕ ꯃꯐꯝ ꯑꯗꯨꯒꯤ ꯐꯛꯂꯥꯡꯗ ꯅꯥꯁꯣꯟ ꯄꯤꯛꯅ ꯅꯨꯄꯥ ꯅꯨꯄꯤ ꯑꯄꯨꯟꯕꯒꯤ ꯈꯣꯟꯖꯦꯜꯗ ꯇꯞꯅ ꯁꯅꯥꯖꯥꯎꯕ ꯍꯥꯏꯗꯨꯅ ꯀꯧꯔꯛꯏ ꯂꯩꯃꯍꯜ
ꯃꯁꯥ ꯑꯗꯣ ꯈꯪꯄ꯭ꯔꯦꯛ ꯈꯪꯅ ꯍꯧꯒꯠꯂꯛꯏ ꯑꯗꯨꯒ ꯑꯀꯣꯏꯕ ꯑꯗꯨꯗ ꯀꯣꯌꯦꯡ ꯌꯦꯡꯉꯤ ꯑꯗꯨꯕꯨ ꯀꯧꯔꯛꯂꯤꯕ ꯈꯣꯟꯖꯦꯜ ꯑꯅꯤ ꯑꯗꯨꯒꯤ ꯃꯤꯑꯣꯏꯁꯤꯡ ꯑꯗꯨꯗꯤ ꯎꯕ ꯐꯪꯈꯤꯗꯦ ꯂꯩꯃꯍꯜ ꯃꯁꯥ ꯑꯗꯣ ꯈꯔꯗꯤ ꯈꯧꯇꯛ ꯆꯥꯏ ꯑꯗꯨꯕꯨ ꯑꯃꯨꯛꯁꯨ ꯃꯍꯥꯛꯀꯤ ꯋꯥꯈꯜ ꯑꯣꯏꯔꯝꯒꯅꯤ ꯍꯥꯏꯅ ꯈꯜꯂꯤ ꯑꯁꯨꯝꯅ ꯂꯩꯃꯍꯜ ꯑꯗꯣ ꯃꯄꯨꯔꯣꯏꯕꯗ ꯌꯦꯡꯂꯝꯂꯒ ꯑꯃꯨꯛ ꯇꯞꯅ ꯎꯏꯊꯔꯛꯈ꯭ꯔꯦ ꯍꯟꯗꯛꯇꯤ ꯁꯅꯥꯖꯥꯎꯕꯒꯤ ꯀꯣꯛꯀꯤ ꯃꯄꯥ ꯑꯗꯣ ꯆꯞ ꯆꯥꯅ ꯐꯛꯂꯥꯡ ꯑꯗꯣ ꯁꯒꯨꯟ ꯇꯧꯕꯒꯨꯝ ꯇꯨꯡꯗꯨꯡ ꯇꯨꯡꯗꯨꯡ ꯇꯧꯔꯛꯂꯤ ꯂꯩꯃꯍꯜ ꯇꯨꯝꯂꯝꯕꯗꯒꯤ ꯏꯐꯤꯡ ꯑꯐꯥꯏ ꯑꯣꯏꯅ ꯃꯃꯤꯠ ꯑꯗꯣ ꯈꯪꯄꯥꯡ ꯄꯥꯡꯂꯗꯨꯅ ꯐꯨꯛ ꯂꯥꯎꯅ ꯍꯧꯒꯠꯂꯛꯏ ꯇꯧꯔꯤꯕ ꯃꯇꯧ ꯑꯗꯨꯗ ꯍꯟꯗꯛꯇꯤ ꯃꯍꯥꯛꯁꯨ ꯚꯥꯞ ꯇꯥꯖꯔꯤ ꯃꯈꯣꯏꯒꯤ ꯌꯨꯝꯒꯤ ꯑꯀꯣꯏꯕꯗ ꯇꯤꯟꯕꯨ ꯐꯠꯇꯕ ꯂꯥꯏꯃꯨ ꯐꯠꯇꯕ ꯃꯊꯤ ꯐꯣꯡꯂꯦ ꯍꯥꯏꯕꯁꯦ ꯃꯍꯥꯛ ꯈꯪꯖꯔꯛꯂꯤ ꯃꯍꯥꯛꯅ ꯐꯃꯥꯡꯗ ꯇꯨꯝꯂꯤꯕ ꯑꯍꯟꯁꯤꯡ ꯑꯗꯣ ꯍꯧꯗꯣꯛꯀꯦ ꯅꯤꯡꯖꯩ ꯑꯗꯨꯕꯨ ꯅꯤꯡꯉꯥꯏꯗꯅ ꯇꯨꯝꯗꯨꯅ ꯂꯩꯔꯤꯕ ꯑꯗꯣ ꯎꯕꯗ ꯂꯩꯃꯍꯟꯗꯣ ꯍꯧꯗꯣꯛꯇ꯭ꯔꯤ ꯃꯤꯀꯨꯞ ꯈꯔꯒꯤ ꯇꯨꯡꯗ ꯐꯛꯂꯥꯡꯒꯤ ꯋꯥꯡꯃꯗ ꯃꯤ ꯆꯦꯟꯕꯒꯤ ꯈꯣꯟꯖꯦꯜ ꯇꯥꯔꯛꯂꯤ ꯃꯥꯏꯀꯩ ꯃꯔꯤ ꯁꯨꯝꯗꯥꯏ ꯅꯤꯄꯥꯜꯗꯒꯤ ꯂꯥꯛꯑꯣ ꯆꯠꯁꯤ ꯍꯥꯏꯗꯨꯅ ꯈꯨꯠꯂꯥꯝ ꯇꯣꯏꯅ ꯀꯧꯕꯒꯤ ꯈꯣꯟꯖꯦꯜꯅ ꯅꯥꯀꯣꯡ ꯁꯤꯡꯖꯥ ꯌꯩꯔꯔꯤ ꯇꯧꯔꯤꯕ ꯃꯇꯧ ꯑꯗꯨꯗ ꯌꯥꯝꯅ ꯀꯟꯅ ꯅꯥꯗꯨꯅ ꯂꯩꯔꯤꯕ ꯁꯅꯥꯖꯥꯎꯕꯗꯣ ꯑꯀꯣꯏꯕ ꯑꯗꯨꯗ ꯏꯀꯣꯏ ꯀꯣꯏꯅ ꯃꯃꯤꯠ ꯃꯅꯥꯗꯣ ꯉꯧꯔꯣꯛ ꯉꯧꯔꯣꯛ ꯑꯣꯟꯈꯠꯇꯨꯅ ꯀꯣꯏꯌꯦꯡ ꯌꯦꯡꯕ ꯅꯠꯇꯅ ꯎꯄꯥꯏ ꯂꯩꯔꯝꯗꯦ ꯃꯈꯨꯠ ꯑꯅꯤ ꯑꯗꯨꯁꯨ ꯀꯔꯤꯃꯠꯇ ꯂꯦꯡ ꯑꯣꯠꯄ ꯉꯝꯂꯝꯗꯦ ꯍꯤꯡꯂꯤ ꯍꯥꯏꯕꯇꯅꯤ ꯁꯅꯥꯖꯥꯎꯕ ꯃꯁꯥ ꯑꯗꯣ ꯐꯗ꯭ꯔꯥꯛ ꯐꯗ꯭ꯔꯥꯛ ꯇꯥꯔꯕꯅꯤ ꯅꯥꯀꯟ ꯑꯃꯗꯅ ꯂꯩꯃꯍꯜ ꯃꯁꯥ ꯑꯗꯣ ꯀꯤꯕꯅ ꯂꯣꯏꯔꯤ ꯇꯧꯔꯤꯕ ꯁꯞꯇ꯭ꯔꯁꯤꯡ ꯑꯗꯨꯗ ꯃꯍꯥꯛꯁꯨ ꯃꯤꯄꯥꯏ ꯊꯕꯥꯏꯔꯤ ꯃꯇꯥꯡ ꯑꯁꯤꯗ ꯂꯩꯃꯍꯜꯅ ꯈꯜꯂꯛꯏ ꯍꯧꯖꯤꯛ ꯑꯣꯏꯔꯤꯕ ꯐꯤꯕꯝ ꯑꯁꯤꯗ ꯑꯍꯜꯁꯤꯡ ꯑꯁꯤ ꯍꯧꯗꯣꯛꯇ꯭ꯔꯕꯗꯤ ꯑꯐꯕ ꯑꯣꯏꯒꯗꯕ ꯃꯥꯟꯗ꯭ꯔꯦ ꯑꯗꯨꯅ ꯑꯩ ꯅꯤꯡꯉꯥꯏꯗꯅ ꯇꯨꯝꯂꯤꯕ ꯑꯍꯟꯁꯤꯡ ꯑꯁꯤ ꯍꯧꯗꯣꯛꯂꯒꯦ ꯑꯁꯤ ꯈꯟꯗꯨꯅ ꯑꯍꯟꯁꯤꯡ ꯑꯗꯣ ꯍꯧꯗꯣꯛꯅꯕ ꯀꯟꯅ ꯍꯣꯠꯅꯖꯩ ꯇꯧꯔꯤꯕ ꯁꯞꯇ꯭ꯔ ꯑꯣꯏꯔꯤꯕ ꯐꯤꯕꯝ ꯑꯁꯤꯗ ꯀꯤꯃꯟꯈꯤꯕꯅ ꯋꯥ ꯉꯥꯡꯗꯨꯅ ꯀꯧꯕ ꯐꯥꯎꯕ ꯉꯝꯗ꯭ꯔꯤ ꯃꯈꯨꯠꯅ ꯅꯣꯝꯗꯨꯅ ꯇꯨꯝꯂꯤꯕ ꯑꯍꯟꯁꯤꯡ ꯑꯗꯨꯕꯨ ꯍꯧꯗꯣꯛꯆꯩ ꯑꯗꯨꯕꯨ ꯇꯨꯝꯂꯤꯕ ꯑꯍꯟꯁꯤꯡ ꯑꯗꯣ ꯀꯅꯥꯒꯨꯝꯕ ꯑꯃꯅ ꯂꯩꯋꯥ ꯇꯧꯗꯨꯅ ꯅꯝꯁꯤꯟꯗꯨꯅ ꯊꯝꯈꯤꯕꯒꯨꯝ ꯑꯁꯤꯕ ꯑꯃꯒꯨꯝ ꯇꯨꯝꯅꯔꯤ ꯂꯩꯃꯍꯟꯁꯨ ꯑꯍꯟꯁꯤꯡ ꯑꯗꯨꯇꯕꯨ ꯍꯧꯒꯠꯂꯛꯂꯕꯗꯤ ꯈꯟꯗꯨꯅ ꯃꯥꯒꯤ ꯂꯩꯖꯕ ꯊꯧꯅꯥ ꯄꯨꯝꯅꯃꯛ ꯄꯨꯊꯣꯛꯇꯨꯅ ꯍꯧꯒꯠꯂꯛꯅꯕ ꯀꯟꯅ ꯍꯣꯠꯅꯖꯔꯤ ꯁꯣꯝꯗ ꯌꯨꯝꯒꯤ ꯑꯀꯣꯏꯕ ꯑꯗꯨꯗꯁꯨ ꯂꯦꯞꯇꯦ ꯌꯨꯝꯒꯤ ꯑꯀꯣꯏꯕꯗ ꯅꯨꯡꯁꯤꯠꯁꯨ ꯀꯟꯅ ꯁꯤꯠꯂꯤ ꯃꯈꯣꯏꯒꯤ ꯌꯨꯝꯒꯤ ꯃꯈꯥ ꯊꯪꯕ ꯌꯦꯅꯈꯥ ꯑꯗꯣꯝꯗꯒꯤ ꯑꯉꯥꯡꯅ ꯇꯦꯡꯊꯥꯅ ꯍꯣꯏꯕꯒꯤ ꯃꯈꯣꯜ ꯀꯌꯥ ꯑꯃꯁꯨ ꯇꯥꯔꯛꯈꯤ ꯈꯪꯍꯧꯗꯅ ꯂꯥꯏꯅꯤꯡꯊꯧ ꯁꯅꯥꯃꯍꯤꯒꯤ ꯃꯄꯥ ꯑꯗꯣ ꯆꯞ ꯆꯥꯅ ꯆꯔꯨꯅ ꯁꯥꯕ ꯂꯣꯏꯗ꯭ꯔꯤꯕ ꯂꯥꯏꯙꯤ ꯑꯃ ꯇꯥꯔꯛꯈꯤ ꯃꯈꯣꯜ ꯑꯗꯨ ꯇꯥꯕꯗ ꯐꯃꯨꯡ ꯑꯗꯨꯒꯤ ꯈꯨꯌꯥ ꯊꯪꯕ ꯃꯥꯏꯀꯩꯗ ꯂꯩꯔꯤꯕ ꯂꯥꯏꯅꯤꯡꯊꯧꯒꯤ ꯖꯒꯥ ꯑꯗꯣꯝꯗ ꯂꯩꯃꯍꯜꯅ ꯌꯦꯡꯊꯣꯛꯂꯨꯕꯗ ꯍꯧꯖꯤꯛꯇꯤ ꯎꯔꯦ ꯂꯩꯃꯥꯡ ꯑꯗꯨꯗ ꯆꯔꯨꯅ ꯁꯥꯕ ꯂꯣꯏꯗ꯭ꯔꯤꯕ ꯂꯥꯏꯙꯤ ꯑꯃ ꯃꯁꯝ ꯃꯅꯥ ꯏꯐꯥ ꯐꯥꯅ ꯂꯩꯃꯥꯏꯗ ꯑꯀꯤꯕ ꯑꯃꯒꯤ ꯃꯁꯛꯇ ꯇꯥꯗꯨꯅ ꯂꯩꯔꯝꯈꯤ ꯃꯗꯨ ꯎꯕꯗ ꯂꯩꯃꯍꯜꯗꯨ ꯈꯪꯄ꯭ꯔꯦꯛ ꯈꯪꯉꯤ ꯑꯗꯨꯒ ꯃꯆꯤꯟꯗ ꯀꯟꯅ ꯂꯥꯎꯈꯠꯈꯤ ꯑꯗꯨꯛ ꯍꯧꯅ ꯂꯥꯎꯔꯕ ꯐꯥꯎꯕꯗ ꯂꯩꯔꯤꯕ ꯑꯍꯜꯁꯤꯡ ꯑꯗꯣ ꯇꯥꯔꯝꯗꯦ ꯈꯣꯟꯖꯦꯜꯁꯤꯡ ꯑꯗꯨ ꯃꯊꯟꯇꯅ ꯇꯥꯕꯒꯨꯝꯁꯨ ꯇꯧꯔꯛꯏ ꯂꯥꯏꯙꯤ ꯑꯗꯣ ꯃꯊꯟꯇ ꯑꯍꯤꯡꯕ ꯑꯃꯒꯨꯝ ꯂꯦꯡ ꯆꯠꯄ ꯍꯧꯔꯛꯂꯤ ꯃꯗꯨ ꯎꯕꯗ ꯂꯩꯃꯍꯜ ꯃꯁꯥ ꯑꯗꯣ ꯀꯤꯕꯅ ꯂꯣꯏꯔꯝꯃꯤ ꯃꯄꯥꯟꯗꯅ ꯍꯧꯔꯤꯕ ꯃꯈꯣꯏꯒꯤ ꯂꯐꯨ ꯄꯥꯝꯕꯤꯁꯤꯡ ꯑꯗꯨꯒꯤ ꯃꯅꯥ ꯃꯀꯥ ꯑꯗꯣ ꯀꯅꯥꯒꯨꯝꯕ ꯑꯃꯅ ꯁꯦꯠꯇꯨꯅ ꯁꯥꯟꯅꯕꯒꯤ ꯃꯈꯣꯜ ꯖꯦꯔꯦꯠ ꯂꯥꯎꯕ ꯀꯌꯥ ꯇꯥꯕ ꯍꯧꯔꯛꯂꯤ ꯂꯩꯃꯍꯜ ꯂꯥꯏꯙꯤ ꯑꯗꯣ ꯌꯦꯡꯂꯤꯉꯩꯗ ꯁꯣꯝꯗ ꯁꯅꯥꯖꯥꯎꯕꯗꯤ ꯃꯁꯥ ꯑꯗꯣ ꯀꯩꯅꯣꯝꯃ ꯇꯧꯔꯛꯂꯤ ꯃꯥꯒꯤ ꯃꯄꯥꯗ ꯇꯥꯔꯤꯕ ꯈꯣꯟꯖꯦꯜ ꯑꯗꯨꯁꯨ ꯍꯧꯕ ꯑꯁꯨꯝ ꯍꯦꯟꯒꯠꯂꯛꯏ ꯃꯍꯥꯛꯀꯤ ꯀꯣꯛ ꯑꯗꯨꯒꯤ ꯃꯄꯥꯗ ꯁꯛꯎꯗꯕ ꯈꯣꯟꯖꯦꯜ ꯈꯔꯅ ꯂꯥꯎ ꯈꯣꯡꯗꯨꯅ ꯀꯞꯂꯒ ꯀꯣꯏꯄꯥꯏ ꯄꯥꯏꯔꯤ ꯊꯪꯅꯕ ꯃꯤꯀꯨꯞꯇ ꯑꯃꯨꯛꯀꯁꯨ ꯈꯥꯡꯅ ꯅꯣꯛꯂꯛꯏ ꯇꯥꯕꯗ ꯍꯪꯒꯣꯏꯕ ꯐꯥꯎꯔꯕ ꯈꯣꯟꯖꯦꯜ ꯀꯌꯥꯅ ꯁꯅꯥꯖꯥꯎꯕꯕꯨ ꯇꯠꯇꯅ ꯀꯧꯔꯔꯤ ꯍꯧꯖꯤꯛꯇꯤ ꯁꯅꯥꯖꯥꯎꯕꯒꯤ ꯊꯋꯥꯏ ꯃꯤꯔꯦꯜꯁꯨ ꯃꯄꯥꯟ ꯂꯥꯡꯗ ꯊꯣꯛꯅꯤꯡꯕꯒꯤ ꯏꯍꯨꯜ ꯐꯥꯎꯔꯛꯂꯤ ꯈꯥꯡꯕ ꯉꯝꯗꯨꯅ ꯊꯋꯥꯏ ꯃꯉꯥ ꯑꯗꯣ ꯍꯧꯖꯤꯛꯇꯤ ꯁꯅꯥꯖꯥꯎꯕꯒꯤ ꯊꯋꯥꯏ ꯃꯉꯥ ꯑꯗꯨ ꯍꯛꯆꯥꯡꯗꯒꯤ ꯃꯄꯥꯟ ꯂꯥꯡꯗ ꯊꯣꯛꯈ꯭ꯔꯤ ꯑꯁꯨꯝꯅ ꯊꯋꯥꯏ ꯃꯤ ꯑꯗꯨꯅ ꯃꯄꯥꯟꯗ ꯍꯦꯛ ꯊꯣꯛꯈꯤꯕꯗꯒꯤꯗꯤ ꯇꯧꯔꯝꯕ ꯁꯞꯇ꯭ꯔ ꯄꯨꯝꯅꯃꯛ ꯇꯞꯅ ꯐꯔꯛꯂꯤ ꯂꯩꯃꯍꯜ ꯑꯗꯨꯁꯨ ꯉꯁꯥꯏꯗꯒꯤ ꯂꯥꯏꯙꯤ ꯑꯗꯨꯗ ꯃꯃꯤꯠ ꯀꯨꯞꯇꯨꯅ ꯑꯗꯨꯃꯛ ꯌꯦꯡꯗꯨꯅ ꯂꯩꯔꯤ ꯑꯗꯨꯕꯨ ꯂꯥꯏꯙꯤ ꯑꯗꯨꯁꯨ ꯇꯞꯅ ꯑꯁꯨꯝ ꯃꯃꯤ ꯁꯝꯂꯛꯂꯤ ꯍꯧꯖꯤꯛꯇꯗ ꯂꯩꯃꯍꯜ ꯑꯗꯣ ꯋꯥꯈꯜ ꯇꯥꯔꯛꯂꯤ ꯐꯟꯊꯕ ꯇꯧꯗꯅ ꯅꯥꯀꯟꯗ ꯇꯨꯝꯗꯨꯅ ꯂꯩꯔꯤꯕ ꯑꯍꯟꯁꯤꯡ ꯑꯗꯨꯕꯨ ꯍꯧꯗꯣꯔꯛꯏ
ꯍꯧꯖꯤꯛ ꯑꯍꯟꯁꯤꯡ ꯑꯗꯨꯁꯨ ꯍꯧꯒꯠꯂꯛꯂꯤ ꯃꯗꯨꯗ ꯑꯍꯟ ꯑꯃꯅ ꯍꯪꯏ ꯏꯕꯦꯝꯃ ꯀꯩꯗꯧꯔꯒꯦꯅꯦ ꯅꯁꯥ ꯑꯗꯨꯛ ꯄꯥꯈꯠꯅ ꯂꯩꯔꯤꯕꯗꯤ ꯅꯄꯟꯗ ꯍꯥꯏꯌꯨ ꯅꯪꯕꯨ ꯀꯩꯗꯧꯔꯒꯦ ꯑꯍꯟꯁꯤꯡꯗꯨ ꯍꯧꯒꯠꯂꯛꯂꯕ ꯑꯗꯨꯗꯗꯤ ꯂꯩꯃꯍꯟ ꯃꯁꯥ ꯑꯗꯣ ꯑꯀꯤꯕ ꯐꯔꯗꯨꯅ ꯃꯁꯥ ꯑꯗꯣ ꯅꯦꯅ ꯈꯔ ꯇꯥꯖꯔꯛꯏ ꯑꯗꯨꯕꯨ ꯋꯥ ꯉꯥꯡꯕꯗꯤ ꯏꯉꯝ ꯉꯝꯗꯦ ꯑꯗꯨꯃꯛ ꯑꯣꯏꯔꯕꯁꯨ ꯌꯥꯝꯅ ꯇꯞꯅ ꯂꯠꯂꯠ ꯇꯧꯅ ꯃꯄꯨꯔꯣꯏꯕꯒꯤ ꯈꯨꯗꯥꯡ ꯃꯤꯍꯨꯟ ꯑꯗꯣ ꯌꯦꯡꯕꯤꯌꯨ ꯍꯥꯏꯅ ꯑꯍꯜ ꯃꯔꯛꯇꯒꯤ ꯈ꯭ꯋꯥꯏꯗꯒꯤ ꯑꯍꯜ ꯑꯣꯏꯔꯤꯕ ꯏꯕꯣꯍꯜꯗ ꯍꯥꯏꯖꯔꯝꯃꯤ ꯃꯗꯨꯗ ꯏꯕꯣꯍꯜꯅ ꯍꯣꯏ ꯍꯣꯏ ꯍꯥꯏꯗꯨꯅ ꯁꯅꯥꯖꯥꯎꯕꯒꯤ ꯃꯈꯨꯠ ꯈꯨꯗꯥꯡ ꯑꯗꯣ ꯄꯥꯏꯗꯨꯅ ꯃꯤꯍꯨꯟ ꯌꯦꯡꯈꯤ ꯑꯗꯨꯕꯨ ꯃꯤꯍꯨꯟ ꯌꯦꯡꯂꯨꯕꯗꯗꯤ ꯃꯤꯍꯨꯟ ꯌꯥꯎꯔꯝꯗ꯭ꯔꯦ 이보할도 삭품 khara hanjanna 이베마 이소르나 타바 마기 마tam도 여우라 말레 마시 ꯑꯩꯈꯣꯏ ꯈ꯭ꯋꯥꯏ ꯄꯨꯝꯕꯕꯨ ꯊꯥꯗꯣꯛꯂꯝꯂꯒ ꯆꯠꯈ꯭ꯔꯦꯅꯦ ꯍꯦ ꯋꯥꯗꯨ ꯇꯥꯕꯗ ꯂꯩꯃꯍꯜ ꯀꯔꯤꯅꯣꯃ ꯇꯧꯈ꯭ꯔꯤ ꯃꯄꯨꯔꯣꯏꯕ ꯀꯥꯏꯅꯕꯒꯤ ꯃꯩꯆꯥꯛꯅ ꯊꯃꯣꯏ ꯁꯣꯛꯅ ꯇꯦꯡꯊꯥꯔꯛꯏ ꯃꯃꯥꯅ ꯀꯞꯄꯒꯤ ꯈꯣꯟꯖꯦꯜ ꯑꯗꯨ ꯇꯥꯕꯗ ꯉꯁꯥꯏꯗꯒꯤ ꯅꯤꯡꯉꯥꯏꯗꯅ ꯇꯨꯝꯈꯨꯟ ꯇꯥꯜꯂꯤꯕꯤ ꯁꯥꯒꯩ ꯉꯥꯟꯕꯤ ꯑꯗꯣ ꯃꯤꯀꯞ ꯊꯣꯔꯛꯂꯤ ꯐꯃꯨꯡꯗꯒꯤ ꯏꯐꯤꯡ ꯐꯤꯡꯅ ꯍꯧꯒꯠꯂꯛꯇꯨꯅ ꯂꯥꯏꯅꯤꯡꯊꯧ ꯀꯥ ꯑꯣꯏꯔꯤꯕ ꯃꯃꯥ ꯃꯄꯥꯒꯤ ꯀꯥ ꯑꯗꯨ ꯇꯝꯅ ꯈꯣꯡꯂꯩ ꯊꯨꯅ ꯆꯦꯟꯁꯤꯜꯂꯛꯏ ꯃꯗꯨꯗ ꯍꯧꯖꯤꯛꯇꯤ ꯎꯔꯦ ꯃꯄꯥꯒꯤ ꯊꯋꯥꯏ ꯌꯥꯎꯗ꯭ꯔꯕ ꯍꯛꯆꯥꯡ ꯑꯗꯨꯅ ꯇꯥꯗꯨꯅ ꯂꯩꯔꯤꯕꯗꯨ ꯃꯗꯨ ꯎꯕꯗ ꯁꯥꯒꯩ ꯉꯥꯟꯕꯤ ꯋꯥꯗꯤ ꯉꯥꯡꯗ ꯃꯄꯤ ꯏꯔꯥ ꯆꯦꯟꯗꯨꯅ ꯇꯅꯧꯔꯕ ꯃꯥꯏꯊꯣꯡꯗ ꯄꯤꯔꯥꯡ ꯁꯤꯟꯊꯔꯛꯂꯤ ꯃꯤꯁꯅꯥ ꯑꯅꯤ ꯑꯗꯨ ꯄꯤꯔꯥꯡꯅ ꯄꯨꯡꯊꯨꯝ ꯊꯨꯝ ꯃꯄꯥꯒꯤ ꯑꯁꯤꯕ ꯍꯛꯆꯥꯡ ꯑꯗꯨꯕꯨ ꯇꯨꯃꯤꯟꯅ ꯑꯗꯨꯃꯛ ꯌꯦꯡꯗꯨꯅ ꯂꯩꯔꯤ ꯃꯤꯠꯌꯦꯡꯐꯝꯗꯤ ꯍꯣꯡꯗꯦ ꯊꯣꯡꯖꯤꯟꯄꯥꯟ ꯑꯗꯨꯗ ꯇꯞꯅ ꯐꯝꯊꯔꯛꯏ ꯑꯗꯨꯒ ꯍꯧꯈꯤꯕ ꯄꯨꯟꯁꯤꯒꯤ ꯋꯥꯔꯤ ꯀꯌꯥ ꯅꯤꯡꯁꯤꯡꯗꯨꯅ ꯀꯞꯆꯔꯛꯏ ꯕꯕꯥ ꯅꯆꯥ ꯂꯥꯡꯂꯦꯟꯕꯨ ꯅꯨꯡꯁꯤꯗ꯭ꯔꯕꯣ ꯑꯁꯣꯟꯕꯤ ꯄꯂꯦꯝ ꯏꯃꯥꯒ ꯀꯅꯥꯒ ꯂꯩꯍꯧ ꯍꯥꯏꯕꯅꯣ ꯃꯁꯤꯗꯒꯤ ꯏꯄꯥ ꯀꯧꯕ ꯐꯪꯂꯔꯣꯏ ꯃꯁꯤ ꯍꯥꯏꯗꯨꯅ ꯑꯉꯥꯎꯕꯤ ꯑꯃꯒꯨꯝ ꯃꯈꯣꯜ ꯊꯣꯛꯅ ꯍꯤꯛꯅ ꯍꯤꯛꯅ ꯇꯦꯡꯊꯥꯔꯛꯂꯤ ꯑꯁꯨꯝꯅ ꯃꯆꯥꯅꯨꯄꯤꯅ ꯇꯦꯡꯊꯥꯔꯛꯄ ꯑꯗꯣ ꯃꯃꯥ ꯂꯩꯃꯅ ꯇꯥꯔꯗꯨꯅ ꯃꯆꯥꯒꯤ ꯃꯅꯥꯛꯇ ꯆꯦꯟꯁꯤꯜꯂꯛꯏ 이베마 나빠붕세 아이나 거부 따키드레 나빠붕나 아이세 눅시드라마네 라오 낭나 하우독라바디마 소이드나 따가니 세 아무까 나빠붕세 하우독루 라오 아시 하이두나 마사누피 사가이난비키 마쿠ꯠ 빠이두나 싱실리 아두가 마빠기 타와이 야우드라바 학상 아두기 마락타 팜할리 아두가 마사기 마쿠ꯠ 아도 마빠기 마사다 탐리 ꯂꯩꯃꯍꯜ ꯑꯗꯣ ꯍꯧꯖꯤꯛꯇꯤ ꯑꯉꯥꯎꯕꯤ ꯑꯃꯒ ꯄꯥꯡꯈꯛ ꯑꯣꯏꯔꯔꯤ ꯄꯥꯏꯔꯝꯕ ꯃꯁꯥꯒꯤ ꯃꯈꯨꯠ ꯑꯗꯣ ꯈꯪꯍꯧꯗꯅ ꯈꯪꯊꯥ ꯊꯥꯗꯣꯛꯏ ꯑꯗꯨꯒ ꯃꯄꯨꯔꯣꯏꯒꯤ ꯃꯁꯥ ꯑꯗꯣ ꯅꯣꯝꯗꯨꯅ ꯍꯧꯒꯠꯅꯕ ꯍꯧꯗꯣꯛꯂꯤ ꯁꯥꯒꯩ ꯉꯥꯟꯕꯤ ꯋꯥ ꯀꯔꯤꯁꯨ ꯉꯥꯡꯗ ꯃꯤꯁꯅꯥ ꯑꯅꯤꯗ ꯄꯤꯔꯥꯡ ꯄꯨꯡꯂꯨꯞ ꯂꯨꯞꯇꯨꯅ ꯇꯨꯃꯤꯟꯅ ꯃꯄꯥꯕꯨꯡꯗ ꯃꯨꯟꯅ ꯌꯦꯡꯗꯨꯅ ꯂꯩꯖꯩ ꯍꯧꯖꯤꯛꯇꯤ ꯂꯩꯔꯤꯕ ꯑꯍꯟꯁꯤꯡ ꯑꯗꯣ ꯇꯧꯔꯤꯕ ꯑꯣꯏꯔꯤꯕ ꯃꯃꯥ ꯃꯆꯥꯒꯤ ꯐꯤꯕꯝ ꯑꯗꯣ ꯌꯦꯡꯕ ꯉꯝꯗ꯭ꯔꯗꯨꯅ ꯑꯍꯟ ꯑꯃꯅ ꯂꯩꯃꯍꯜꯕꯨ ꯊꯦꯝꯖꯤꯟꯕꯤꯔꯤ ꯑꯗꯨꯒ ꯑꯍꯟ ꯑꯃꯅ ꯑꯃꯨꯛ ꯁꯥꯒꯩ ꯉꯥꯟꯕꯤꯕꯨ ꯍꯧꯒꯠꯄꯤꯗꯨꯅ ꯃꯍꯥꯛꯁꯨ ꯊꯦꯝꯖꯤꯟꯕꯤꯔꯤ ꯑꯁꯨꯝꯅ ꯃꯃꯥ ꯃꯆꯥꯅ ꯇꯦꯡꯊꯥꯅ ꯑꯣꯏꯅ ꯀꯞꯄꯒꯤ ꯈꯣꯟꯖꯦꯜ ꯑꯗꯨ ꯇꯥꯕꯗ ꯂꯩꯀꯥꯏ ꯃꯤ ꯃꯊꯪ ꯂꯥꯛꯇꯨꯅ ꯑꯋꯥꯕ ꯑꯗꯨꯗ ꯁꯔꯨꯛ ꯌꯥꯔꯔꯤ ꯃꯁꯤꯗꯒꯤ ꯃꯌꯥꯝꯅ ꯁꯅꯥꯖꯥꯎꯕꯒꯤ ꯊꯋꯥꯏ ꯌꯥꯎꯗ꯭ꯔꯕ ꯍꯛꯆꯥꯡ ꯑꯗꯣ ꯃꯄꯥꯟ ꯂꯥꯡꯗ ꯊꯥꯡꯗꯣꯛꯂꯁꯤ ꯍꯥꯏꯗꯨꯅ ꯃꯄꯥꯟꯗ ꯊꯥꯡꯗꯣꯔꯛꯂꯤ ꯑꯁꯨꯝꯅ ꯁꯅꯥꯖꯥꯎꯕꯒꯤ ꯑꯁꯤꯕ ꯍꯛꯆꯥꯡ ꯑꯗꯣ ꯃꯄꯥꯟꯗ ꯊꯥꯡꯗꯣꯛꯂꯒ ꯍꯦꯛ ꯊꯝꯕꯒ ꯂꯩꯀꯥꯏ ꯑꯗꯨꯗ ꯂꯩꯔꯤꯕ ꯍꯨꯏꯁꯤꯡ ꯑꯗꯣ ꯀꯞꯅ ꯂꯥꯎꯅꯕꯒꯤ ꯈꯣꯟꯖꯦꯜ ꯑꯃꯗꯤ ꯑꯔꯥꯞꯄꯗ ꯑꯉꯥꯡꯅ ꯀꯞꯄꯒꯤ ꯈꯣꯟꯖꯦꯜ ꯇꯥꯈꯤ ꯃꯗꯨꯗ ꯃꯌꯥꯝꯅ ꯀꯔꯤ ꯊꯣꯛꯀꯗꯕ ꯍꯥꯏꯗꯨꯅ ꯃꯤꯄꯥꯏꯅꯈꯤ ꯑꯁꯨꯝꯅ ꯅꯨꯃꯤꯠ ꯑꯗꯨꯃ ꯍꯧꯈ꯭ꯔꯦ ꯃꯊꯪꯒꯤ ꯅꯨꯃꯤꯠꯀꯤ ꯑꯌꯨꯛꯅꯤ ꯃꯌꯥꯝ ꯄꯨꯝꯅꯃꯛ ꯁꯅꯥꯖꯥꯎꯕꯒꯤ ꯊꯋꯥꯏ ꯌꯥꯎꯗ꯭ꯔꯕ ꯍꯛꯆꯥꯡ ꯑꯗꯣ ꯃꯊꯧ ꯃꯉꯝ ꯄꯥꯡꯊꯣꯛꯅꯅꯕ ꯃꯌꯥꯝ ꯆꯪꯗꯨꯅ ꯍꯣꯠꯅꯔꯤ ꯅꯥꯀꯟ ꯑꯃꯗꯅ ꯂꯩꯃꯍꯜ ꯑꯃꯗꯤ ꯃꯆꯥꯅꯨꯄꯤ ꯁꯥꯒꯩ ꯉꯥꯟꯕꯤꯁꯨ ꯍꯤꯛꯅ ꯀꯞꯂꯤ ꯑꯃꯗꯤ ꯑꯁꯤꯕ ꯍꯛꯆꯥꯡ ꯑꯗꯨꯗ ꯍꯧꯅꯕꯤ ꯃꯇꯨꯡ ꯏꯟꯅ ꯂꯥꯛꯂꯤꯕ ꯃꯤꯁꯤꯡ ꯑꯃꯗꯤ ꯏꯃꯨꯡ ꯑꯗꯨꯒꯤ ꯌꯨꯝꯕꯨꯔꯦꯝꯕꯤ ꯂꯩꯃꯍꯜ ꯑꯃꯗꯤ ꯃꯆꯥꯅꯨꯄꯤ ꯁꯥꯒꯩ ꯉꯥꯟꯕꯤꯅ ꯀꯞꯅ ꯃꯄꯥꯒꯤ ꯍꯛꯆꯥꯡꯗ ꯇꯥꯟ ꯊꯥꯗꯗꯨꯅ ꯈꯣꯏꯔꯨꯝꯖꯔꯤ ꯃꯈꯣꯏꯒꯤ ꯃꯇꯧ ꯑꯗꯨꯗ ꯀꯞꯇꯕ ꯀꯅꯥꯁꯨ ꯌꯥꯎꯈꯤꯗ꯭ꯔꯦ ꯑꯁꯨꯝꯅ ꯀꯞꯅ ꯂꯥꯎꯅꯔꯤꯉꯩ ꯁꯥꯒꯩ ꯉꯥꯟꯕꯤꯅ ꯄꯥꯏꯗꯨꯅ ꯀꯞꯂꯤꯕ ꯃꯄꯥꯕꯨꯡꯒꯤ ꯃꯈꯣꯡ ꯈꯣꯡꯗꯣꯟ ꯑꯗꯣ ꯐ꯭ꯔꯪ ꯂꯥꯎꯅ ꯂꯦꯡꯂꯛꯄꯒꯨꯝ ꯐꯥꯎꯈꯤ ꯃꯗꯨꯗ ꯁꯥꯒꯩ ꯉꯥꯟꯕꯤ ꯈꯪꯕꯣꯏ ꯀꯔꯤꯕꯣꯏ
फुक हौगटलगा मागी ममागे मनाक्ता संगसिनबदा मपाबुंगी मखोंगदा लौसिंदुना तुगे तौखी मरुदा ममाना कैदौरगे हांगी अदुबु सागै nganbina कैसु तौथि हाइदुना खुमखी महांगना ममादा हायरमलबती मागे थवाई मी कौसिलमगदबनी अदुबु माना हाइदोखिदबना मागी थवाई अदो कौसिनहौखिदी मरुदा सागै nganbina मपाबुंगदा अमुक जेंबा मतमददी मपाबुंगी हक्सांग अदो लेंबगुम तौखी अदुबु मान उरिबा अदो महाक मतोमतना उबनी कनानसु उब नत्ती मसिदगी मखोई मपानगी थौरम लोरदुना असिबा मसा अदो मंगदा पुखिनबगी मतम यौरक्ले मरम मसिना असिबा हक्सांग अदो मंगलोमदा पुरक्ली मतुंगदा लेमहल अमदी सागै nganbi कपतुना इनरी हौजिक्ति मी पोलोइफम मंगदो यौरक्ले मसिदगी कु अदो मंगदा पैदुना थमलिबा सिंग मथक अदुदा थांगतख्रै मसिदगी हौनबी मतुंग इना मई कोइरबा मतुंग मई थादुना पोलोइबा हौरक्ले मई अदुसु मैचाक फना ngarang चाकली असिबा मसा अदो हौजिक्ति मथक थंगबा सादोंग उनसा सिंगदो मैना तुमना चाख्रै हौजिक्ति सरु खक्तमक ngairक्ले लेमहल अमदी सागै nganbisu लेकाइगी मचे मनियम सिंगना इरुजा माइथा जहलगा युम लोमदा पुख्रै हौजिक लेहौरिबा हाइबपु अमाइबा अमगा मिथिन चै पाइरिबा नुपा अमगा हुमाइ पाइबा नुपा अदुगा नाकंदा अहल अनियो हुंगा खरा मखोई खरा खक्तमक ngaire मई अदो असुम असुम चाकलकपना असिबा अदो तुमगदबा खजितबा ngairklaba matam masida करोमदगिनो खंगदना नुपी अमगी खोजल लमना थमोई सोकना तेंग थारई अइबु अमुक्ता कनबियो कना कना लेबगे नुपी अदुगी कप्पल लाउब तेंग थाना वइबगी खोजलना पुंगान ngalamba atiam haksu tapna amuba lechen kayana kupsil lagli asumna numit kharani haukri madugi matung lekai gi akhal lama sirami ahal ado nungthil gi matamda siba oibana asibagi laison tinsun tawbada loibagi matamdo sandia ya changlakpa matamda tarami asiba masa adusu poloi nabagi damak mangtana porakli asiba do mangda pairiba sing adugi mathakta thangkatuna mai thaba horaklami somda sagai nganbi do yumda matomta leiba matamni matam aduda mi mai thabagi manamado sagai nganbi gi naton sumang aduda yeirari manam madu hek nambaga sagai nganbi masa ado garino ama torokli masa adu ihei hainingdaba ama phori mahagna masa ado inung nungaite haiduna famungda changlaklega hek hipthabaga mabu mi amana pairaga famung adudagi singkhatpagum tori mi kharana masa ado singduna induna pubagum maikai khangdana makhong ado thangi asum lakbana sagai nganbi मखोइगी युमरुदगी थोरक्ले कोंथोंगवा मादो हेक लानबगा मसा आदो अदुम वखल ताखिद्री असुमना महागना असुम लाकपना मी पोलोइ फम मंग मपा आदो यौरक्ले महागना यौरक्प मतमददी मी पोलोइ बादो तंखाइ यौसिल्लमली मफम अदुगा सगै nganबिने लेबलिबा मफम अदुगदी थोइना लापनद्री मी पोलोइ फम मरुदगी खरा सथोक्लगा अपिकपा मोंगसोंग मसा अमा लै मदुगी मरुम अदुदा सगै nganbido leptuna lei adumna mahakna leplaga sakliba mai aduda jinglakpa matamda manung aduda sakliba saru ngtamak ngairaba asiba hakchang palanga do khanghodana longna hogalaktuna mathak aduda phamduna lei tarokliba mathau aduda polroi bi yauriba ahan na ha punamak kharai khangdana kaiduna sinakhi maduda maiba hanamana ngaikho nakoi punamak ibungo romesh मिथिन चयदु पाइखलु अइखोइना ngasai asiba masa sida sing phajana nalamroi aduna makok asida hana thilu aduga mathawak asida sabchana amuk thilu asumna amaiba aduna hairakpagi matung inna romesna mithin chayado makutna paikhatli aduga maithakta phamduna leiriba asiba haksang atugi makokta thinki adubu saru ngakta ngairaklaba oibana sai aduna thinbada makok ato tattuna manungda tasinkhri masidigi amuk romesna mathabak adu sapsana thinge hek tawbaga sai ado asiba makut aduna kanthor i aduga yamna kiba
khonjalda khakna khakna nugli taroliba matau aduda amaiba ahal ado ngakpana kham thengkhri humai pairiba samjai su matau adu ubata kharai khangdana humai ado hundoklamlaga senkhri maruda amaiba aduna haidai kari matau nu rei ngasi gi tawriba sibo mamangda amukta asigumba tawba thingiraktri asi haraga makhutta ising khara pairaga lewa khara solaga mainung aduta saisilli adumne hek tawbaga asomda leiriba ngasaidagi tumina leptuna leiriba sagai nganbi ado maching maswan nai makut ado brek brek thilai mahangna adumna makut ado brek brek hek thilakpaga asiba haksang ado maithak-tagi sungtharakpagum makhada ontharakli matau adu ubata amaiba aduna mayam jengduna leiranu thawai hingnaba senaro haiduna amaiba adusu maikai salai khangdana senkhri maduda nildirina sagai nganbina leptuna leiriba mafam aduta hek chensilure maduda sagai nganbina leptuna leiramba adu ubada nildirado masa ado tu sungkhiba khanghaudi adubu nildirina khali mama thiba thorakpada thokliba thokdoksing asi ubada mahaksu yengba changlakpa oiramgani haina khalami asi khanduna nildirna sagai nganbibu makut khudang ado paiduna chelakhi maduda sagai nganbina makut ado thadu u haibaki batagum makut ado mukli maduda nildirna ibema nang lehubu yaroi nangi mamado sodina lakani ye ayumdo wena phajana ngairasi mafam masida nangna mama ngaibadane nang khudong chararoi masi haiduna sagai nganbibu yum tamna thinbirami asomna yum jarokpada sagai nganbigi mamana mahakpu thiduna leirami maduda nildirna sagai nganbigi mamada sinaramlaga mahak chatkhri maduda leimahalna sagai nganbida kadaida kaidoba chatluribano haina hangki adubu sagai nganbina karisu khumlamda imungda changduna phamungda tumki maduda mamana matungda prap prap ineraklaga machabu hogdokli maduda sagai nganbido mikap thorakli mahakna mikap hek thorakpaga mamana kadaida chatluge haibani haina hangi maduda sagai nganbina ingak ngakna mama ai kaisu chatiye phamungsida tumni sidi asomna khumlakhi maduda leima haldo pungak ngakhi adupu wa makha takhidre asomdana lekaigi mi khara homladuna mang aduda oriba phibam mado yengba laknakhi adubu yamna ngakribadi asiba masa ngasai makha da tahobodo mainungdo oina leiram lei madu ubada poloi bi yaukhiba miya mado pungak ngakhrei aduga yamna su kirami adubu lakliba miyoi sing adudi asibana mai chapal loramdaida hawal laklaga kumthara i haibase kanana su thajakhiri tasengbadi sagai nganbina yumda halakpadagi asiba adusu maiko maduda sangkhiduna manung aduda leikhibani masidagi mayam sangduna asiba do mapung phana poloiduna mathau mangam pangthokhi asumna limit adu mahokri mathangi numini sagai nganbidu ngarang thokiba angakpa kibagi masak oiraba thodok ado punamak kaukri amata ningsingdri makhoigi lekai khul ado ngarang thokiba thodok adugi wari tamak ngangarami pawado leima halsu tari maruda masinda murum murum solaga thonga lomdagi prap prap changi asomna changlakpada masanupina mangol machi amada tuminna thasinduna phamlaga leiramba adu ubada machinda nganglamba sing ado chap lepi aduga masanupigi manaktamna sangsilai aduga hairi imagi bema ichabu kedoroge kayo nangna handak marak tarokliba mawong asibo maruda sagai ngabina tapna khumlai ima ai kedoroge ai kashu tawdi mapasida sum phamlambani kaigino imana adu yamna pakhli dubo tasengbadi mahak ngarang thokiba thodok singada loinamak kaukhrabani asumna matamdu haukrei numit adugi numidangi matamni mama masadu numidangi sak toklaba matung thabak inkhang loisilduna mama masani do phungada mai hauduna wari watai ngahak sanaduna phamli aduga tumba changna khrei matamdu ahing isik hullaba ahing nungyai gi matamni lei mahaltu mamang ama mangli
ꯃꯍꯥꯛꯅ ꯇꯨꯝꯕ ꯍꯧꯒꯠꯂꯛꯄꯗ ꯃꯆꯥꯅꯨꯄꯤ ꯁꯥꯒꯩ ꯉꯥꯟꯕꯤ ꯑꯗꯣ ꯃꯅꯥꯛꯇ ꯂꯩꯔꯝꯗ꯭ꯔꯤ ꯃꯆꯥꯅꯨꯄꯤ ꯑꯗꯨꯅ ꯂꯩꯔꯝꯗꯕ ꯑꯗꯨꯗ ꯂꯩꯃꯍꯜ ꯐꯨꯛ ꯍꯧꯒꯠꯂꯛꯏ ꯑꯗꯨꯒ ꯐꯃꯨꯡꯗꯒꯤ ꯁꯠ ꯀꯨꯝꯊꯔꯛꯇꯨꯅ ꯏꯃꯨꯡ ꯁꯤꯟꯕ ꯊꯨꯡꯅ ꯃꯆꯥꯅꯨꯄꯤ ꯑꯕꯨ ꯀꯧꯗꯨꯅ ꯀꯣꯏꯊꯤ ꯊꯤꯔꯝꯃꯤ ꯑꯗꯨꯕꯨ ꯐꯪꯕ ꯀꯧꯕꯗꯤ ꯂꯩꯔꯝꯗꯦ ꯏꯃꯨꯡꯗ ꯊꯤꯕ ꯐꯪꯂꯛꯇ꯭ꯔꯕ ꯑꯗꯨꯗ ꯂꯩꯃꯍꯜꯗꯣ ꯃꯄꯥꯟꯂꯣꯝꯗ ꯑꯃꯨꯛ ꯊꯤꯕ ꯊꯣꯔꯛꯏ ꯃꯈꯣꯏꯒꯤ ꯌꯨꯝ ꯑꯗꯨꯒꯤ ꯑꯀꯣꯏꯕꯗ ꯎ ꯋꯥꯅ ꯃꯔꯥꯡ ꯀꯥꯏꯅ ꯍꯧꯏ ꯌꯨꯝ ꯑꯗꯨꯒꯤ ꯃꯈꯥ ꯊꯪꯕ ꯌꯦꯅꯈꯥ ꯑꯗꯣꯝꯗ ꯁꯅꯥ ꯈꯣꯡꯅꯥꯡ ꯑꯃꯁꯨ ꯍꯧꯔꯤ ꯃꯐꯝ ꯑꯗꯨꯗ ꯁꯔꯣꯏ ꯉꯥꯔꯣꯏ ꯇꯤꯟꯃꯨ ꯐꯠꯇꯕ ꯂꯥꯏꯃꯨ ꯐꯠꯇꯕ ꯀꯌꯥꯒꯤ ꯁꯥꯟꯅꯐꯝꯁꯨ ꯑꯣꯏꯔꯤꯕꯅꯤ ꯈꯣꯡꯅꯥꯡ ꯑꯁꯤꯗꯒꯤ ꯃꯈꯥ ꯈꯔ ꯑꯣꯏꯔꯞꯅ ꯂꯐꯨ ꯄꯥꯝꯕꯤ ꯀꯌꯥ ꯑꯃꯁꯨ ꯄꯔꯦꯡ ꯁꯥꯅ ꯍꯧꯔꯝꯃꯤ ꯂꯐꯨ ꯃꯈꯣꯡ ꯑꯗꯨꯗ ꯑꯍꯤꯡ ꯅꯣꯡꯌꯥꯏꯒꯤ ꯃꯇꯝꯗ ꯂꯥꯏ ꯐꯗꯤꯕꯤ ꯃꯇꯩ ꯃꯅꯥꯎ ꯑꯅꯤꯈꯛꯁꯨ ꯊꯣꯛꯇꯨꯅ ꯍꯦꯛ ꯍꯦꯛ ꯁꯥꯟꯅꯖꯩ ꯁꯣꯝꯗ ꯂꯩꯃꯍꯟꯅ ꯃꯈꯨꯠꯇ ꯂꯥꯜꯇꯦꯟ ꯑꯃ ꯄꯥꯏꯗꯨꯅ ꯃꯈꯥ ꯊꯪꯕ ꯌꯦꯅꯈꯥꯗꯣꯝꯗ ꯃꯆꯥꯅꯨꯄꯤꯕꯨ ꯊꯤꯕ ꯊꯣꯔꯛꯏ ꯑꯁꯨꯝꯅ ꯃꯍꯥꯛꯅ ꯌꯦꯅꯈꯥ ꯑꯗꯣ ꯌꯧꯔꯛꯄꯗ ꯃꯁꯥ ꯑꯗꯣ ꯈꯔ ꯈꯧꯇꯛ ꯆꯥꯏ ꯏꯍꯩ ꯍꯩꯅꯔꯝꯗꯦ ꯑꯗꯨ ꯑꯣꯏꯔꯕꯁꯨ ꯃꯈꯨꯠꯇ ꯂꯥꯇꯦꯟ ꯑꯃ ꯄꯥꯏꯗꯨꯅ ꯈꯣꯡꯅꯥꯡ ꯑꯗꯨꯒꯤ ꯃꯈꯣꯡꯂꯣꯝꯗ ꯑꯁꯨꯝ ꯆꯪꯁꯤꯜꯂꯤ ꯃꯐꯝ ꯑꯗꯣ ꯌꯧꯔꯛꯄ ꯃꯇꯝ ꯑꯗꯨꯗ ꯃꯤꯅ ꯆꯦꯟꯕꯒꯤ ꯃꯈꯣꯜ ꯑꯃꯗꯤ ꯇꯦꯡꯊꯥ ꯅꯥꯑꯣꯏꯕꯒꯤ ꯈꯣꯟꯖꯦꯜ ꯀꯌꯥ ꯑꯃ ꯇꯥꯕ ꯍꯧꯔꯛꯈꯤ ꯈꯣꯡꯅꯥꯡ ꯑꯗꯨꯒꯤ ꯅꯥꯀꯟꯗ ꯍꯧꯔꯤꯕ ꯂꯦꯡꯗꯧ ꯆꯕꯨꯜ ꯑꯗꯣ ꯃꯁꯥ ꯃꯇꯣꯝꯇ ꯐꯔ ꯐꯔ ꯍꯥꯏꯔꯛꯈꯤ ꯃꯗꯨꯗ ꯂꯩꯃꯍꯜꯅ ꯂꯦꯡꯗꯧ ꯍꯧꯔꯤꯕ ꯑꯗꯣꯝꯗ ꯁꯠ ꯂꯥꯎꯅ ꯌꯦꯡꯁꯤꯜꯂꯤ ꯑꯗꯨꯕꯨ ꯀꯅꯥꯁꯨ ꯂꯩꯔꯝꯗꯦ ꯃꯗꯨꯗ ꯂꯩꯃꯍꯜꯅ ꯃꯈꯣꯡ ꯑꯗꯣ ꯂꯦꯡꯗꯧ ꯍꯧꯔꯤꯕ ꯑꯗꯣꯝꯗ ꯇꯞꯅ ꯇꯞꯅ ꯆꯪꯁꯤꯜꯂꯛꯏ ꯑꯁꯨꯝꯅ ꯃꯍꯥꯛꯅ ꯂꯦꯡꯗꯧ ꯃꯔꯛ ꯑꯗꯨꯗ ꯆꯪꯁꯤꯜꯂꯨꯕꯗꯗꯤ ꯀꯔꯤꯃꯠꯇ ꯂꯩꯔꯝꯗꯦ ꯇꯥꯟꯖꯥ ꯑꯗꯨꯗ ꯂꯩꯃꯍꯜꯒꯤ ꯃꯇꯨꯡꯗ ꯀꯅꯥꯒꯨꯝꯕ ꯑꯃꯅ ꯆꯦꯟꯈꯤꯕꯒꯤ ꯁꯥꯍꯨꯝ ꯑꯃ ꯐꯪꯈꯤ ꯃꯗꯨꯗ ꯃꯍꯥꯛꯅ ꯇꯨꯡꯂꯣꯝꯗ ꯐꯠ ꯂꯥꯎꯅ ꯌꯦꯡꯊꯣꯛꯏ ꯑꯗꯨꯕꯨ ꯀꯅꯥꯁꯨ ꯂꯩꯔꯝꯗꯦ ꯃꯗꯨꯗ ꯃꯍꯥꯛꯅ ꯀꯣꯏꯌꯦꯡ ꯌꯦꯡꯗꯨꯅ ꯂꯦꯞꯇꯨꯅ ꯂꯩ ꯇꯥꯟꯖꯥ ꯑꯗꯨꯗ ꯅꯥꯀꯟꯗ ꯍꯧꯔꯤꯕ ꯂꯐꯨꯁꯤꯡ ꯑꯗꯣ ꯀꯅꯥꯒꯨꯝꯕꯅ ꯊꯨꯗꯦꯛꯄꯒꯤ ꯃꯈꯣꯜ ꯇꯥꯔꯛꯏ ꯃꯈꯣꯜ ꯑꯗꯨ ꯇꯥꯕꯗ ꯂꯩꯃꯍꯜꯅ ꯍꯥꯏꯔꯛꯏ ꯀꯅꯥꯅꯣ ꯑꯗꯨꯗ ꯂꯐꯨ ꯊꯨꯗꯦꯛꯏꯕꯗꯣ ꯑꯁꯤ ꯍꯥꯏꯗꯨꯅ ꯂꯐꯨ ꯍꯧꯔꯤꯕ ꯑꯗꯣꯝꯗ ꯄ꯭ꯔꯞ ꯄ꯭ꯔꯞ ꯆꯪꯁꯤꯜꯂꯤ ꯑꯗꯨꯕꯨ ꯃꯍꯥꯛꯅ ꯆꯪꯁꯤꯟꯕꯗꯗꯤ ꯀꯔꯤꯁꯨ ꯇꯧꯔꯝꯗ꯭ꯔꯤ ꯇꯥꯟꯖꯥ ꯑꯗꯨꯗ ꯅꯨꯄꯤ ꯑꯃꯅ ꯈꯥꯛꯅ ꯈꯥꯛꯅ ꯅꯣꯛꯂꯛꯏ ꯑꯗꯨꯒ ꯑꯉꯥꯡ ꯀꯌꯥ ꯅꯣꯛꯇꯨꯅ ꯁꯥꯟꯅꯕꯒꯤ ꯃꯈꯣꯜꯁꯨ ꯇꯥꯔꯛꯏ ꯂꯩꯃꯍꯜꯅ ꯇꯧꯔꯤꯕ ꯊꯧꯑꯣꯡꯁꯤꯡ ꯑꯗꯣ ꯀꯔꯤꯁꯨ ꯊꯧꯁꯥꯗꯅ ꯏꯃꯨꯡꯗ ꯆꯪꯒꯦ ꯍꯦꯛ ꯇꯧꯕꯒ ꯃꯅꯥꯛꯇ ꯍꯧꯔꯤꯕ ꯈꯣꯡꯅꯥꯡ ꯑꯗꯨꯒꯤ ꯃꯁꯥ ꯑꯃ ꯐꯦꯔꯦ ꯐꯦꯔꯦ ꯂꯥꯎꯅ ꯍꯥꯏꯔꯛꯄꯒꯤ ꯃꯈꯣꯜ ꯑꯃ ꯇꯥꯔꯛꯏ ꯑꯗꯨꯒ ꯅꯨꯄꯤ ꯑꯃꯅ ꯅꯣꯛꯄꯒꯤ ꯈꯣꯟꯖꯦꯜ ꯑꯃꯁꯨ ꯇꯥꯔꯛꯂꯤ ꯃꯗꯨꯗ ꯂꯩꯃꯍꯜꯅ ꯈꯣꯡꯅꯥꯡ ꯃꯊꯛ ꯑꯗꯨꯗ ꯌꯦꯡꯈꯠꯂꯨꯕ ꯃꯇꯝꯗꯗꯤ ꯃꯆꯥꯅꯨꯄꯤ ꯁꯥꯒꯩ ꯉꯥꯟꯕꯤꯗꯣ ꯈꯣꯡꯅꯥꯡ ꯃꯁꯥ ꯑꯃꯗ ꯐꯝꯂꯒ ꯌꯥꯟꯊꯗꯨꯅ ꯅꯣꯛꯇꯨꯅ ꯂꯩꯔꯝꯂꯤ ꯃꯉꯛꯇ ꯐꯤ ꯑꯃꯅ ꯌꯥꯠꯁꯤꯜꯂꯤ ꯑꯗꯨꯒ ꯆꯣꯡꯊꯅꯕꯒꯤ ꯃꯑꯣꯡꯗ ꯇꯧꯗꯨꯅ ꯂꯩꯔꯝꯃꯤ ꯃꯗꯨ ꯎꯕꯗ ꯂꯩꯃꯍꯜꯅ ꯌꯥꯝꯅ ꯄꯥꯈꯠꯅ ꯏꯃꯥꯒꯤ ꯏꯕꯦꯝꯃ ꯀꯔꯤꯅꯣ ꯏꯆꯥꯅ ꯇꯧꯔꯤꯕꯗꯨꯕꯣ ꯐꯠꯇꯦꯁꯦ ꯑꯃꯨꯛꯇ ꯀꯨꯝꯊꯔꯛꯑꯣ ꯃꯁꯤ ꯍꯥꯏꯔꯒ ꯃꯆꯥꯕꯨ ꯀꯧꯊꯔꯝꯃꯤ ꯑꯗꯨꯕꯨ ꯁꯥꯒꯩ ꯉꯥꯟꯕꯤꯗꯤ ꯃꯃꯥꯅ ꯍꯥꯏꯔꯤꯕ ꯋꯥꯗꯣ ꯀꯔꯤꯃꯠꯇ ꯇꯥꯔꯝꯗꯦ ꯃꯁꯤꯗꯒꯤ ꯎꯁꯥ ꯑꯗꯨꯗꯒꯤ ꯁꯥꯒꯩ ꯉꯥꯟꯕꯤꯗꯣ ꯐꯟ ꯂꯥꯎꯅ ꯃꯈꯥꯗ ꯆꯣꯡꯊꯔꯛꯏ ꯃꯗꯨꯗ ꯂꯩꯃꯍꯜꯗꯣ ꯃꯤꯀꯞ ꯈꯪꯊꯣꯛꯊꯣꯔꯛꯏ ꯃꯍꯥꯛꯅ ꯃꯤꯀꯞ ꯊꯣꯔꯛꯄꯗꯁꯨ ꯑꯋꯣꯏꯕꯃꯛꯀꯤ ꯃꯥꯒꯤ ꯃꯆꯥꯅꯨꯄꯤ ꯁꯥꯒꯩ ꯉꯥꯟꯕꯤꯗꯣ ꯂꯩꯔꯝꯗ꯭ꯔꯦ ꯃꯗꯨꯗ ꯂꯩꯃꯍꯜꯗꯨ ꯃꯁꯥ ꯑꯗꯣ ꯁ꯭ꯋꯥꯏ ꯂꯥꯎꯏ ꯃꯆꯥꯅꯨꯄꯤꯅ ꯂꯩꯔꯝꯗꯕ ꯑꯗꯨꯗꯗꯤ ꯈꯨꯗꯛ ꯑꯗꯨꯗ ꯂꯩꯃꯍꯜꯗꯣ ꯂꯥꯇꯦꯟ ꯑꯃ ꯄꯥꯏꯔꯒ ꯃꯄꯥꯟꯗ ꯄꯔꯞ ꯄꯔꯞ ꯊꯣꯛꯂꯛꯏ ꯃꯃꯪꯗ ꯊꯣꯛꯈꯤꯕ ꯑꯗꯨꯃꯛ ꯇꯥꯏꯕꯪꯗꯁꯨ ꯊꯣꯛꯂꯒꯗ꯭ꯔꯥ ꯈꯟꯗꯨꯅ ꯃꯍꯥꯛ ꯃꯤꯄꯥꯏꯕꯅ ꯂꯣꯏꯔꯤ ꯃꯁꯤꯗꯒꯤ ꯃꯍꯥꯛ ꯃꯈꯣꯏꯒꯤ ꯃꯈꯥ ꯊꯪꯕ ꯌꯦꯅꯈꯥ ꯑꯗꯣꯝꯗ ꯄꯔꯞ ꯄꯔꯞ ꯂꯥꯛꯂꯒ ꯃꯈꯣꯏꯒꯤ ꯃꯈꯥ ꯊꯪꯕ ꯌꯦꯅꯈꯥꯗ ꯍꯧꯔꯤꯕ ꯈꯣꯡꯅꯥꯡ ꯑꯆꯧꯕ ꯑꯗꯨꯒꯤ ꯃꯅꯥꯛꯇ ꯆꯪꯁꯤꯟꯗꯨꯅ ꯈꯣꯡꯅꯥꯡ ꯑꯗꯨꯒꯤ ꯃꯊꯛꯇ ꯌꯦꯡꯈꯠꯂꯤ ꯑꯗꯨꯕꯨ ꯃꯆꯥꯅꯨꯄꯤꯗꯤ ꯂꯩꯔꯝꯗꯦ ꯃꯐꯝ ꯑꯗꯨꯗ ꯀꯣꯏꯂꯩ ꯂꯩꯗꯨꯅ ꯌꯦꯡꯂꯛꯄꯗ ꯈꯣꯡꯅꯥꯡ ꯑꯗꯨꯒꯤ ꯅꯥꯀꯟꯗ ꯍꯧꯔꯤꯕ ꯂꯐꯨ ꯄꯥꯝꯕꯤꯁꯤꯡ ꯑꯗꯣ ꯐꯦꯔꯦ ꯐꯦꯔꯦ ꯂꯥꯎꯅ ꯅꯣꯝꯂꯛꯏ ꯑꯗꯨꯒ ꯃꯁꯝ ꯃꯅꯥ ꯏꯐꯥ ꯐꯥꯔꯕꯤ ꯅꯨꯄꯤ ꯑꯃ ꯃꯈꯨꯠꯇ ꯂꯥꯏꯔꯤ ꯑꯅꯤꯈꯛ ꯄꯥꯏꯔꯒ ꯐꯟ ꯂꯥꯎꯅ ꯆꯣꯡꯊꯣꯔꯛꯏ ꯃꯗꯨ ꯎꯕꯗ ꯂꯩꯃꯍꯜꯗꯣ ꯈꯪꯗꯨꯅ ꯂꯥꯎꯈꯤ ꯂꯩꯃꯍꯜꯒꯤ ꯍꯧꯔꯕ ꯈꯣꯟꯖꯦꯜ ꯑꯗꯨꯅ ꯑꯍꯤꯡꯒꯤ ꯑꯆꯤꯛꯄ ꯑꯗꯨꯕꯨ ꯊꯨꯒꯥꯏꯔꯝꯃꯤ ꯑꯗꯨꯕꯨ ꯃꯍꯥꯛꯅ ꯂꯥꯎꯔꯤꯕꯗꯣ ꯌꯨꯝ ꯂꯟꯅ ꯂꯟꯅ ꯇꯥꯟꯅꯕꯅ ꯀꯅꯥꯁꯨ ꯇꯥꯈꯤꯗꯦ ꯈꯨꯗꯛ ꯑꯗꯨꯗ ꯂꯩꯃꯍꯜ ꯋꯥꯈꯜ ꯑꯃ ꯈꯪꯂꯥꯛ ꯂꯥꯛꯏ ꯃꯁꯝ ꯃꯅꯥ ꯏꯐꯥ ꯐꯥꯔꯤꯕꯤ ꯅꯨꯄꯤ ꯑꯁꯤ ꯑꯇꯩ ꯀꯅꯥꯁꯨ ꯅꯠꯇꯦ ꯃꯆꯥꯅꯨꯄꯤ ꯁꯥꯒꯩ ꯉꯥꯟꯕꯤꯅꯤ ꯍꯥꯏꯕ ꯈꯪꯂꯛꯂꯤ ꯑꯗꯨꯕꯨ ꯅꯨꯄꯤ ꯑꯗꯨꯗꯤ ꯃꯉꯛ ꯑꯗꯣ ꯀ꯭ꯔꯦꯛ ꯀ꯭ꯔꯦꯛ ꯂꯩꯗꯨꯅ ꯂꯩꯃꯍꯜꯒꯤ ꯃꯅꯥꯛ ꯇꯝꯅ ꯆꯪꯁꯤꯜꯂꯛꯏ
ꯃꯗꯨꯗ ꯂꯩꯃꯍꯟꯅ ꯃꯥꯒꯤ ꯈꯨꯗꯥꯡꯗ ꯀꯤꯔꯤꯕ ꯃꯍꯨ ꯃꯌꯥꯏ ꯀꯜꯂꯕ ꯖꯟꯇ꯭ꯔ ꯑꯗꯣ ꯊꯥꯗꯠꯂꯒ ꯃꯈꯨꯠꯅ ꯆꯦꯠꯅ ꯄꯥꯏꯁꯤꯜꯂꯤ ꯑꯗꯨꯒ ꯃꯆꯥꯅꯨꯄꯤꯗ ꯆꯦꯠꯅ ꯀꯣꯟꯁꯤꯜꯂꯝꯃꯤ ꯑꯗꯨꯒ ꯃꯈꯨꯠꯇ ꯄꯥꯏꯔꯤꯕ ꯖꯟꯇ꯭ꯔ ꯑꯗꯣ ꯅꯨꯄꯤ ꯑꯗꯨꯒꯤ ꯃꯈꯨꯠꯇ ꯀꯤꯁꯤꯟꯅꯕ ꯀꯟꯅ ꯍꯣꯠꯅꯔꯝꯃꯤ ꯃꯁꯤꯗꯒꯤ ꯎꯆꯤꯟ ꯅꯥꯆꯤꯟ ꯃꯆꯥꯅꯨꯄꯤ ꯑꯗꯨꯒꯤ ꯑꯣꯏ ꯊꯪꯕ ꯈꯨꯗꯥꯡ ꯑꯗꯨꯗ ꯖꯟꯇ꯭ꯔ ꯑꯗꯣ ꯀꯤꯁꯟꯈꯤ ꯃꯗꯨꯗ ꯁꯥꯒꯩ ꯉꯥꯟꯕꯤ ꯑꯗꯣ ꯅꯨꯄꯥꯒꯤ ꯑꯀꯤꯕ ꯈꯣꯟꯖꯦꯜꯗ ꯑꯩꯕꯨ ꯊꯥꯗꯣꯛꯎ ꯅꯠꯇ꯭ꯔꯕꯗꯤ ꯅꯪ ꯑꯐꯕ ꯑꯣꯏꯔꯣꯏ ꯃꯁꯤ ꯍꯥꯏꯔꯒ ꯅꯥꯟꯊꯣꯛꯅꯕ ꯐ꯭ꯔꯪ ꯐ꯭ꯔꯪ ꯆꯣꯡꯉꯤ ꯅꯨꯄꯤ ꯑꯗꯨꯒꯤ ꯁꯥꯐꯨꯅ ꯀꯃꯟꯈꯤꯕꯅ ꯂꯩꯃꯍꯜꯅ ꯀꯣꯟꯁꯤꯟꯗꯨꯅ ꯊꯝꯕ ꯉꯝꯂꯝꯗꯦ ꯃꯗꯨꯗ ꯃꯆꯥꯅꯨꯄꯤ ꯑꯗꯨꯅ ꯂꯩꯃꯍꯜꯕꯨ ꯈꯪꯏꯟ ꯏꯟꯊꯣꯔꯛꯏ ꯑꯗꯨꯝꯅ ꯍꯦꯛ ꯏꯟꯊꯣꯛꯂꯝꯂꯒ ꯂꯩꯃꯍꯜꯒꯤ ꯃꯆꯥꯅꯨꯄꯤ ꯁꯥꯒꯩ ꯉꯥꯟꯕꯤ ꯑꯗꯣ ꯂꯩꯃꯥꯏꯗ ꯋꯥꯈꯜ ꯇꯥꯗꯅ ꯑꯗꯨꯃꯛ ꯇꯨꯊꯈ꯭ꯔꯦ ꯑꯁꯨꯝꯅ ꯍꯦꯛ ꯇꯨꯊꯈꯤꯕꯒ ꯂꯩꯃꯍꯜꯗꯨ ꯄ꯭ꯔꯞ ꯄ꯭ꯔꯞ ꯆꯦꯟꯁꯤꯜꯂꯤ ꯑꯗꯨꯒ ꯃꯆꯥꯅꯨꯄꯤ ꯁꯥꯒꯩ ꯉꯥꯟꯕꯤꯕꯨ ꯀꯣꯟꯈꯠꯂꯤ ꯑꯗꯨꯒ ꯏꯃꯨꯡꯗ ꯆꯤꯡꯕꯣꯏ ꯂꯥꯛꯄꯣꯏ ꯊꯥꯡꯗꯨꯅ ꯄꯨꯁꯤꯜꯂꯛꯂꯤ ꯃꯇꯝ ꯑꯗꯨꯗꯗꯤ ꯉꯁꯥꯏ ꯃꯥꯅ ꯄꯥꯏꯔꯝꯕ ꯂꯥꯏꯗꯤ ꯑꯅꯤ ꯑꯗꯣ ꯄꯥꯏꯔꯝꯗ꯭ꯔꯤ ꯂꯩꯃꯍꯜ ꯑꯉꯛꯄꯗꯤ ꯐꯥꯎꯈꯤ ꯑꯗꯨꯕꯨ ꯀꯥ ꯍꯦꯟꯅꯗꯤ ꯈꯟꯖꯤꯜꯂꯨꯗ꯭ꯔꯤ ꯃꯁꯤꯒꯤ ꯃꯇꯨꯡꯗꯒꯤ ꯁꯥꯒꯩ ꯉꯥꯟꯕꯤꯗꯨ ꯀꯔꯤꯃꯠꯇ ꯇꯧꯈꯤꯗ꯭ꯔꯤ ꯂꯥꯏ ꯐꯠꯇꯕ ꯎꯅꯔꯨꯕꯒꯤ ꯑꯗꯨꯃꯛ ꯑꯁꯤꯕꯒꯨꯝ ꯇꯨꯝꯈ꯭ꯔꯤ ꯑꯁꯨꯝꯅ ꯅꯨꯃꯤꯠ ꯇꯨꯝꯃ ꯍꯧꯈ꯭ꯔꯤ ꯃꯊꯪꯒꯤ ꯅꯣꯡ ꯉꯥꯜꯂꯕꯗ ꯂꯩꯃꯍꯜꯅ ꯉꯔꯥꯡ ꯊꯣꯛꯈꯤꯕ ꯊꯧꯗꯣꯛ ꯑꯗꯣ ꯃꯆꯥꯅꯨꯄꯤꯒꯤ ꯃꯐꯝꯗ ꯍꯥꯏꯗꯣꯛꯂꯝꯗꯤ ꯃꯃꯥ ꯃꯆꯥ ꯑꯅꯤ ꯑꯗꯣ ꯑꯌꯨꯛ ꯆꯥꯛ ꯇꯣꯛꯂꯕ ꯃꯇꯨꯡ ꯂꯩꯃꯍꯜꯅ ꯃꯆꯥ ꯁꯥꯒꯩ ꯉꯥꯟꯕꯤꯗ ꯍꯥꯏꯔꯛꯏ ꯏꯃꯥꯒꯤ ꯕꯦꯝꯃ ꯏꯆꯥꯕꯨ ꯀꯩꯁꯨ ꯇꯧꯗ꯭ꯔꯕ ꯅꯠꯇ꯭ꯔꯣ ꯑꯩ ꯀꯩꯁꯨ ꯇꯧꯗꯤꯌꯦ ꯏꯃꯥ ꯏꯁꯥꯗꯤ ꯏꯊꯤꯟ ꯊꯤꯟꯗꯣꯛꯑꯦ ꯏꯍꯩ ꯍꯩꯅꯤꯡꯗꯤꯌꯦ ꯑꯣ ꯀꯩꯁꯨ ꯇꯧꯔꯣꯏꯗ ꯏꯆꯥꯁꯤꯗꯤ ꯃꯁꯤ ꯍꯥꯏꯗꯨꯅ ꯂꯩꯃꯍꯜꯗꯣ ꯃꯥꯡꯒꯣꯜ ꯀꯥꯆꯤꯟꯗ ꯏꯌꯣꯡꯗ ꯐꯤ ꯁꯥꯗꯨꯅ ꯂꯩꯔꯤ ꯑꯗꯨꯒ ꯃꯆꯥꯅꯨꯄꯤ ꯁꯥꯒꯩ ꯉꯥꯟꯕꯤꯅ ꯂꯪꯆꯥꯛ ꯆꯥꯛꯇꯨꯅ ꯂꯩ ꯂꯪꯆꯥꯛ ꯆꯥꯛꯄ ꯂꯣꯏꯔꯗꯨꯅ ꯁꯥꯒꯩ ꯉꯥꯟꯕꯤꯅ ꯂꯪꯆꯥꯛ ꯑꯗꯣ ꯃꯃꯥꯗ ꯄꯤꯔꯒ ꯍꯥꯏꯔꯛꯏ ꯏꯃꯥ ꯂꯪꯆꯥꯛꯁꯤꯗ ꯂꯩꯔꯦ ꯌꯥꯔꯗ꯭ꯔꯥ ꯍꯥ ꯀꯗꯥꯏ ꯌꯥꯔꯅꯤ ꯌꯥꯔꯅꯤ ꯃꯁꯤꯅ ꯀꯣꯟꯅꯔꯅꯤꯗ ꯑꯗꯣ ꯏꯃꯥ ꯑꯩ ꯏꯁꯥꯁꯤ ꯌꯥꯝꯅ ꯋꯥꯔꯦ ꯏꯁꯥꯁꯦ ꯏꯆꯣꯛ ꯆꯣꯛꯊꯕꯅꯁꯨ ꯌꯥꯗ꯭ꯔꯦ ꯑꯩ ꯉꯥꯏꯍꯥꯛꯇ ꯇꯨꯝꯂꯨꯈꯤꯒꯦ ꯍꯣꯏ ꯇꯨꯝꯖꯔꯨꯔꯣ ꯍꯥꯏ ꯑꯗꯣ ꯌꯥꯝ ꯀꯨꯏꯅꯗꯤ ꯇꯨꯝꯂꯨꯅꯨꯀꯣ ꯅꯁꯥꯗꯣ ꯑꯃꯨꯛ ꯅꯥꯔꯛꯀꯅꯤ ꯍꯣꯏ ꯏꯃꯥ ꯑꯁꯨꯝꯅ ꯃꯃꯥ ꯃꯆꯥꯗꯨ ꯋꯥꯔꯤ ꯁꯥꯟꯅꯔꯕ ꯃꯇꯨꯡ ꯁꯥꯒꯩ ꯉꯥꯟꯕꯤꯗꯣ ꯃꯥꯒꯤ ꯇꯨꯝꯐꯝ ꯀꯥꯗ ꯇꯨꯝꯕ ꯆꯪꯈ꯭ꯔꯤ ꯂꯩꯃꯍꯜꯁꯨ ꯃꯥꯡꯒꯣꯜꯗ ꯑꯗꯨꯃꯛ ꯐꯤ ꯁꯥꯗꯨꯅ ꯂꯩꯍꯧꯔꯤ ꯁꯣꯝꯗ ꯁꯥꯒꯩ ꯉꯥꯟꯕꯤ ꯃꯁꯥ ꯑꯗꯣ ꯉꯔꯥꯡ ꯅꯨꯡꯗꯥꯡ ꯂꯥꯏ ꯐꯠꯇꯕꯅ ꯆꯦꯜꯂꯨꯕꯗꯒꯤ ꯋꯥꯔꯨꯕꯒ ꯀꯔꯤꯒ ꯀꯣꯛꯀ ꯃꯣꯟꯒ ꯍꯦꯛ ꯇꯥꯏꯅꯕꯒ ꯑꯗꯨꯃꯛ ꯇꯨꯝꯈ꯭ꯔꯤ ꯇꯥꯟꯖꯥ ꯑꯗꯨꯗ ꯁꯥꯒꯩ ꯉꯥꯟꯕꯤꯅ ꯃꯪ ꯑꯃ ꯃꯪꯂꯝꯃꯤ ꯁꯥꯒꯩ ꯉꯥꯟꯕꯤꯅ ꯃꯈꯣꯏꯒꯤ ꯍꯤꯡꯈꯣꯜꯗ ꯊꯥꯔꯤꯕ ꯃꯅꯥ ꯃꯁꯤꯡꯁꯤꯡ ꯑꯗꯣ ꯃꯈꯣꯡ ꯁꯣꯝꯂꯤ ꯃꯗꯨꯗ ꯃꯔꯣꯏ ꯃꯔꯛ ꯑꯗꯨꯗ ꯈꯣꯡꯅꯥꯡ ꯄꯥꯝꯕꯤ ꯑꯃ ꯍꯧꯔꯤꯕꯗꯣ ꯊꯦꯡꯅꯈꯤ ꯈꯣꯡꯅꯥꯡ ꯑꯗꯣ ꯐꯅ ꯌꯥꯝꯅ ꯋꯥꯡꯂꯕꯅꯤ ꯃꯗꯨꯗ ꯁꯥꯒꯩ ꯉꯥꯟꯕꯤꯅ ꯃꯆꯤꯟꯗ ꯁꯣꯜꯂꯤ ꯑꯩꯈꯣꯏ ꯃꯁꯤꯕꯨ ꯉꯍꯥꯟꯈꯩ ꯎꯗꯕ ꯖꯥꯠꯂꯅꯤ ꯃꯁꯤ ꯃꯔꯥꯒ ꯄꯨꯟꯅ ꯐꯨꯛꯇ꯭ꯔꯕꯗꯤ ꯌꯥꯔꯔꯣꯏ ꯑꯁꯨꯝꯅ ꯈꯜꯂꯒ ꯈꯣꯡꯅꯥꯡ ꯑꯗꯣ ꯐꯨꯛꯅꯅꯕ ꯃꯈꯣꯡ ꯑꯗꯣ ꯇꯧꯊꯣꯛꯂꯝꯃꯤ ꯑꯗꯨꯕꯨ ꯈꯣꯡꯅꯥꯡ ꯑꯗꯨꯒꯤ ꯃꯔꯥ ꯑꯗꯣ ꯌꯥꯝꯅ ꯂꯨꯅ ꯂꯩꯅꯨꯡꯗ ꯇꯥꯔꯝꯃꯤ ꯃꯗꯨꯗ ꯁꯥꯒꯩ ꯉꯥꯟꯕꯤꯅ ꯃꯔꯥꯁꯤꯡ ꯑꯗꯨ ꯌꯧꯅꯅꯕ ꯃꯈꯥ ꯇꯥꯅ ꯑꯗꯨꯃꯛ ꯂꯨꯅ ꯇꯧꯊꯔꯝꯃꯤ ꯑꯗꯨꯕꯨ ꯐꯨꯛꯄꯒꯤ ꯉꯝꯂꯝꯗꯦ ꯑꯗꯨꯕꯨ ꯍꯟꯕ ꯂꯩꯇꯅ ꯃꯥꯅ ꯄꯥꯏꯔꯤꯕ ꯁꯣꯔꯤ ꯑꯗꯨꯅ ꯃꯈꯥ ꯇꯥꯅ ꯑꯗꯨꯃꯛ ꯂꯨꯅ ꯇꯧꯊꯔꯝꯃꯤ ꯑꯁꯨꯝꯅ ꯑꯁꯨꯝ ꯇꯧꯊꯔꯛꯄꯗ ꯊꯥꯡ ꯃꯇꯣꯟ ꯑꯗꯨꯅ ꯀꯔꯤꯒꯨꯝꯕ ꯑꯃꯗ ꯊꯤꯟꯕꯒꯤ ꯃꯈꯣꯜ ꯇꯥꯔꯛꯈꯤ ꯃꯗꯨꯗ ꯁꯥꯒꯩ ꯉꯥꯟꯕꯤꯅ ꯊꯥꯡ ꯑꯗꯣ ꯅꯨꯡꯗ ꯊꯤꯜꯂꯕꯣꯏ ꯈꯟꯗꯨꯅ ꯈꯔ ꯑꯃꯨꯛ ꯆꯠꯊꯣꯛꯇꯨꯅ ꯃꯐꯝ ꯍꯣꯡꯉꯤ ꯑꯗꯨꯒ ꯑꯃꯨꯛ ꯊꯤꯜꯂꯤ ꯃꯇꯝ ꯑꯗꯨꯗ ꯆꯐꯨ ꯑꯃꯗ ꯊꯥꯡ ꯑꯗꯨꯅ ꯃꯅꯨꯡ ꯐꯥꯎꯅ ꯊꯤꯟꯕꯒꯤ ꯃꯈꯣꯜ ꯇꯥꯔꯛꯈꯤ ꯃꯈꯣꯜ ꯑꯗꯨ ꯇꯥꯕꯗ ꯁꯥꯒꯩ ꯉꯥꯟꯕꯤ ꯃꯈꯨꯠ ꯑꯗꯨꯅ ꯃꯐꯝ ꯑꯗꯨꯗ ꯀꯔꯤ ꯂꯩꯕꯅꯣ ꯍꯥꯏꯗꯨꯅ ꯈꯣꯠꯇꯨꯅ ꯌꯦꯡꯉꯤ ꯃꯗꯨꯗ ꯍꯧꯖꯤꯛꯇꯤ ꯎꯔꯦ ꯉꯃꯝ ꯐꯤꯅ ꯅꯤꯡꯊꯤꯅ ꯐꯖꯅ ꯌꯣꯝꯂꯕ ꯂꯩꯕꯥꯛꯅ ꯁꯥꯕ ꯃꯩ ꯏꯛꯇ꯭ꯔꯤꯕ ꯆꯐꯨ ꯑꯍꯤꯡꯕ ꯑꯃ ꯑꯣꯏꯔꯝꯂꯤ ꯃꯗꯨꯗ ꯁꯥꯒꯩ ꯉꯥꯟꯕꯤꯅ ꯆꯐꯨ ꯑꯗꯨꯗ ꯀꯨꯞꯂꯤꯕ ꯐꯤ ꯑꯗꯣ ꯍꯥꯡꯗꯣꯛꯂꯨꯕ ꯃꯇꯝꯗꯗꯤ ꯂꯥ ꯃꯔꯣꯟ 8ꯅ ꯃꯈꯨꯝ ꯀꯨꯞꯇꯨꯅ ꯄꯌꯥ ꯄꯔꯩ 8ꯅ ꯀꯤꯗꯨꯅ ꯂꯩꯔꯝꯂꯤ ꯃꯗꯨꯗ ꯁꯥꯒꯩ ꯉꯥꯟꯕꯤꯅ ꯄꯌꯥ ꯑꯗꯣ ꯂꯩꯊꯣꯛꯂꯒ ꯂꯥ ꯑꯗꯣ ꯍꯥꯡꯗꯣꯛꯂꯨꯕ ꯃꯇꯝꯗ ꯁꯥꯐꯨ ꯑꯃꯅ ꯃꯁꯥꯗ ꯈꯪꯍꯨꯝ ꯍꯨꯝꯖꯤꯜꯂꯛꯂꯝꯃꯤ ꯃꯗꯨꯗ ꯁꯥꯒꯩ ꯉꯥꯟꯕꯤꯗꯣ ꯂꯩꯃꯥꯏꯗ ꯒ꯭ꯌꯥꯟ ꯃꯥꯡꯂꯒ ꯍꯥꯏꯊꯔꯛꯂꯤ ꯁꯣꯝꯗꯅ ꯂꯩꯃꯍꯜꯅ ꯃꯆꯥꯅꯨꯄꯤ ꯑꯗꯣ
masa nomduna haudoksai ngayaki matungda sagai nganbido mikap khangthok thor'i mahanu mikap thorokpada masa ada humana punglup luplamli maduda mamana kaidoragi sabo haina hangi maduda sagai nganbina mamada setna konsinduna makhol thokna kap'i maduda leima halna masabu setna konsillaga hairi ibema isabu kaidoragi se imada hayuse isa kaidoragi asumna mamana hangbada sagai nganbina higna kaptuna mamada magi mamangda ukhiba sing ado tamki sagai nganbigi wadu tabada mama leimahaldo masagi khanbada mipai jarami numit adugi numitangdi leimahalna khojo leikham thaduna timu phataba laimu phataba tanthuk-lami adumna tawbunara karino imung ado ahing dumati karisu tawdana adumak haukhre mathanggi numitki ayukni leimahaldu aphawba amaiba khuitheki manakta wa tanaba lakrami thongalomda nupi amana changlakpado amaiba khuithekna magi laisangdagi urami leimahaldu amaiba khuitheki sumangda leptuna mamai ado amaiba khuitheki yumda onsinduna yumsipu kana leibage haiduna korami adumna leimahalna koubaduda nakanda leiriba laisangarudagi amaiba khuithekto thulaktuna aibema kana hangba leimahal khonjal adu tabada mamai ado laisilai aduga hairi mama yumsibu oja maiba khuithek hoigi yum oibirabra maduda amaiba khuithek to nokphet tawna khumlai mani bema amaiba khuithek haidibadu ai sani kari tanasi haibai bema se kakalu mangol sida kakatuna phamlamu hoi oja maiba ai oja bu hana sakhangja hautre ai khoiramjari yareda kakalu amaiba khuithek khulleikai adugi maming chatpa aphawba amaiba ama oiribani mayamgi thogai tawriba amaiba ama oibana mangolda phida dumak thaduna thamlibani asumna leimahaldu mangolda phamdun lei maruda amaiba khuithek to magi thabak tu loraduna mangolda karaktuna magi phampham oriba mangolgi phamel aduda phamtharai asumna amaiba khuithekna phamthabaga sor tapna sang hodoklaga ibema kari tara seba maduda leimahalna osamaiba aigi janupi amakhak lejeyi masi handak marakse kainoma itau tawi adubu ai karisu khalludabani adu ngarang handi mawong ama tore oja asi hairaga nahan nungdang thokiba thodo amadi ngarang nungthil thokiba mangalgi wari singado mayek sengna amata sithadana amaiba khuithekta lirami wari singadu tabata amaiba khuithek ngahaktang tuminnan lei atu tapna hairi ibema nangi sidi araiba amadi oradawri hai ai amukta yenge ko masi hairamaga amaiba khuithek ado tapna mamit uisenkhre aduga makhut ado kutum singduna kanna paisali aduga machiman mayada thangjingduna lairon khara tapna soli aduga makhut ado khubak tin thoklaga mamai mamita nan thaijai aduga sor sangna hondoklaga mikup khara mamit ado isinduna tuminna aduk phamdun lei amaiba khuithekna tawriba matau aduda manakta phamdun leiribi leimahaldo kari hairakadoriba jano khanbada masa ado khangningbana pakhatpaga amaiba khuithekta tuminna jengduna lei mikup kharagi tungda amaiba khuithekto mamit tapna pangthorai aduga leimahalda jenglaga aibema nangi yumgi akoiba sidi timu phataba ngaimu phataba kayamati phongle ne hai ha kari haibo ojamaiba kari no harisibo ojamaiba karamna aigi yumgi akoiba dama khonyan leiriba mina posem taruk libra natraga ai khoina aranba kari tarubagino oja maduda amaiba khuithekna tapna ibema masi migi posem leiwa hikap kapti natte hanadagi leiraklaba ngaktani adubu nakhoina khangdabanani masi kanagumba amana sanaramlaga loisanbiramdraba saroi ngaroi timu laimu ngaktani ni bema nakhoi ki hingkhol nungasai
ꯃꯈꯣꯏꯒꯤ ꯁꯥꯟꯅꯐꯝ ꯑꯣꯏꯗꯨꯅ ꯂꯩꯔꯝꯂꯤꯕꯅꯤ ꯑꯗꯨꯒ ꯅꯈꯣꯏꯒꯤ ꯌꯨꯝꯒꯤ ꯑꯀꯣꯏꯕꯗꯅ ꯃꯈꯣꯏꯒꯤ ꯌꯥꯔꯦꯛꯐꯝ ꯃꯊꯤ ꯐꯣꯡꯐꯝꯅꯤꯅꯦ ꯏꯕꯦꯝꯃ ꯍꯟꯗꯛ ꯃꯈꯣꯏꯁꯤꯡ ꯑꯁꯤꯅ ꯃꯊꯤ ꯐꯣꯡꯂꯛꯂꯤꯕ ꯑꯁꯤ ꯅꯈꯣꯏꯒꯤ ꯌꯨꯝꯒꯤ ꯂꯥꯏꯅꯤꯡꯊꯧ ꯁꯅꯥꯃꯍꯤ ꯑꯁꯤ ꯃꯄꯥꯟꯂꯥꯡꯗ ꯑꯁꯥꯎ ꯄꯔꯩꯅꯗꯨꯅ ꯊꯣꯛꯈ꯭ꯔꯦ ꯃꯍꯥꯛꯅ ꯊꯣꯛꯈꯤꯕꯗ ꯏꯃꯥ ꯂꯩꯃꯔꯦꯟ ꯃꯔꯥꯛꯁꯨ ꯌꯥꯎꯈ꯭ꯔꯦꯅꯦꯍꯦ ꯑꯗꯨꯒ ꯃꯔꯛꯁꯤꯗ ꯌꯥꯝꯅ ꯉꯛꯄ ꯑꯃꯅ ꯅꯍꯥꯛꯀꯤ ꯅꯆꯥꯅꯨꯄꯤ ꯑꯗꯨꯒꯤ ꯊꯋꯥꯏ ꯃꯦꯔꯦꯜ ꯑꯗꯨꯁꯨ ꯃꯄꯥꯟꯂꯥꯡꯗ ꯊꯣꯛꯇꯨꯅ ꯃꯅꯤꯡ ꯇꯝꯂꯤꯅꯦ ꯃꯔꯝ ꯑꯗꯨꯅ ꯅꯈꯣꯏꯒꯤ ꯌꯨꯝꯒꯤ ꯑꯀꯣꯏꯕꯗ ꯂꯩꯔꯤꯕ ꯐꯠꯇ꯭ꯔꯕ ꯊꯋꯥꯏꯁꯤꯡ ꯑꯗꯨꯅ ꯅꯆꯥꯅꯨꯄꯤꯒꯤ ꯊꯋꯥꯏ ꯑꯗꯨꯗ ꯃꯈꯣꯏꯒꯤ ꯀꯥꯏꯗꯣꯡꯐꯝ ꯑꯣꯏꯔꯔꯤ ꯍꯧꯖꯤꯛ ꯅꯈꯣꯏꯒꯤ ꯏꯃꯨꯡ ꯑꯁꯤ ꯑꯋꯥꯐꯝꯗ ꯇꯥꯎ ꯍꯥꯏꯕ ꯂꯩꯔꯤꯅꯦ ꯅꯈꯣꯏꯒꯤ ꯏꯃꯨꯡꯒꯤ ꯑꯣꯏꯅ ꯑꯁꯤ ꯊꯣꯡ ꯑꯁꯤ ꯍꯥꯡꯗꯨꯅ ꯂꯩꯔꯤꯅꯦ ꯏꯕꯦꯝꯃ ꯋꯥꯍꯩꯁꯤꯡ ꯑꯁꯤ ꯇꯥꯕꯗ ꯂꯩꯃꯍꯜ ꯌꯥꯝꯅ ꯃꯤꯄꯥꯏꯔꯝꯃꯤ ꯑꯃꯗꯤ ꯃꯆꯥꯅꯨꯄꯤꯒꯤ ꯊꯋꯥꯏꯅ ꯃꯄꯥꯟꯗ ꯊꯣꯛꯂꯦ ꯇꯥꯕꯗ ꯃꯃꯤꯠꯇꯒꯤ ꯃꯄꯤ ꯇꯥꯈꯤꯕ ꯈꯪꯍꯧꯗꯦ ꯃꯗꯨꯗ ꯂꯩꯃꯍꯜꯅ ꯑꯃꯥꯏꯕ ꯑꯗꯨꯗ ꯑꯣꯖꯥ ꯃꯥꯏꯕ ꯏꯆꯥꯅꯨꯄꯤꯒꯤ ꯊꯋꯥꯏꯁꯤ ꯀꯟꯕ ꯉꯝꯂꯔꯣꯏꯗ꯭ꯔꯥ ꯑꯗꯨꯒ ꯀꯅꯥꯅ ꯑꯩꯈꯣꯏꯒꯤ ꯌꯨꯝꯒꯤ ꯑꯀꯣꯏꯕꯁꯤꯗ ꯂꯥꯏ ꯁꯥꯟꯅꯔꯝꯂꯤꯕꯅꯣ ꯑꯗꯨꯒ ꯀꯔꯝꯅ ꯏꯆꯥꯅꯨꯄꯤꯒꯤ ꯊꯋꯥꯏꯅ ꯃꯄꯥꯟꯗ ꯊꯣꯛꯈ꯭ꯔꯤꯕꯅꯣ ꯑꯣꯖꯥ ꯑꯃꯥꯏꯕ ꯈꯨꯏꯊꯦꯛꯇꯨ ꯁꯣꯔ ꯆꯥꯎꯅ ꯍꯣꯟꯗꯣꯛꯂꯗꯨꯅ ꯍꯥꯏꯔꯛꯏ ꯏꯕꯦꯝꯃ ꯋꯥꯔꯤꯁꯤꯡ ꯑꯁꯤ ꯌꯥꯝꯅ ꯁꯥꯡꯈ꯭ꯔꯦ ꯍꯌꯦꯡꯗꯣ ꯑꯩꯒꯤ ꯑꯁꯤꯗ ꯑꯃꯨꯛ ꯂꯥꯛꯈꯣ ꯑꯗꯨꯒ ꯋꯥꯔꯤꯁꯤꯡꯗꯣ ꯐꯖꯅ ꯂꯤꯔꯒꯦ ꯉꯁꯤꯗꯤ ꯅꯪ ꯑꯣꯖꯥꯁꯦ ꯑꯩ ꯑꯔꯨꯕ ꯂꯥꯏ ꯈꯣꯏꯔꯨꯝꯕ ꯑꯃ ꯂꯩ ꯑꯗꯨꯅ ꯆꯠꯇꯕ ꯌꯥꯔꯣꯏꯗꯧꯔꯤ ꯑꯗꯨꯅ ꯍꯌꯦꯡꯗꯣ ꯑꯃꯨꯛꯀ ꯂꯥꯛꯈꯣꯀꯣ ꯑꯃꯥꯏꯕ ꯈꯨꯏꯊꯦꯛ ꯑꯁꯤ ꯑꯍꯟꯁꯨ ꯌꯥꯝꯅ ꯑꯣꯏꯔꯤ ꯃꯃꯥꯡꯉꯩꯗ ꯂꯩꯃꯍꯜꯒꯤ ꯃꯀꯨꯕꯣꯛꯀ ꯂꯨꯅ ꯇꯤꯟꯅꯔꯝꯕ ꯃꯔꯨꯞꯅꯤ ꯑꯍꯜ ꯃꯇꯝꯗ ꯇꯤꯟꯅꯔꯝꯕ ꯑꯣꯏꯔꯕꯁꯨ ꯑꯍꯟ ꯑꯃꯅ ꯂꯩꯈꯤꯗꯕ ꯃꯇꯨꯡꯗꯒꯤꯗꯤ ꯀꯧꯅ ꯉꯥꯡꯅꯔꯝꯕ ꯀꯌꯥ ꯑꯗꯣ ꯇꯞꯅ ꯇꯞꯅ ꯃꯔꯤ ꯑꯗꯣ ꯂꯥꯞꯊꯣꯛꯅꯈꯤ ngasi ꯂꯩꯃꯍꯜꯅ ꯋꯥꯔꯤꯁꯤꯡ ꯑꯗꯨ ꯂꯤꯔꯛꯄꯗ ꯑꯃꯗꯤ ꯉꯁꯥꯏ ꯑꯃꯥꯏꯕ ꯈꯨꯏꯊꯦꯛꯅ ꯃꯃꯤꯠ ꯎꯏꯁꯤꯟꯗꯨꯅ ꯌꯦꯡꯕ ꯃꯇꯝꯗ ꯂꯥꯛꯂꯤꯕ ꯂꯩꯃꯍꯜ ꯑꯁꯦ ꯀꯅꯥꯅꯣ ꯀꯅꯥꯒꯤ ꯏꯃꯨꯡꯒꯤ ꯃꯤꯅꯣ ꯍꯥꯏꯕꯁꯦ ꯈꯪꯈ꯭ꯔꯕꯅꯤ ꯑꯃꯥꯏꯕ ꯈꯨꯏꯊꯦꯛꯅ ꯑꯃꯨꯛ ꯃꯈꯥ ꯇꯥꯅ ꯑꯁꯨꯝꯅ ꯍꯥꯏꯔꯛꯏ ꯏꯕꯦꯝꯃ ꯍꯌꯦꯡ ꯅꯪꯅ ꯂꯥꯛꯄ ꯃꯇꯝꯗ ꯅꯈꯣꯏꯒꯤ ꯌꯨꯝꯂꯥꯏ ꯑꯣꯏꯔꯤꯕ ꯂꯥꯏꯅꯤꯡꯊꯧ ꯁꯅꯥꯃꯍꯤ ꯃꯍꯥꯛꯀꯤ ꯆꯔꯩ ꯐꯤ ꯈꯔꯗꯪ ꯄꯥꯏꯔꯛꯎ ꯃꯇꯝ ꯈꯔꯗꯤ ꯅꯆꯥꯅꯨꯄꯤ ꯑꯁꯤ ꯐꯥꯖꯤꯟꯗꯨꯅ ꯊꯝꯂꯁꯤ ꯂꯥꯏ ꯈꯥꯏꯗ꯭ꯔꯤꯉꯩ ꯃꯅꯨꯡ ꯑꯁꯤꯗ ꯀꯔꯤꯁꯨ ꯑꯌꯦꯠ ꯑꯄꯟ ꯈꯨꯗꯣꯡꯊꯤꯕ ꯂꯥꯛꯇꯅꯕ ꯑꯗꯨꯒ ꯏꯙꯧ ꯃꯉꯣꯟꯗ ꯀꯠꯆꯅꯕ ꯍꯩꯔꯥꯡ ꯂꯩꯔꯥꯡ ꯈꯔꯒ ꯄꯥꯏꯔꯛꯎꯀꯣ ꯅꯆꯥꯅꯨꯄꯤ ꯑꯗꯨꯁꯨ ꯌꯥꯔꯒꯗꯤ ꯅꯪꯅ ꯍꯌꯦꯡ ꯂꯥꯛꯄꯗ ꯑꯃꯨꯛꯇ ꯄꯣꯔꯛꯎ ꯍꯣꯏ ꯑꯣꯖꯥ ꯃꯥꯏꯕ ꯄꯨꯝꯅꯃꯛꯁꯤꯡ ꯑꯗꯨꯁꯨ ꯍꯌꯦꯡ ꯁꯣꯏꯗꯅ ꯄꯨꯖꯔꯛꯂꯒꯦ ꯏꯆꯥꯅꯨꯄꯤꯁꯨ ꯂꯥꯛꯍꯟꯖꯒꯦ ꯑꯣꯖꯥ ꯑꯗꯨꯗꯤ ꯑꯣꯖꯥ ꯃꯥꯏꯕ ꯉꯁꯤꯒꯤꯗꯤ ꯑꯩ ꯑꯃꯨꯛ ꯍꯟꯖꯈ꯭ꯔꯒꯦ ꯍꯣꯏ ꯏꯕꯦꯝꯃ ꯉꯁꯤꯗꯤ ꯌꯧꯅꯕ ꯇꯧꯔꯣ ꯉꯥꯏꯈꯣ ꯅꯪ ꯉꯥꯏꯍꯥꯛꯇ ꯂꯩꯔꯝꯃꯨꯀꯣ ꯑꯁꯤ ꯍꯥꯏꯔꯒ ꯑꯃꯥꯏꯕ ꯈꯨꯏꯊꯦꯛꯅ ꯏꯃꯨꯡꯗꯒꯤ ꯈꯨꯖꯥꯏꯗ ꯏꯁꯤꯡ ꯑꯁꯦꯡꯕ ꯈꯔ ꯍꯥꯞꯂꯒ ꯄꯨꯊꯣꯔꯛꯏ ꯑꯗꯨꯒ ꯂꯩꯃꯍꯜꯗ ꯏꯕꯦꯝꯃ ꯃꯁꯤꯒꯤ ꯏꯁꯤꯡ ꯑꯁꯤ ꯄꯨꯈꯣ ꯑꯗꯨꯒ ꯅꯪꯒꯤ ꯌꯨꯝ ꯍꯦꯛ ꯌꯧꯕꯒ ꯌꯨꯝꯒꯤ ꯃꯈꯥ ꯊꯪꯕ ꯌꯦꯅꯈꯥꯗꯒꯤ ꯍꯧꯔꯒꯅꯦ ꯌꯨꯝꯒꯤ ꯑꯀꯣꯏꯕꯗꯣ ꯑꯁꯤ ꯀꯣꯏꯅ ꯏꯁꯤꯡ ꯑꯁꯤ ꯆꯥꯏꯗꯨꯅꯅꯦ ꯂꯥꯛꯂꯒ ꯅꯪꯅ ꯏꯁꯤꯡ ꯆꯥꯏꯕ ꯍꯧꯈꯤꯕ ꯃꯈꯥ ꯊꯪꯕ ꯆꯨꯊꯦꯛ ꯑꯗꯨ ꯐꯥꯎꯕ ꯆꯥꯏꯒꯗꯕꯅꯤꯀꯣ ꯉꯥꯏꯈꯣ ꯑꯗꯨꯒ ꯂꯣꯏꯁꯤꯟꯕ ꯃꯇꯝꯗꯁꯨ ꯅꯃꯥꯏ ꯑꯗꯨ ꯃꯈꯥ ꯄꯥꯎꯅ ꯑꯣꯟꯒꯗꯕꯅꯤ ꯑꯁꯤ ꯍꯥꯏꯗꯨꯅ ꯑꯃꯥꯏꯕ ꯈꯨꯏꯊꯦꯛꯅ ꯏꯁꯤꯡ ꯑꯗꯣ ꯆꯥꯏꯊꯣꯛꯄꯒꯤ ꯃꯑꯣꯡ ꯇꯥꯛꯂꯝꯃꯤ ꯃꯗꯨꯗ ꯂꯩꯃꯍꯜꯅ ꯑꯗꯨꯗꯤ ꯑꯣꯖꯥ ꯃꯥꯏꯕ ꯑꯩ ꯑꯃꯨꯛ ꯍꯟꯅꯅꯕ ꯇꯧꯖꯔꯒꯦ ꯑꯁꯤ ꯍꯥꯏꯗꯨꯅ ꯂꯩꯃꯍꯜꯗꯨ ꯐꯝꯂꯝꯕꯗꯒꯤ ꯍꯧꯒꯠꯂꯛꯏ ꯑꯃꯥꯏꯕ ꯈꯨꯏꯊꯦꯛꯁꯨ ꯍꯣꯏ ꯍꯥꯏꯗꯨꯅ ꯂꯩꯍꯧꯔꯤ ꯑꯁꯨꯝꯅ ꯋꯥꯔꯤ ꯁꯥꯟꯅꯔꯕ ꯃꯇꯨꯡ ꯂꯩꯃꯍꯜꯁꯨ ꯃꯌꯨꯝꯂꯣꯝꯗ ꯍꯟꯈ꯭ꯔꯦ ꯑꯃꯥꯏꯕ ꯈꯨꯏꯊꯦꯛꯁꯨ ꯃꯥꯡꯒꯣꯜꯗ ꯂꯦꯞꯂꯒ ꯂꯩꯍꯧꯔꯤ ꯁꯣꯝꯗ ꯂꯩꯃꯍꯜꯁꯨ ꯃꯆꯥꯅꯨꯄꯤꯗꯨ ꯀꯔꯤ ꯇꯧꯔꯝꯒꯗꯕꯅꯣ ꯈꯟꯕꯗ ꯌꯨꯝ ꯇꯝꯅ ꯄꯔꯞ ꯂꯥꯛꯂꯤ ꯁꯣꯝꯗꯅ ꯉꯔꯥꯡ ꯂꯩꯈꯤꯗ꯭ꯔꯕ ꯑꯍꯜ ꯑꯗꯨꯒꯤ ꯌꯨꯝꯗꯅ ꯉꯔꯥꯡ ꯃꯪꯗ ꯊꯣꯛꯈꯤꯕ ꯊꯧꯗꯣꯛ ꯑꯗꯨꯒꯤ ꯃꯔꯝꯗ ꯋꯥꯔꯤ ꯁꯥꯟꯅꯗꯨꯅ ꯃꯈꯣꯏ ꯑꯍꯜ ꯈꯔ ꯄꯨꯜꯂꯤ ꯂꯩꯔꯛꯀꯤ ꯂꯩꯀꯥꯏ ꯑꯗꯨꯗ ꯂꯩꯕ ꯃꯧ ꯅꯍꯥ ꯑꯍꯨꯝꯁꯨ ꯑꯁꯤꯕ ꯍꯪꯕ ꯂꯥꯛꯂꯝꯃꯤ ꯃꯗꯨꯗ ꯃꯧ ꯅꯍꯥ ꯑꯃꯅ ꯏꯆꯦ ꯉꯔꯥꯡꯒꯤ ꯄꯣꯠꯂꯣꯏꯕ ꯑꯗꯨꯗꯤ ꯃꯑꯣꯡ ꯑꯃꯅꯤ ꯍꯥꯏꯔꯤꯅꯦ ꯑꯗꯨꯗ ꯑꯃꯅ ꯑꯃꯨꯛ ꯍꯣꯏꯅꯦ ꯏꯅꯥꯎ ꯑꯩꯁꯨ ꯑꯗꯨꯝꯅ ꯇꯥꯏꯅꯦ ꯑꯩꯈꯣꯏ ꯅꯨꯄꯥꯁꯨ ꯉꯔꯥꯡ
ꯄꯣꯠꯂꯣꯏꯕꯗꯣ ꯌꯥꯎꯕ ꯆꯠꯂꯨꯌꯦ ꯉꯁꯤ ꯐꯥꯎꯕ ꯋꯥꯔꯤ ꯁꯥꯟꯅꯕ ꯌꯥꯍꯧꯗ꯭ꯔꯤ ꯀꯩꯅꯣꯝꯃ ꯇꯧꯔ ꯂꯩꯍꯧꯔꯤꯌꯦ ꯑꯁꯨꯝꯅ ꯉꯥꯡꯅ ꯃꯈꯣꯏ ꯃꯧ ꯅꯍꯥ ꯑꯍꯨꯝꯗꯣ ꯉꯔꯥꯡ ꯂꯩꯈꯤꯗ꯭ꯔꯕ ꯑꯗꯨꯒꯤ ꯌꯨꯝꯒꯤ ꯊꯣꯡꯒꯥꯜꯗ ꯆꯪꯂꯛꯏ ꯑꯗꯨꯒ ꯂꯩꯔꯝꯂꯤꯕ ꯃꯌꯥꯝ ꯑꯗꯨꯒ ꯋꯥꯔꯤ ꯋꯥꯇꯥꯏ ꯀꯌꯥ ꯁꯥꯟꯅꯔꯤ ꯑꯁꯨꯝꯅ ꯉꯔꯥꯡꯒꯤ ꯊꯧꯗꯣꯛ ꯑꯗꯣ ꯂꯩꯀꯥꯏ ꯑꯗꯨꯒꯤ ꯃꯤꯁꯤꯡꯅ ꯈꯪꯅꯗꯕ ꯀꯅꯥꯁꯨ ꯌꯥꯎꯈꯤꯗ꯭ꯔꯦ ꯑꯗꯨꯒ ꯃꯪ ꯃꯅꯥꯛꯀꯤ ꯑꯁꯣꯡꯕ ꯃꯣꯡꯁꯣꯡ ꯑꯃꯗ ꯁꯥꯒꯩ ꯉꯥꯟꯕꯤꯅ ꯂꯦꯞꯇꯨꯅ ꯂꯩꯔꯝꯕ ꯑꯗꯨꯁꯨ ꯂꯤꯝꯐꯨ ꯉꯥꯡꯅꯔꯛꯂꯤ ꯁꯣꯝꯗꯅ ꯂꯩꯃꯍꯜꯗꯨ ꯃꯆꯥꯅꯨꯄꯤꯗꯨ ꯀꯔꯤ ꯇꯧꯔꯝꯒꯗꯕꯅꯣ ꯈꯟꯗꯨꯅ ꯄꯥꯈꯠꯅ ꯂꯥꯛꯂꯤ ꯃꯤꯠꯂꯨꯗꯁꯨ ꯄꯤꯔꯥꯡ ꯂꯦꯞꯇ꯭ꯔꯤ ꯑꯁꯣꯝꯗꯅ ꯁꯥꯒꯩ ꯉꯥꯟꯕꯤꯗꯨ ꯀꯝꯗꯧꯔꯤ ꯃꯁꯥ ꯑꯗꯣ ꯅꯤꯡꯖꯤꯡ ꯃꯥꯡꯖꯤꯡ ꯇꯧꯔꯛꯈꯤ ꯑꯗꯨꯒ ꯀꯅꯥꯒꯨꯝꯕ ꯑꯃꯅ ꯏꯟꯁꯤꯟꯕꯒꯨꯝ ꯆꯥꯛꯈꯨꯝꯗ ꯄ꯭ꯔꯞ ꯆꯪꯁꯤꯟꯈꯤꯗꯨꯅ ꯁꯣꯔꯤ ꯑꯗꯣ ꯄꯥꯏꯔꯒ ꯃꯃꯥꯡꯒꯤ ꯍꯤꯡꯈꯣꯜ ꯑꯗꯨ ꯇꯝꯅ ꯂꯥꯛꯂꯤ ꯑꯗꯨꯒ ꯃꯥꯒꯤ ꯃꯃꯪꯗ ꯇꯧꯈꯤꯕ ꯑꯗꯨꯒꯨꯝ ꯍꯤꯡꯈꯣꯜ ꯑꯗꯨꯗ ꯊꯥꯔꯤꯕ ꯃꯔꯣꯏꯁꯤꯡ ꯑꯗꯣ ꯃꯈꯣꯡ ꯁꯣꯝꯕ ꯍꯧꯔꯛꯂꯤ ꯑꯁꯨꯝꯅ ꯃꯈꯣꯡ ꯁꯣꯝꯕꯗ ꯃꯪꯗ ꯊꯣꯛꯈꯤꯕ ꯑꯗꯨꯒ ꯆꯞ ꯃꯥꯟꯅꯅ ꯃꯥꯅ ꯄꯥꯏꯔꯤꯕ ꯁꯣꯔꯤ ꯑꯗꯨꯅ ꯀꯔꯤꯒꯨꯝꯕ ꯑꯃꯗ ꯊꯤꯟꯈꯤ ꯃꯗꯨꯗ ꯁꯥꯒꯩ ꯉꯥꯟꯕꯤꯗꯣ ꯑꯈꯥꯕ ꯃꯤꯅꯣꯛ ꯑꯃꯒ ꯂꯣꯏꯅꯅ ꯃꯈꯨꯠ ꯑꯗꯨꯅ ꯂꯩꯕꯥꯛ ꯑꯗꯣ ꯈꯣꯔꯣ ꯈꯣꯒꯥꯏꯔꯝꯃꯤ ꯃꯗꯨꯗ ꯂꯥꯔꯣꯟ ꯇꯔꯦꯠꯅ ꯌꯣꯝꯂꯕ ꯆꯐꯨ ꯑꯍꯤꯡꯕ ꯑꯗꯣ ꯂꯩꯔꯝꯂꯤ ꯆꯐꯨ ꯑꯗꯨ ꯃꯍꯥꯛꯅ ꯇꯥꯞ ꯂꯥꯎꯅ ꯄꯥꯏꯈꯠꯂꯤ ꯆꯐꯨ ꯑꯗꯨꯒꯤ ꯅꯥꯀꯟ ꯑꯃꯗꯤ ꯃꯆꯤꯟ ꯇꯨꯝꯕ ꯁꯣꯔꯤ ꯑꯗꯨꯅ ꯊꯤꯟꯒꯥꯏꯕꯗꯒꯤ ꯃꯆꯦꯠ ꯑꯃ ꯍꯣꯔꯦ ꯍꯣꯔꯕ ꯆꯐꯨ ꯑꯗꯣ ꯄꯥꯏꯗꯨꯅ ꯃꯈꯣꯏꯒꯤ ꯌꯨꯝꯒꯤ ꯃꯈꯥ ꯊꯪꯕꯗ ꯍꯧꯔꯤꯕ ꯈꯣꯡꯅꯥꯡ ꯄꯥꯝꯕꯤ ꯑꯗꯨꯒꯤ ꯃꯈꯣꯡꯗ ꯂꯥꯛꯂꯝꯃꯤ ꯑꯗꯨꯒ ꯆꯐꯨ ꯑꯗꯣ ꯄꯥꯏꯗꯨꯅ ꯈꯣꯡꯅꯥꯡ ꯑꯗꯨꯒꯤ ꯃꯊꯛꯂꯣꯝꯗ ꯌꯦꯟꯈꯠꯂꯛꯏ ꯃꯁꯤꯒꯤ ꯃꯇꯨꯡ ꯂꯩꯃꯍꯜꯁꯨ ꯃꯌꯨꯝ ꯌꯧꯗꯨꯅ ꯏꯃꯨꯡꯗ ꯆꯪꯉꯛꯏ ꯃꯗꯨꯗ ꯂꯩꯔꯝꯂꯤꯕ ꯐꯤꯕꯝ ꯑꯗꯨ ꯎꯕꯗ ꯃꯍꯥꯛ ꯄꯨꯡꯉꯛ-ꯉꯛꯈ꯭ꯔꯦ ꯑꯗꯨꯒ ꯃꯁꯥ ꯑꯗꯣ ꯀꯤꯕꯁꯨ ꯐꯥꯎꯔꯤ ꯌꯨꯝꯒꯤ ꯂꯝꯌꯥꯏ ꯑꯗꯨꯗ ꯃꯆꯥꯅꯨꯄꯤ ꯁꯥꯒꯩ ꯉꯥꯟꯕꯤꯗꯣ ꯃꯁꯝ ꯃꯅꯥ ꯏꯐꯥ ꯐꯥꯗꯨꯅ ꯇꯥꯗꯨꯅ ꯂꯩꯔꯤꯕꯗꯣ ꯎꯕꯗ ꯂꯩꯃꯍꯜ ꯑꯀꯤꯕ ꯄꯥꯈꯠꯄꯅ ꯄꯤꯛ ꯊꯟꯈ꯭ꯔꯦ ꯃꯔꯛ ꯑꯁꯤꯗ ꯌꯥꯝꯅ ꯉꯛꯂꯤꯕ ꯑꯃꯅ ꯃꯈꯣꯏꯒꯤ ꯌꯨꯝꯒꯤ ꯃꯈꯥ ꯊꯪꯕꯗ ꯍꯧꯔꯤꯕ ꯈꯣꯡꯅꯥꯡ ꯄꯥꯝꯕꯤ ꯑꯗꯨꯒꯤ ꯃꯊꯛ ꯊꯪꯕ ꯎꯁꯥ ꯑꯗꯣ ꯂꯝꯌꯥꯏ ꯑꯗꯨꯗ ꯃꯅꯥ ꯃꯁꯥ ꯐꯟꯗꯨꯅ ꯇꯥꯗꯨꯅ ꯂꯩꯔꯝꯕ ꯑꯁꯤꯅꯤ ꯂꯩꯃꯍꯜ ꯊꯣꯛꯂꯤꯕ ꯊꯧꯗꯣꯛ ꯑꯗꯣ ꯃꯪꯂ ꯇꯥꯏꯕꯪꯂ ꯍꯥꯏꯕꯗꯣ ꯃꯁꯥ ꯃꯊꯟꯇ ꯐꯥꯎꯕ ꯈꯪꯖꯔꯛꯇ꯭ꯔꯤ ꯑꯁꯨꯝꯅ ꯉꯥꯏꯍꯥꯛ ꯃꯪꯗꯨꯅ ꯂꯩꯔꯤꯉꯩ ꯀꯗꯣꯝꯗꯒꯤꯅꯣ ꯈꯪꯗꯅ ꯁꯛꯎꯗꯕ ꯈꯣꯟꯖꯦꯜ ꯑꯃꯅ ꯂꯩꯃꯍꯜꯕꯨ ꯀꯧꯔꯛꯏ ꯃꯗꯨꯗ ꯂꯩꯃꯍꯜ ꯈꯪꯄ꯭ꯔꯦꯛ ꯈꯪꯉꯤ ꯑꯁꯨꯝꯅ ꯇꯧꯅꯔꯤꯉꯩ ꯁꯥꯒꯩ ꯉꯥꯟꯕꯤꯗꯣ ꯃꯥꯒꯤ ꯀꯥꯗꯒꯤ ꯊꯣꯔꯛꯇꯨꯅ ꯃꯃꯥ ꯂꯩꯃꯍꯜꯕꯨ ꯀꯧꯔꯛꯂꯝꯃꯤ ꯃꯃꯥ ꯃꯆꯥ ꯑꯅꯤꯗꯣ ꯃꯤꯀꯨꯞ ꯈꯔꯗꯤ ꯋꯥ ꯀꯔꯤꯁꯨ ꯉꯥꯡꯅꯗꯅ ꯇꯨꯃꯤꯟ ꯌꯦꯡꯅꯗꯨꯅ ꯂꯩ ꯑꯁꯨꯝꯅ ꯉꯥꯏꯍꯥꯛ ꯂꯩꯔꯝꯕꯗꯒꯤ ꯂꯩꯃꯍꯜꯗꯣ ꯂꯩꯃꯥꯏꯗ ꯒ꯭ꯌꯥꯟ ꯃꯥꯡꯂꯒ ꯍꯥꯏꯊꯈ꯭ꯔꯦ ꯃꯗꯨꯗ ꯁꯥꯒꯩ ꯉꯥꯟꯕꯤꯗꯣ ꯌꯥꯝꯅ ꯄꯥꯈꯠꯅ ꯃꯃꯥꯒꯤ ꯃꯅꯥꯛꯇ ꯆꯦꯟꯁꯤꯜꯂꯤ ꯑꯗꯨꯒ ꯂꯩꯃꯥꯏꯗ ꯇꯥꯗꯨꯅ ꯂꯩꯔꯤꯕ ꯃꯃꯥꯕꯨ ꯀꯣꯟꯈꯠꯂꯤ ꯑꯗꯨꯒ ꯃꯃꯥꯕꯨ ꯃꯁꯥ ꯅꯣꯝꯗꯨꯅ ꯏꯃꯥ ꯁꯤ ꯀꯩꯗꯧꯔꯒꯦ ꯍꯧꯒꯠꯂꯣ ꯑꯁꯨꯝꯅ ꯉꯥꯏꯍꯥꯛ ꯀꯧꯔꯝꯂꯒ ꯁꯥꯒꯩ ꯉꯥꯟꯕꯤ ꯍꯦꯛꯅ ꯀꯞꯂꯛꯂꯤ ꯉꯥꯏꯍꯥꯛ ꯀꯞꯂꯕ ꯃꯇꯨꯡꯗ ꯁꯥꯒꯩ ꯉꯥꯟꯕꯤ ꯋꯥꯈꯜ ꯑꯃ ꯂꯥꯛꯇꯨꯅ ꯆꯥꯛꯁꯪꯗ ꯄꯔꯞ ꯆꯦꯟꯁꯤꯟꯈꯤ ꯑꯗꯨꯒ ꯏꯁꯤꯡ ꯈꯔ ꯄꯨꯊꯣꯔꯛꯂꯒ ꯃꯃꯥꯕꯨ ꯏꯁꯤꯡ ꯊꯥꯗꯨꯅ ꯒ꯭ꯌꯥꯟ ꯂꯥꯛꯅꯕ ꯍꯣꯠꯅꯔꯤ ꯏꯁꯤꯡ ꯊꯥꯔꯕ ꯐꯥꯎꯕ ꯂꯩꯃꯍꯜꯗꯣ ꯋꯥꯈꯜ ꯂꯥꯛꯈꯤꯗ꯭ꯔꯦ ꯃꯁꯤꯗ ꯂꯩꯃꯍꯜꯗꯨ ꯎꯆꯤꯟ ꯅꯥꯆꯤꯟꯅ ꯉꯥꯏꯍꯥꯛꯀꯤ ꯃꯅꯨꯡꯗ ꯋꯥꯈꯜꯗꯤ ꯈꯔ ꯂꯥꯛꯂꯤ ꯑꯗꯨꯕꯨ ꯃꯍꯥꯛꯅ ꯋꯥꯈꯜ ꯂꯥꯛꯄꯗꯗꯤ ꯃꯔꯣꯟ ꯃꯔꯤ ꯈꯪꯗꯅ ꯃꯨꯔꯨꯝ ꯁꯣꯜꯂꯤ ꯃꯗꯨꯗ ꯁꯥꯒꯩ ꯉꯥꯟꯕꯤꯗꯣ ꯇꯧꯐꯝ ꯈꯪꯗꯅ ꯀꯞꯆꯔꯤ ꯃꯁꯤꯗꯒꯤ ꯁꯥꯒꯩ ꯉꯥꯟꯕꯤꯅ ꯊꯦꯝ ꯅꯧꯗꯨꯅ ꯃꯃꯥꯕꯨ ꯁꯧꯗꯨꯅ ꯃꯃꯥꯒꯤ ꯀꯥꯗ ꯄꯨꯁꯤꯜꯂꯛꯂꯤ ꯑꯗꯨꯒ ꯐꯃꯨꯡꯗ ꯍꯤꯞꯊꯍꯜꯂꯤ ꯃꯇꯝ ꯑꯗꯨꯗ ꯃꯃꯥ ꯂꯩꯃꯍꯜꯗꯤ ꯃꯃꯤꯠ ꯆꯦꯖꯦꯠ ꯎꯏꯁꯤꯟꯗꯨꯅ ꯃꯨꯔꯨꯝ ꯁꯣꯜꯂꯤ ꯃꯗꯨꯗ ꯁꯥꯒꯩ ꯉꯥꯟꯕꯤꯗꯣ ꯇꯧꯐꯝ ꯈꯪꯗꯅ ꯀꯞꯇꯨꯅ ꯑꯁꯨꯝ ꯐꯝꯂꯤ ꯃꯇꯝꯗꯣ ꯑꯁꯨꯝ ꯍꯧꯖꯤꯟꯈꯤꯕꯅ ꯅꯨꯃꯤꯗꯥꯡꯒꯤ ꯃꯇꯝ ꯑꯣꯏꯔꯛꯂꯤ ꯃꯇꯝ ꯑꯗꯨ ꯐꯥꯎꯕ ꯂꯩꯃꯍꯜꯗꯣ ꯋꯥꯈꯜ ꯂꯥꯛꯇ꯭ꯔꯤ ꯃꯗꯨꯗ ꯁꯥꯒꯩ ꯉꯥꯟꯕꯤꯅ ꯃꯃꯥꯅ ꯆꯥꯅꯅꯕ ꯆꯥꯛ ꯈꯔ ꯊꯣꯡꯕꯅ ꯐꯒꯗ꯭ꯔꯥ ꯈꯟꯗꯨꯅ ꯆꯥꯛꯈꯨꯝ ꯆꯪꯗꯨꯅ ꯆꯥꯛ ꯊꯣꯡꯅꯕ ꯁꯦꯝ ꯁꯥꯔꯤ ꯇꯁꯦꯡꯅ ꯃꯍꯥꯛ ꯇꯧꯐꯝ ꯈꯪꯗ꯭ꯔꯕꯅꯤ ꯑꯁꯨꯝꯅ ꯃꯍꯥꯛꯅ ꯆꯥꯛ ꯊꯣꯡꯅꯕ ꯁꯦꯝ ꯁꯥꯔꯤꯉꯩ ꯃꯈꯣꯏꯒꯤ ꯌꯨꯝꯒꯤ ꯃꯅꯤꯡꯊꯣꯡ ꯑꯗꯨꯗ ꯀꯅꯥꯒꯨꯝꯕ ꯑꯃꯅ ꯁꯥꯒꯩ ꯉꯥꯟꯕꯤ ꯑꯁꯨꯝꯅ ꯅꯥꯁꯣꯟꯅꯅ ꯀꯧꯔꯛꯏ ꯈꯣꯟꯖꯦꯜ ꯑꯗꯨ ꯇꯥꯕꯗ ꯁꯥꯒꯩ ꯉꯥꯟꯕꯤ ꯃꯈꯨꯠꯇ ꯄꯥꯏꯔꯝꯕ ꯆꯦꯒꯞ ꯑꯗꯣ ꯂꯩꯃꯥꯏꯗ ꯈꯪꯊꯥ ꯊꯥꯗꯩ ꯑꯗꯨꯒ ꯀꯤꯅ
Kanano aduda ai kauribadubo haina hangi maruda maning lomdagi khonjal amana aini aibu khangdrabro karokliba khonjal adu tabada sagai nganbido tu sungkhiba khanghauti sagai nganbi wa amata ngakidrei asomna wa ngangdana leiringai phamungda yataduna leiriba mama leimahalgi khonjalda kori imagi bema thongse amukta hangulao ima se ngasaidagi mapanda leklibani karigino nangna tumina leiribadubo se thongse amukta hangune khonjal adu tabada sagai nganbido mama orobai khanduna phamlambadagi phuk haugallaktuna maning thong ado hangdokke haina hek paibaga hangkhinu haibagi sahum ama masada phauki adubu sagai nganbiti angang oibana sahum ado mahakti khangjaramti maram masina mahakna thong ado hanglaga mapanda sat jengthuknubadadi karomdagino khangdana masada asaba nuch amana sapu kanna humjillakhi maduda sagai nganbito saksang aduda longna haitharaklaga tuki aduga mahak gyan adumak mangkhre maning thong adusu hangdoklaga adum leiri ingna lili siliba malangbagi sahum aduga konana amuba maikhu mapayama hangduna leiriba maning thong aduda paisillai nungchitki ipomna poraktuna paisillakliba amuba maikhu ado sakhumgi sagai mapa aduda leisinduna leikhre aduga hangduna leiriba maning thong adudagi amamba maraktagi mamit irau lauba phibam tadraba mafi maron setraba I sendraba angang ama imung adugi sakhum adu tamna phan chongsalai haujikti angang ado saksang mayada hangoina phambagi mawongda makhut masa aniduna laimaida namlaga masa adu haiphet paktharaga saksang adugi akoiba aduda mamit arauba ani aduna koilei leiduna yengduna lei asumna ngehak jenglamlaga saksang adugi saijin mapa tamna phan chongkhatkhre aduga saijin aduda naptuna leikhre ngehak leirobagi tungda sagai nganbi tapna wakhal tarakte adubu mahak maning thong ado lonsil lamdana phamungda adumak masa ado fere haiduna sangki adumna sagai nganbina sangkhiba ado saijinda naptuna leiriba angang aduna munni jengduna lei somda sagai nganbisu ngauri phabungda kakhatuna adumak tumkhre matamdu haukhre ahing tanglo leina thinglaklei matam masida ngasai saksangi sagaida laisinduna leikhiba amuba ado saphoglakle amuba ado maikhu wai manilloi imung adugi kasing ado sinma thungna koipai pairi aduga maning thonglomda amuk paithораktuna yum adugi akoibada koipai pairi aduga yungthap lomda paikhattuna yungthak aduda phibam sadraba amuba mi tangkhai kaisa tangkhai oiba mi ama onthoraktuna yungthak aduda tongduna lei asumna numit aduma haukhre mathangi numitni mama machani tu numitna waton jawraklaba matam asi phawba haugatkide masigi matung sagai nganbidu mikap thoraklei aduga afing aphai oina phuk haugalai aduga phamungdagi kumlai aduga masinda soli aikhoi mase numina waton joro basipauba hangdopirakteba mase khanduna mahak mapanda haiphet thokuraga maning lomda parap tholai maduda mahakna ngarang chak thongbol loisillamdaba maning thong hanglaga leiramba ado madi mamana oirobai khanki tasengna mahakti ngarang mahakna tawkhiba singado ningsingkhidrei madoge matung mahak maning thongda thoktuna mamai mamit taba loiraga imungda amuk changlai aduga mamagi kada haiphetani yengluba matam aduda mamana phamungda yataduna leiba ado urami maruda sagai nganbidu mamagi manakta prap changai maruda mamana haujik phawba tumduna leiramba adu ubada mahak pungak ngai masidagi mahakna ngarang nungdang thokhiba singado mathang ningsinglaklei asomna ningsinglubada masa matomta akiba phawri masidagi sagai nganbido mamang thonglomda chenthoraklei aduga makoigi yumga khara nangana leiba yum amadagi mi kauba senkhre makoigi di singyaga oibaga yum amaga yamna lapnai asomna sagai nganbina sat khringaida
ꯃꯈꯣꯏꯒꯤ ꯌꯨꯝꯒꯤ ꯌꯥꯡꯂꯦꯟ ꯑꯗꯨꯗꯒꯤ ꯃꯨꯁꯤꯟ ꯃꯨꯕ ꯊꯋꯥꯏ ꯑꯃ ꯂꯩꯃꯥꯏꯗ ꯐꯟ ꯂꯥꯎꯅ ꯆꯣꯡꯊꯔꯛꯏ ꯑꯗꯨꯒ ꯌꯦꯇꯥꯗꯨꯅ ꯂꯩꯔꯤꯕ ꯂꯩꯃꯍꯟꯒꯤ ꯃꯁꯥ ꯑꯗꯨꯗ ꯆꯣꯡꯁꯤꯟꯈ꯭ꯔꯦ ꯑꯁꯨꯝꯅ ꯍꯦꯛ ꯆꯣꯡꯁꯤꯟꯈꯤꯕꯒ ꯂꯩꯃꯍꯟ ꯃꯃꯤꯠ ꯑꯅꯤꯗꯨ ꯏꯃꯨꯛ ꯉꯥꯡꯅ ꯈꯪꯄꯪ ꯄꯪꯏ ꯑꯁꯣꯝꯗꯅ ꯁꯥꯒꯩ ꯉꯥꯟꯕꯤꯗꯨ ꯌꯨꯝ ꯑꯃꯗ ꯆꯪꯁꯤꯜꯂꯝꯃꯤ ꯑꯗꯨꯒ ꯌꯨꯝ ꯑꯗꯨꯗ ꯀꯅꯥ ꯀꯅꯥ ꯂꯩꯕꯒꯦ ꯍꯥꯏꯗꯨꯅ ꯀꯧꯔꯝꯃꯤ ꯑꯗꯨꯝꯅ ꯀꯧꯕꯗ ꯌꯨꯝ ꯑꯗꯨꯗꯒꯤ ꯑꯍꯜ ꯑꯃ ꯊꯣꯔꯛꯂꯝꯃꯤ ꯑꯗꯨꯒ ꯏꯕꯦꯝꯃ ꯀꯔꯤ ꯂꯩꯔꯒꯦ ꯅꯨꯡꯊꯤꯟꯒꯤ ꯃꯇꯝꯁꯤꯗ ꯏꯄꯥ ꯄꯥꯈꯠꯅ ꯂꯥꯛꯏꯕꯁꯤꯕꯣ ꯅꯠꯇꯦ ꯏꯃꯥꯅ ꯅꯪꯕꯨ ꯐꯨꯔꯕ꯭ꯔꯣ ꯑꯁꯨꯝꯅ ꯍꯪꯕꯗ ꯁꯥꯒꯩ ꯉꯥꯟꯕꯤ ꯋꯥꯗꯤ ꯉꯥꯡꯗ ꯃꯄꯤ ꯏꯔꯥ ꯆꯦꯟꯗꯨꯅ ꯐꯨꯗꯤ ꯍꯥꯏꯕꯒꯤ ꯃꯑꯣꯡꯗ ꯃꯉꯛ ꯍꯥꯏꯔꯝꯃꯤ ꯃꯗꯨꯗ ꯑꯍꯟ ꯑꯗꯨꯅ ꯍꯥꯏꯌꯨꯅꯦ ꯀꯔꯤ ꯇꯧꯔꯕꯒꯦ ꯁꯦ ꯅꯄꯟꯗ ꯍꯥꯏꯌꯨꯅꯦ ꯑꯁꯨꯝꯅ ꯑꯍꯟ ꯑꯗꯨꯅ ꯍꯪꯕꯗ ꯁꯥꯒꯩ ꯉꯥꯟꯕꯤ ꯍꯤꯛꯅ ꯀꯞꯂꯒ ꯏꯄꯟ ꯉꯔꯥꯡꯗꯒꯤ ꯏꯃꯥꯗꯣ ꯋꯥꯈꯜ ꯇꯥꯈꯤꯗ꯭ꯔꯦ ꯑꯁꯤ ꯍꯥꯏꯔꯒ ꯊꯣꯛꯈꯤꯕ ꯊꯧꯗꯣꯛ ꯄꯨꯝꯅꯃꯛ ꯑꯍꯟ ꯑꯗꯨꯗ ꯂꯤꯔꯝꯃꯤ ꯋꯥꯔꯤꯗꯨ ꯇꯥꯕꯗ ꯑꯍꯟ ꯑꯗꯣ ꯂꯋꯥꯏ ꯂꯨꯇꯣꯟ ꯁꯥꯠꯈ꯭ꯔꯤ ꯃꯁꯤꯗꯒꯤ ꯑꯍꯟ ꯑꯗꯨꯅ ꯁꯥꯒꯩ ꯉꯥꯟꯕꯤꯗ ꯋꯟꯁꯤꯜꯂꯒ ꯏꯕꯦꯝꯃ ꯆꯠꯅꯕ ꯇꯧꯁꯤ ꯂꯥ ꯃꯁꯤ ꯍꯥꯏꯗꯨꯅ ꯑꯍꯟ ꯑꯗꯨꯒ ꯁꯥꯒꯩ ꯉꯥꯟꯕꯤꯒ ꯃꯈꯣꯏ ꯑꯅꯤ ꯁꯥꯒꯩ ꯉꯥꯟꯕꯤꯒꯤ ꯌꯨꯝꯗ ꯂꯥꯛꯈꯤ ꯑꯁꯣꯝꯗꯅ ꯀꯝꯗꯧꯔꯤ ꯂꯩꯃꯍꯜꯗꯨ ꯌꯨꯝꯒꯤ ꯃꯅꯤꯡꯂꯣꯝꯗ ꯊꯣꯔꯛꯂꯤ ꯑꯗꯨꯒ ꯃꯈꯥ ꯊꯪꯕ ꯌꯨꯝꯒꯤ ꯌꯦꯅꯈꯥ ꯑꯗꯣꯝꯗ ꯂꯥꯛꯂꯤ ꯑꯗꯨꯒ ꯂꯐꯨ ꯃꯈꯣꯡ ꯑꯗꯨꯒ ꯈꯣꯡꯅꯥꯡ ꯃꯈꯣꯡ ꯑꯗꯨꯒꯒꯤ ꯃꯔꯛꯇ ꯂꯩꯃꯍꯜꯗꯣ ꯖꯒꯣꯏ ꯈꯨꯊꯦꯛ ꯇꯝꯂꯛꯏ ꯃꯇꯧ ꯑꯁꯨꯝꯅ ꯂꯩꯔꯤꯉꯩꯗ ꯃꯈꯣꯏꯒꯤ ꯈꯨꯜ ꯑꯗꯨꯗꯒꯤ ꯐꯠꯇ꯭ꯔꯕꯤ ꯃꯤꯋꯥ ꯉꯥꯡꯅꯕꯤ ꯇꯝꯂꯩꯃ ꯀꯧꯕꯤ ꯅꯨꯄꯤ ꯑꯗꯨꯅ ꯍꯦꯛ ꯎꯈ꯭ꯔꯦ ꯃꯗꯨꯗ ꯇꯝꯂꯩꯃꯅ ꯂꯩꯃꯒꯤ ꯃꯇꯧ ꯑꯗꯨ ꯎꯕꯗ ꯉꯥꯏꯍꯥꯛ ꯌꯦꯡꯗꯨꯅ ꯂꯩ ꯑꯗꯨꯒ ꯃꯌꯨꯝ ꯇꯝꯅ ꯄꯔꯞ ꯆꯠꯈ꯭ꯔꯦ ꯂꯩꯃꯍꯜꯁꯨ ꯖꯒꯣꯏ ꯈꯨꯊꯦꯛ ꯉꯥꯏꯍꯥꯛ ꯇꯝꯂꯝꯂꯒ ꯃꯅꯤꯡꯊꯣꯡ ꯑꯗꯣꯝꯗ ꯑꯗꯨꯃꯛ ꯆꯪꯈ꯭ꯔꯦ ꯇꯥꯟꯖꯥ ꯑꯗꯨꯗ ꯁꯥꯒꯩ ꯉꯥꯟꯕꯤꯒ ꯑꯍꯟ ꯑꯗꯨꯒ ꯄꯨꯟꯅ ꯃꯈꯣꯏꯒꯤ ꯊꯣꯡꯒꯥꯜ ꯑꯗꯣꯝꯗ ꯄꯔꯞ ꯆꯪꯏ ꯑꯗꯨꯝꯅ ꯃꯈꯣꯏꯅ ꯌꯨꯝ ꯌꯧꯔꯛꯄꯗꯗꯤ ꯂꯩꯃꯍꯜꯗꯣ ꯐꯃꯨꯡꯗ ꯐꯤ ꯂꯣꯏꯁꯤꯟꯗꯨꯅ ꯂꯩꯔꯝꯃꯤ ꯃꯗꯨꯗ ꯃꯆꯥꯅꯨꯄꯤꯒ ꯑꯍꯟ ꯑꯗꯨꯒꯅ ꯆꯪꯂꯛꯄ ꯑꯗꯨ ꯎꯕꯗ ꯂꯩꯃꯍꯜꯅ ꯍꯥꯏꯔꯛꯏ ꯇꯥꯗꯥ ꯅꯨꯡꯊꯤꯜꯁꯤꯗ ꯀꯔꯤ ꯊꯕꯛ ꯂꯩꯕꯒꯦ ꯂꯥꯛꯄꯤꯔꯤꯕꯁꯤꯕꯣ ꯋꯥꯍꯩ ꯑꯗꯨ ꯇꯥꯕꯗ ꯑꯍꯟ ꯑꯗꯨꯅ ꯈꯨꯝꯂꯛꯏ ꯏꯕꯦꯝꯃ ꯅꯈꯣꯏꯒꯤ ꯏꯃꯨꯡꯁꯤꯗ ꯉꯔꯥꯡꯁꯤ ꯀꯔꯤꯅꯣ ꯈꯔ ꯊꯣꯛꯏ ꯍꯥꯏꯕꯗꯨꯗ ꯆꯨꯝꯅ ꯁꯨꯝ ꯍꯪꯕ ꯂꯥꯛꯄꯅꯤ ꯑꯣ ꯐꯔꯦ ꯅꯈꯣꯏꯅꯕꯨ ꯀꯔꯤꯁꯨ ꯇꯧꯗ꯭ꯔꯕꯗꯤ ꯑꯁꯤ ꯍꯥꯏꯗꯨꯅ ꯑꯍꯟ ꯑꯗꯣ ꯃꯌꯨꯝꯗ ꯍꯟꯅꯅꯕ ꯊꯣꯛꯈꯤ ꯑꯍꯟ ꯑꯗꯨꯅ ꯍꯦꯛ ꯊꯣꯛꯈꯤꯕꯒ ꯂꯩꯃꯍꯜ ꯃꯃꯤꯠ ꯑꯗꯣ ꯉꯪꯁꯪ ꯉꯥꯡꯅ ꯃꯆꯥꯅꯨꯄꯤ ꯁꯥꯒꯩ ꯉꯥꯟꯕꯤꯗ ꯃꯃꯤꯠ ꯈꯥꯅ ꯌꯦꯡꯂꯛꯏ ꯃꯤꯠꯌꯦꯡ ꯑꯗꯨꯗ ꯁꯥꯒꯩ ꯉꯥꯟꯕꯤꯗꯣ ꯀꯤꯕꯅ ꯂꯣꯏꯔꯦ ꯂꯩꯃꯍꯜ ꯃꯆꯥꯅꯨꯄꯤꯗ ꯌꯦꯡꯕ ꯌꯥꯕ ꯌꯦꯡꯂꯝꯂꯒ ꯃꯁꯥ ꯑꯗꯣ ꯐꯗ꯭ꯔꯥꯛ ꯇꯥꯅ ꯃꯍꯥꯛꯅ ꯐꯝ ꯂꯣꯏꯁꯤꯜꯂꯝꯕ ꯐꯃꯨꯡ ꯑꯗꯨꯗ ꯋꯥꯟꯊꯈ꯭ꯔꯦ ꯃꯗꯨꯗ ꯃꯆꯥꯅꯨꯄꯤꯅ ꯆꯦꯟꯁꯤꯟꯗꯨꯅ ꯃꯃꯥꯕꯨ ꯀꯟꯅ ꯀꯧꯔꯤ ꯃꯁꯤꯗꯒꯤ ꯒ꯭ꯌꯥꯟ ꯂꯥꯛꯃꯟꯗꯕ ꯑꯗꯨꯗ ꯁꯥꯒꯩ ꯉꯥꯟꯕꯤꯅ ꯃꯃꯥ ꯂꯩꯃꯍꯟꯕꯨ ꯅꯤꯡꯊꯤꯖꯅ ꯍꯤꯞꯍꯜꯂꯤ ꯑꯗꯨꯒ ꯃꯍꯥꯛ ꯆꯥꯛꯁꯪꯗ ꯆꯦꯟꯁꯤꯟꯗꯨꯅ ꯏꯁꯤꯡ ꯈꯔ ꯂꯧꯔꯨꯔꯒ ꯏꯁꯤꯡ ꯑꯗꯨꯅ ꯃꯃꯥ ꯂꯩꯃꯍꯟꯒꯤ ꯃꯀꯣꯛꯇ ꯊꯥꯕꯤꯔꯝꯃꯤ ꯑꯗꯨꯝꯅ ꯇꯧꯕꯗꯒꯤ ꯃꯃꯥ ꯂꯩꯃꯍꯜꯗꯣ ꯋꯥꯈꯜ ꯂꯥꯛꯂꯦ ꯃꯗꯨꯗ ꯂꯩꯃꯍꯜꯅ ꯍꯥꯏꯔꯛꯏ ꯏꯕꯦꯝꯃ ꯏꯃꯥꯁꯤ ꯋꯥꯕꯅ ꯂꯣꯏꯔꯦ ꯏꯁꯤꯡꯁꯨ ꯌꯥꯝꯅ ꯈꯧꯔꯥꯡꯂꯦ ꯆꯥꯛꯁꯪꯗꯒꯤꯅꯦ ꯏꯁꯤꯡ ꯈꯔ ꯄꯨꯔꯛꯎ ꯃꯃꯥꯅ ꯑꯁꯨꯝꯅ ꯍꯥꯏꯔꯛꯄ ꯑꯁꯤꯗ ꯁꯥꯒꯩ ꯉꯥꯟꯕꯤꯗꯣ ꯆꯥꯛꯁꯪꯗ ꯆꯦꯟꯁꯤꯟꯗꯨꯅ ꯏꯁꯤꯡ ꯈꯔ ꯂꯧꯔꯨꯔꯒ ꯃꯃꯥꯗ ꯄꯤꯊꯛꯂꯝꯃꯤ ꯑꯁꯨꯝꯅ ꯃꯃꯥ ꯑꯗꯨꯅ ꯋꯥꯈꯜ ꯇꯥꯔꯛꯄꯗ ꯁꯥꯒꯩ ꯉꯥꯟꯕꯤꯗꯣ ꯅꯦꯅꯥ ꯇꯥꯖꯔꯝꯃꯤ ꯑꯗꯨꯒ ꯑꯃꯔꯣꯝꯗꯅ ꯀꯝꯗꯧꯔꯤ ꯂꯩꯃꯍꯜ ꯍꯣꯏꯗ ꯂꯥꯛꯂꯝꯕ ꯑꯍꯟ ꯅꯨꯄꯥꯗꯣ ꯂꯝꯕꯤꯗ ꯍꯜꯂꯛꯂꯤ ꯑꯁꯨꯝꯅ ꯃꯍꯥꯛꯅ ꯂꯝꯕꯤꯗ ꯂꯥꯛꯄꯗ ꯈꯪꯍꯧꯗꯅ ꯎꯁꯥ ꯑꯃ ꯇꯦꯛꯇꯨꯅ ꯇꯥꯔꯛꯂꯝꯃꯤ ꯂꯥꯏꯕꯛ ꯐꯕꯅ ꯃꯉꯣꯟꯗꯗꯤ ꯄꯥꯜꯍꯧꯈꯤꯗꯦ ꯑꯁꯨꯝꯅ ꯃꯍꯥꯛꯅ ꯂꯥꯛꯄꯗ ꯇꯧꯔꯛꯂꯤꯕ ꯑꯁꯤ ꯑꯇꯩꯒꯤ ꯅꯠꯇꯦ ꯃꯍꯥꯛ ꯑꯁꯤ ꯂꯩꯀꯥꯏꯒꯤ ꯂꯥꯏ ꯈꯣꯏꯔꯝꯕꯁꯨ ꯈꯔ ꯆꯠꯄ ꯑꯔꯥꯡꯐꯝ ꯈꯔ ꯑꯣꯏꯕ ꯃꯇꯤꯛ ꯂꯩꯕ ꯅꯨꯄꯥ ꯑꯃꯅꯤ ꯑꯗꯨꯕꯨ ꯃꯍꯥꯛ ꯃꯁꯥꯅꯗꯤ ꯃꯍꯥꯛ ꯑꯁꯤ ꯃꯇꯤꯛ ꯂꯩꯕ ꯃꯤꯅꯤ ꯍꯥꯏꯕꯁꯦ ꯈꯪꯖꯕ ꯅꯠꯇꯦ ꯑꯗꯨꯕꯨ ꯈꯨꯜ ꯂꯩꯀꯥꯏ ꯑꯗꯨꯅ ꯃꯍꯥꯛꯄꯨ ꯑꯣꯖꯥ ꯕꯅꯨ ꯍꯥꯏꯅ ꯈꯪꯅꯩ ꯃꯁꯤꯗꯒꯤ ꯕꯅꯨꯅ ꯃꯥꯒꯤ ꯃꯃꯥꯡꯗ ꯇꯥꯔꯛꯂꯤꯕ ꯎꯁꯥ ꯑꯗꯨꯕꯨ ꯊꯩꯗꯣꯛꯂꯒ ꯆꯠꯀꯦ ꯍꯦꯛ ꯇꯧꯕꯒ ꯃꯥꯒꯤ ꯃꯃꯥꯡ ꯑꯗꯣ ꯁꯝꯗꯨꯅ ꯑꯃꯨꯕ ꯃꯃꯤ ꯁꯥꯃꯤ ꯑꯃ ꯁꯝꯗꯨꯅ ꯆꯦꯟꯈꯤ ꯃꯗꯨ ꯎꯕꯗ ꯕꯅꯨ ꯃꯁꯥꯗ ꯆꯤꯡꯅꯕ ꯍꯧꯔꯛꯏ ꯃꯁꯤꯗꯒꯤ ꯃꯍꯥꯛ ꯆꯠꯂꯝꯕꯗꯒꯤ ꯆꯞ ꯂꯦꯞꯄꯤ ꯑꯗꯨꯒ ꯃꯥꯅ ꯍꯩꯖꯕ ꯂꯩꯋꯥ ꯈꯔ ꯁꯣꯟꯗꯨꯅ ꯃꯃꯥꯏꯗ ꯅꯥꯟꯊꯖꯩ
ꯃꯗꯨꯒꯤ ꯃꯇꯨꯡ ꯃꯍꯥꯛ ꯃꯌꯨꯝ ꯇꯝꯅ ꯄꯔꯞ ꯂꯥꯛꯈꯤ꯫ ꯑꯁꯨꯝꯅ ꯕꯥꯅꯨꯅ ꯉꯝꯖꯕꯤ ꯊꯥꯗꯨꯅ ꯃꯌꯨꯝ ꯌꯧꯅꯕ ꯆꯦꯜꯂꯛꯂꯒ ꯃꯥꯒꯤ ꯌꯨꯝꯒꯤ ꯀꯣꯟꯊꯣꯡ ꯑꯗꯨ ꯇꯝꯅ ꯆꯦꯟꯁꯤꯜꯂꯤ꯫ ꯃꯇꯝ ꯑꯗꯨꯗ ꯚꯥꯅꯨꯗꯨ ꯆꯦꯜꯂꯝꯕꯗꯒꯤ ꯆꯞ ꯂꯦꯞꯄꯤ ꯑꯗꯨꯒ ꯃꯇꯨꯡꯗ ꯈꯣꯡꯐꯝ ꯈꯔ ꯍꯜꯂꯤ꯫ ꯃꯃꯤꯠ ꯑꯅꯤ ꯑꯗꯨꯗꯤ ꯃꯈꯣꯏꯒꯤ ꯀꯣꯟꯊꯣꯡ ꯑꯗꯨꯗ ꯃꯃꯤꯠ ꯀꯨꯞꯇꯅ ꯌꯦꯡꯗꯨꯅ ꯂꯩ꯫ ꯃꯈꯣꯏꯒꯤ ꯀꯣꯟꯊꯣꯡ ꯑꯗꯨꯗ ꯃꯨꯁꯤꯟꯃꯨꯕ ꯃꯤꯑꯣꯏ ꯁꯥ ꯑꯣꯏꯅ ꯇꯧꯕ ꯃꯃꯤ ꯁꯥꯃꯤꯒꯤ ꯁꯛꯇꯝ ꯑꯃ ꯂꯩꯔꯤꯕꯗꯣ ꯎꯕꯗ ꯚꯥꯅꯨ ꯀꯤꯈꯤꯕꯅ ꯂꯣꯏꯔꯦ꯫ ꯃꯇꯝꯗꯨ ꯁꯟꯙ꯭ꯌꯥ ꯌꯥꯆꯪꯕꯒꯤ ꯃꯇꯝ ꯑꯣꯏꯕꯅ ꯃꯝꯁꯤꯟꯕꯁꯨ ꯍꯧꯔꯛꯂꯕ ꯃꯇꯝꯅꯤ꯫ ꯑꯗꯨꯒꯨꯝꯂꯕ ꯃꯇꯝ ꯑꯗꯨꯗ ꯃꯈꯣꯏꯒꯤ ꯀꯣꯟꯊꯣꯡ ꯑꯗꯨꯗ ꯇꯣꯡꯗꯨꯅ ꯂꯩꯔꯤꯕ ꯁꯛꯇꯝ ꯑꯗꯨ ꯎꯕꯗ ꯚꯥꯅꯨꯗꯣ ꯇꯨꯡꯗ ꯇꯞꯅ ꯑꯁꯨꯝ ꯍꯟꯕꯗ ꯚꯥꯅꯨꯗꯨ ꯃꯥꯒꯤ ꯃꯈꯣꯡꯅ ꯀꯔꯤꯒꯨꯝꯕ ꯃꯣꯟ ꯃꯣꯟ ꯂꯥꯎꯕ ꯑꯃꯠꯇ ꯈꯨꯗꯤ ꯊꯤꯖꯤꯟꯗꯨꯅ ꯃꯍꯥꯛ ꯇꯨꯁꯤꯜꯂꯤ꯫ ꯃꯗꯨꯗ ꯚꯥꯅꯨꯅ ꯀꯔꯤꯅꯣ ꯍꯥꯏꯗꯨꯅ ꯌꯦꯡꯕꯗ ꯃꯤꯒꯤ ꯑꯀꯛꯄ ꯃꯈꯨꯠ ꯑꯃ ꯑꯣꯏꯔꯝꯂꯦ꯫ ꯃꯗꯨ ꯎꯕꯗ ꯚꯥꯅꯨꯗꯣ ꯈꯪꯄ꯭ꯔꯦꯛ ꯈꯪꯗꯨꯅ ꯃꯇꯨꯡ ꯑꯁꯨꯝ ꯍꯟꯕꯗ ꯃꯥꯒꯤ ꯃꯇꯨꯡꯂꯣꯝꯗ ꯑꯉꯥꯡ ꯑꯃꯅ ꯇꯦꯡꯊꯥ ꯅꯥꯑꯣꯏꯕꯒꯤ ꯈꯣꯟꯖꯦꯜ ꯇꯥꯔꯛꯈꯤ꯫ ꯃꯁꯤꯗꯒꯤ ꯃꯍꯥꯛ ꯀꯤꯃꯟꯈꯤꯕꯅ ꯀꯟꯅ ꯂꯥꯎꯈꯤ꯫ ꯑꯗꯨꯕꯨ ꯃꯍꯥꯛꯅ ꯂꯥꯎꯔꯤꯕꯗꯣ ꯀꯅꯥꯅꯁꯨ ꯇꯥꯈꯤꯗꯦ꯫ ꯑꯁꯨꯝꯅ ꯚꯥꯅꯨꯅ ꯂꯥꯎꯗꯨꯅ ꯂꯩꯔꯤꯉꯩ ꯇꯥꯟꯖꯥ ꯑꯗꯨꯗ ꯈꯪꯍꯧꯗꯅ ꯈꯨꯖꯤꯟ ꯌꯥꯝꯅ ꯁꯥꯡꯕ ꯃꯈꯨꯠ ꯑꯃꯅ ꯚꯥꯅꯨꯒꯤ ꯌꯦꯠ ꯊꯪꯕ ꯃꯈꯣꯡ ꯑꯗꯨ ꯄꯥꯏꯔꯒ ꯃꯈꯣꯏꯒꯤ ꯀꯣꯟꯊꯣꯡ ꯑꯗꯨꯒꯤ ꯅꯥꯀꯟꯗ ꯂꯩꯔꯤꯕ ꯃꯣꯡꯁꯣꯡ ꯑꯗꯨꯗ ꯆꯤꯡꯁꯤꯟꯈꯤ꯫ ꯃꯁꯤꯗꯒꯤ ꯚꯥꯅꯨꯗꯣ ꯀꯟꯅ ꯑꯃꯨꯛꯇꯪ ꯂꯥꯎꯔꯝꯂꯒ ꯇꯨꯃꯤꯟꯅ ꯂꯩꯈ꯭ꯔꯦ꯫ ꯃꯇꯝꯗꯨ ꯍꯧꯈ꯭ꯔꯦ꯫ ꯑꯍꯤꯡꯒꯤ ꯃꯇꯝ ꯑꯣꯏꯔꯛꯂꯦ꯫ ꯃꯇꯝꯗꯨ ꯅꯤꯡꯊꯝ ꯊꯥꯒꯤ ꯃꯇꯝ ꯑꯣꯏꯕꯅ ꯏꯪꯕꯅꯁꯨ ꯈꯝ ꯊꯦꯡꯂꯤ꯫ ꯂꯩꯆꯤꯟꯅꯁꯨ ꯑꯉꯛꯄ ꯐꯪꯅ ꯊꯥꯔꯤ꯫ ꯃꯐꯝꯗꯨ ꯆꯤꯡꯌꯥ ꯑꯣꯏꯕꯅ ꯆꯤꯡꯅꯨꯡ ꯑꯃꯗꯤ ꯆꯤꯡꯊꯛꯇꯒꯤ ꯂꯝꯍꯨꯏ ꯀꯩꯁꯥꯅ ꯇꯦꯡꯊꯥ ꯅꯥꯑꯣꯏꯅ ꯁꯥꯡꯅ ꯆꯤꯡꯗꯨꯅ ꯈꯣꯡꯂꯤ꯫ ꯑꯇꯤꯌꯥꯗ ꯊꯣꯛꯂꯤꯕ ꯊꯥꯖ ꯃꯍꯥꯛꯁꯨ ꯑꯊꯥꯕ ꯂꯩꯆꯤꯜꯅ ꯀꯨꯞꯁꯤꯟꯈꯤꯕꯅ ꯅꯤꯡꯊꯤꯔꯕ ꯇꯉꯧꯔꯕ ꯊꯥꯖꯒꯤ ꯃꯉꯥꯜ ꯑꯗꯣ ꯂꯩꯃꯥꯏꯗ ꯃꯄꯨꯡ ꯐꯥꯅ ꯌꯧꯔꯛꯇ꯭ꯔꯤ꯫ ꯑꯗꯨꯒꯨꯝꯂꯕ ꯇꯥꯟꯐꯝ ꯑꯗꯨꯗ ꯉꯁꯥꯏ ꯂꯩꯃꯍꯜꯅ ꯖꯒꯣꯏ ꯈꯨꯠꯊꯦꯛ ꯇꯝꯂꯤꯉꯩ ꯎꯈꯤꯕꯤ ꯊꯧꯅꯥꯏꯗꯕꯤ ꯇꯝꯂꯩꯃꯗꯣ ꯂꯩꯃꯍꯜꯒꯤ ꯌꯨꯝꯗ ꯂꯥꯛꯏ꯫ ꯑꯁꯨꯝꯅ ꯃꯍꯥꯛꯅ ꯂꯥꯛꯄꯅ ꯍꯧꯖꯤꯛꯇꯤ ꯂꯩꯃꯍꯜꯒꯤ ꯀꯣꯟꯊꯣꯡ ꯌꯧꯔꯛꯂꯦ꯫ ꯑꯁꯨꯝꯅ ꯃꯍꯥꯛꯅ ꯂꯩꯃꯍꯜ ꯈꯣꯏꯒꯤ ꯀꯣꯟꯊꯣꯡ ꯑꯗꯨ ꯍꯦꯛ ꯌꯧꯕꯗ ꯀꯅꯥꯒꯨꯝꯕ ꯅꯨꯄꯤꯒꯤ ꯁꯕꯥꯟ ꯃꯥꯟꯕꯤ ꯃꯀꯣꯛ ꯃꯔꯨ ꯐꯤꯅ ꯀꯨꯞꯄꯤ ꯅꯨꯄꯤ ꯑꯃ ꯀꯣꯟꯊꯣꯡ ꯑꯗꯣꯝꯗ ꯄꯔꯞ ꯆꯪꯈꯤꯕꯗꯣ ꯎꯔꯝꯃꯤ꯫ ꯃꯗꯨ ꯎꯕꯗ ꯁꯣꯝꯗꯅ ꯇꯝꯂꯩꯃꯅ ꯈꯟꯖꯩ, ꯑꯣ ꯈꯪꯒꯅꯤꯗꯅ ꯉꯁꯤꯗꯤ ꯍꯨꯔꯥꯟꯕ ꯐꯥꯔꯒꯦꯗꯣ, ꯃꯋꯥ ꯆꯥꯄꯤ ꯂꯩꯃꯍꯜ ꯉꯁꯤꯗꯤ ꯐꯥꯔꯒ ꯈꯣꯡꯒꯣꯏꯅꯗꯨꯅ ꯂꯩꯀꯥꯏ ꯀꯨꯝꯍꯩ ꯑꯣꯏꯍꯟꯒꯦ ꯈꯪꯂꯣꯏꯗ꯭ꯔꯗꯣ꯫ ꯑꯁꯤ ꯈꯟꯗꯨꯅ ꯇꯝꯂꯩꯃꯗꯣ ꯍꯧꯖꯤꯛ ꯃꯍꯥꯛꯅ ꯎꯈꯤꯕ ꯅꯨꯄꯤꯒꯤ ꯁꯕꯥꯟ ꯃꯥꯟꯕꯤ ꯑꯗꯨꯒꯤ ꯃꯇꯨꯡꯗ ꯇꯞꯅ ꯏꯟꯅꯔꯛꯂꯤ꯫ ꯃꯗꯨꯗ ꯅꯨꯄꯤ ꯑꯗꯨꯗꯤ ꯂꯩꯃꯍꯜ ꯈꯣꯏꯒꯤ ꯌꯨꯝꯒꯤ ꯃꯈꯥ ꯊꯪꯕ ꯌꯦꯅꯈꯥ ꯑꯗꯣꯝꯗ ꯑꯁꯨꯝ ꯄꯔꯞ ꯆꯠꯈꯤꯗꯨꯅ ꯃꯈꯥ ꯊꯪꯕꯗ ꯍꯧꯔꯤꯕ ꯈꯣꯡꯅꯥꯡ ꯄꯥꯝꯕꯤ ꯑꯗꯨꯒꯤ ꯃꯅꯥ ꯇꯝꯅ ꯆꯪꯁꯤꯟꯈ꯭ꯔꯦ꯫ ꯑꯗꯨꯒ ꯉꯁꯥꯏ ꯅꯨꯡꯊꯤꯜ ꯅꯨꯡꯗꯥꯡ ꯋꯥꯏꯔꯝꯗ ꯇꯧꯈꯤꯕ ꯑꯗꯨꯒꯨꯝꯅ ꯈꯣꯡꯅꯥꯡ ꯑꯗꯨꯒ ꯂꯐꯨ ꯑꯗꯨꯒꯅ ꯍꯧꯔꯤꯕ ꯇꯥꯏꯅꯐꯝ ꯑꯗꯨꯗ ꯂꯦꯞꯇꯨꯅ ꯖꯒꯣꯏ ꯈꯨꯠꯊꯦꯛ ꯇꯝꯂꯛꯏ꯫ ꯇꯧꯔꯤꯕ ꯄꯨꯝꯅꯃꯛ ꯂꯨꯝꯗꯨꯅ ꯌꯦꯡꯂꯤꯕ ꯇꯝꯂꯩꯃꯅ ꯂꯣꯏꯅ ꯎꯔꯤꯕꯅꯤ꯫ ꯏꯃꯥꯏꯄꯦꯝꯃ ꯃꯋꯥ ꯆꯥꯕꯤꯁꯤ ꯌꯦꯡꯉꯨꯅꯦ, ꯃꯥꯅ ꯂꯥꯏ ꯁꯥꯟꯅꯗꯅ ꯃꯋꯥꯕꯨꯁꯨ ꯍꯥꯠꯄ ꯑꯗꯨꯒ ꯈꯨꯟ ꯂꯩꯀꯥꯏ ꯑꯁꯤꯕꯨꯁꯨ ꯑꯋꯥꯕ ꯇꯥꯍꯟꯅꯕ ꯍꯣꯠꯅꯔꯤꯅꯤꯁꯦ꯫ ꯉꯍꯥꯟ ꯃꯪꯗ ꯃꯤ ꯄꯣꯂꯣꯏꯕꯗ ꯀꯨꯝꯊꯔꯛꯇꯅ ꯃꯌꯥꯝꯗꯨ ꯀꯤꯍꯟꯕꯗꯨ ꯃꯥꯅ ꯇꯧꯔꯤ ꯃꯍꯣꯏꯔꯤꯅꯤꯁꯦ꯫ ꯀꯌꯥꯗ ꯉꯝꯈ꯭ꯔꯕ ꯅꯨꯄꯤꯅꯣ ꯌꯦꯡꯉꯣꯏꯅꯦꯁꯦ꯫ ꯑꯁꯨꯝꯅ ꯇꯝꯂꯩꯃꯅ ꯃꯇꯣꯝꯇ ꯃꯨꯔꯨꯝ ꯁꯣꯟꯗꯨꯅ ꯂꯩꯔꯤꯉꯩ ꯈꯣꯡꯅꯥꯡ ꯃꯈꯣꯡ ꯑꯗꯨꯒꯤ ꯅꯥꯀꯟꯗ ꯍꯧꯔꯤꯕ ꯂꯐꯨ ꯄꯥꯝꯕꯤ ꯑꯗꯨꯗꯒꯤ ꯂꯩꯃꯍꯜꯒꯤ ꯃꯆꯥꯅꯨꯄꯤ ꯁꯥꯒꯩ ꯉꯥꯟꯕꯤꯗꯨ ꯃꯁꯝ ꯃꯅꯥ ꯏꯐꯥ ꯐꯥꯗꯨꯅ ꯂꯥꯏꯔꯤ ꯑꯅꯤ ꯀꯣꯟꯗꯨꯅ ꯐꯟ ꯂꯥꯎꯅ ꯆꯣꯡꯊꯣꯔꯛꯏ꯫ ꯑꯗꯨꯒ ꯂꯨꯝꯗꯨꯅ ꯂꯩꯔꯤꯕ ꯇꯝꯂꯩꯃꯗ ꯐꯠ ꯂꯥꯎꯅ ꯌꯦꯡꯉꯛꯏ꯫ ꯃꯗꯨ ꯎꯕꯗ ꯇꯝꯂꯩꯃ ꯈꯪꯄ꯭ꯔꯦꯛ ꯈꯪꯗꯨꯅ ꯇꯨꯡ ꯍꯟꯗꯨꯅ ꯇꯨꯏ꯫ ꯇꯥꯟꯖꯥ ꯑꯗꯨꯗ ꯂꯩꯃꯍꯜꯁꯨ ꯇꯝꯂꯩꯃꯅ ꯂꯩꯔꯤꯕ ꯑꯗꯣꯝꯗ ꯃꯃꯤꯠ ꯑꯗꯣ ꯐꯠ ꯂꯥꯎꯅ ꯉꯥꯡꯁꯪ ꯉꯥꯡꯅ ꯌꯦꯡꯂꯛꯏ꯫ ꯃꯗꯨ ꯎꯕꯗ ꯇꯝꯂꯩꯃ ꯀꯟꯅ ꯂꯥꯎꯗꯨꯅ ꯃꯐꯝ ꯑꯗꯣ ꯊꯥꯗꯣꯛꯂꯝꯂꯒ ꯂꯩꯃꯍꯜ ꯈꯣꯏꯒꯤ ꯀꯣꯟꯊꯣꯡ ꯇꯝꯅ ꯆꯦꯟꯊꯣꯔꯛꯏ꯫ ꯑꯁꯨꯝꯅ ꯃꯍꯥꯛꯅ ꯀꯣꯟꯊꯣꯡ ꯍꯦꯛ ꯌꯧꯕꯒ ꯀꯣꯟꯊꯣꯡꯒꯤ ꯅꯥꯀꯟ ꯑꯃꯗꯒꯤ ꯃꯨꯁꯤꯟ ꯃꯨꯕ ꯋꯥꯡꯗ꯭ꯔꯤꯡ ꯋꯥꯡꯕ ꯃꯐꯝ ꯃꯔꯥꯡ ꯈꯪꯗꯕ ꯑꯃꯨꯕ ꯑꯃ ꯈꯪꯂꯦꯞ ꯂꯦꯞꯄꯛꯏ꯫
मधु उबदा तमलैमा खंप्रेक खंगदुना तुसिल्ली अदुबु अमुबादा कुतक अदुदा अमु मांख्रे असुमने हेक मांखिबगा तमलैमादा कोंथोंग अदु तमना सेंथोरई मधुदा तमलैमना थोंगालगी कोरोन मनाक अदो हेक यौबगा मसादा करिगुम्बा मना पंदुना खंचिंग चिंगलकपदगी महाक तुंगदा खंहन हंदुना तुसिनखी मधुदा तमलैमना कराइदा पल्लिबनो हाइदुना कोइमा मादुना जिंगलकपदा अंगांगी मखोंग मानबा अपिकपा मीगी मखोंग अमा थेंगनरे मखोंग मचा अदुदगी असुम असुम मथकलोमदा कीना कीना नानखललकपदा अंगांग अदुगी ममाई अदुदा ताप लाउना हेक पाइरुरी अदुमना हेक पाइरुबदा अंगांग अदुगी ममित अदो ngangchang ngangna lauthok launa pang'i madu ubada kanna lauramaga tamlei mado gyan mangkhre nakan amadana khul adugi atopa yum amada mama amaga masanupa amaga lerami makhoi gi yum adusu yumdong pokni ahingi matam aduda mama masa ani dusu nungaina khumlen tumkhun ta dun leiri tanja aduda makhoi gi yum adugi saijindagi मुसिन मुबा अमुबा मैखु अमा युम मनुंग अदु तमना पाइसिलई अदुगा ममा मसाना तुमलिबा का अदु तमना पाइसिलकली अदुगा पाइसिलकलिबा अमुबा मैखु अदुना ममा मसाना तुमलिबा फमुंग अदुगी कांखल चैखो अदुदा मी अमगी सबांदा ओंथोरकलगा तोंगदुना लई तंजा अदुदा तुमदुना लैरिबा थोइनुदो मिकअप थोरकली असमना थोइनुदो ममित अदु उरुम उरुम पांगलगा जिंगलकपदा मखोई की कांखल चैखोक अदुदा मुरी मुरी तौपा अमा तोंगदुना लैरंबा अदो उबदा थोइनु खंप्रे खंगी मतम अदुदा कांखल चैखोकता नत्तुना लैरिबा अमुबादुना ममा मचा अदुबु नमगदबगी तौरई मदुदा नत्तना कांखल चैखोक अदुसु थक थक निगलई अदुना निलकपदा तुमदुना लैरंबा मचा अदुसु हौगलकली अदुना अंगांग अदुना मिकअप थोरकपदा ओरमलिबा फिबम मदु उबदा किमन खिबना ममादा कन्न कोनसिलगा कपलई मरुदा निकलिबा दो कनमन खिबना हौजिक्ति कांगल चैखोक अमा टेकली अदुमने हेक टेकपगा आमुबा थवाय अदुना ममा मसाबु नमलई अदुमना तौरकपदगी थोइनुना मसानुपा अदुबु पंखतलगा मखोइगी लाइनिंग थौगी का अदु तमना सेंसिल्ली असमना सेंसिल्लकपदा खंहौदना मखोइगी युमदुगी यांगलेंदगी अमुबा अमा फन लाउना चोंथरई मरुदा ममा मचा अनिदो खंप्रे खंगी तंजा अदुदा अमुबा थवाय अदुना ममा मचा तमना तपना तपना चंगसिल्लई ममा मचा अनि अदुसु तुंगलोमदा मखोंगदो तपना तपना हल्ली मदुदा थोइनुना मचिंदा मखोइगी युमलाई ओरिबा लाइनिंग थौ सना महिगी मिंगलेन तपना तपना सोनजरी असमना सोनबदा करोमदगिनो खंगदना अयिंबा नुसित तपना तपना सिचिल्लकले असुमने हेक सिचिल्लकपगा मखोइगी ममांगदा लैरंबा अमुबा थवाइगी ममी अदो मफम खंगदना मांख्री थोइनुदो हौजिक्ति हिक हिक लाउना कपचरई अदुगा मचिंदसु करिगिनो अखोइना कनादा करि लांखिबगिनो अखोइदा असिगुंबा तौबिसिबो हाइदुना कपचरई असुमना अहिंग अदुमा हौख्री मथंगी नुमितनी लैमहल ममा मचा अनीदुना अयुक nganta हौदुना इरुजा माइथाजरगा अमाइबा खुइथिक होइदा चनबा सेम सारी ngahन अमाइबा खुइथिकना हाइरकपा पोलम चैलम सिंग अदो लैमहलना सेम साबल लोयरी मसदगी ममा मचा अनीदो अमाइबा खुइथिक होइदा लाकली सोमदना कमदौरी ओजा भानुगी नुपी थरोदो थोंगाल लोमदा परप परप थोरई असुमना महाना थोरकपदा मपुरोइबा बानुना मखोइगी कोंथोंग मनाक्ता मसा अदो मुसिन मुसिनलगा ममेट अदो ngangsang ngangसिललगा तादुना लैरंबा अदु उबदा थरोदो चेनसेल्ली अदुगा थमोइ सोकना तेंथाना ओइना कपलकले असमना थरोना कन्ना कन्ना तेंथाना ओइबगी खोंजल अदो ताबदा अनकपदा लैबा युमसिंगी मियोइसिंगना तारक अदुना थरोना कपलिबा दोमदा चेनसिनरई मदुदा ओइरमलिबा फिबम मदु उबदा मखोइसु ngakpana loikhre madu ubada lakliba makhoi masal amaga amaga wansinnaduna murum murum wari sanai us masibu kamai tawri chanune tara
ꯑꯩꯗꯤ ꯏꯃꯥꯅ ꯄꯣꯛꯉꯩꯗꯕꯨ ꯑꯃꯨꯛꯇ ꯎꯔꯛꯇ꯭ꯔꯤꯅꯦ ꯍꯣꯏꯅꯦ ꯑꯩꯁꯨ ꯑꯃꯨꯛꯇ ꯎꯗ꯭ꯔꯤꯅꯦ ꯇꯥꯟꯖꯥ ꯑꯗꯨꯗ ꯈꯔ ꯑꯍꯟ ꯑꯣꯏꯔꯕꯤ ꯅꯨꯄꯤ ꯑꯃꯅ ꯊꯥꯔꯣꯗ ꯍꯪꯏ ꯏꯕꯦꯝꯃ ꯉꯁꯤꯒꯤ ꯑꯁꯤꯕꯨ ꯀꯔꯝꯅ ꯇꯧꯔꯤꯕꯅꯣꯅꯦ ꯏꯅꯦ ꯑꯩꯁꯨ ꯈꯪꯗ꯭ꯔꯦ ꯉꯔꯥꯡ ꯑꯍꯤꯡꯁꯨ ꯍꯜꯂꯛꯇꯦ ꯑꯗ ꯇꯥꯗ ꯃꯅꯤꯆꯥꯜ ꯍꯣꯏꯗꯒ ꯈꯪꯕ꯭ꯔꯥ ꯍꯪꯒꯦꯗꯅ ꯑꯩꯁꯦ ꯊꯣꯡꯒꯥꯜ ꯊꯣꯔꯛꯄꯗ ꯑꯣꯏꯔꯝꯂꯤꯕ ꯁꯤꯅꯤꯅꯦ ꯑꯁꯤ ꯍꯥꯏꯗꯨꯅ ꯊꯥꯔꯣꯗꯣ ꯍꯤꯛꯅ ꯑꯃꯨꯛ ꯀꯞꯈ꯭ꯔꯦ ꯃꯁꯤꯗꯒꯤ ꯃꯌꯥꯝꯅ ꯚꯥꯅꯨꯒꯤ ꯑꯁꯤꯕ ꯍꯛꯆꯥꯡ ꯑꯗꯣ ꯃꯊꯧ ꯃꯉꯝ ꯄꯥꯡꯊꯣꯛꯅꯕ ꯁꯦꯝ ꯁꯥꯕ ꯇꯧꯈ꯭ꯔꯦ ꯑꯁꯨꯝꯅ ꯇꯧꯅꯔꯤꯉꯩ ꯇꯥꯟꯖꯥ ꯑꯗꯨꯗ ꯑꯇꯣꯞꯄ ꯂꯩꯀꯥꯏ ꯑꯃꯗꯒꯤ ꯌꯥ ꯂꯥꯡꯅꯕꯒꯤ ꯃꯈꯣꯜ ꯇꯥꯔꯛꯏ ꯃꯗꯨꯗ ꯚꯥꯅꯨꯒꯤ ꯑꯁꯤꯕ ꯍꯛꯆꯥꯡ ꯑꯗꯣ ꯃꯊꯧ ꯃꯉꯝ ꯄꯥꯡꯊꯣꯛꯅꯅꯕ ꯁꯦꯝ ꯁꯥꯔꯝꯕ ꯃꯌꯥꯝ ꯑꯗꯨꯅ ꯏꯉꯛ ꯉꯛꯅꯩ ꯀꯔꯤꯒꯤꯅꯣ ꯍꯥꯏꯕꯗꯨ ꯈꯪꯅꯤꯡꯈꯤ ꯑꯗꯨꯕꯨ ꯇꯧꯔꯤꯕ ꯊꯕꯛ ꯑꯁꯤꯗꯤ ꯊꯥꯗꯣꯛꯄ ꯌꯥꯗꯕꯅꯤꯅ ꯚꯥꯅꯨꯒꯤ ꯃꯊꯧ ꯃꯉꯝ ꯄꯥꯡꯊꯣꯛꯅꯕ ꯍꯣꯠꯅꯈꯤ ꯃꯁꯤꯗꯒꯤ ꯃꯌꯥꯝꯅ ꯚꯥꯅꯨꯒꯤ ꯑꯁꯤꯕ ꯃꯁꯥꯗꯣ ꯃꯪꯗ ꯄꯨꯗꯨꯅ ꯄꯣꯠꯂꯣꯏꯕ ꯍꯧꯈ꯭ꯔꯦ ꯁꯣꯝꯗꯅ ꯅꯥꯀꯟ ꯑꯃꯗꯅ ꯂꯩꯃꯍꯜ ꯑꯃꯗꯤ ꯁꯥꯒꯩ ꯉꯥꯟꯕꯤꯗꯣ ꯑꯃꯥꯏꯕ ꯈꯨꯏꯊꯦꯛ ꯍꯣꯏꯒꯤ ꯌꯨꯝꯗ ꯆꯪꯉꯛꯏ ꯑꯗꯨꯕꯨ ꯂꯥꯏꯕꯛ ꯊꯤꯕ ꯍꯥꯏꯕꯗꯨꯅꯤ ꯑꯃꯥꯏꯕ ꯈꯨꯏꯊꯦꯛꯇꯣ ꯂꯥꯏ ꯈꯣꯏꯔꯨꯝꯕ ꯑꯔꯨꯕ ꯑꯃ ꯆꯠꯈ꯭ꯔꯦ ꯍꯥꯏꯗꯨꯅ ꯂꯩꯔꯝꯗ꯭ꯔꯤ ꯃꯗꯨꯗ ꯂꯩꯃꯍꯜꯁꯨ ꯍꯌꯦꯡ ꯑꯣꯏꯅ ꯂꯥꯛꯂꯒꯦ ꯈꯟꯗꯨꯅ ꯃꯆꯥꯅꯨꯄꯤ ꯁꯥꯒꯩ ꯉꯥꯟꯕꯤꯒ ꯄꯨꯟꯅ ꯃꯌꯨꯝꯗ ꯍꯜꯂꯛꯂꯤ ꯑꯁꯨꯝꯅ ꯃꯈꯣꯏꯅ ꯃꯌꯨꯝ ꯍꯜꯂꯛꯄꯗ ꯂꯩꯀꯥꯏ ꯑꯗꯨꯗ ꯑꯣꯏꯔꯝꯂꯤꯕ ꯐꯤꯕꯝ ꯑꯗꯨ ꯎꯕꯗ ꯂꯩꯃꯍꯜꯗꯤ ꯄꯨꯡꯉꯛ ꯉꯛꯏ ꯑꯗꯨꯒ ꯃꯤꯁꯤꯡꯁꯨ ꯀꯣꯏꯆꯦꯟ ꯆꯦꯟꯅꯕꯗꯧꯅ ꯇꯧꯔꯤ ꯃꯗꯨꯗ ꯂꯩꯃꯍꯜꯅ ꯚꯥꯅꯨꯒꯤ ꯄꯣꯠꯂꯣꯏꯕ ꯌꯥꯎꯔꯨꯕ ꯑꯍꯜ ꯑꯃꯕꯨ ꯈꯥꯝꯗꯨꯅ ꯍꯪꯏ ꯃꯥꯃꯥ ꯀꯅꯥꯅꯣ ꯉꯁꯤ ꯂꯩꯇ꯭ꯔꯤꯕ ꯑꯁꯤꯕꯣ ꯑꯗꯨꯒ ꯀꯔꯤꯒꯤꯅꯣ ꯑꯁꯣꯝꯗ ꯃꯤ ꯀꯣꯏꯂꯥꯡ ꯂꯥꯡꯂꯤꯕ ꯑꯁꯤꯕꯣ ꯏꯕꯦꯝꯃ ꯂꯩꯀꯥꯏꯁꯦ ꯃꯑꯣꯡ ꯑꯃ ꯇꯧꯔꯛꯂꯤ ꯉꯔꯥꯡ ꯑꯍꯤꯡꯗꯣ ꯅꯈꯣꯏꯒꯤ ꯇꯥꯗ ꯊꯣꯛꯄ꯭ꯔꯥ ꯀꯔꯤ ꯊꯣꯛꯏ ꯚꯥꯅꯨꯗꯣ ꯁꯤꯗꯨꯅ ꯂꯩꯔꯝꯂꯦ ꯑꯗꯨꯅꯤ ꯉꯁꯤ ꯃꯥꯒꯤ ꯃꯊꯧ ꯃꯉꯝ ꯄꯥꯡꯊꯣꯛꯂꯝꯂꯤꯕꯁꯦ ꯋꯥ ꯑꯗꯨ ꯇꯥꯕꯗ ꯁꯥꯒꯩ ꯉꯥꯟꯕꯤ ꯁꯣꯏ ꯂꯥꯎꯈꯤ ꯃꯔꯝꯗꯤ ꯉꯔꯥꯡ ꯃꯍꯥꯛꯀ ꯃꯃꯥꯡ ꯅꯪꯗꯕꯒꯤ ꯂꯥꯛꯃꯤꯟꯅꯈꯤꯕ ꯑꯍꯜ ꯑꯗꯨꯅꯤ ꯃꯁꯥ ꯑꯗꯣ ꯍꯨꯃꯥꯡ ꯀꯥꯡꯂꯛꯏ ꯑꯗꯨꯕꯨ ꯋꯥꯗꯤ ꯉꯥꯡꯗꯦ ꯃꯗꯨꯗ ꯂꯩꯃꯍꯜꯅ ꯃꯥꯃꯥ ꯀꯔꯤꯅꯣ ꯍꯥꯏꯔꯤꯁꯤꯕꯣ ꯑꯣꯟꯊꯣꯛꯅ ꯅꯨꯡꯉꯥꯏꯈꯤꯗ꯭ꯔꯦꯗ ꯌꯥꯝꯅ ꯐꯕ ꯑꯍꯜꯅꯤꯅꯦ ꯑꯩꯈꯣꯏ ꯅꯨꯄꯥꯒꯤꯁꯨ ꯃꯥꯅ ꯑꯔꯥꯡꯐꯝ ꯑꯣꯏꯕꯤꯔꯝꯂꯤꯕꯅꯤ ꯁꯦꯟꯁꯨ ꯁꯤꯀꯤ ꯑꯃꯠꯇ ꯂꯧꯈꯤꯗꯦ ꯀꯃꯥꯏꯅ ꯇꯧꯔꯤꯕꯖꯥꯠꯅꯣ ꯃꯥꯃꯥ ꯈꯪꯗ꯭ꯔꯦ ꯏꯕꯦꯝꯃ ꯑꯗꯨꯒ ꯑꯃꯅ ꯍꯧꯖꯤꯛꯁꯦ ꯃꯃꯥꯡ ꯂꯩꯀꯥꯏꯒꯤ ꯇꯝꯂꯩ ꯃꯗꯨꯁꯨ ꯉꯥꯎꯅ ꯐꯩꯅ ꯅꯥꯔꯒ ꯂꯩꯔꯤ ꯍꯥꯏꯗꯅ ꯃꯌꯥꯝ ꯀꯣꯏꯆꯦꯟ ꯆꯦꯟꯅꯔꯤꯕ ꯑꯁꯤꯅꯤ ꯑꯩꯁꯨ ꯑꯃꯨꯛꯇ ꯆꯪꯂꯨꯈꯤꯒꯦ ꯍꯥꯏꯗꯅ ꯂꯥꯛꯂꯤꯕ ꯑꯁꯤꯅꯤ ꯃꯥꯃꯥ ꯑꯗꯨꯗꯤ ꯑꯩꯁꯨ ꯍꯥꯏꯐꯦꯠꯇ ꯆꯪꯅꯤꯡꯉꯤ ꯄꯨꯟꯅ ꯆꯪꯃꯤꯟꯅꯔꯁꯤ ꯂꯥꯛꯑꯣ ꯑꯁꯨꯝꯅ ꯑꯍꯟ ꯑꯗꯨꯒ ꯄꯨꯟꯅ ꯂꯩꯃꯍꯜ ꯑꯃꯗꯤ ꯁꯥꯒꯩ ꯉꯥꯟꯕꯤꯗꯣ ꯇꯝꯂꯩ ꯃꯈꯣꯏꯒꯤ ꯃꯅꯥꯛꯇ ꯂꯥꯛꯂꯤ ꯑꯁꯨꯝꯅ ꯂꯥꯛꯄꯗ ꯑꯃꯥꯏꯕ ꯈꯨꯏꯊꯦꯛꯇꯣ ꯇꯝꯂꯩꯃꯕꯨ ꯂꯥꯏꯀꯠꯅꯗꯨꯅ ꯂꯩꯔꯝꯂꯤ ꯉꯁꯥꯏ ꯃꯤ ꯑꯃꯒꯤ ꯂꯥꯏ ꯈꯣꯏꯔꯝꯕꯒꯤ ꯆꯠꯈꯤ ꯍꯥꯏꯕꯗꯨ ꯇꯝꯂꯩꯃꯒꯤ ꯂꯥꯏ ꯈꯣꯏꯔꯝꯕꯒꯤ ꯑꯣꯏꯔꯝꯂꯤ ꯑꯃꯥꯏꯕ ꯈꯨꯏꯊꯦꯛꯅ ꯂꯩꯋꯥ ꯀꯌꯥ ꯁꯣꯟꯗꯨꯅ ꯀꯟꯅ ꯂꯩꯇꯥꯏꯅꯔꯤ ꯅꯈꯣꯏꯕꯨ ꯌꯦꯅꯥ ꯅꯀꯨꯞꯄꯤ ꯍꯥꯏꯕꯗꯨꯕꯨ ꯐꯪꯗ꯭ꯔꯕ꯭ꯔꯅꯦ ꯑꯅꯥꯕꯁꯤ ꯂꯨꯁꯤꯟꯈ꯭ꯔꯒꯅꯤꯅꯦ ꯃꯁꯤ ꯇꯧꯔꯤꯕꯁꯤ ꯑꯣꯟꯊꯣꯛꯅꯁꯨ ꯃꯍꯨ ꯃꯌꯥꯏ ꯀꯟꯈ꯭ꯔꯦꯗ ꯑꯣꯖꯥ ꯁꯣꯝꯗ ꯂꯩꯖꯔꯦ ꯉꯁꯥꯏ ꯃꯈꯩ ꯐꯪꯗꯗꯅ ꯄꯆꯥ ꯂꯩꯀꯥꯏꯗꯒꯤ ꯍꯦꯛꯂꯨꯔꯤꯕꯅꯤ ꯀꯗꯥꯏ ꯏꯁꯤꯡ ꯑꯁꯦꯡꯕ ꯈꯔꯒꯁꯨ ꯄꯤꯔꯛꯎ ꯑꯁꯤ ꯍꯥꯏꯗꯨꯅ ꯑꯃꯥꯏꯕ ꯈꯨꯏꯊꯦꯛꯅ ꯄꯣꯠꯂꯝꯁꯤꯡ ꯑꯗꯣ ꯂꯧꯗꯨꯅ ꯀꯟꯅ ꯂꯩꯇꯥꯏꯅꯔꯤ ꯃꯗꯨꯗ ꯂꯩꯃꯍꯜꯅ ꯃꯅꯥꯛꯇ ꯂꯩꯕ ꯅꯨꯄꯤ ꯑꯃꯗ ꯏꯆꯦ ꯀꯃꯥꯏ ꯇꯧꯔꯤꯅꯣ ꯃꯥꯒꯤꯁꯤꯕꯣ ꯈꯪꯗꯦ ꯏꯕꯦꯝꯃ ꯉꯁꯥꯏ ꯑꯌꯨꯛ ꯅꯣꯡ ꯉꯥꯐꯨꯡ ꯇꯧꯕꯗꯣ ꯑꯗꯨꯗꯅꯦ ꯏꯅꯝꯃ ꯂꯇꯥ ꯈꯣꯏꯒꯤ ꯌꯦꯅꯈꯥꯗꯣ ꯒ꯭ꯔꯣꯡ ꯇꯧꯏ ꯍꯨꯔꯥꯟꯕ ꯆꯪꯕ ꯖꯥꯠꯂꯥ ꯍꯥꯏꯗꯅ ꯌꯦꯡꯂꯨꯕꯗ ꯇꯝꯂꯩꯃꯁꯦ ꯌꯦꯟꯗꯣ ꯍꯤꯡꯅ ꯆꯥꯔꯒ ꯂꯩꯔꯝꯃꯤ ꯍꯥꯏꯗꯅ ꯃꯌꯥꯝ ꯆꯪꯗꯅ ꯐꯥꯅꯔꯤꯕ ꯑꯁꯤꯅꯤ ꯉꯁꯥꯏ ꯅꯨꯃꯤꯠ ꯊꯣꯛꯇ꯭ꯔꯤꯉꯩꯗꯩꯅꯤ ꯄꯣꯠꯂꯝꯁꯤꯡꯁꯦ ꯑꯃ ꯑꯃꯨꯛ ꯋꯥꯠ ꯁꯨꯝ ꯇꯧ ꯂꯩꯔꯤꯁꯤꯅꯤ ꯑꯣꯟꯊꯣꯛꯅ ꯁꯥꯊꯤꯈ꯭ꯔ ꯃꯥꯜꯂꯦ ꯃꯉꯣꯟꯗ ꯆꯪꯂꯤꯕ ꯂꯥꯏꯁꯦ ꯑꯁꯨꯝꯅ ꯋꯥꯔꯤ ꯁꯥꯟꯅꯔꯤꯉꯩ ꯉꯔꯥꯡ ꯂꯥꯏ ꯊꯤꯟꯅꯈꯤꯕ ꯊꯣꯏꯅꯨꯒꯤ ꯃꯃꯥ ꯃꯆꯥ ꯑꯗꯨꯁꯨ ꯂꯥꯛꯇꯨꯅ ꯃꯌꯥꯝꯗ ꯃꯈꯣꯏꯗ ꯊꯣꯛꯈꯤꯕꯁꯤꯡ ꯑꯗꯣ ꯇꯝꯅꯔꯤ ꯃꯗꯨ ꯇꯥꯕꯗ ꯃꯌꯥꯝꯅ ꯂꯩꯀꯥꯏ ꯑꯁꯤꯗ ꯂꯥꯏ ꯁꯥꯟꯅꯕ ꯃꯤꯁꯛ ꯑꯃ ꯂꯩꯔꯤ ꯃꯍꯥꯛꯅ ꯂꯥꯏ ꯁꯥꯟꯅꯔꯒ ꯃꯁꯤꯡ ꯌꯥꯝꯖꯗꯕ ꯈꯨꯜ ꯑꯁꯤꯕꯨ ꯃꯥꯡꯅ ꯇꯥꯛꯅꯅꯕ ꯁꯤꯜꯂꯤ ꯑꯗꯨꯅ ꯃꯤꯁꯛ ꯑꯗꯨ ꯍꯦꯛ ꯈꯪꯂꯛꯄꯒ ꯃꯌꯥꯝ ꯆꯪꯗꯨꯅ ꯍꯥꯠꯀꯅꯤ ꯍꯥꯏꯗꯨꯅ ꯋꯥꯔꯦꯞꯅꯈꯤ
asumna mayam ya langna duna leiringai tamlei mato wakhal lakli mahakna wakhal lakpada mayamna kari karam tawribano ngarang nungdang nang kadai da chalubage haina hangki maduda tamlei mana mayamda wa haige khanduna yengthorakpada leimahalga sagai nganbiga uri madu ubada mahak kiduna masa ado kondum tasinduna asise budni haiduna leima amadi sagai nganbida makhut thilli maduda mayamna nattene asidi leima halline haiduna themjillami adubu tamlei mana natte makhoi se budni haiduna kanna mahairi magi wadu tabada mayamna matau karamna makhoi si bud oiribano haina hanglubada tamlei mana mana ukhiba thingnakiba khudimak mayamda loina wari liraklami amadi ngarang banuna siriba dusu leimahalna hatpani haina mayamda haiki wadu tabada mayamna leimahalda wasinduna chaiba ngangba phuba horakli tasengbadi mahak thokriba thokdoksing ato karimata khangba nati amadi ngarang nungdang tamlei mana uriba leimahal amadi sagai nganbido asengba mata nati makoigi yumda leiriba phatraba tinmu phattaba laimu phattaba makoi singadu ngaktani ngarang tamlei mana uriba nupi gi saban manba aduna banubu haluraga leimahalgi yumda halakpada tamlei mana ukhibani maduda manadi leimahal orowai khankhibani adubu leimahal amadi sagai nganbidi karisu khangjaba nati makoina khangjabasu mayamna makoina lai sanaraga mibu halibani khullekai asibu awaba oihalibani haiduna yamna saurami maramasidi mayam omsil lagduna leimahalbu phuba hawraklei maduda amaiba khoithekna makoina natti haina mayamda bhapta hannaba honaki adubu karimata upai laikhide asumna mayam sangtuna phubada leimahaldo panpham sadana panbatagi mahak sor phungatuna masa ado musillaga sap tingthoktuna adumak taibang thadokre mahana taibang thadoklamdaida khangani haibagi matagum tamleimada mamit khana jingdamlaga sikhi maduki matung leimahalgi asiba masa ado kananasu poloi bidrabada amaiba khuithekna tawduna makhoi ahal kharaga tawduna poloi bikhi matamaduda sagai nganbi wa amata ngangda tumina adumak lei kapsu kapti asumna matamado haukre ahingi matamni sagai nganbidu inglaba intham thagi matam aduda masada apaba furit ama litlaga apaba phanek ama setlaga mangolda phamli masada ayingba amata phawdaba gumbani matamaduda magi nakongda mamagi khonjalda sonthangna kori aduga thauri yaduna siro haina insilakli maduda sagai nganbido phamlambadagi phuk haugal'i aduga imungda parap changsillaga mamana he inba suni ado lokthok mahak khongnak adomda lakli aduga aduk chawkhraba khonang ado yamna laina kanagumba amana singkhatpagum parap kakhatkhi asumna kakhatlaga khongnang adugi masamata mana payakliba inaphi ado kisallaga mangaktasu kisallaga songthanaba sem sar'i matam aduda mahak wakhal khanglak mahakna wakhal lakpada tawramliba phibam madu ubada mahak masa ado swai laukhri mastegi mahak makok ngokladuna khongnang adudagi tarakhi adubu mangakta phina uga panana ki khibana mahak mangak ado laksinduna adumak sikhi mahakna hek sibaga sagai nganbina thauri jaliba khongnang adugi makhongda masing yamlaba timnu laimu mayam ama ikoina senduna khakna launa nukli asumna matamdu haukre mathangi nongali adubu sagai nganbigi yumda kanamata lakhidi khullekai aduna leimahalna laisanaduna banubu hatkibani haiduna amadi lekai asibu mahannaba honarambani haiduna hanna yingnabiramdi asumna numit aduma haukre numit adugi ahing nongyaini khullekai ado akiba mawong matau kaya taba holakli khullekai adugi manak nakpada leiriba sing adugi singmaida kanagumba miyoina awazaina khangduna kanna law khongbagi khonjal taba amati
ꯑꯔꯥꯞꯄꯗ ꯂꯩꯅꯕ ꯃꯤ ꯃꯁꯦꯟ ꯂꯥꯎꯅꯗꯨꯅ ꯈꯠꯅꯕꯒꯤ ꯈꯣꯟꯖꯦꯜ ꯀꯌꯥ ꯇꯥꯕ ꯐꯪꯂꯛꯈꯤ꯫ ꯇꯧꯔꯛꯂꯤꯕ ꯃꯑꯣꯡ ꯑꯗꯨꯗ ꯈꯨꯜ ꯂꯩꯀꯥꯏ ꯑꯗꯨꯒꯤ ꯃꯤ ꯄꯨꯝꯅꯃꯛ ꯀꯤꯕꯅ ꯂꯣꯏꯅꯔꯤ꯫ ꯌꯨꯝꯁꯨ ꯂꯟꯅ ꯂꯟꯅ ꯇꯥꯕꯅꯤꯅ ꯃꯁꯥ ꯃꯁꯥꯒꯤ ꯑꯇꯇꯥꯏ ꯑꯣꯏꯅ ꯅꯥꯏꯇꯣꯝ ꯃꯊꯟ ꯃꯊꯟꯇ ꯑꯀꯤꯕ ꯑꯗꯣ ꯈꯪꯅꯔꯝꯃꯤ꯫ ꯃꯤ ꯈꯔ ꯌꯥꯝꯕ ꯏꯃꯨꯡꯗꯗꯤ ꯈꯔ ꯃꯐꯩ, ꯃꯤ ꯌꯥꯝꯖꯗꯕ ꯃꯇꯩ ꯃꯅꯥꯎꯈꯛ ꯂꯩꯕ ꯑꯃꯗꯤ ꯃꯇꯣꯝꯇ ꯂꯩꯕ ꯏꯃꯨꯡꯗꯤ ꯀꯤꯃꯟꯗꯨꯅ ꯀꯞꯄ ꯐꯥꯎꯕ ꯌꯥꯎꯅꯔꯤ꯫ ꯑꯁꯤꯒꯨꯝꯂꯕ ꯃꯇꯝ ꯑꯁꯤꯗ ꯇꯝꯂꯩꯃꯒꯤ ꯌꯨꯝꯒꯤ ꯑꯀꯣꯏꯕꯗ ꯍꯨꯏꯅ ꯍꯥ ꯍꯥ ꯀꯥꯗꯨꯅ ꯗꯨꯡ ꯗꯨꯡ ꯆꯦꯟꯕꯒꯤ ꯃꯈꯣꯜ ꯇꯥꯔꯛꯏ꯫ ꯈꯣꯟꯖꯦꯜ ꯑꯗꯣ ꯇꯥꯕꯗ ꯇꯝꯂꯩꯃ ꯑꯃꯗꯤ ꯃꯥꯒꯤ ꯃꯄꯨꯔꯣꯏꯕ ꯕꯟꯗꯂꯥꯜ ꯑꯗꯣ ꯁ꯭ꯋꯥꯏ ꯂꯥꯎꯏ ꯑꯃꯗꯤ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛ ꯃꯤꯄꯥꯏꯅꯔꯤ꯫ ꯇꯥꯟꯖꯥ ꯑꯗꯨꯗ ꯌꯨꯝ ꯑꯗꯨꯒꯤ ꯖꯤꯡꯒ ꯃꯊꯛ ꯑꯗꯨꯗ ꯃꯤꯑꯣꯏ ꯀꯌꯥꯅ ꯀ꯭ꯔꯦꯛ ꯀ꯭ꯔꯦꯛ ꯅꯤꯛꯇꯨꯅ ꯆꯠꯄꯒꯤ ꯃꯈꯣꯜ ꯇꯥꯔꯛꯂꯤ꯫ ꯑꯗꯨꯕꯨ ꯖꯤꯡꯒꯁꯤꯡ ꯑꯗꯨꯗꯤ ꯀꯔꯤꯃꯠꯇ ꯃꯄꯣꯞ ꯀꯥꯏꯗꯦ, ꯃꯈꯣꯜ ꯇꯃꯛ ꯇꯥꯕꯅꯤ꯫ ꯖꯤꯡꯒ ꯑꯗꯣ ꯀꯨꯊꯕ ꯈꯣꯠꯄ ꯑꯃꯠꯇ ꯇꯧꯔꯝꯗꯦ꯫ ꯃꯗꯨꯗ ꯇꯝꯂꯩꯃꯒꯤ ꯃꯄꯨꯔꯣꯏꯕꯅ ꯑꯍꯝ ꯑꯍꯝ ꯍꯥꯏꯅ ꯈꯧꯗꯦꯝꯂꯝꯃꯤ꯫ ꯃꯍꯥꯛꯅ ꯑꯁꯨꯝꯅ ꯈꯧꯗꯦꯝꯂꯨꯕꯗ ꯇꯧꯔꯝꯕ ꯄꯨꯝꯅꯃꯛ ꯆꯞ ꯆꯞ ꯂꯦꯞꯈ꯭ꯔꯦ꯫ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛ ꯋꯥꯈꯜ ꯈꯔ ꯉꯥꯟꯊꯣꯛꯆꯩ꯫ ꯑꯗꯨꯕꯨ ꯇꯥꯟꯖꯥ ꯑꯗꯨꯗ ꯇꯝꯂꯩꯃꯅ ꯍꯤꯞꯂꯤꯕ ꯐꯃꯨꯡ ꯑꯗꯨꯒꯤ ꯀꯥꯡꯈꯗꯒꯤ ꯌꯥꯝꯅ ꯍꯧꯅ ꯑꯉꯥꯡ ꯀꯞꯂꯛꯈꯤ꯫ ꯈꯣꯟꯖꯦꯜ ꯑꯗꯨ ꯇꯥꯕꯗ ꯃꯈꯣꯏ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛꯅ ꯈꯪꯄ꯭ꯔꯦꯛ ꯈꯪꯏ꯫ ꯇꯥꯟꯖꯥ ꯑꯗꯨꯗ ꯏꯃꯨꯡ ꯑꯗꯨꯗ ꯊꯥꯜꯂꯝꯂꯤꯕ ꯃꯩ ꯄꯨꯝꯅꯃꯛ ꯈꯪꯃꯨꯠ ꯃꯨꯠꯈ꯭ꯔꯦ꯫ ꯃꯩ ꯑꯗꯣ ꯍꯦꯛ ꯃꯨꯠꯄꯒ ꯇꯝꯂꯩꯃꯗꯣ ꯌꯥꯝꯅ ꯀꯟꯅ ꯂꯥꯎꯔꯛꯏ ꯑꯗꯨꯒ ꯇꯨꯃꯤꯟꯅ ꯂꯩꯈ꯭ꯔꯦ꯫ ꯇꯥꯟꯖꯥ ꯑꯗꯨꯗ ꯇꯝꯂꯩꯃꯒꯤ ꯃꯀꯨꯕꯣꯛ ꯕꯟꯗꯂꯥꯜꯒꯤꯅ ꯃꯄꯥ ꯐꯩꯕꯥꯛ ꯆꯥꯎꯅ ꯃꯥꯒꯤ ꯂꯨꯈꯨꯝꯗ ꯕꯦꯔꯤ ꯊꯛꯄꯒꯤ ꯊꯝꯂꯤꯕ ꯃꯩꯈꯦꯠ ꯑꯗꯣ ꯈꯦꯠꯇꯨꯅ ꯃꯩ ꯉꯥꯜꯍꯜꯂꯛꯏ꯫ ꯑꯁꯨꯝꯅ ꯃꯩ ꯑꯗꯣ ꯉꯥꯜꯍꯜꯂꯛꯂꯒ ꯃꯅꯥꯛꯇ ꯂꯩꯕ ꯀꯦꯟꯗꯜ ꯑꯃꯗ ꯆꯨꯈꯠꯂꯤ꯫ ꯃꯁꯤꯗꯒꯤ ꯐꯩꯕꯥꯛ ꯆꯥꯎꯒꯤ ꯅꯨꯄꯤꯅ ꯀꯦꯟꯗꯜ ꯃꯊꯪ ꯃꯊꯪ ꯆꯝꯗꯨꯅ ꯃꯃꯧ ꯅꯨꯄꯤ ꯑꯃꯗꯤ ꯃꯆꯥꯅꯨꯄꯥ ꯕꯟꯗꯂꯥꯜꯒꯤ ꯃꯅꯥꯛꯇ ꯂꯥꯛꯂꯤ꯫ ꯑꯁꯨꯝꯅ ꯃꯍꯥꯛꯅ ꯂꯥꯛꯄꯗ ꯇꯧꯔꯝꯂꯤꯕ ꯐꯤꯚꯝ ꯑꯗꯨ ꯎꯕꯗ ꯋꯥꯒ ꯑꯃꯠꯇ ꯉꯥꯡꯂꯝꯗꯅ ꯃꯁꯥ ꯑꯗꯣ ꯁ꯭ꯋꯥꯏ ꯂꯥꯎꯈꯤꯗꯨꯅ ꯂꯩꯃꯥꯏꯗ ꯚꯝ ꯂꯥꯎꯅ ꯍꯥꯏꯊꯈꯤ꯫ ꯃꯥꯒꯤ ꯅꯨꯄꯤꯅ ꯇꯨꯁꯤꯟꯕꯒꯤ ꯃꯈꯣꯜ ꯑꯗꯨ ꯇꯥꯕꯗ ꯐꯩꯕꯥꯛ ꯆꯥꯎ ꯑꯃꯗꯤ ꯌꯨꯝ ꯑꯗꯨꯗ ꯂꯩꯔꯤꯕ ꯃꯆꯥꯅꯨꯄꯥ ꯌꯥꯏꯃꯒ ꯑꯍꯟꯒꯗꯣ ꯄ꯭ꯔꯞ ꯄ꯭ꯔꯞ ꯆꯦꯟꯁꯤꯜꯂꯛꯏ꯫ ꯃꯈꯣꯏꯁꯨ ꯑꯣꯏꯔꯝꯂꯤꯕ ꯐꯤꯚꯝ ꯑꯗꯨ ꯎꯕꯗ ꯁ꯭ꯋꯥꯏ ꯂꯥꯎꯈꯤ꯫ ꯇꯝꯂꯩꯃꯒꯤ ꯃꯄꯨꯔꯣꯏꯕ ꯕꯅꯥꯜꯗꯅ ꯇꯝꯂꯩꯃꯕꯨ ꯃꯁꯥ ꯑꯗꯣ ꯁꯦꯒꯥꯏꯗꯨꯅ ꯃꯆꯦꯠ ꯃꯆꯦꯠ ꯁꯦꯠꯇꯨꯅ ꯆꯥꯗꯨꯅ ꯂꯩꯔꯝꯂꯤ꯫ ꯃꯁꯤꯗꯒꯤ ꯐꯩꯕꯥꯛ ꯆꯥꯎ ꯑꯃꯗꯤ ꯃꯥꯒꯤ ꯃꯆꯥꯅꯨꯄꯥ ꯌꯥꯏꯃ ꯑꯃꯗꯤ ꯃꯆꯥꯅꯨꯄꯥ ꯑꯍꯜꯒ ꯃꯈꯣꯏ ꯃꯌꯥꯝ ꯆꯪꯗꯨꯅ ꯕꯟꯗꯂꯥꯜꯕꯨ ꯐꯥꯗꯨꯅ ꯐꯃꯨꯡꯗ ꯄꯨꯟꯗꯨꯅ ꯊꯝꯈꯤ꯫ ꯑꯗꯨꯒ ꯃꯈꯣꯏ ꯌꯥꯝꯅ ꯋꯥꯅ ꯅꯣꯡ ꯉꯥꯟꯕ ꯉꯥꯏꯈꯤ꯫ ꯃꯁꯤꯒꯤ ꯃꯇꯨꯡ ꯎꯆꯤꯟ ꯅꯥꯆꯤꯟ ꯅꯣꯡ ꯉꯥꯜꯂꯛꯂꯤ꯫ ꯄꯨꯡꯉꯥꯟ ꯉꯥꯟꯕꯗꯤ ꯑꯣꯏꯗ꯭ꯔꯤ, ꯉꯥꯟꯐꯨꯝ ꯉꯥꯟꯐꯨꯝ ꯇꯧꯔꯛꯄꯗꯃꯛ ꯃꯉꯥꯏꯔꯤ꯫ ꯃꯗꯨꯗ ꯕꯟꯗꯂꯥꯜꯒꯤ ꯃꯄꯥꯕꯨꯡ ꯐꯩꯕꯥꯛ ꯆꯥꯎꯅ ꯃꯥꯒꯤ ꯁꯥꯏꯀꯜ ꯍꯝꯕꯔ ꯑꯗꯣ ꯊꯧꯗꯣꯛꯇꯨꯅ ꯑꯃꯥꯏꯕ ꯈꯨꯏꯊꯦꯛꯀꯤ ꯃꯅꯥꯛꯇ ꯂꯥꯛꯂꯤ꯫ ꯑꯁꯨꯝꯅ ꯃꯍꯥꯛꯅ ꯂꯥꯛꯂꯒ ꯑꯃꯥꯏꯕ ꯈꯨꯏꯊꯦꯛꯇ ꯋꯥꯔꯝ ꯄꯨꯝꯕ ꯇꯝꯅꯔꯤ꯫ ꯃꯁꯤꯗꯒꯤ ꯑꯃꯥꯏꯕ ꯈꯨꯏꯊꯦꯛꯀ ꯄꯨꯟꯅ ꯐꯩꯕꯥꯛ ꯆꯥꯎꯒꯤ ꯌꯨꯝꯗ ꯂꯥꯛꯂꯤ꯫ ꯑꯁꯨꯝꯅ ꯇꯝꯂꯩꯃꯗꯨ ꯃꯥꯒꯤ ꯃꯄꯨꯔꯣꯏꯕ ꯕꯟꯗꯂꯥꯜꯅ ꯁꯦꯠꯇꯨꯅ ꯆꯥꯔꯝꯂꯦ ꯍꯥꯏꯕ ꯄꯥꯎ ꯑꯁꯤ ꯇꯥꯕꯗ ꯈꯨꯜ ꯂꯩꯀꯥꯏ ꯑꯗꯣ ꯀꯤꯕꯒꯤ ꯄꯟꯗꯣꯝ ꯂꯣꯝꯂꯤ꯫ ꯃꯈꯣꯏꯗꯁꯨ ꯑꯁꯤꯒꯨꯝꯅ ꯇꯧꯔꯛꯀꯗꯧꯔꯤꯕ ꯖꯥꯠꯂꯥ ꯍꯥꯏꯗꯨꯅ ꯃꯤꯄꯥꯏꯅꯔꯤ꯫ ꯃꯁꯤꯗꯒꯤ ꯐꯩꯕꯥꯛ ꯆꯥꯎꯒꯤ ꯌꯨꯝ ꯑꯗꯨꯗ ꯃꯤꯌꯥꯝ ꯑꯃ ꯂꯥꯛꯅꯗꯨꯅ ꯀꯔꯤ ꯀꯝꯗꯧꯕꯅꯣ ꯍꯥꯏꯕꯗꯣ ꯍꯪꯂꯔꯤ꯫ ꯑꯁꯨꯝꯅ ꯋꯥꯔꯤ ꯁꯥꯟꯅꯔꯤꯉꯩ ꯑꯃꯥꯏꯕ ꯈꯨꯏꯊꯦꯛ ꯑꯃꯗꯤ ꯐꯩꯕꯥꯛ ꯆꯥꯎ ꯃꯈꯣꯏ ꯑꯅꯤꯁꯨ ꯂꯥꯛꯇꯨꯅ ꯑꯣꯏꯔꯤꯕ ꯐꯤꯚꯝ ꯑꯗꯣ ꯌꯦꯡꯂꯔꯤ꯫ ꯃꯗꯨꯗ ꯑꯃꯥꯏꯕ ꯈꯨꯏꯊꯦꯛꯅ ꯃꯌꯥꯝꯗ ꯃꯌꯥꯝ ꯑꯃꯨꯛꯇ ꯇꯥꯕꯤꯌꯨ, ꯊꯧꯗꯣꯛ ꯑꯁꯤ ꯀꯅꯥꯒꯨꯝꯕꯅ ꯑꯀꯟ ꯑꯀꯟꯕ ꯂꯥꯏ ꯁꯥꯟꯅꯔꯝꯂꯒ ꯂꯣꯏꯁꯤꯟꯕꯤꯔꯝꯗꯕꯗꯒꯤ ꯇꯧꯔꯤꯕꯅꯤ꯫ ꯃꯔꯝ ꯑꯗꯨꯅ ꯃꯁꯤ ꯃꯔꯤ ꯃꯈꯣꯡ ꯈꯪꯗꯣꯛꯂꯒ ꯂꯥꯏ ꯈꯣꯏꯔꯝꯗ꯭ꯔꯕꯗꯤ ꯉꯁꯤ ꯇꯝꯂꯩꯃ ꯑꯃꯗꯤ ꯃꯥꯒꯤ ꯃꯄꯨꯔꯣꯏꯕꯗ ꯊꯣꯛꯂꯤꯕ ꯑꯁꯤꯒꯨꯝꯅ ꯊꯣꯛꯂꯔꯒꯅꯤ꯫ ꯑꯃꯥꯏꯕ ꯈꯨꯏꯊꯦꯛꯀꯤ ꯋꯥꯗꯨ ꯇꯥꯕꯗ ꯅꯨꯄꯥ ꯑꯃꯅ ꯑꯣꯖꯥ ꯃꯥꯏꯕ, ꯑꯗꯨꯗꯤ ꯑꯩꯈꯣꯏ ꯂꯩꯀꯥꯏ ꯑꯁꯤ ꯊꯥꯗꯣꯛꯂꯒ ꯑꯩꯈꯣꯏ ꯆꯠꯈ꯭ꯔꯕꯗꯤ ꯀꯩꯅꯣ ꯇꯧꯔꯔꯣꯏꯗ꯭ꯔꯥ? ꯇꯧꯔꯔꯣꯏ ꯇꯧꯔꯔꯣꯏ, ꯑꯗꯨꯕꯨ ꯂꯥꯏ ꯑꯃꯗꯤ ꯈꯣꯏꯔꯝꯗ꯭ꯔꯒꯗꯤ ꯑꯗꯨꯁꯨ ꯍꯦꯛ ꯌꯥꯔꯣꯏꯗꯧꯔꯤ꯫ ꯑꯗꯨꯅ ꯅꯈꯣꯏꯅ ꯉꯔꯥꯡ ꯍꯥꯠꯈꯤꯕ ꯅꯨꯄꯤ ꯑꯗꯨꯒꯤ ꯃꯆꯥꯅꯨꯄꯤꯒꯤ ꯏ ꯃꯔꯤ ꯈꯔ ꯆꯪꯒꯅꯤ꯫ ꯊꯣꯛꯂꯤꯕ ꯊꯧꯗꯣꯛꯁꯤꯡ ꯑꯁꯤ ꯃꯈꯣꯏꯒꯤ ꯏꯃꯨꯡꯗꯒꯤꯅꯤꯅꯦ꯫ ꯑꯗꯨꯗꯤ ꯑꯣꯖꯥ ꯃꯥꯏꯕ, ꯑꯩꯈꯣই ꯃꯌꯥꯝ ꯂꯩꯃ ꯍꯣꯜꯗ ꯆꯠꯂꯒ ꯃꯆꯥꯅꯨꯄꯤ ꯁꯥꯒꯩ ꯉꯥꯟꯕꯤꯒꯤ ꯏ ꯃꯔꯤ ꯈꯔ ꯍꯥꯏꯕꯗꯨ ꯂꯧꯔꯨꯔꯁꯤ꯫ ꯃꯈꯣꯏ ꯈꯔꯅ ꯇꯝꯂꯩꯃꯒꯤ ꯃꯊꯧ ꯃꯉꯝ ꯄꯥꯡꯊꯣꯛꯆꯍꯧꯔꯁꯅꯨ꯫
asomna haina badagi mayam su yanaraduna amaiba khuithi kalunana makhoi miui khara sagai nganbi ki yumda lakli somdana tamlei magi nupa bandalal du mahapu pulliba adudagi nanthoknaba kanna honarai adubu yamna kanna punkhibana nanthokpa ngamkhidi nakan amada laikai miya maduna sagai nganbi ki yum jorokpata wang chaurapa khungang adugi mathakta sagai nganbina thori yanduna siramliba adwa ubada makhoi punga ngakri masidigi mayamna mahapu kairakta kaduna lautharami adubu asiba asi ngasi siba natre haiba khanglakli masi khanglakpada makhoi amukke hena kinakri adubu amaiba khuithikna asiba masasi masa matanta sijaba nati laina insinduna sijabani aduna mahaksu haunabi matung inna laison tinson tawduna poloi haudrabadi afaba oiraroi haiduna sagai nganbisu poloi naba sem sakri asumna khullekai adugi mang adwa mai muttaba haibado oikhi masidagi amaiba khuithekna akan ba leiwa kaya sonduna mangda poloi ribasing aduda phatraba tinbu laimu kaya adwa phajinaba honnarakli asumna tawbadagi khara makhaidi phajinba ngamle adubu ayambanadi phajinba ngamdre asumna lai khoram lakpadagi asomda tamleimagi mapuroiba bandalansu wakhal laklei somda amaiba khuitheksu lemhauriba laising asidi phajinba ngamlaroi aduna laikai asida adumak leijahurasanu aduna ngasidagi laikai asi thadoktuna chatlo hairam laga mahaksu mayumda chatki asumna amaiba khuithekna chakhraba matungdagidi laikai adugi miyamsu laikai ado thadoktuna mana thokpa chatnaki asumna ngasaidagi haukraba laikai adugi kiningai oiraba warising adubu liriba ahalladuna lairiba mayam amati amaiba natungda hairi masini mangasina tamnaribagi wari wakhong ase ado ibungo natung hojikti kamdoubu tare ahal adugi wadu tabata amaiba natungna oza maiba hojikti ai wari singdo khanglabanina kari kamdou sigi haibadu ai amukta khanjakige ngasigidi mifamse swaida losilasi asumna mifam madu losilaba matung mayamdo magi yumda hanakrei amaiba natungsu magi mayamna piba sangden aduda latuna sak thongna wakhan khalli laikai aduda amaiba oina leiramliba oza khuthiek tudi aigi guru hal aina oza aduda tamlakpada laikai adugi wari adu nungmata pankhideda hai ai kaino maningsing dakle ozana nongma ingonda magi marup bijoi chandra kauba lai sanaba amaiba afawba ma lei haikibaniko madugi amaiba duna sanaramba tinmu laimu oiraba jala ngahan aigi khomlen manglan da laklamba halladu aigi oza khuithik soidana oigani hayum sidaba oza kaujin thibana sana oza bu sakhang jarudre ai khoirum jari oza ado ai oza khuthi khoigi likai da satlaga magi macha biba hal loriba amaiba bibarel ga muktang tanaru da ba yadre phare haying ayuksi amuktang chatlukhige asumna amaiba natung mabu takpi tambirakpa amaiba khuthi khoida satuna khuthi ki machanupa ahal bibarel ga unaduna wa tanagi khankhri ama romdana amaiba bibarel su amaiba natungdagi tadana mahai haiba maming chatliba amaibani amaiba natunga su yamaluna tinaba marup amasu oiribani magi manakta chatuna waram pumba tanarurage khanduna amaiba natungdu mathangi numit ngaikhi numit adugi numidangni lekai aduda leiba mangi jawdu yu tap tana ngauraga leiri tamangi jaw se hogolo se nayum halo kaino tori basibo bender thonglo lage hey kanano hai manos kaino si ai sida lebe si kaidore as yare se tamangi amta hogolo se nisa hana le no ba yumdane itei manane thogol tawgado bagi itei paidana ngaramani ye oi ne
ꯑꯩꯁꯨ ꯑꯗꯨ ꯈꯪꯗꯅ ꯅꯪꯒꯤ ꯑꯁꯤꯗ ꯅꯤꯁꯥ ꯍꯟꯕ ꯉꯥꯏꯔꯝꯂꯤꯕ ꯑꯁꯤꯅꯤ ꯍꯣ ꯑꯗꯨ ꯀꯗꯥꯏꯗꯅꯣꯃ ꯉꯥꯏꯔꯨꯔꯕ ꯑꯩ ꯊꯦꯡꯉꯦ ꯊꯣꯡ ꯂꯣꯜꯂꯒꯦꯕ ꯄꯨꯡꯕꯨ ꯀꯌꯥ ꯇꯥꯔꯒꯦꯅꯦ ꯑꯣ 12 ꯍꯦꯜꯂꯕꯅꯦ ꯍꯧꯖꯤꯛ ꯀꯅꯥꯝꯇꯅꯦ ꯍꯣꯇꯦꯜꯁꯤꯗ ꯂꯩꯇ꯭ꯔꯦ ꯁꯦ ꯍꯧꯒꯠꯂꯣꯁꯦ ꯍꯥꯏ ꯃꯅꯣꯖ ꯀꯩꯅꯣ ꯆꯤꯡꯈꯠꯀꯅꯨꯅꯦ ꯁꯦ ꯅꯪ ꯇꯥꯗ ꯋꯥ ꯍꯥꯏꯒꯦꯁꯦ ꯅꯪꯅꯦ ꯊꯣꯡꯁꯦ ꯑꯗꯨꯝ ꯂꯣꯜꯂꯣ ꯀꯩꯅꯣ ꯍꯥꯏꯁꯤꯕꯣ ꯑꯗꯨꯒ ꯅꯪ ꯆꯠꯈ꯭ꯔꯣ ꯑꯩꯁꯦ ꯆꯠꯈ꯭ꯔꯦꯗꯅ ꯈꯜꯂꯣ ꯀꯣ ꯌꯥꯔꯦꯗꯅ ꯅꯪꯒꯤ ꯍꯣꯇꯦꯜꯁꯤꯒꯤ ꯄꯣꯠꯁꯤꯡꯁꯦ ꯑꯩ ꯁꯪꯕꯤꯔꯒꯦ ꯀꯣ ꯒꯨꯗ ꯅꯥꯏꯠ ꯑꯃꯨꯛ ꯍꯤꯞꯊꯈ꯭ꯔꯦꯅꯦ ꯑꯁ ꯄꯦꯜꯂꯕꯅꯤꯍꯦ ꯉꯥꯡꯅꯕ ꯑꯁꯨꯛ ꯋꯥꯕꯁꯤꯕꯨ ꯃꯥꯒꯤ ꯅꯨꯄꯤ ꯑꯉꯥꯡꯁꯤꯡꯅ ꯃꯁꯤ ꯂꯛꯅꯔꯤꯕꯅꯤꯅꯦ ꯃꯁꯤꯒꯤ ꯈꯜꯂꯨꯔꯕꯗꯤꯕ ꯑꯩꯈꯣꯏꯅ ꯌꯨꯔꯤꯕ ꯌꯨꯁꯦ ꯐꯠꯇꯤ ꯎꯈꯥꯛ ꯐꯠꯇꯕꯖꯥꯠꯅꯤꯍꯦ ꯑꯩꯁꯨꯅꯦ ꯏꯃꯥ ꯂꯥꯌꯦꯡꯕꯒꯤ ꯁꯦꯟꯁꯤ ꯈꯪꯆꯤꯟ ꯆꯤꯟꯕꯒꯤ ꯃꯁꯤꯅ ꯈꯔ ꯊꯨꯅ ꯏꯟꯀꯝꯁꯦ ꯆꯥꯎꯅ ꯖꯣꯕ ꯂꯥꯛꯏ ꯍꯥꯏꯗꯅꯅꯦ ꯇꯧꯕꯒꯤ ꯋꯥꯅꯤ ꯃꯈꯣꯏꯒꯨꯝꯕ ꯃꯌꯥꯝꯁꯤꯒꯤ ꯁꯦꯕꯥ ꯇꯧꯗꯣꯏ ꯁꯔꯨꯛꯄꯨꯗꯤꯅꯦ ꯑꯩꯅꯦ ꯍꯥꯖꯤꯔꯥ ꯁꯨꯈꯤꯕꯅ ꯐꯩꯕ ꯇꯥꯃꯒꯤꯖꯥꯎ ꯅꯪꯕꯨ ꯍꯧꯒꯠꯂꯣꯃꯤ ꯏꯇꯩꯃ ꯀꯩꯅꯣ ꯅꯨꯡꯗꯥꯡ ꯊꯦꯡꯅ ꯀꯥꯟꯁꯤꯗ ꯍꯣꯇꯦꯜꯁꯤꯗ ꯂꯥꯛꯄꯤꯔꯤꯕ ꯑꯁꯤꯕꯣ ꯇꯥꯗꯁꯨ ꯅꯤꯁꯥ ꯍꯟꯗꯦꯅ ꯁꯨꯝ ꯇꯧ ꯂꯩꯔꯦ ꯇꯥꯗ ꯁꯦ ꯍꯧꯒꯠꯂꯣꯃꯤ ꯏꯇꯩꯃꯁꯨ ꯂꯥꯛꯑꯦꯕꯁꯦ ꯀꯅꯥ ꯍꯥꯏꯕ ꯍꯣ ꯏꯇꯩꯃ ꯁꯣꯕꯦꯇꯥ ꯂꯥꯛꯑꯦ ꯍꯥꯏꯕ ꯀꯗꯥꯏ ꯍꯥꯏ ꯃꯥꯏ ꯗꯥꯔꯂꯤꯡ ꯀꯩꯅꯣ ꯅꯪꯗꯤ ꯑꯍꯤꯡꯁꯤꯗ ꯅꯁꯥꯕꯤ ꯈꯣꯡꯒꯨꯜ ꯂꯤꯔꯛꯏꯕ꯭ꯔꯣ ꯅꯨꯡꯁꯤꯅꯦ ꯇꯧꯔꯤꯁꯤ ꯌꯦꯡꯉꯨꯅꯦ ꯐꯔꯁꯦ ꯇꯥꯗ ꯏꯇꯩꯃꯁꯨ ꯂꯥꯛꯑꯕꯅꯤꯅꯅꯦ ꯌꯨꯝꯗ ꯍꯜꯂꯣ ꯁꯦ ꯑꯩ ꯊꯣꯡꯁꯤ ꯂꯣꯜꯂꯒꯦ ꯍꯣꯏꯗ ꯏꯅꯥꯎ ꯏꯕꯨꯡꯉꯣ ꯁꯦꯟ ꯊꯧꯕ ꯂꯥꯛꯄꯗ ꯁꯦꯟ ꯇꯨꯜꯂꯤꯕ ꯌꯨꯝꯕꯨꯗꯨꯅ ꯁꯦꯟ ꯊꯧꯕ ꯂꯥꯛꯄ ꯃꯤꯗꯨ ꯄꯔꯞ ꯍꯜꯍꯟꯅꯤꯕꯗꯨ ꯉꯥꯏꯈ꯭ꯔꯦꯅꯦ ꯀꯣꯏꯇꯥꯟ ꯇꯥꯜꯂꯤ ꯍꯥꯏꯕ ꯐꯔꯁꯦ ꯇꯥꯗ ꯑꯩꯅꯦ ꯊꯣꯡ ꯂꯣꯜꯂꯒꯦꯀꯣ ꯏꯇꯩꯃ ꯇꯥꯗ ꯁꯤ ꯁꯧꯔꯒ ꯑꯗꯨꯝ ꯄꯨꯕꯤꯈ꯭ꯔꯣ ꯑꯩꯁꯨ ꯇꯨꯝꯅꯤꯡꯉꯕ ꯊꯣꯡ ꯂꯣꯜꯂꯒꯦꯀꯣ ꯏꯇꯩꯃ ꯑꯁꯨꯝꯅ ꯕꯦꯟꯗꯔ ꯐꯝꯂꯤꯕ ꯃꯅꯣꯖꯅ ꯃꯥꯒꯤ ꯍꯣꯇꯦꯜꯗ ꯌꯨ ꯊꯛꯂꯝꯕ ꯂꯩꯀꯥꯏ ꯑꯗꯨꯒꯤ ꯃꯪꯒꯤꯖꯥꯎꯕꯨ ꯃꯥꯒꯤ ꯅꯨꯄꯤꯒꯤ ꯃꯈꯨꯠꯇ ꯁꯤꯟꯅꯔꯤꯕꯅꯤ ꯍꯥꯏꯗꯨꯅ ꯁꯤꯟꯅꯔꯒ ꯆꯠꯍꯟꯈꯤ ꯑꯗꯨꯒ ꯃꯅꯣꯖꯁꯨ ꯍꯣꯇꯦꯜ ꯑꯗꯣ ꯊꯣꯡ ꯂꯣꯟꯁꯤꯜꯂꯝꯂꯒ ꯃꯌꯨꯝꯂꯣꯝꯗ ꯂꯥꯛꯏ ꯇꯥꯟꯖꯥ ꯑꯗꯨꯗ ꯃꯅꯣꯖꯅ ꯏꯍꯦ ꯑꯩꯗꯤ ꯇꯥꯃꯪꯒꯤꯒꯤ ꯌꯨꯊꯛꯁꯦ ꯂꯧꯍꯧꯗ꯭ꯔꯦꯗꯅ ꯍꯌꯦꯡ ꯌꯧꯈ꯭ꯔꯗꯤ ꯀꯥꯎꯈ꯭ꯔꯅꯤ ꯀꯝꯗꯧꯅꯤ ꯁꯤꯗꯤ ꯑꯩ ꯑꯁ꯭ꯋꯥꯏ ꯐꯥꯎꯕ ꯇꯥꯟꯅꯔꯨꯈꯤꯒꯦ ꯑꯁꯨꯝꯅ ꯃꯅꯣꯖꯅ ꯇꯥꯟꯅꯔꯛꯄꯗ ꯑꯉꯛꯄ ꯑꯃ ꯎꯔꯤ ꯃꯗꯨ ꯎꯕꯗ ꯊꯥꯡꯂꯝꯕ ꯈꯣꯡꯊꯥꯡ ꯑꯗꯣ ꯆꯞ ꯂꯦꯞꯄꯤ ꯑꯗꯨꯒ ꯈꯜꯂꯤ ꯀꯩꯅꯣ ꯑꯩꯅ ꯎꯔꯤꯁꯤꯕꯣ ꯊꯥꯕꯜꯒꯤ ꯃꯉꯥꯜꯁꯤꯗ ꯇꯥꯗ ꯃꯪꯒꯤꯖꯥꯎꯒꯤ ꯃꯃꯤꯗꯤ ꯇꯥꯏ ꯑꯗꯨꯒ ꯏꯇꯩꯃ ꯁꯣꯕꯦꯇꯥꯒꯤ ꯃꯃꯤꯗꯤ ꯇꯥꯗꯦ ꯀꯩꯅꯣ ꯇꯧꯔꯤꯕꯁꯤꯕꯣ ꯍꯥꯏꯁ ꯃꯁꯤ ꯑꯃꯗꯨ ꯁꯣꯏꯗꯅ ꯑꯣꯏꯔꯝꯒꯅꯤ ꯑꯩ ꯌꯨꯝꯗ ꯍꯜꯂꯒ ꯑꯍꯜ ꯂꯃꯟ ꯈꯔꯗ ꯑꯃꯨꯛꯇ ꯇꯥꯛꯎꯗꯕ ꯌꯥꯗ꯭ꯔꯦ ꯑꯁꯤ ꯈꯟꯗꯨꯅ ꯃꯅꯣꯖꯇꯨ ꯃꯥꯒꯤ ꯌꯨꯝꯂꯣꯝꯗ ꯄꯔꯞ ꯂꯥꯛꯏ ꯑꯁꯣꯝꯗꯅ ꯃꯪꯒꯤꯖꯥꯎꯗꯨ ꯃꯇꯣꯝꯇ ꯋꯥꯔꯤ ꯁꯥꯗꯨꯅ ꯑꯁꯨꯝ ꯂꯥꯛꯏ ꯑꯗꯨꯝꯅ ꯃꯍꯥꯛꯅ ꯑꯁꯨꯝ ꯂꯥꯛꯄꯗ ꯃꯁꯥꯗ ꯏꯍꯩ ꯍꯩꯅꯗꯕ ꯃꯅꯝ ꯌꯥꯝꯅ ꯅꯝꯊꯤꯕ ꯃꯅꯝ ꯑꯃ ꯅꯝꯂꯛꯏ ꯃꯗꯨꯗ ꯃꯪꯒꯤꯖꯥꯎꯅ ꯑꯗꯨꯗ ꯃꯅꯝꯃ ꯑꯩꯅ ꯍꯥꯏꯁꯤ ꯂꯩꯔꯒꯗꯤ ꯂꯩ ꯍꯥꯏꯔꯣ ꯂꯩꯇ꯭ꯔꯒꯅ ꯂꯩꯇꯦ ꯍꯥꯏꯔꯣ ꯂꯩꯅ ꯂꯩꯇꯕ ꯁꯥꯕꯁꯤꯁꯨ ꯁꯩꯇ ꯑꯣꯏꯕ ꯑꯋꯥꯕ ꯑꯃꯅꯤꯍꯦ ꯍꯥꯏ ꯀꯩꯅꯣ ꯀꯔꯣꯝꯗꯒꯤ ꯃꯅꯝꯅꯣ ꯅꯝꯊꯤꯈ꯭ꯔꯦꯗ ꯍꯥꯏ ꯃꯅꯝꯃ ꯅꯪꯗꯤ ꯅꯝꯊꯤꯗ꯭ꯔꯣ ꯍꯩꯃ ꯀꯥꯏꯗ ꯑꯃꯨꯛ ꯆꯠꯈ꯭ꯔꯦ ꯇꯧꯏꯁꯤꯅ ꯍꯥꯏ ꯃꯅꯝꯃ ꯁꯣꯕꯦꯇꯥ ꯍꯥꯏ ꯁꯣꯕꯦ ꯀꯩꯅꯣ ꯇꯧꯔꯤꯁꯤꯕꯣ ꯑꯩꯅ ꯂꯥꯛꯏꯁꯤꯁꯨ ꯑꯩꯈꯣꯏꯒꯤ ꯌꯨꯝꯂꯣꯝꯗ ꯅꯠꯇꯦꯅꯦ ꯁꯤꯗꯤ ꯇꯝꯅꯩ ꯍꯥꯏꯕ ꯃꯪ ꯑꯗꯣꯝꯗꯅꯤꯅꯦ ꯍꯥꯏ ꯃꯅꯝꯃ ꯅꯥꯆꯩ ꯆꯥꯗꯦ ꯍꯩꯕꯣ ꯊꯣꯔꯛꯑꯣꯅꯦ ꯑꯁꯨꯝꯅ ꯃꯪꯒꯤꯖꯥꯎꯗꯨ ꯃꯁꯥ ꯑꯗꯣ ꯍꯥꯏꯔꯪ ꯂꯩꯀꯥꯏꯅ ꯇꯝꯅꯩ ꯍꯥꯏꯔꯤꯕ ꯃꯪ ꯃꯅꯥꯛꯀꯤ ꯂꯝꯕꯤ ꯑꯗꯨꯗ ꯀꯣꯏꯆꯠ ꯆꯠꯇꯨꯅ ꯃꯥꯒꯤ ꯅꯨꯄꯤ ꯁꯣꯕꯦꯇꯥꯕꯨ ꯀꯣꯏꯀꯧ ꯀꯧꯔꯤ ꯑꯗꯨꯕꯨ ꯀꯅꯥꯁꯨ ꯈꯨꯝꯂꯛꯇꯦ ꯑꯁꯨꯝꯅ ꯃꯍꯥꯛꯅ ꯀꯣꯏꯀꯧ ꯀꯧꯔꯤꯉꯩ ꯃꯪ ꯑꯗꯨꯒꯤ ꯃꯅꯥꯛꯇ ꯍꯧꯔꯤꯕ ꯁꯝꯕꯜꯂꯩ ꯃꯔꯛ ꯑꯗꯨꯗ ꯀꯅꯥꯒꯨꯝꯕ ꯑꯃ ꯐꯝꯂꯒ ꯂꯩꯕꯗꯧꯅ ꯃꯪꯒꯤꯖꯥꯎꯅ ꯎꯈꯤ ꯃꯗꯨ ꯎꯕꯗ ꯃꯪꯒꯤꯖꯥꯎꯅ ꯃꯥꯒꯤ ꯅꯨꯄꯤ ꯁꯣꯕꯦꯇꯥꯅ ꯃꯉꯣꯟꯗ ꯂꯛꯅꯒꯗꯧꯒꯤ ꯂꯨꯝꯂꯤꯕ ꯑꯣꯏꯔꯝꯒꯅꯤ ꯈꯟꯗꯨꯅ ꯃꯁꯥ ꯑꯗꯣ ꯍꯥꯏꯔꯪ ꯆꯪꯁꯤꯜꯂꯤ ꯑꯗꯨꯝꯅ ꯃꯍꯥꯛꯅ ꯍꯦꯛ ꯆꯪꯁꯤꯟꯕꯗ ꯍꯧꯖꯤꯛ ꯃꯍꯥꯛꯅ ꯎꯔꯤꯕ ꯁꯝꯕꯜꯂꯩ ꯑꯗꯨꯒꯤ ꯃꯔꯨꯝꯗ ꯐꯝꯗꯨꯅ ꯂꯩꯔꯝꯕ ꯑꯗꯣ ꯐꯨꯛ ꯂꯥꯎꯅ ꯑꯗꯣ ꯉꯪꯁꯪ ꯉꯥꯡꯅ ꯃꯤ ꯑꯅꯤꯒꯤ ꯃꯔꯦꯞꯃꯨꯛ ꯋꯥꯡꯅ ꯂꯦꯞꯈꯠꯂꯛꯏ ꯃꯗꯨ ꯎꯕꯗ ꯃꯪꯒꯤꯖꯥꯎ ꯈꯪꯄ꯭ꯔꯦꯛ ꯈꯪꯗꯨꯅ
matung hallaga mayum lomda chenaba honarei tanja aduda mang aduda mi poloi bagi isai sakpagi makhol tarakle madu tarakpada hana kirambadagi saruk kaya kiba heman kibana mangjau tawpham khangdaduna nisaga leiribaga kariga mamaya do leimai do upsenduna sobeta haina kauduna leiri asuna leiringai tanja aduda makhoi nupa kharana mangjau haiduna kauri malida mangjau di kiman kibana wa amata haiduna magi nupi sobeta bu kauduna lei maduda manosna tada aine nanau manosne se aikhoi laiye se hawgalo ai manos nangna kanagi thawaina onba manos no ha chalo ai matam yamna waliko chalo swaida haima tada aikhoi tadagi khungul lirakpane mi se hawgalo noida kanana gi khungul libi waigene noina thibiri basi noida zomning thumna lupa kaya pige kaya dano yingoni misi machom pat naidaba ai manos bengku ai ngangduna som leidori noina ha khara amta yumda thangna ba tausi masi kainoma soiduna uramlani wari sanaba yadre hoi mama ai khoi wona thangkhage haidra gi saban sibudi ai ithandana saga da yepaga pukrage ai yani mama sia ai bu sega da yemi kaina lai ni kaina kalli he is kali ai na khoi bu thang khro hai mi hai manos se payu se hai ma nongban kaino ying le du bo pailo se thang se hai bane hu adu thang lo ri ke doroki kayo lo kapiduna masidi asomna charon paron lolaba mangi jawtu manos na pau piduna porakpa makhoi naha kharana thangduna mangi jawki yumda porai makhoi gi matungda ahan kharasu inari asomna mangi jawtu urau tharau lauduna thanglakpagi makhol tabada mage nupi sobetana mapanda kaidoraba jatno haiduna thong adu hanglaga parap thori maduda ahan namana ai bema phak amata puthorau mangi jawsi lai khoirom daba yaroi dori hai hoi mama ai puthok charki hoi ai khara thurau hai adu kan nakoi khara amai ba natungdo amukta kauru chalu mama phoiganga ni kamalgana kawba chikhrabani phare mama phak haibada somda leire ha kadai somda phamel se de hekta tharasi ai mangi du sida poru asomna mangi jawtu magi mangol gi phamel da thariba phak aduda hiphanduna amaiba natungbu lakba ngairami madugi matung ngehak leraga amaiba natung do lakli masidagi amaiba natungna laiwat niwa khara solabagi tungda mangi jawgi makokta sor kamthabibadagi wakhal lakladuna magi nupi sobeta amati masa nupi mimi chagana sauraga imungda pusinkrei matam aduta tilliba mayam madugi maraktagi ahal lamana amaiba natungda oja maiba karino ngahanda lai khoirambada mangairi haujik laiwok tilokpu tarok liba sibu nati ngahangi laiwa mantra dubu ipan pandraba jalo oja khura ngahangi laiwa mantra dunani ngasi mangi jawbu hingna phangba ngamjari basi natrabadi mahak kanhamtana kanba ngamoi aduga amaromda ngahan aikhoina khurum luba lai aduna khara pharabasu thodok aduna laising aduda khanabu habu wona thokre aduna makhoise lekai asida maning tamba horakle athubada laitai na hojabadi yaro dawri khura ado ibungo karamna laitai na gani kari posang di sangadi bungo khura madumade ai haiba ngamjiji hayeng inung ngalaga aigi taw amaiba malai mahakse mayamna hainaba amaiba khuthik haibadugi masanupa han ai maga tanaraga kari kamdau siga haibadu amukta khana jarukige aduga laise lusinaba tawsi khura fare wazana sina phai haibadu adum tawbiro aikhoi gidi awaba sidagi kokhan biu asi khaktani mayam kari haige mani tada aikhoi di awaba sidagi kokhan biu asi khaktani hoi mama hoi khura khoina takpi ba wafamse
ꯑꯩꯅ ꯍꯦꯛ ꯑꯉꯝꯕ ꯊꯥꯛꯇ ꯍꯣꯠꯅꯖꯒꯦ ꯑꯗꯨꯗꯤ ꯃꯌꯥꯝ ꯌꯨꯝꯗ ꯍꯟꯅꯔꯁꯤ ꯉꯁꯤꯒꯤꯗꯤ ꯀꯔꯤꯝꯇ ꯇꯧꯔꯛꯑꯔꯣꯏꯗ ꯑꯁꯨꯝꯅ ꯍꯥꯏꯅꯔꯕ ꯃꯇꯨꯡ ꯃꯌꯥꯝꯗꯣ ꯃꯥꯒꯤ ꯌꯨꯝꯗ ꯃꯍꯩ ꯍꯟꯅꯈ꯭ꯔꯦ ꯑꯃꯥꯏꯕ ꯅꯥꯇꯨꯡꯁꯨ ꯃꯌꯨꯝꯗ ꯍꯟꯈ꯭ꯔꯦ ꯅꯨꯃꯤꯠ ꯑꯗꯨꯃ ꯍꯧꯈ꯭ꯔꯦ ꯃꯊꯪꯒꯤ ꯅꯨꯃꯤꯠꯀꯤ ꯑꯌꯨꯛꯅꯤ ꯑꯃꯥꯏꯕ ꯅꯥꯇꯨꯡꯗꯨ ꯑꯌꯨꯛ ꯉꯟꯅ ꯍꯧꯗꯨꯅ ꯃꯄꯥꯟꯗ ꯊꯣꯔꯛꯂꯤ ꯃꯇꯝ ꯑꯗꯨꯗ ꯑꯃꯥꯏꯕ ꯅꯥꯇꯨꯡꯅ ꯃꯥꯒꯤ ꯃꯥꯡꯒꯣꯜ ꯗꯥꯔꯤ ꯑꯗꯨ ꯍꯦꯛ ꯌꯧꯕꯒ ꯀꯣꯔꯧ ꯑꯉꯥꯟꯕꯕꯨ ꯌꯦꯡꯗꯨꯅ ꯃꯉꯥꯜ ꯂꯨꯋꯥꯡ ꯈꯨꯃꯟ ꯒꯨꯔꯨ ꯑꯍꯨꯝꯕꯨ ꯄꯨꯅꯦꯝꯖꯔꯤꯉꯩ ꯀꯔꯣꯝꯗꯒꯤꯅꯣ ꯈꯪꯗꯅ ꯌꯥꯝꯅ ꯃꯅꯝ ꯅꯨꯡꯁꯤꯕ ꯍꯩꯅꯝ ꯂꯩꯅꯝ ꯀꯌꯥ ꯑꯃꯥꯏꯕ ꯅꯥꯇꯨꯡꯒꯤ ꯅꯥꯇꯣꯟ ꯁꯨꯃꯥꯡꯗ ꯌꯩꯔꯔꯤ ꯃꯅꯝ ꯑꯗꯨ ꯐꯪꯕꯗ ꯑꯃꯥꯏꯕ ꯅꯥꯇꯨꯡꯗꯣ ꯃꯣꯃꯣꯟ ꯅꯣꯛꯆꯩ ꯑꯗꯨꯒ ꯈꯜꯂꯤ ꯑꯩꯅ ꯉꯁꯤ ꯆꯠꯀꯗꯧꯔꯤꯕ ꯊꯕꯛ ꯊꯧꯒꯥꯏ ꯑꯁꯤ ꯁꯣꯏꯗꯅ ꯃꯥꯏ ꯄꯥꯛꯂꯒꯅꯤ ꯑꯁꯤ ꯈꯟꯗꯨꯅ ꯍꯔꯥꯎ ꯃꯣꯃꯣꯟ ꯃꯤꯅꯣꯛꯀ ꯂꯣꯏꯅꯅ ꯃꯁꯥ ꯑꯗꯣ ꯏꯔꯨꯖ ꯃꯥꯏꯊꯖꯔꯒ ꯁꯣꯔꯒꯤ ꯄꯨꯡꯐꯝ ꯌꯦꯡꯗꯨꯅ ꯑꯃꯥꯏꯕ ꯄꯤꯕꯥꯔꯦꯜꯒꯤ ꯌꯨꯝ ꯇꯝꯅ ꯂꯥꯛꯂꯤ ꯑꯁꯨꯝꯅ ꯂꯥꯛꯄꯅ ꯑꯃꯥꯏꯕ ꯅꯥꯇꯨꯡꯅ ꯑꯃꯥꯏꯕ ꯄꯤꯕꯥꯔꯦꯜꯒꯤ ꯌꯨꯝ ꯌꯧꯔꯕꯗ ꯑꯃꯥꯏꯕ ꯄꯤꯕꯥꯔꯦꯜꯕꯨ ꯀꯧꯈꯤ ꯑꯃꯥꯏꯕ ꯄꯤꯕꯥꯔꯦꯜꯁꯨ ꯇꯥꯔꯗꯨꯅ ꯃꯄꯥꯟ ꯂꯥꯡꯗ ꯄꯔꯞ ꯊꯣꯔꯛꯂꯤ ꯍꯩꯃꯥ ꯏꯇꯥꯎ ꯑꯃꯥꯏꯕ ꯀꯔꯤꯅꯣ ꯃꯪꯒ ꯆꯞ ꯃꯥꯟꯅꯈ꯭ꯔꯦ ꯏꯇꯥꯎꯗꯤ ꯂꯦꯡꯁꯟꯕꯤꯔꯣ ꯏꯇꯥꯎ ꯂꯥꯛꯇꯕꯁꯨ ꯀꯨꯏꯔꯦ ꯋꯥ ꯑꯃꯇꯁꯨ ꯇꯥꯟꯅꯒꯦ ꯍꯥꯏꯗꯅ ꯂꯥꯛꯂꯤꯕꯅꯤ ꯏꯇꯥꯎ ꯉꯥꯏꯈꯣ ꯏꯇꯥꯎ ꯋꯥꯔꯤ ꯀꯣꯟꯁꯤ ꯃꯥꯡꯒꯣꯜꯗ ꯑꯃꯨꯛꯇ ꯍꯥꯟꯅ ꯂꯦꯡꯈꯠꯈꯤꯁꯤ ꯑꯁꯤ ꯍꯥꯏꯗꯨꯅ ꯑꯃꯥꯏꯕ ꯄꯤꯕꯥꯔꯦꯜꯅ ꯑꯃꯥꯏꯕ ꯅꯥꯇꯨꯡꯕꯨ ꯃꯥꯡꯒꯣꯜꯗ ꯀꯥꯈꯠꯍꯟꯗꯨꯅ ꯐꯝꯃꯤꯟꯅꯩ ꯑꯗꯨꯒ ꯃꯈꯥ ꯇꯥꯊꯅ ꯑꯗꯣ ꯏꯇꯥꯎꯅ ꯂꯥꯛꯊꯣꯛꯇꯅ ꯂꯥꯛꯂꯤꯕ ꯑꯁꯤꯕꯨ ꯀꯔꯤ ꯊꯕꯛ ꯊꯧꯒꯥꯏ ꯂꯩꯔꯕꯒꯦ ꯏꯇꯥꯎ ꯌꯥꯝꯅ ꯂꯨꯕ ꯋꯥꯐꯝ ꯑꯃ ꯂꯩꯔꯦꯅꯦ ꯏꯇꯥꯎ ꯑꯗꯨꯒꯤ ꯑꯩ ꯏꯇꯥꯎꯒꯤ ꯃꯅꯥꯛꯁꯤꯗ ꯂꯥꯛꯆꯔꯤꯕ ꯑꯁꯤꯅꯤ ꯍꯥꯏꯕꯤꯌꯨ ꯀꯔꯝꯕ ꯑꯔꯨꯕ ꯋꯥ ꯑꯣꯏꯔꯕꯅꯣ ꯏꯇꯥꯎ ꯁꯨꯝꯗꯧꯕꯅꯤ ꯑꯩꯈꯣꯏꯒꯤ ꯒꯨꯔꯨꯅ ꯏꯇꯥꯎꯒꯤꯅ ꯄꯥꯕꯨꯡ ꯒꯨꯔꯨ ꯈꯨꯏꯊꯦꯡꯅ ꯅꯣꯡꯃ ꯍꯥꯏꯕꯤꯔꯝꯕ ꯃꯥꯒꯤ ꯃꯔꯨꯞ ꯀꯔꯤ ꯃꯃꯤꯡꯗꯨꯕꯣ ꯕꯤꯖꯣꯏ ꯆꯟꯗ꯭ꯔ ꯀꯧꯕ ꯂꯥꯏ ꯁꯥꯟꯅꯕ ꯌꯥꯝꯅ ꯍꯩꯕ ꯑꯃꯥꯏꯕ ꯑꯃ ꯂꯩ ꯍꯥꯏꯈꯤꯕꯗꯨ ꯏꯇꯥꯎꯕꯨ ꯅꯤꯡꯁꯤꯡꯕꯤꯔꯤꯕ꯭ꯔꯥ ꯍꯣꯏ ꯑꯩ ꯅꯤꯡꯁꯤꯡꯖꯔꯤ ꯑꯗꯨ ꯀꯩꯗꯧꯔꯕ ꯏꯇꯥꯎ ꯑꯗꯨꯒꯤ ꯑꯃꯥꯏꯕ ꯑꯗꯨꯅ ꯁꯥꯟꯅꯔꯝꯕ ꯂꯥꯏ ꯑꯣꯏꯔꯝꯒꯅꯤ ꯆꯤꯡꯅꯕ ꯂꯥꯏ ꯃꯌꯥꯝ ꯑꯃꯅ ꯂꯩꯀꯥꯏ ꯑꯗꯨꯗ ꯋꯣꯠꯄ ꯅꯩꯕ ꯇꯧꯕꯗꯒꯤ ꯂꯩꯀꯥꯏ ꯑꯗꯨ ꯃꯤ ꯇꯥꯕ ꯉꯝꯈꯤꯗꯕꯅꯤ ꯏꯇꯥꯎ ꯑꯗꯨ ꯀꯨꯏꯔꯕ ꯋꯥꯐꯝ ꯑꯗꯨꯗꯤ ꯏꯇꯥꯎꯅ ꯀꯔꯝꯅ ꯈꯪꯉꯤꯕ ꯏꯇꯥꯎ ꯂꯩꯀꯥꯏ ꯑꯗꯨꯗ ꯌꯨꯝ ꯁꯥꯗꯨꯅ ꯂꯩꯔꯝꯕ ꯃꯈꯣꯏ ꯃꯤꯑꯣꯏ ꯈꯔ ꯊꯪꯅꯕ ꯂꯩꯀꯥꯏ ꯑꯁꯤꯗ ꯂꯩꯔꯤ ꯃꯈꯣꯏꯒꯤ ꯂꯩꯀꯥꯏ ꯑꯗꯨꯗ ꯍꯧꯖꯤꯛꯁꯨ ꯂꯥꯏꯑꯣꯛ ꯇꯤꯟꯑꯣꯛꯄ ꯑꯀꯤ ꯑꯈꯪ ꯀꯌా ꯊꯣꯛꯄꯗꯒꯤ ꯂꯩꯕ ꯉꯝꯅꯗ꯭ꯔꯦ ꯏꯇꯥꯎ ꯑꯗꯨꯒꯤ ꯂꯩꯇꯥꯏꯅꯅꯕ ꯑꯩꯅ ꯊꯧ ꯇꯧꯕꯅꯤ ꯑꯗꯨꯕꯨ ꯂꯩꯌꯥꯝꯁꯤꯡ ꯑꯗꯨ ꯌꯥꯝꯕꯗꯇ ꯅꯠꯇꯅ ꯃꯄꯥꯡꯒꯜ ꯂꯣꯟꯊꯣꯛꯅ ꯀꯟꯈ꯭ꯔꯦ ꯏꯇꯥꯎ ꯑꯗꯨꯅ ꯑꯩ ꯏꯊꯟꯇꯅ ꯅꯝꯊꯕ ꯉꯝꯗ꯭ꯔꯦ ꯏꯇꯥꯎ ꯑꯗꯨꯅ ꯑꯩ ꯏꯇꯥꯎꯒ ꯄꯨꯟꯅ ꯊꯕꯛ ꯇꯧꯃꯤꯟꯅꯁꯤ ꯃꯇꯦꯡ ꯈꯔ ꯄꯥꯡꯕꯤꯌꯨ ꯍꯥꯏꯖꯒꯦ ꯍꯥꯏꯗꯅ ꯂꯥꯛꯂꯤꯕ ꯑꯁꯤꯅꯤ ꯏꯇꯥꯎ ꯏꯇꯥꯎ ꯑꯩꯅ ꯏꯇꯥꯎꯒꯤ ꯀꯔꯤ ꯃꯇꯦꯡ ꯄꯥꯡꯖꯧ ꯍꯥꯏꯕꯅꯣ ꯏꯇꯥꯎ ꯏꯇꯥꯎ ꯑꯩꯈꯣꯏ ꯑꯅꯤ ꯍꯥꯟꯅ ꯃꯤ ꯇꯥꯔꯝꯃꯤ ꯍꯥꯏꯔꯤꯕ ꯂꯩꯀꯥꯏ ꯑꯗꯨꯗ ꯆꯠꯂꯨꯁꯤ ꯑꯗꯨꯒ ꯑꯃꯥꯏꯕ ꯕꯤꯖꯣꯏ ꯆꯟꯗ꯭ꯔꯒꯤ ꯌꯨꯝꯗꯨ ꯊꯤꯔꯒ ꯀꯔꯤ ꯂꯥꯏ ꯁꯥꯟꯅꯔꯝꯕꯅꯣ ꯍꯥꯏꯕꯗꯨ ꯂꯥꯏ ꯑꯃꯨꯛꯇꯪ ꯈꯣꯏꯔꯝꯂꯒ ꯌꯦꯡꯉꯨꯁꯤ ꯏꯇꯥꯎ ꯂꯩꯀꯥꯏ ꯑꯗꯨꯒꯤ ꯑꯗꯨꯛ ꯌꯥꯝꯈ꯭ꯔꯕ ꯌꯨꯝ ꯑꯗꯨꯕꯨ ꯀꯔꯝꯅ ꯑꯃꯥꯏꯕ ꯕꯤꯖꯣꯏ ꯆꯟꯗ꯭ꯔꯒꯤ ꯌꯨꯝꯗꯨ ꯈꯟꯒꯗꯧꯔꯤꯕꯅꯣ ꯅꯠꯇꯦ ꯏꯇꯥꯎꯕꯨ ꯌꯨꯝꯗꯨ ꯍꯥꯟꯅ ꯈꯪꯕ꯭ꯔꯣ ꯏꯇꯥꯎ ꯑꯩ ꯍꯥꯟꯅꯕꯨꯗꯤ ꯈꯪꯗꯦ ꯑꯗꯣ ꯑꯃꯥꯏꯕ ꯕꯤꯖꯣꯏ ꯆꯟꯗ꯭ꯔꯒꯤ ꯌꯨꯝꯗꯨ ꯃꯥꯒꯤ ꯌꯨꯝꯒꯤ ꯃꯈꯥ ꯊꯪꯕ ꯌꯦꯅꯈꯥꯗ ꯑꯆꯧꯕ ꯈꯣꯡꯅꯥꯡ ꯄꯥꯝꯕꯤ ꯑꯃ ꯍꯧꯏ ꯍꯥꯏ ꯑꯗꯨꯒ ꯃꯅꯥꯛꯇ ꯂꯐꯨ ꯃꯌꯥꯝ ꯑꯃꯁꯨ ꯍꯧꯏ ꯍꯥꯏꯔꯤ ꯑꯗꯨꯅꯅꯦ ꯏꯇꯥꯎ ꯑꯆꯧꯕ ꯈꯣꯡꯅꯥꯡ ꯍꯧꯕ ꯌꯨꯝ ꯑꯃ ꯊꯤꯔꯒ ꯂꯣꯏꯔꯦꯗꯅ ꯏꯇꯥꯎ ꯏꯇꯥꯎꯅ ꯈꯪꯖꯕꯤ ꯂꯩꯔꯕꯗꯤ ꯑꯩꯒꯤꯗꯤ ꯆꯠꯂꯨꯁꯤ ꯌꯥꯏ ꯀꯥꯏꯗꯦ ꯑꯗꯨꯗꯤ ꯀꯩꯗꯧꯉꯩ ꯆꯠꯁꯤ ꯍꯥꯏꯕꯅꯣ ꯏꯇꯥꯎ ꯀꯩꯗꯧꯉꯩ ꯍꯥꯏꯕꯕꯨ ꯀꯩꯅꯣ ꯍꯧꯖꯤꯛ ꯍꯦꯛꯇ ꯆꯠꯂꯗꯕꯅꯦ ꯏꯇꯥꯎꯒꯤ ꯁꯥꯏꯀꯜ ꯍꯝꯕꯔ ꯑꯃ ꯂꯩꯈꯤꯕꯗꯨ ꯑꯗꯨ ꯑꯗꯨꯝ ꯂꯩꯔꯤꯕ ꯅꯠꯇ꯭ꯔꯣ ꯂꯩꯔꯤ ꯏꯇꯥꯎꯅ ꯅꯣꯡꯃꯗꯤ ꯁꯣꯏꯗꯅ ꯍꯪꯂꯛꯈꯤꯅꯤ ꯍꯥꯏꯗꯅ ꯅꯤꯡꯊꯤꯅ ꯊꯝꯂꯤꯌꯦ ꯑꯁꯨꯝꯅ ꯃꯈꯣꯏ ꯑꯃꯥꯏꯕ ꯑꯅꯤꯗꯣ ꯋꯥ ꯅꯣꯛꯇꯨꯅ ꯋꯥꯔꯤ ꯉꯥꯏꯍꯥꯛ ꯁꯥꯟꯅꯔꯕ ꯃꯇꯨꯡ ꯃꯈꯣꯏ ꯑꯅꯤ ꯃꯤ ꯇꯥꯈꯤꯗ꯭ꯔꯕ ꯂꯩꯀꯥꯏ ꯑꯗꯨꯗ ꯂꯥꯛꯂꯤ ꯑꯁꯨꯝꯅ ꯑꯁꯨꯝ ꯂꯥꯛꯄꯗ ꯂꯩꯀꯥꯏ ꯑꯗꯨ ꯌꯧꯔꯛꯂꯤ ꯃꯈꯣꯏꯅ ꯂꯩꯀꯥꯏ ꯑꯗꯨ ꯌꯧꯔꯛꯄꯗ ꯑꯆꯧꯕ ꯈꯣꯡꯅꯥꯡ ꯄꯥꯝꯕꯤ ꯑꯃ ꯎꯈꯤ
madu ubada amaiba natungna khongnang adugi makhongda sangsin si haiduna makhoi ani khongnang adugi makhongda sangsilli asumna makhoina sangsillapada amaiba natungna thiriba yum ado leiramli yum ado hana leimahal amati sagai nganbina leiramba makhoigi yum aduni yum adu ubada amaiba pibarenna itaw aikhoina chanakliba yumsi soidina oigadaba mali yum masigi mangolsi isuk sui yengkhibada imam mami masida layam singdu pulap tasinduna leiramgadaba mali khongnanga laphuga haibadusu haure sumgadaba mali taw phari taw sumang sidane nangi cycle du thamamu aduga ibani mungda mungtang sanglusi hoini taw asumna amaiba anido yum adugi mangolda kakhalakle aduga mamang tho ado hanglaga imungda changai imungdu isai sairami imung adugi masida fatta haudi mana masing kaya mapai paisali mayam sing adu yengduna asum lakpada leima halna hipa kagi phamung ado yorokli matam aduda phamung adugi mathakta musimuna migi mami ama hiptuna leirami madu ubada amaiba anido makutta lairun sonduna masada nanthajai masidagi ka ado thanamaga atopa ka amada amuk lakli makhoina asum yum adugi manungda chatlingai sumangda khamlamba cycle adugi mandila ado kring launa khingai adubu amaiba anido wa amata hainadi mamit tamak yengai aduga ka khudingi changduna yengi tanza aduda yum adugi mamang thonga do yamna kanna gamlauna thinjinki khojal adu tabada amaiba anido khangprek he khangi maduda amaiba anido yengneraga noi adugo makhoi masada akibadi phaukhidi asamna makhoina changakpada solonba ka ama thingnari maduda amaiba natungna itaw masi madi sololin hei arwonba kari leiba janoi ta khangdida itaw aibu yumbu dauna hoine adu su chumine adudi masi phakairaga kari leibunu hingsi masi phakaibagi lewa hairadi amtang sonjiluduna sa ai taw adudi nungdang kauba posanga ma sanganiye asi hanaduna amaiba anido thik nokminni asumna tawnaringai makhoi anigi tungda kanagum ama lakpagi saum phangi adubu makhoi ani karisu nachungda soado phakai naba honaduna leiri asumna leiringai aduda makhoigi tungda lakliba aduna nakhoi kana no haina hangai khonjal adu tabada amaiba animak tungda sat jengthori maduda nupi ama polang ama yeplaga leptuna leirami makokta koyet ama suyeli maruda maiba natungna ibema aikoisi amaiba ngaktani karigumba thabak thawai amagidamak mafam masida laklibani ado ibemadi kana nati asuk sathi khraba mafam masida leiramliba sibu kari mata kidabro amaiba ni mak ai wafam amata haisaki ngasigidi nabani hallo nakhoina yum masida leiriba timu phattaba laimu phattaba mayam masiga ngasidi thingnaba ngamoi maramdi makoise ngasidi mapangal jamna kanba numitni yum masida leiriba layam masina nakhoibu thingnakrabadi nakhoidi kaisileitaba angang nawa magumna metkhaiduna hatkhani aduna nakhoigi punsi ado ariambada mangadindi aduna nakhoi ngasigidi hallo yum masida leiriba laise ama ani khaktaga nati yamna yam khrabajani makhoising adusu ama mampanabadane waragadaba tinmu lainmu ngaktani adubu makhoi atopa matamdadi yamna soli aduga ngasigi numit asidadi mapangal yamna kali maramaduna nakhoi ngasigidi hankro aina hairibasi yadrabati nakhoigi afaba oiroi nakhoina aina haiba yarabati aina su nakhoigi nateng pangani chalo asi haram laga amaiba anigi mamangda lepamba nupi ado yum adugi maning lomda parap chatkhri aduga maning thong adomda adumak thokri maruda amaiba aniduna hainai kaino hujiki adubo laidi mandi namu taibang midi mali mi waragana kana warajano ai taw
ꯑꯆꯝꯕ ꯃꯤꯗꯤ ꯑꯣꯏꯔꯔꯣꯏ ꯃꯤ ꯑꯣꯏꯔꯁꯨ ꯂꯥꯏꯒ ꯍꯥꯏꯔꯞ ꯃꯥꯟꯅꯕ ꯃꯤ ꯁꯣꯏꯗꯅ ꯑꯣꯏꯔꯝꯒꯅꯤ ꯑꯗꯨ ꯏꯇꯥꯎ ꯂꯥꯏꯒ ꯃꯥꯟꯅꯕ ꯃꯤ ꯑꯣꯏꯔꯕꯁꯨ ꯑꯐꯕ ꯃꯤꯗꯤ ꯑꯣꯏꯔꯔꯣꯏ ꯃꯔꯝꯗꯤ ꯃꯅꯤꯡꯂꯣꯝꯗ ꯂꯥꯛꯂꯒ ꯃꯅꯤꯡꯂꯣꯝꯗ ꯍꯟꯈ꯭ꯔꯤꯁꯤꯅꯤ ꯃꯁꯤꯅ ꯇꯥꯛꯄꯗꯤ ꯍꯧꯖꯤꯛꯀꯤ ꯅꯨꯄꯤꯗꯣ ꯇꯥꯏꯕꯪꯄꯥꯟ ꯁꯦꯕꯥꯅꯕꯤ ꯅꯨꯄꯤꯅꯤ ꯈꯪꯗ꯭ꯔꯦ ꯑꯃꯕꯨ ꯑꯣꯏꯔꯦ ꯃꯥꯅ ꯉꯁꯤꯗꯤ ꯍꯜꯂꯣ ꯍꯥꯏꯔꯝꯂꯕꯅꯤꯅ ꯍꯜꯂꯁꯤ ꯍꯌꯦꯡ ꯑꯃꯨꯛ ꯂꯥꯛꯂꯁꯤ ꯑꯗꯣ ꯏꯇꯥꯎ ꯄꯤꯕ ꯑꯩꯗꯤ ꯉꯁꯤ ꯀꯔꯤꯒꯨꯝꯕ ꯈꯔ ꯇꯧꯔꯝꯕ ꯄꯥꯝꯃꯤ ꯏꯇꯥꯎ ꯑꯗꯨꯅ ꯈꯣꯡꯅꯥꯡ ꯑꯗꯨꯒꯤ ꯃꯈꯣꯡꯗ ꯑꯃꯇꯪ ꯂꯥꯏ ꯈꯣꯏꯔꯝꯂꯒ ꯈꯣꯡꯅꯥꯡꯗꯨ ꯀꯔꯤ ꯀꯝꯗꯧꯕꯅꯣ ꯍꯥꯏꯕꯗꯨ ꯑꯃꯨꯛꯇꯪ ꯌꯦꯡꯃꯤꯟꯅꯔꯨꯁꯤ ꯑꯁ ꯏꯇꯥꯎ ꯅꯥꯇꯨꯡ ꯅꯪꯕꯨ ꯑꯅꯝ ꯀꯟꯕꯤꯗꯨ ꯇꯧꯔꯅꯣꯃꯤ ꯆꯠꯂꯁꯤ ꯂꯥꯛꯑꯣꯁꯤ ꯍꯌꯦꯡ ꯐꯖꯅ ꯂꯥꯛꯑꯁꯤ ꯅꯨꯄꯤ ꯑꯗꯨꯅꯁꯨ ꯃꯥꯅ ꯃꯇꯦꯡ ꯄꯥꯡꯕꯤꯒꯦ ꯍꯥꯏꯔꯤꯗꯅ ꯍꯣꯏ ꯐꯔꯦ ꯏꯇꯥꯎ ꯆꯠꯂꯁꯤ ꯑꯗꯣ ꯍꯌꯦꯡꯗꯣ ꯏꯕꯥꯅꯤ ꯑꯃꯨꯛꯀ ꯂꯥꯛꯁꯤꯀꯣ ꯍꯣꯏꯅꯦ ꯏꯇꯥꯎ ꯂꯥꯛꯁꯦ ꯍꯥꯏꯕ ꯅꯪꯕꯣ ꯑꯁꯨꯝꯅ ꯍꯥꯏꯅꯗꯨꯅ ꯃꯔꯨꯞ ꯑꯅꯤꯗꯣ ꯌꯨꯝ ꯑꯗꯨꯗꯒꯤ ꯊꯣꯔꯛꯈꯤ ꯃꯗꯨꯗ ꯑꯃꯥꯏꯕ ꯅꯥꯇꯨꯡꯅ ꯃꯆꯤꯟꯗ ꯂꯩꯋꯥ ꯈꯔ ꯁꯣꯜꯂꯤ ꯑꯗꯨꯒ ꯌꯨꯝ ꯑꯗꯨꯒꯤ ꯃꯅꯨꯡꯗ ꯁꯣꯔ ꯁꯥꯡꯅ ꯀꯥꯝꯊꯣꯛꯂꯝꯃꯤ ꯃꯁꯤꯗꯒꯤ ꯃꯈꯣꯏ ꯃꯄꯥꯟꯗ ꯊꯣꯔꯛꯂꯤ ꯃꯄꯥꯟꯗ ꯉꯁꯥꯏ ꯃꯈꯣꯏꯅ ꯈꯥꯝꯂꯝꯕ ꯁꯥꯏꯀꯜ ꯑꯗꯣ ꯇꯨꯗꯨꯅ ꯂꯩꯔꯝꯃꯤ ꯃꯗꯨꯗ ꯑꯃꯥꯏꯕ ꯑꯅꯤꯗꯨꯅ ꯀꯩꯁꯨ ꯈꯟꯈꯤꯗꯦ ꯇꯥꯟꯖꯥ ꯑꯗꯨꯗ ꯌꯨꯝ ꯑꯗꯨꯒꯤ ꯃꯈꯥ ꯊꯪꯕ ꯌꯦꯅꯈꯥ ꯑꯗꯣꯝꯗ ꯍꯧꯔꯤꯕ ꯂꯐꯨ ꯄꯥꯝꯕꯤ ꯑꯗꯣꯝꯗ ꯀꯅꯥꯒꯨꯝꯕ ꯑꯃꯅ ꯌꯥꯝꯅ ꯀꯟꯅ ꯆꯦꯟꯈꯤꯕꯒꯤ ꯃꯈꯣꯜꯗ ꯁꯣꯔꯣꯠ ꯂꯥꯎꯅ ꯇꯥꯈꯤ ꯃꯗꯨꯗ ꯑꯃꯥꯏꯕ ꯄꯤꯕꯥꯔꯦꯜꯅ ꯃꯈꯨꯠꯇ ꯂꯥꯏꯔꯣꯟ ꯈꯔ ꯁꯣꯜꯂꯒ ꯈꯨꯕꯥꯛ ꯑꯍꯨꯝꯂꯛ ꯄꯨꯔꯣꯛ ꯈꯨꯏ ꯑꯗꯨꯝꯅ ꯇꯧꯔꯤꯉꯩ ꯇꯥꯟꯖꯥ ꯑꯗꯨꯗ ꯑꯃꯥꯏꯕ ꯅꯥꯇꯨꯡꯅ ꯌꯨꯝ ꯑꯗꯨꯒꯤ ꯆꯨꯔꯤꯗ ꯇꯥꯕ ꯅꯨꯡ ꯑꯃ ꯈꯨꯟꯒꯠꯂꯒ ꯂꯩꯋꯥ ꯑꯃ ꯁꯣꯜꯂꯒ ꯌꯨꯝ ꯃꯅꯨꯡ ꯑꯗꯨꯗ ꯂꯥꯛꯇꯅ ꯂꯪꯁꯤꯟꯈꯤ ꯃꯁꯤꯗꯒꯤ ꯃꯕꯥꯅꯤ ꯌꯨꯝ ꯑꯗꯣ ꯊꯥꯗꯣꯛꯇꯨꯅ ꯁꯥꯏꯀꯜ ꯑꯗꯨꯗ ꯂꯥꯛꯈꯤ ꯑꯗꯨꯝꯅ ꯃꯈꯣꯏꯅ ꯆꯠꯈꯤꯕ ꯑꯗꯨꯗ ꯉꯁꯥꯏ ꯑꯃꯥꯏꯕ ꯑꯅꯤꯗꯨꯅ ꯎꯈꯤꯕ ꯅꯨꯄꯤ ꯑꯗꯨꯅ ꯑꯃꯥꯏꯕ ꯑꯅꯤꯅ ꯆꯠꯈꯤꯕꯗꯨ ꯃꯨꯟꯅ ꯌꯦꯡꯗꯨꯅ ꯂꯩꯍꯧꯈꯤ ꯃꯁꯤꯒꯤ ꯃꯇꯨꯡ ꯑꯃꯥꯏꯕ ꯅꯥꯇꯨꯡꯗꯨ ꯑꯃꯥꯏꯕ ꯄꯤꯕꯥꯔꯦꯜ ꯍꯣꯏꯗ ꯆꯥꯛ ꯆꯥꯔꯕ ꯃꯇꯨꯡ ꯃꯥꯅ ꯂꯩꯇꯥꯏꯅꯒꯗꯧꯔꯤꯕ ꯂꯩꯀꯥꯏ ꯑꯗꯨꯗ ꯑꯃꯨꯛ ꯂꯥꯛꯂꯤ ꯃꯍꯥꯛꯅ ꯂꯥꯛꯄꯗ ꯃꯥꯒꯤ ꯌꯥꯔꯦꯛꯁꯪ ꯑꯗꯨꯗ ꯂꯩꯀꯥꯏ ꯑꯗꯨꯒꯤ ꯑꯍꯜ ꯀꯌꯥ ꯐꯝꯗꯨꯅ ꯃꯥꯒꯤ ꯋꯥ ꯇꯥꯅꯕꯒꯤꯗꯃꯛ ꯉꯥꯏꯗꯨꯅ ꯂꯩꯔꯝꯃꯤ ꯃꯗꯨ ꯎꯕꯗ ꯑꯃꯥꯏꯕ ꯅꯥꯇꯨꯡ ꯃꯄꯨꯛꯅꯤꯡꯗ ꯅꯨꯡꯉꯣꯟꯕ ꯐꯥꯎꯖꯩ ꯑꯁꯨꯝꯅ ꯑꯃꯥꯏꯕ ꯅꯥꯇꯨꯡꯅ ꯍꯦꯛ ꯌꯧꯁꯤꯜꯂꯛꯄꯒ ꯑꯍꯜ ꯑꯃꯅ ꯇꯔꯥꯝꯅ ꯀꯧꯁꯤꯟꯗꯨꯅ ꯐꯝꯍꯜꯂꯤ ꯑꯗꯨꯒ ꯀꯔꯤ ꯀꯔꯝ ꯇꯧꯔꯕꯒꯦ ꯍꯥꯏꯅ ꯍꯪꯉꯤ ꯃꯗꯨꯗ ꯑꯃꯥꯏꯕ ꯅꯥꯇꯨꯡꯅ ꯂꯩꯀꯥꯏ ꯑꯁꯤꯒꯤ ꯑꯍꯜ ꯂꯃꯟ ꯄꯨꯝꯅꯃꯛ ꯇꯥꯕꯤꯌꯨ ꯉꯔꯥꯡ ꯏꯄꯜ ꯑꯃꯅ ꯍꯥꯏꯕ ꯂꯩꯃꯍꯜ ꯑꯃꯗꯤ ꯁꯥꯒꯩ ꯉꯥꯟꯕꯤꯒꯤ ꯌꯨꯝꯗꯨ ꯉꯁꯤ ꯊꯤꯡꯉꯖꯔꯤ ꯑꯗꯨꯕꯨ ꯌꯥꯝꯅ ꯉꯛꯄ ꯑꯃꯅ ꯑꯗꯨ ꯈꯨꯗꯣꯡ ꯊꯤꯈ꯭ꯔꯕ ꯌꯨꯝ ꯑꯗꯨꯗ ꯅꯨꯄꯤ ꯑꯃ ꯂꯩꯔꯝꯕ ꯑꯗꯨꯅꯤ ꯅꯨꯄꯤ ꯑꯗꯨꯅ ꯉꯁꯤꯗꯤ ꯂꯥꯏ ꯈꯣꯏꯔꯝꯕ ꯌꯥꯔꯔꯣꯏ ꯍꯌꯦꯡ ꯑꯣꯏꯅ ꯂꯥꯛꯂꯒ ꯈꯣꯏꯔꯝꯃꯨ ꯍꯥꯏꯕꯗꯒꯤ ꯑꯩ ꯌꯨꯝ ꯑꯗꯨꯗꯒꯤ ꯍꯜꯂꯛꯈꯤꯕꯅꯤ ꯑꯗꯨꯅ ꯍꯌꯦꯡ ꯑꯃꯨꯛꯀ ꯌꯨꯝ ꯑꯗꯨꯗ ꯆꯠꯂꯒ ꯀꯔꯤ ꯀꯔꯝ ꯇꯧꯔꯒ ꯂꯣꯏꯁꯤꯟꯒꯗꯒꯦ ꯍꯥꯏꯕꯗꯣ ꯑꯩ ꯌꯦꯡꯂꯨꯈꯤꯒꯦ ꯃꯌꯥꯝ ꯋꯥꯔꯁꯨ ꯋꯥꯅ ꯉꯁꯤꯃꯗꯤ ꯉꯥꯏꯃꯤꯟꯅꯈꯤꯁꯤ ꯑꯃꯥꯏꯕ ꯅꯥꯇꯨꯡꯒꯤ ꯋꯥꯗꯨ ꯇꯥꯕꯗ ꯉꯔꯥꯡ ꯂꯩꯀꯥꯏ ꯑꯗꯨꯒꯤ ꯋꯥꯔꯤ ꯂꯤꯈꯤꯕ ꯑꯍꯟ ꯑꯗꯨꯅ ꯏꯕꯨꯡꯉꯣ ꯌꯨꯝ ꯑꯗꯨꯗ ꯅꯨꯄꯤ ꯑꯃ ꯂꯩꯔꯝꯃꯤ ꯍꯥꯏꯔꯤꯕ ꯑꯁꯤꯕꯨ ꯃꯗු ꯐꯠꯇꯕ ꯇꯤꯟꯃꯨ ꯂꯥꯏꯃꯨ ꯁꯣꯏꯗꯅ ꯑꯣꯏꯔꯝꯒꯅꯤꯗ ꯃꯗꯨꯕꯨ ꯏꯕꯨꯡꯉꯣ ꯈꯣꯏꯅ ꯃꯤꯅꯤ ꯂꯥꯏꯅꯤ ꯍꯥꯏꯕꯁꯤ ꯈꯪꯗꯕ꯭ꯔꯣ ꯏꯄꯟ ꯑꯩꯈꯣꯏꯅ ꯀꯨꯞꯅ ꯌꯦꯡꯕꯗ ꯅꯨꯄꯤꯗꯣ ꯃꯤꯅꯤ ꯑꯗꯨꯕꯨ ꯏꯆꯝ ꯆꯝꯕ ꯃꯤ ꯑꯃꯗꯤ ꯅꯠꯇꯦ ꯃꯥꯅ ꯍꯥꯏꯕꯗ ꯂꯥꯏꯁꯤꯡꯗꯣ ꯉꯁꯤꯗꯤ ꯃꯄꯥꯡꯒꯜ ꯌꯥꯝꯅ ꯀꯟꯕ ꯅꯨꯃꯤꯠ ꯇꯥꯏ ꯑꯗꯨꯅ ꯉꯁꯤꯗꯤ ꯃꯣꯏꯒ ꯄꯥꯟꯅꯕ ꯉꯝꯂꯣꯏ ꯍꯌꯦꯡ ꯂꯥꯛꯎ ꯍꯌꯦꯡꯗꯤ ꯃꯈꯣꯏ ꯁꯣꯟꯒꯅꯤ ꯍꯥꯏꯔꯛꯏ ꯑꯗꯨꯒ ꯃꯥꯅꯁꯨ ꯃꯇꯦꯡ ꯄꯥꯡꯕꯤꯒꯅꯤ ꯍꯥꯏꯔꯛꯏ ꯏꯄꯟ ꯐꯔꯦ ꯑꯗꯨꯗꯤ ꯍꯌꯦꯡ ꯑꯃꯨꯛ ꯆꯠꯂꯒ ꯀꯔꯤ ꯀꯝꯗꯧꯕꯅꯣ ꯍꯥꯏꯕꯗꯨ ꯑꯃꯨꯛ ꯌꯦꯡꯕ ꯍꯥꯏꯗꯨꯅꯤ ꯑꯗꯨꯗꯤ ꯑꯣꯖꯥ ꯃꯥꯏꯕ ꯑꯩꯈꯣꯏ ꯑꯃꯨꯛ ꯍꯟꯖꯈ꯭ꯔꯒꯦ ꯐꯅꯤ ꯃꯌꯥꯝ ꯄꯨꯝꯅꯃꯛ ꯑꯩꯅ ꯁꯣꯏꯗꯅ ꯂꯩꯀꯥꯏ ꯑꯁꯤꯒꯤ ꯑꯋꯥꯕꯁꯤ ꯀꯣꯛꯍꯟꯖꯒꯅꯤ ꯈꯣꯏꯌꯨꯝ ꯃꯥꯅ ꯈꯪꯁꯅꯨ ꯅꯨꯡꯉꯥꯏꯔꯦ ꯑꯣꯖꯥ ꯑꯃꯥꯏꯕꯒꯤ ꯋꯥ ꯇꯥꯕꯗ ꯑꯗꯨꯗꯤ ꯑꯩꯈꯣꯏ ꯍꯟꯖꯔꯦ ꯑꯣꯖꯥ ꯑꯁꯨꯝꯅ ꯍꯥꯏꯅꯗꯨꯅ ꯑꯍꯟꯁꯤꯡꯗꯣ ꯍꯟꯅꯈ꯭ꯔꯤ ꯑꯃꯥꯏꯕ ꯅꯥꯇꯨꯡꯁꯨ ꯃꯥꯡꯒꯣꯜꯒꯤ ꯙꯥꯔꯤꯗ ꯐꯝꯗꯨꯅ ꯋꯥꯈꯜ ꯉꯥꯏꯍꯥꯛ ꯇꯧꯏ ꯑꯗꯨꯒ ꯏꯃꯨꯡꯗ ꯆꯪꯈ꯭ꯔꯤ ꯅꯨꯃꯤꯠ ꯑꯗꯨꯒꯤ ꯅꯨꯃꯤꯗꯥꯡꯅꯤ ꯑꯃꯥꯏꯕ ꯅꯥꯇꯨꯡꯗꯨ ꯃꯥꯒꯤ ꯐꯃꯥꯡꯗ ꯃꯩꯔꯥ ꯑꯍꯨꯝ ꯊꯥꯟꯗꯨꯅ ꯂꯥꯏ ꯑꯃ ꯀꯧꯔꯛꯏ ꯃꯍꯥꯛꯅ ꯀꯧꯔꯤꯕ ꯂꯥꯏ ꯑꯁꯤ ꯃꯥꯅ ꯁꯥꯟꯅꯖꯕ ꯂꯥꯏꯅꯤ
ꯂꯥꯏ ꯑꯗꯨ ꯂꯥꯛꯂꯕꯗ ꯂꯥꯏ ꯑꯗꯨꯅ ꯃꯥꯕꯨ ꯀꯧꯕꯒꯤ ꯃꯔꯝ ꯍꯪꯂꯔꯤ ꯃꯗꯨꯗ ꯑꯃꯥꯏꯕ ꯅꯥꯇꯨꯡꯅ ꯑꯩꯅ ꯅꯉꯣꯟꯗ ꯉꯁꯤꯗꯤ ꯁꯤꯟꯊꯥ ꯑꯃ ꯄꯤꯒꯦ ꯆꯠꯂꯨ ꯑꯩꯅ ꯂꯩꯔꯤꯕ ꯃꯥꯏꯀꯩ ꯑꯁꯤꯗꯒꯤ ꯑꯋꯥꯡ ꯄꯥꯡꯅ ꯑꯁꯨꯝ ꯆꯠꯂꯒ ꯃꯩꯈꯨ ꯀꯥꯕ ꯌꯨꯝ ꯑꯃ ꯊꯦꯡꯅꯒꯅꯤ ꯌꯨꯝ ꯑꯗꯨꯗ ꯍꯧꯖꯤꯛ ꯀꯅꯥꯅ ꯀꯔꯤ ꯇꯧꯔꯤ ꯀꯔꯤ ꯐꯤꯕꯝꯗ ꯂꯩꯔꯤ ꯍꯥꯏꯕꯗꯣ ꯌꯦꯡꯉꯨꯆꯣ ꯆꯠꯂꯨ ꯍꯥꯏ ꯑꯗꯨꯒ ꯇꯟꯅ ꯑꯩꯒꯤ ꯏꯅꯥꯛꯇ ꯑꯃꯨꯛ ꯂꯥꯛꯀꯗꯕꯅꯤ ꯂꯩꯔꯝꯂꯤꯕ ꯁꯔꯣꯏ ꯉꯥꯔꯣꯏ ꯇꯤꯃꯨ ꯂꯥꯏꯃꯨꯁꯤꯡ ꯑꯗꯨꯒ ꯃꯥꯟꯅꯕ ꯌꯥꯗꯦꯀꯣ ꯑꯁꯨꯝꯅ ꯑꯃꯥꯏꯕ ꯅꯥꯇꯨꯡꯅ ꯃꯥꯅ ꯀꯧꯔꯤꯕ ꯂꯥꯏ ꯑꯗꯨꯗ ꯉꯁꯥꯏ ꯃꯍꯥꯛꯅ ꯆꯠꯂꯨꯕ ꯌꯨꯝ ꯑꯗꯨꯗ ꯆꯠꯂꯨꯅꯕꯒꯤꯗꯃꯛ ꯊꯥꯔꯝꯃꯤ ꯃꯍꯥꯛꯅ ꯉꯁꯥꯏ ꯅꯨꯡ ꯑꯃ ꯂꯩꯋꯥ ꯁꯣꯜꯂꯒ ꯌꯨꯝ ꯑꯗꯨꯗ ꯂꯪꯁꯤꯟꯈꯤꯕ ꯑꯗꯨꯅ ꯌꯨꯝ ꯑꯗꯣ ꯃꯐꯝ ꯑꯁꯤꯗ ꯂꯩ ꯍꯥꯏꯕ ꯈꯪꯅꯕꯒꯤ ꯑꯉꯧꯕ ꯃꯩꯈꯨ ꯀꯥꯗꯨꯅ ꯑꯗꯨꯃꯛ ꯂꯩꯒꯗꯧꯔꯤꯕꯅꯤ ꯑꯗꯨꯕꯨ ꯃꯩꯈꯨ ꯑꯗꯨꯗꯤ ꯅꯃꯨ ꯇꯥꯏꯕꯪ ꯀꯅꯥꯅꯁꯨ ꯎꯒꯗꯕ ꯅꯠꯇꯦ ꯁꯨꯞꯅꯒꯤ ꯈꯣꯌꯨꯝ ꯂꯥꯏ ꯈꯛꯇꯅ ꯎꯒꯗꯕ ꯃꯩꯈꯨꯅꯤ ꯑꯁꯨꯝꯅ ꯑꯃꯥꯏꯕ ꯅꯥꯇꯨꯡꯅ ꯍꯥꯏꯕꯒꯤ ꯃꯇꯨꯡ ꯏꯟꯅ ꯃꯥꯅ ꯀꯧꯔꯤꯕ ꯂꯥꯏ ꯑꯗꯣ ꯌꯨꯝ ꯑꯗꯨꯗ ꯆꯠꯅꯕꯒꯤꯗꯃꯛ ꯃꯐꯝ ꯑꯗꯣ ꯊꯥꯗꯣꯛꯇꯨꯅ ꯃꯥꯡꯈ꯭ꯔꯦ ꯁꯣꯝꯗ ꯑꯃꯥꯏꯕ ꯅꯥꯇꯨꯡꯁꯨ ꯃꯃꯤꯠ ꯆꯦꯖꯠ ꯎꯏꯁꯤꯟꯗꯨꯅ ꯃꯆꯤꯟꯗ ꯂꯥꯏꯔꯣꯟ ꯃꯨꯔꯨꯝ ꯃꯨꯔꯨꯝ ꯁꯣꯟꯕ ꯂꯦꯞꯇꯦ ꯃꯁꯤꯒꯤ ꯃꯇꯨꯡ ꯉꯥꯏꯍꯥꯛ ꯂꯩꯔꯒ ꯃꯥꯅ ꯄꯥꯈꯣꯟ ꯊꯥꯈꯤꯕ ꯂꯥꯏ ꯑꯗꯣ ꯂꯥꯛꯂꯤ ꯃꯗꯨꯗ ꯑꯃꯥꯏꯕ ꯅꯥꯇꯨꯡꯅ ꯀꯔꯤ ꯐꯤꯕꯝꯗ ꯂꯩꯍꯧꯔꯤ ꯍꯥꯏꯅ ꯍꯪꯂꯤ ꯃꯗꯨꯗ ꯂꯥꯏ ꯑꯗꯨꯅ ꯑꯉꯛꯄ ꯋꯥꯐꯝ ꯑꯃ ꯈꯨꯝꯂꯛꯂꯤ ꯌꯨꯝ ꯑꯗꯨꯒꯤ ꯑꯀꯣꯏꯕꯗ ꯃꯁꯤꯡ ꯌꯥꯝꯂꯕ ꯂꯥꯏ ꯃꯌꯥꯝꯅ ꯄꯤꯔꯤꯛ ꯄꯤꯔꯤꯛ ꯁꯧꯗꯨꯅ ꯈꯨꯟꯗꯤꯟꯅꯍꯧꯔꯤ ꯑꯗꯨꯒ ꯌꯨꯝ ꯑꯗꯨꯒꯤ ꯁꯨꯃꯥꯡꯗ ꯅꯥꯃꯨ ꯇꯥꯏꯕꯪ ꯃꯤ ꯑꯃ ꯍꯩꯔꯥꯡ ꯑꯊꯣꯏꯕ ꯂꯩꯔꯥꯡ ꯑꯍꯦꯟꯕ ꯀꯌꯥ ꯀꯠꯇꯨꯅ ꯂꯥꯏ ꯃꯌꯥꯝꯒꯤ ꯆꯥꯛꯊꯥꯛ ꯍꯨꯟꯅꯕ ꯁꯦꯝ ꯁꯥꯍꯧꯔꯤ ꯍꯥꯏꯅ ꯇꯝꯂꯔꯤ ꯋꯥꯗꯨ ꯇꯥꯕꯗ ꯑꯃꯥꯏꯕ ꯅꯥꯇꯨꯡ ꯃꯩ ꯍꯧꯅ ꯁꯥꯎꯈ꯭ꯔꯦ ꯃꯁꯤꯗꯒꯤ ꯃꯥꯅ ꯁꯥꯟꯅꯔꯤꯕ ꯂꯥꯏ ꯑꯗꯣ ꯂꯣꯏꯁꯤꯜꯂꯒ ꯑꯍꯤꯡ ꯅꯣꯡꯌꯥꯏ ꯑꯗꯨꯗ ꯃꯥꯒꯤ ꯃꯇꯥꯎ ꯑꯣꯏꯔꯤꯕ ꯑꯃꯥꯏꯕ ꯄꯤꯕꯥꯔꯦꯜꯒꯤ ꯃꯅꯥꯛꯇ ꯆꯠꯅꯕꯒꯤꯗꯃꯛ ꯃꯄꯥꯟ ꯂꯥꯡꯗ ꯏꯐꯤꯡ ꯐꯤꯡꯅ ꯊꯣꯔꯛꯈꯤ ꯑꯁꯨꯝꯅ ꯑꯃꯥꯏꯕ ꯅꯥꯇꯨꯡꯗꯨ ꯑꯃꯥꯏꯕ ꯄꯤꯕꯥꯔꯦꯜꯒꯤ ꯌꯨꯝꯒꯤ ꯊꯣꯡꯒꯥꯜꯗ ꯄ꯭ꯔꯞ ꯆꯪꯉꯛꯏ ꯑꯗꯨꯒ ꯑꯃꯥꯏꯕ ꯄꯤꯕꯥꯔꯦꯜꯕꯨ ꯁꯨꯃꯥꯡꯗ ꯂꯦꯞꯇꯨꯅ ꯑꯃꯥꯏꯕ ꯄꯤꯕꯥꯔꯦꯜꯕꯨ ꯀꯧꯈꯤ ꯃꯗꯨꯗ ꯑꯃꯥꯏꯕ ꯄꯤꯕꯥꯔꯦꯜꯁꯨ ꯇꯥꯔꯗꯨꯅ ꯃꯄꯥꯟꯗ ꯂꯥꯇꯦꯜ ꯑꯃ ꯄꯥꯏꯗꯨꯅ ꯊꯣꯔꯛꯏ ꯃꯗꯨꯗ ꯑꯃꯥꯏꯕ ꯅꯥꯇꯨꯡꯅ ꯁꯨꯃꯥꯡꯗ ꯂꯦꯞꯄꯝꯕ ꯑꯗꯨ ꯎꯕꯗ ꯑꯃꯥꯏꯕ ꯄꯤꯕꯥꯔꯦꯜꯅ ꯏꯇꯥꯎ ꯀꯩꯅꯣ ꯑꯁꯨꯛ ꯊꯦꯡꯂꯕ ꯑꯍꯤꯡꯁꯤꯗ ꯂꯥꯛꯏꯁꯤꯕꯨ ꯀꯔꯤ ꯑꯃꯨꯛ ꯇꯧꯔꯒꯦ ꯏꯇꯥꯎ ꯄꯤꯕꯥ ꯑꯩꯈꯣꯏ ꯑꯅꯤ ꯍꯧꯖꯤꯛꯃꯛ ꯑꯣꯖꯥ ꯑꯃꯥꯏꯕ ꯕꯤꯖꯣꯏ ꯆꯟꯗ꯭ꯔ ꯍꯣꯏꯗ ꯆꯠꯇꯕ ꯌꯥꯗ꯭ꯔꯦ ꯁꯦ ꯂꯥꯛꯑꯣꯁꯦ ꯍꯥꯏ ꯉꯥꯏꯈꯣ ꯏꯇꯥꯎ ꯅꯪꯕꯣ ꯀꯔꯤ ꯂꯩꯒꯦꯕ ꯉꯁꯤꯗꯤ ꯌꯨꯝꯗꯨꯗ ꯂꯩꯕ ꯂꯥꯏꯁꯤꯡ ꯑꯗꯨ ꯃꯄꯥꯡꯒꯜ ꯌꯥꯝꯅ ꯀꯜꯂꯤ ꯍꯥꯏꯔꯤꯕꯗꯨꯗꯤ ꯍꯥꯏꯌꯦ ꯆꯨꯝꯃꯦ ꯑꯗꯨꯏꯁꯨꯅꯦ ꯆꯠꯇꯕ ꯌꯥꯔꯣꯏ ꯑꯩ ꯂꯝꯕꯤꯗꯅꯦ ꯆꯠꯅ ꯋꯥꯗꯣ ꯍꯥꯏꯔꯒꯦꯕꯁꯦ ꯂꯥꯛꯑꯣꯃꯤ ꯅꯪꯕꯣ ꯍꯣꯏ ꯏꯇꯥꯎ ꯏꯇꯥꯎꯅ ꯀꯟꯅ ꯍꯥꯏꯔꯕꯅꯤꯅ ꯑꯩꯁꯨ ꯌꯥꯔꯦ ꯂꯥꯛꯑꯣꯁꯦ ꯑꯁꯨꯝꯅ ꯑꯃꯥꯏꯕ ꯄꯤꯕꯥꯔꯦꯜ ꯑꯃꯗꯤ ꯑꯃꯥꯏꯕ ꯅꯥꯇꯨꯡꯗꯨ ꯑꯃꯥꯏꯕ ꯄꯤꯕꯥꯔꯦꯜꯒꯤ ꯁꯥꯏꯀꯜ ꯑꯗꯨꯗ ꯇꯣꯡꯗꯨꯅ ꯂꯝꯕꯤꯗ ꯑꯁꯨꯝ ꯂꯥꯛꯏ ꯑꯁꯨꯝꯅ ꯂꯝꯕꯤꯗ ꯑꯁꯨꯝ ꯂꯥꯛꯄꯗ ꯑꯃꯥꯏꯕ ꯄꯤꯕꯥꯔꯦꯜꯅ ꯑꯗꯣ ꯏꯇꯥꯎ ꯑꯩꯈꯣꯏꯅ ꯑꯍꯤꯡ ꯅꯣꯡꯌꯥꯏꯁꯤꯗ ꯆꯠꯂꯤꯕ ꯑꯁꯤꯒꯤ ꯃꯔꯝꯁꯤꯕꯨ ꯁꯦ ꯇꯥꯎꯁꯦ ꯑꯩ ꯍꯥꯏꯒꯦꯁꯦ ꯉꯁꯥꯏ ꯑꯩꯈꯣꯏꯅ ꯎꯕ ꯅꯨꯄꯤꯗꯣ ꯑꯃꯥꯏꯕꯤꯅꯤ ꯌꯨꯝ ꯑꯗꯨꯗ ꯂꯩꯔꯤꯕ ꯂꯥꯏ ꯄꯨꯝꯅꯃꯛ ꯃꯥꯅ ꯆꯥꯛꯊꯥꯛ ꯍꯨꯜꯂꯒ ꯌꯣꯛꯂꯤ ꯊꯥꯛꯂꯤ ꯑꯗꯨꯅ ꯍꯌꯦꯡ ꯑꯩꯈꯣꯏꯅ ꯄꯥꯟꯅꯕ ꯉꯝꯗꯅꯕ ngasi akan ba mawong damana ngasi say lai sing adu gi chakthak hulli adu nei taw ibani chatlaga ne amuk ta thinghoru si taw o taw adu di nupi du afaba nupi din natin hoi ne taw adu bu mana tawri badu kari maram gino kari pambe gino haibatu hangdusi hoi taw na hairabani na chatpa tare tana asumna amaiba anidu wari sana asum lakpana leima hol khoigi yum adu yorokle yum adu yorokpada mafam ada unwai muksi maruda amaiba pibarelna ita karino kanam ta sulaitana itaw bu nupi duna laisan ahowi laisan raga lehowi na haibadaine itaw tawriyo mawongsi araiba nati se cycle se swai thanamaga ibani khongna aswai phok changchilasi aduga itaw nangi haijaba puthokna dunane laitai na joko is itaw aidi itaw gi mawongsi kiba mu yaro eda itaw
ꯑꯗꯨ ꯍꯩꯈ꯭ꯔꯕ ꯂꯥꯏ ꯀꯌꯥ ꯀꯌꯥ ꯁꯥꯟꯅꯅꯤꯡꯕ ꯃꯑꯣꯡꯗ ꯁꯥꯟꯅꯕ ꯉꯝꯂꯤꯕ ꯏꯇꯥꯎꯅ ꯀꯤ ꯍꯥꯏꯕ ꯐꯔꯦ ꯐꯔꯦ ꯏꯇꯥꯎꯅ ꯌꯥꯝꯅ ꯀꯤꯔꯒꯅ ꯌꯨꯝ ꯍꯟꯕꯤꯔꯣ ꯑꯁ ꯏꯇꯥꯎ ꯁꯨꯝ ꯍꯥꯏꯕꯅꯤ ꯀꯩꯗꯧꯔꯒꯦ ꯅꯪꯁꯤꯗꯤ ꯀꯔꯤꯅꯣ ꯑꯣꯟꯊꯣꯛꯅꯁꯨ ꯁꯥꯎꯔꯒ ꯂꯩꯔꯝꯃꯦꯍꯦ ꯍꯥꯏ ꯉꯥꯏꯈꯣ ꯏꯇꯥꯎ ꯇꯨ ꯅꯨꯄꯤ ꯑꯃ ꯃꯥꯡꯒꯣꯜꯗ ꯊꯣꯔꯛꯑꯦ ꯃꯁꯤꯕꯨ ꯉꯁꯥꯏꯒꯤ ꯅꯨꯄꯤꯗꯨ ꯑꯣꯏꯔꯕ ꯖꯥꯠꯂꯣ ꯉꯥꯏꯈꯣ ꯏꯇꯥꯎ ꯑꯃꯨꯛꯇ ꯇꯨꯃꯤꯟꯅ ꯂꯩꯌꯨ ꯃꯥꯒꯤ ꯃꯑꯣꯡꯁꯦ ꯇꯨꯃꯤꯟꯅ ꯌꯦꯡꯁꯤ ꯑꯁꯨꯝꯅ ꯑꯃꯥꯏꯕ ꯑꯅꯤꯗꯨ ꯌꯨꯝ ꯑꯗꯨꯒꯤ ꯁꯨꯃꯥꯡꯒꯤ ꯅꯥꯀꯟꯗ ꯂꯩꯕ ꯃꯣꯡꯁꯣꯡ ꯑꯃꯗ ꯁꯥꯊꯨꯞꯇꯨꯅ ꯂꯩ ꯌꯨꯝ ꯑꯗꯨꯒꯤ ꯃꯅꯤꯡ ꯃꯌꯥ ꯍꯤꯡꯈꯣꯜ ꯁꯝꯕꯜ ꯄꯨꯝꯅꯃꯛ ꯅꯥꯄꯤꯅ ꯄꯨꯡꯁꯣꯡ ꯁꯣꯡꯖꯤꯜꯂꯤꯕꯅꯤ ꯃꯗꯨꯒꯤ ꯈꯨꯗꯣꯡꯆꯥꯕ ꯂꯧꯔꯒ ꯑꯃꯥꯏꯕ ꯑꯅꯤꯗꯣ ꯅꯥꯄꯤ ꯃꯔꯛ ꯑꯃꯗ ꯂꯩꯁꯤꯟꯗꯨꯅ ꯂꯩ ꯁꯣꯝꯗꯅ ꯃꯥꯡꯒꯣꯜꯗ ꯂꯩꯔꯤꯕꯤ ꯅꯨꯄꯤ ꯑꯗꯨꯅ ꯑꯆꯧꯕ ꯁꯥ ꯑꯃꯒꯤ ꯃꯀꯣꯛꯀꯤ ꯁꯔꯨ ꯄꯣꯂꯥꯡ ꯑꯃ ꯃꯥꯡꯒꯣꯜꯒꯤ ꯃꯈꯥ ꯊꯪꯕ ꯅꯥꯛꯊ ꯑꯗꯨꯗ ꯑꯄꯥꯛꯄ ꯆꯪꯕꯤ ꯂꯐꯨꯒꯤ ꯂꯥ ꯑꯃ ꯄꯥꯛꯅ ꯊꯥꯔꯒ ꯃꯊꯛꯇ ꯁꯥꯒꯤ ꯃꯀꯣꯛꯀꯤ ꯁꯔꯨ ꯑꯗꯣ ꯊꯝꯂꯤ ꯑꯗꯨꯒ ꯗꯨꯛ ꯃꯩꯔꯥ ꯀꯌꯥ ꯆꯨꯈꯠꯇꯨꯅ ꯂꯥꯏ ꯁꯥꯟꯅꯅꯕꯒꯤꯗꯃꯛ ꯁꯦꯝ ꯁꯥꯔꯛꯏ ꯃꯗꯨꯗ ꯑꯃꯥꯏꯕ ꯅꯥꯇꯨꯡꯅ ꯇꯨꯃꯤꯟꯅ ꯃꯅꯥꯛꯇ ꯂꯩꯔꯤꯕ ꯑꯃꯥꯏꯕ ꯄꯤꯕꯥꯔꯦꯜꯗ ꯏꯇꯥꯎ ꯃꯥꯅ ꯇꯧꯔꯤꯕꯁꯤ ꯂꯥꯏ ꯁꯥꯟꯅꯔꯤꯕꯅꯤ ꯑꯗꯨꯒ ꯃꯥꯅ ꯁꯥꯟꯅꯔꯤꯕ ꯂꯥꯏꯁꯤ ꯑꯆꯝꯕ ꯂꯥꯏ ꯅꯠꯇꯦ ꯑꯗꯨꯅ ꯏꯕꯥꯅꯤ ꯊꯣꯛꯂꯒꯅꯦ ꯑꯃꯨꯛꯀ ꯊꯤꯡꯈꯨꯔꯨꯁꯤ ꯌꯦꯡꯕꯨꯇꯣ ꯅꯪꯁꯨ ꯎꯔꯦꯗꯅ ꯁꯨꯃꯥꯡꯒꯤ ꯃꯆꯤꯗ ꯃꯥꯅ ꯂꯥꯌꯥꯝ ꯆꯥꯛꯊꯥꯛ ꯍꯨꯟꯈꯤꯕꯒꯤ ꯃꯩꯔꯥ ꯃꯆꯥ ꯊꯥꯜꯂꯤꯕꯁꯤ ꯎꯔꯦꯗꯅ ꯅꯪꯁꯨ ꯂꯥꯛꯑꯣ ꯀꯥꯟꯅꯗꯦ ꯏꯇꯥꯎ ꯏꯕꯥꯅꯤ ꯆꯪꯂꯒꯅꯦ ꯈꯥꯝꯍꯧꯔꯨꯁꯤ ꯅꯠꯇ꯭ꯔꯕꯗꯤ ꯑꯐꯕ ꯑꯣꯏꯔꯔꯣꯏ ꯂꯩꯀꯥꯏ ꯈꯨꯜ ꯑꯗꯨꯗ ꯇꯧꯔꯤꯕ ꯑꯗꯣ ꯃꯥꯅ ꯁꯣꯝꯗ ꯂꯥꯏ ꯁꯥꯟꯅꯕꯗꯒꯤ ꯁꯣꯏꯗꯅ ꯑꯣꯏꯔꯝꯒꯅꯤ ꯃꯥꯅ ꯁꯣꯝꯗ ꯆꯥꯛꯊꯥꯛ ꯍꯨꯟꯗꯨꯅ ꯂꯩꯔꯕꯅꯤꯅ ꯂꯌꯥꯝꯁꯤꯡ ꯑꯗꯨꯅꯅꯦ ꯃꯄꯥꯡꯒꯜ ꯀꯟꯈꯤꯕꯅꯤ ꯂꯥꯛꯑꯣ ꯆꯪꯁꯤꯁꯦ ꯑꯁ ꯏꯇꯥꯎ ꯅꯇꯨ ꯅꯪꯕꯨ ꯅꯨꯃꯤꯠꯇꯨ ꯇꯥꯡꯂꯕꯣ ꯀꯔꯤꯅꯤꯅꯦ ꯏꯇꯥꯎ ꯁꯦ ꯌꯦꯡꯉꯨꯇꯨ ꯃꯥꯡꯒꯣꯜ ꯑꯁꯤꯗ ꯂꯩꯔꯤꯕ ꯅꯨꯄꯤ ꯑꯁꯤ ꯃꯐꯤ ꯑꯃꯠꯇ ꯌꯥꯎꯗꯦ ꯑꯁꯤꯗ ꯏꯕꯥꯅꯤꯅ ꯀꯔꯝꯅ ꯆꯪꯉꯒ ꯋꯥ ꯍꯥꯏꯔꯨꯒꯗꯧꯔꯤꯕꯅꯣ ꯏꯇꯥꯎ ꯑꯩ ꯍꯥꯏꯒꯦꯁꯦ ꯅꯪ ꯇꯜꯂꯒ ꯂꯩꯍꯧ ꯑꯁ ꯑꯝꯇ ꯉꯥꯏꯈꯣꯁꯦ ꯑꯩꯈꯣꯏ ꯂꯩ ꯍꯥꯏꯕꯒꯤ ꯁꯥꯍꯨꯝ ꯑꯝꯇ ꯄꯤꯒꯦ ꯑꯁꯤ ꯍꯥꯏꯗꯨꯅ ꯑꯃꯥꯏꯕ ꯄꯤꯕꯥꯔꯦꯜꯅ ꯑꯍꯝ ꯍꯥꯏꯗꯨꯅ ꯈꯧꯗꯦꯝꯃꯤ ꯃꯗꯨꯗ ꯃꯥꯡꯒꯣꯜꯗ ꯂꯥꯏ ꯁꯥꯟꯅꯗꯨꯅ ꯂꯩꯔꯝꯕꯤ ꯅꯨꯄꯤ ꯑꯗꯣ ꯈꯪꯄ꯭ꯔꯦꯛ ꯈꯪꯅ ꯁꯨꯃꯥꯡꯂꯣꯝꯗ ꯌꯦꯡꯂꯛꯏ ꯑꯗꯨꯒ ꯃꯐꯤ ꯃꯔꯣꯜꯁꯤꯡ ꯑꯗꯣ ꯐꯔꯞ ꯁꯦꯠꯆꯤꯟꯗꯨꯅ ꯀꯅꯥꯅꯣ ꯑꯗꯨꯗ ꯂꯩꯔꯤꯕꯗꯣ ꯍꯥꯏꯗꯨꯅ ꯍꯪꯉꯛꯏ ꯃꯗꯨꯗ ꯑꯃꯥꯏꯕ ꯅꯥꯇꯨꯡꯅ ꯂꯨꯝꯂꯝꯕꯗꯒꯤ ꯐꯟ ꯆꯣꯡꯊꯣꯔꯛꯂꯒ ꯏꯕꯦꯝꯃ ꯑꯩꯈꯣꯏꯅꯤ ꯉꯁꯥꯏ ꯂꯥꯛꯑꯝꯕ ꯑꯃꯥꯏꯕ ꯑꯅꯤꯗꯨꯅꯤ ꯏꯕꯦꯝꯃ ꯉꯁꯤ ꯂꯥꯏꯁꯤꯡ ꯑꯁꯤ ꯃꯄꯥꯡꯒꯜ ꯌꯥꯝꯅ ꯀꯜꯂꯤ ꯍꯥꯏꯈꯤꯕ ꯑꯗꯨꯗꯤ ꯂꯥꯏꯁꯤꯡ ꯑꯁꯤꯒꯤ ꯃꯄꯥꯡꯒꯜꯗꯤ ꯀꯟꯅꯅꯕ ꯏꯕꯦꯝꯃꯅ ꯆꯥꯛꯊꯥꯛ ꯍꯨꯟꯕ ꯑꯣꯏꯔꯝꯃꯤꯅꯦ ꯇꯧꯕꯤꯅꯨ ꯏꯕꯦꯝꯃ ꯃꯁꯤ ꯑꯐꯕ ꯊꯕꯛ ꯅꯠꯇꯦ ꯏꯕꯦꯝꯃꯅ ꯃꯔꯝ ꯑꯣꯏꯗꯅ ꯂꯩꯀꯥꯏ ꯑꯁꯤꯁꯨ ꯃꯤ ꯑꯃꯠꯇ ꯇꯥꯍꯟꯗ꯭ꯔꯦꯗꯅ ꯃꯁꯤꯗꯒꯤ ꯍꯦꯟꯗꯣꯛꯇꯅ ꯂꯩꯀꯥꯏ ꯑꯁꯤꯗ ꯂꯩꯔꯤꯕ ꯃꯤꯌꯥꯝ ꯑꯗꯨꯅ ꯂꯩꯀꯥꯏ ꯑꯁꯤ ꯊꯥꯗꯣꯛꯂꯒ ꯆꯦꯟꯖꯔꯕ ꯑꯁꯤ ꯐꯥꯎꯕꯗ ꯅꯪꯅ ꯃꯈꯣꯏꯗ ꯑꯋꯥꯕ ꯄꯤꯔꯤꯕ ꯑꯁꯤ ꯀꯔꯤꯒꯤꯅꯣ ꯍꯥꯏꯕꯅꯤꯗ ꯑꯁꯨꯝꯅ ꯑꯃꯥꯏꯕ ꯅꯥꯇꯨꯡꯅ ꯅꯨꯄꯤ ꯑꯗꯨꯗ ꯆꯩꯕ ꯑꯗꯨꯗ ꯅꯨꯄꯤ ꯑꯗꯣ ꯌꯥꯝꯅ ꯁꯥꯎꯅ ꯉꯔꯥꯡꯒꯤ ꯉꯈꯥ ꯁꯥ ꯅꯈꯣꯏꯅ ꯑꯩꯉꯣꯟꯗ ꯏꯕꯦꯝꯃꯅ ꯍꯥꯏꯔꯤꯕꯗꯨ ꯅꯈꯣꯏ ꯅꯁꯥꯒꯤ ꯆꯍꯤ ꯀꯌꯥ ꯁꯨꯖꯔꯦ ꯅꯈꯣꯏ ꯃꯐꯝ ꯑꯁꯤ ꯊꯥꯗꯣꯛꯂꯒꯅꯦ ꯌꯥꯝꯅ ꯊꯨꯅ ꯆꯠꯆꯈ꯭ꯔꯣ ꯅꯠꯇ꯭ꯔꯕꯗꯤ ꯅꯈꯣꯏ ꯑꯐꯕ ꯈꯛ ꯑꯣꯏꯔꯣꯏ ꯅꯊ꯭ꯋꯥꯏꯗꯣ ꯃꯥꯡꯗꯅ ꯇꯣꯛꯀꯅꯤ ꯅꯨꯄꯤ ꯑꯗꯨꯒꯤ ꯋꯥꯗꯨ ꯇꯥꯕꯗ ꯑꯃꯥꯏꯕ ꯄꯤꯕꯥꯔꯦꯜꯁꯨ ꯃꯤꯍꯨꯟ ꯀꯂꯛꯂꯕ ꯃꯥꯜꯂꯤ ꯇꯨꯃꯤꯟꯅ ꯂꯩꯕ ꯉꯝꯂꯛꯇꯗꯨꯅ ꯈꯨꯝꯂꯛꯏ ꯀꯔꯤ ꯍꯥꯏꯕ ꯑꯩꯈꯣꯏꯕꯨ ꯊꯋꯥꯏ ꯃꯥꯡꯗꯨꯅ ꯇꯣꯛꯀꯅꯤ ꯍꯥꯏꯖꯕꯒꯁꯨ ꯁꯥꯔꯤ ꯅꯪꯅ ꯑꯩꯈꯣꯏꯕꯨ ꯎꯁꯤꯠꯇꯕꯒꯨꯝ ꯑꯩꯈꯣꯏꯅ ꯅꯪꯕꯨ ꯀꯔꯤꯁꯨ ꯎꯁꯤꯠꯇꯦ ꯀꯤꯗꯦ ꯍꯥꯏꯕꯁꯤ ꯅꯪ ꯈꯪꯗ꯭ꯔ ꯃꯥꯜꯂꯦ ꯅꯪꯅ ꯇꯧꯔꯤꯕ ꯊꯕꯛ ꯑꯁꯤ ꯈꯨꯗꯛ ꯑꯁꯤꯗ ꯇꯣꯛꯇꯨꯅ ꯅꯪꯅ ꯁꯥꯟꯅꯔꯤꯕ ꯂꯥꯏ ꯄꯨꯝꯅꯃꯛ ꯅꯪꯅ ꯂꯥꯏꯁꯣꯟꯒꯗꯕꯅꯤ ꯅꯠꯇ꯭ꯔꯕꯗꯤ ꯅꯪ ꯅꯊ꯭ꯋꯥꯏ ꯃꯥꯡꯕ ꯁꯣꯏꯗ꯭ꯔꯕꯅꯤ ꯍꯩ ꯑꯃꯥꯏꯕ ꯄꯤꯕꯥꯔꯦꯜꯒꯤ ꯋꯥꯗꯨ ꯇꯥꯕꯗ ꯅꯨꯄꯤ ꯑꯗꯣ ꯈꯥꯛꯅ ꯅꯣꯛꯂꯛꯏ ꯑꯗꯨꯒ ꯀꯅꯥꯅꯣ ꯈꯪꯅꯕ ꯇꯥꯔꯦ ꯍꯥꯏꯔꯝꯂꯒ ꯅꯨꯄꯤ ꯑꯗꯨꯅ ꯃꯆꯤꯟꯗ ꯃꯨrum ꯁꯣꯟꯗꯨꯅ ꯃꯥꯅ ꯁꯤꯖꯤꯟꯅꯕꯒꯤꯗꯃꯛꯇ ꯄꯨꯊꯣꯔꯛꯄ ꯊꯥꯡ ꯁꯣꯔꯤ ꯑꯗꯨꯅ ꯃꯥꯒꯤ ꯃꯈꯨꯠ ꯈꯨꯅꯤꯡꯊꯧ ꯑꯗꯨ ꯂꯦꯟꯊꯠꯇꯨꯅ ꯏ ꯊꯣꯛꯍꯜꯂꯤ ꯃꯗꯨꯝꯅ ꯍꯦꯛ ꯇꯧꯕꯒ ꯌꯨꯝ ꯑꯗꯨꯒꯤ ꯌꯨꯝꯊꯛꯇ ꯃꯤ ꯇꯪꯈꯥꯏ ꯁꯥ ꯇꯪꯈꯥꯏ ꯑꯣꯏꯕ ꯌꯥꯝꯅ ꯋꯥꯡ ꯆꯥꯎꯔꯕ ꯂꯥꯏ ꯑꯃ ꯂꯦꯞꯇꯨꯅ ꯀꯟꯅ ꯅꯣꯛꯂꯛꯏ ꯇꯧꯔꯤꯕ ꯃꯑꯣꯡ ꯑꯗꯨꯗ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜ ꯃꯁꯥꯗ ꯑꯀꯤꯕ ꯐꯥꯎꯏ
Masidagi makoi anisu masang thok janarnaba magi haijaba lewa kaya sonduna sem sari adumna tumnari ngai tanja aduda sumang adugi akoibdo amuba lechinna asuma sum kupsellai matau adu uraga mangolda leiribi nupi adudi harau mathoi kana jagoi khuthik tamlaklei tarok liba magong aduda amaiba natung amadi amaiba pibalal du yumda halorasi haiduna mafam adudagi thorakhi makoina son khiba lairon aduna makoidadi karigumba amata tawrokpa ngamdi adubu khanghaudana atia thaktaki musuk muna maibul ama paitharaklaga amaiba natunggi mathabakta ijaikhi maruda amaiba natung do sor phungatuna mikup khara laimaida awa chaina khangduna lei maruda amaiba piwalena mangonda sadongliba ibudo pakhangba do ningsingba haurai maduda amaiba natungna madu tawdanaba amaiba pibarel bu khamki karigumba amaiba pibarelna mangonda sadongliba ibudo pakhangba adu kauduna lanthenraklabadi achouba lanpham ama oigadoribani masigi sumathakta matang aduda aruba lai sijingnaruba haibasi ariemba taduna tokani haibasi amaiba natungna khangi maramaduna amaiba natungna pibarel bu khamki masdagi mabani mafam ado thadoktuna chatlasi hainaduna thuna yangna yum tamna lakhi makoina chatkibada masing jamlaba tinmu laimu mayam amana law khongduna tanari adu amaiba anina machinda lairon son sonduna cycle ado yangna thorokpana makoida karisu tawbati ngamkhidi asama lakpana makoi amaiba natungi yum jawri masidagi natungna amaiba pibarel bu hankina ba hairami amaiba pibarel su amaiba natungda ningthina leinana ba haibaga loinana hayeng ayuk laki hairamlaga mahak chatningda mayum hanki masigi maramdi mahakna hauji mangonda sadongliba ibudo pakhangba ado kauba hauruba aduna masa ado torai irei chalakli maramaduna ibudo magi laisangda lai khoirumdrabadi yaroidauba ama leibana mahak amaiba natungbu magi yumda ningthina thanamlaga chatningda chatkribani maduda amaiba natungdo mathabak ado chaklakpadagi yamna wana chakchangda changlaga ising kharak kallaga ising ado laiwa ama solaga thakpadagi khara makhaidi safajari masadagi mahak phamungda kakhatuna longna hipthai aduga kari karam tawsigi haina khalli asomdana leimahal khoigi yumda lai sanabi nupi aduna magi yam kharba lai mayam adubu sanabal luraduna amaiba anibu mana maithiba pikhiba adugi damak harauduna noktuna imungda sangki haujik nongalamdagi matamni amaiba natungdu ningaidana tumli matam aduda mahak maina tumna ngarang chaklaba leikai amagi manakta lepli magi akoibata yum kaya maina atat akham leitana ngarang chakli madu ubada amaiba natungdu akiba pakhatpana masada thak nikli tanja aduda saisu paiba ahal lamana soli laklaga nupa macha leikai asina khambi mainungda leiriba sitaki kangi hairabadi leikai adugi wari khangu natomtana ngamloi tare changani asi hairamlaga ahat ado ngarang chakliba yum amagi manungda sekau asum changki maruda amaiba natungna ahan adubu khamanaba kanna lauduna chenchili adubu mikup aduda mahak mikap khangthok thori masa ado humangna su punglup luple matam aduda mahak na khali aina leikai adugi wari punamak khangle madu nataba kari aronbu wari leiba jan ngahan leikai adugi wari liba ahan aduna kari wabu losil liba jano ai haujeba amukta hanglukige asi khanduna amaiba natungdu phamungdagi kumtharakli aduga mapanda thorakpadadi leikai adugi ahan mayam ama phamduna leiramli madu ubada amaiba natung khangprek khangi mayam ayuk angan basida ai yasida lakpiriba sibu kari athuba thabak leirabagi amaiba natungi wadu tabata ahal amana ibungo amaiba isa kaisu tobidrabra akhoi pawasi hekta baga akhoi mayam haunadana wajagi asida lakchariba sini waja thawai mangdabu orabati tokpana phagadori broja
Khura ai si isa nuai cha haibadi kanana ibungo ngarang ibungo za maibaga thabak chapminnaba amai bani haye ibungo amana ikhoi ki yumda changa aga hairambani oza si laiga thingnabada sining chitta hinghore ngasi giti wa amata hairanu mana magi mating pamlaklabadi kaurakani maruda mating pangbiyu hairambadagi aikhoi chenjaraliba sini ngasai no ngandringedagini ozagi asida lejariba se Khura hoi sumi ngarang si aikhoi ani sining chitta hinghoba aduni yum aduda lairiba nupi aduna sanariba lai adu manga taragi wanatre lai phataba masing sure haiba yare aduna aikhoi maga panaba ngamdabani Khura ibungo nupi duna di nakhoi gi mating pangani hayedana ahai khibadaine Khura madudi mana aikhoi nam thak tobu wadam leda mana hairibadu atai gi wadamdre aikhoi na hana layam sing aduga panaduna lai khoram khrabadi aikhoi na soidana ngamgadoribani Khura madu mana khangbadagi ngarang se mana lai mayam gi chakthak hunduna mathau sangkhre Khura aikhoi na thingnabada khara thengkhre Khura madugidamak mana ngarang se yetlaktanaba aikhoi da lai sing adu mapangal kalli hayeng la u hairakibani mana haiba yadana aikhoi na ngasi chatlurabasu madi unaba phangadaba mande yamna mahu zawbi nupini da Khura mabu karamna panagadabano khanbata aisu matha saribani Khura ado ibungosu thawai khubak ta haptana honabiri ado masibu ngamloidoriba jatla Khura lekai adugi asengo waridu amukta sugaina libiyu madu khangriba phawbadi aikhoi na ngamloidori lekai adugi waridu di ibungoda loina likraba daine aikhoi bo Khura madu nataba aronba wari ama leiri madu haibi dragadi aikhoi soidana maithigani Khura asumna amaiba natung amati lekai adugi ahan singna wari sanaringai amaiba pibalel du laklei maruda mayamna taram okli maruda amaiba pibalelna amaiba natung amati lekai adugi ahan singda hairi mayam tabiyu haujik lekai asita misi mina layok tinok pa kaya torok lagani maramaduna haujik maichau taret punbagi matam moire Phatraba saroi ngaroina lekai mathang khundum chankhrabati aikhoi leiba ngamlaroi maramaduna haujik landarak kadoriba saroi ngaroi tinmu laimu hingsa yetamba punnabak mayam masi thengaina naba amaiba taret pundaba yaroi dori amaiba pibarel gi wadu tabada ahal amana oza haujik pu kadai degi amaiba taret thiru khidurino oza natungadi leire waliba amaiba manga adudi kadai degi thirugani oza maduda amaiba natungna mayamda mayam tabiyu aina takpi tambi khiba makhoi ani khak lei makhoi ani gi leifamdu ai takchage makhoi khara tharaga kauhanbiruso makhoi su araiba maiba amadi natti aina haibada makhoi yanida amaiba natungi wadu tabada amaiba pibale lasu magi satra amalai madu kauge haidakli asomna mathang punsilakpana haujikti ani khaktamak ngairi ani du kadai dagi thisige haina khanaba yaba khanarabagi tungta makhoina khangba amaiba mathang ningsingnarakpadagi kauba chatnakhre aduga amaiba natung amati amaiba pibalel gi satrani haibasing adusu makhoigi leifam taktuna mi thaduna kauba thakre masidagi mayamsu amaiba lakpa ngaiba woina masa mawu singdokna rukhisi haiduna mahai chatnakhre maduda amaiba natungna amaiba pibalelda itaw na karamna amaiba tare changani haiba khanglibanu aigi mangdadi ahal lamana lekai adugi wari mapung phana khangdrabadi yaroi hairi masina kamdauba itaw aina aigi ibudauta hangjabada hairambani aduga lekai adugi wari adu mapung phana khangge hairabadi
nokpok haram pangbadagi woige lamdang woibi nupi ama lei nupi aduda hangu haina su takpirami itaw nupi tu di kanano haisibo madu aina sum khanbada itaw leikai aduda leiramba nupi soidina woiramgadaba mali aduna leikai asigi ahan sing asida leikai adugi mising nokpok haram pangbada leikibra haibatu hangsi taw hoi hoi itaw mukhoi laklaga karino haibadu tanarasi asomna amaiba anidu wari sanaraba matung mayam lakpa ngairi madugi matung ngahak leiraba matungda mayam su laktuna amaiba natungi sumang mangolda tillari matam aduda amaiba natungna leiriba ahan sing adugi maraktagi amada mama leikai adugi mising nokpok haram pangbada leikibaga yawbra yawrogadi amukta haibiyu oza maiba aidi khangdi tada lamu sanada hangnabadi khangani mama lamu sana hairiba sina kataida leibunu mama ngahan ozada leikai adugi wari liba ahal adubuni oza o adudi mangoda hanguro simayam asomna mayam ado ngahan leikai adugi wari libiramba ahal adugi manakta laklei matam aduda ahal ado nadra leirami ahal adugi anaba su yenglabagi tungda amaiba natungna nokpok haram pangbada leikai adugi mising leikibra haina hangki maruda ahal aduna leiki haibiga loinana khunja kauba ahal amagi maming palaki masidagi amaiba natung amati amaiba pibarel makhoi anina mayamgi mahut chingduna ahal adugi yumda lakhi asomna laklaga ahal aduga unarabagi tungda leikai adugi wari ado hangki maruda yamna ngakpa wafam mama kanglakle madudi leikai aduda lai sanai haiduna mayam sangduna hatkrabi lei mahalgi mapuroiba sana zawbagi machit manaw ahumni nupi ani nupada sana zawbaga makhoi ahumni haiba wafam mama lakle makhoi singasigi manungda sana zawbaga nupi atombi adugadi laitinge maramda kaya khangti aduga nupi ahal sana zawbigi namasi adudi magi mapa bijoi chandradagi tadana mahai haibi amaibini haiba wafam mama natung amati amaiba pibarelna unaba lakliba ahal aduna hairakle maruda amaiba natungna amaiba bijoi chandragi masa nupi ani adudi kadai kadai da laikhrabage haina hangi maruda ahal aduna amaiba bijoi chandragi masa nupi thoinugi yum ado taklakli masidagi amaiba pibarel amadi amaiba natung makhoi ani thoinu hoida lakhi thoinu hairiba si mamangda nongma ahing ama magi masaga tumlingaida lai amana awaba pikhibi nupi adubuni nupi adugi manakta amaiba natung amati amaiba pibarel ado laklaga makhoibu masak taklami matam aduda thoinudi ahal jamna oiramle amaiba pibarel amati amaiba natungna leikai aduda leiriba phatraba laising amati mapabung bijoi chandrana sanaramba laising adugi matangda hangki maruda thoinudo sor sangno hodoklaga wari singado liba hori numitu wakchengi mapani panba thangjen numidi amaiba bijoi chandra makhoigi yumgi makha thangba maikaida hauriba khongnang pambi ani adugi manakta lakhi asumna amaiba bijoi chandrana makhoigi yena khada hauriba khongnang adugi makhong jawrabada tapna phamtharai aduga mana porakpa hairang lairang kayadu leimaide thammi aduga khubak khuduna lai kouba hori adumna torokpada magi machanupa sana jawbudu parap laklaga mapabu kobrai maduda bijoi chandrana khangprek khangna tung sat onthorai aduga machanupada karigi mafam masida laklibano haiduna sairami maduda bijoi chandrana mapana tawriba adu tawdunaba khamlami maduda mapana yamna thina sairaga sana jawbado imungda tansinki matam aduda sana jawba yum kai pandri aduga mage mase tembidi luhong khiba thanipal helakli ahanbada masine leiringe matam dadi mapabung bijoi chandraga manaduna yam khraba lai mayam ama jaiga tawduna hek sanai aduga makhoigi yumgi hingkhol sambal simjin sajinba leibak tahonba amati
ꯄꯣꯠ ꯆꯩ ꯊꯥꯕꯅꯆꯤꯡꯕ ꯀꯌꯥ ꯂꯥꯏꯁꯤꯡ ꯑꯗꯨꯗ ꯃꯈꯣꯏꯒꯤ ꯃꯤꯅꯥꯏꯒꯨꯝ ꯁꯤꯖꯤꯟꯅꯈꯤ꯫ ꯇꯧꯔꯤꯕꯁꯤꯡ ꯑꯗꯣ ꯁꯅꯥꯖꯥꯎꯕ ꯑꯃꯗꯤ ꯃꯆꯟꯅꯨꯄꯤ ꯑꯇꯣꯝꯕꯤꯅꯗꯤ ꯌꯥꯝꯅ ꯌꯥꯅꯤꯡꯈꯤꯗꯦ꯫ ꯑꯗꯨꯕꯨ ꯑꯃꯥꯏꯕ ꯕꯤꯖꯣꯏ ꯆꯟꯗ꯭ꯔ ꯑꯃꯗꯤ ꯃꯆꯟꯅꯨꯄꯤ ꯑꯍꯟ ꯇꯦꯝꯕꯤꯅ ꯑꯉꯥꯡ ꯋꯥꯅꯤ ꯈꯟꯗꯨꯅ ꯑꯗꯨꯃꯛ ꯃꯈꯣꯏꯒꯤ ꯂꯥꯏ ꯁꯥꯟꯅꯕꯗꯣ ꯁꯥꯟꯅꯈꯤ꯫ ꯑꯁꯨꯝꯅ ꯅꯨꯃꯤꯠ ꯑꯗꯨꯗ ꯑꯃꯥꯏꯕ ꯕꯤꯖꯣꯏ ꯆꯟꯗ꯭ꯔꯅ ꯃꯆꯥꯅꯨꯄꯥꯕꯨ ꯊꯤꯅ ꯆꯩꯗꯨꯅ ꯇꯥꯟꯈ꯭ꯔꯕ ꯃꯇꯨꯡ ꯃꯍꯥꯛꯀꯤ ꯂꯥꯏ ꯁꯥꯟꯅꯕ ꯑꯗꯣ ꯍꯧꯔꯛꯏ꯫ ꯃꯇꯝ ꯑꯗꯨꯗ ꯑꯇꯤꯌꯥ ꯊꯛꯇ ꯈꯪꯍꯧꯗꯅ ꯑꯈꯥꯛ ꯑꯔꯥꯎ ꯀꯌా ꯇꯧꯔꯛꯂꯤ꯫ ꯑꯗꯨꯒ ꯃꯐꯝ ꯈꯨꯗꯤꯡꯗ ꯇꯥꯍꯩꯗꯕ ꯑꯀꯤ ꯑꯀꯤꯕ ꯈꯣꯟꯖꯦꯜ ꯀꯌꯥ ꯇꯥꯕ ꯍꯧꯔꯛꯏ꯫ ꯈꯣꯟꯖꯦꯜ ꯑꯗꯨ ꯇꯥꯕꯗ ꯏꯃꯨꯡꯗ ꯂꯩꯔꯤꯕ ꯁꯅꯥꯖꯥꯎꯕ ꯑꯃꯗꯤ ꯊꯣꯏꯅꯨꯗꯣ ꯀꯤꯕꯅ ꯇꯨꯃꯤꯟ ꯂꯩ꯫ ꯃꯗꯨꯗ ꯁꯅꯥꯖꯥꯎꯕꯅ "ꯑꯩꯈꯣꯏ ꯕꯥꯖꯤ ꯁꯤꯅꯕ ꯀꯩꯁꯨ ꯀꯥꯟꯅꯗꯕꯗ ꯂꯥꯏ ꯁꯥꯟꯅꯔꯤꯅꯦꯗꯅ ꯑꯩꯈꯣꯏꯁꯦ ꯇꯨꯝꯐꯝ ꯆꯥꯐꯝ ꯑꯃꯠꯇ ꯈꯪꯍꯟꯗ꯭ꯔꯕꯅꯤꯅꯦ꯫ ꯅꯠꯇꯦ, ꯃꯁꯤꯗꯕꯨ ꯑꯩꯈꯣꯏꯅ ꯌꯨꯝ ꯀꯩ ꯀꯃꯥꯏꯅ ꯄꯥꯟꯗꯣꯔꯤꯕꯅꯣ? ꯈꯪꯉꯔꯣꯏꯗꯕꯅꯤ, ꯑꯩꯈꯣꯏꯁꯦ ꯌꯨꯝ ꯄꯥꯟꯕꯒ ꯑꯃꯠꯇ ꯈꯪꯉꯔꯣꯏꯗꯕꯅꯤ." ꯑꯁ ꯇꯥꯇꯣꯟꯅ ꯂꯥꯎꯕꯗꯨꯅ ꯍꯦꯟꯅ ꯍꯧꯈ꯭ꯔꯦ꯫ ꯇꯧꯒꯦꯒ ꯇꯧꯖꯁꯅꯨ, ꯇꯨꯃꯤꯟ ꯑꯝꯇ ꯂꯩꯁꯤ ꯀꯩꯗꯧꯔꯒꯦ? ꯍꯥꯏ ꯑꯉꯥꯡ, ꯅꯪ ꯀꯩ ꯈꯪꯉꯤ ꯍꯥ? ꯇꯟꯗ꯭ꯔ ꯈꯪꯗꯦꯅꯦ, ꯑꯁꯨꯛ ꯏꯪꯈ꯭ꯔ ꯀꯥꯟꯁꯤꯗꯕꯨ ꯂꯥꯏ ꯁꯥꯟꯅꯔꯤꯕꯅꯦꯗꯅ ꯃꯁꯤꯗ ꯃꯁꯛꯅ ꯃꯔꯣꯜ ꯑꯃ ꯂꯥꯏꯃꯨ ꯍꯟꯖꯕ ꯍꯦꯛ ꯃꯥꯜꯂꯗꯅ꯫ ꯑꯦ, ꯇꯥꯇꯣꯟꯕꯨ ꯂꯥꯏꯃꯨ ꯍꯟꯖꯕ ꯍꯥꯏꯁꯤ ꯎꯔꯕ꯭ꯔꯣ? ꯎꯗꯦꯁꯨ ꯍꯥꯏꯔꯤꯃꯤ꯫ ꯅꯠꯇꯦ, ꯀꯅꯥꯅꯕꯨ ꯊꯔꯝꯃꯤꯅꯣ ꯈꯪꯗꯦꯅꯦ ꯂꯥꯏ ꯁꯥꯟꯅꯕꯒꯤ ꯃꯟꯇ꯭ꯔꯁꯦ꯫ ꯃꯗꯨ ꯈꯪꯉꯗꯤꯕ ꯃꯊꯨꯟꯗꯨꯗ ꯉꯥꯔꯦꯡ ꯆꯩꯅ ꯂꯦꯡꯉꯒꯕ ꯌꯥꯏꯐꯧ ꯐꯧꯒꯗꯕꯅꯤꯍꯦ꯫ ꯑꯁ ꯇꯥꯇꯣꯟ, ꯉꯥꯡꯒꯦꯁꯨ ꯃꯄꯥꯟꯗ ꯆꯠꯂꯒ ꯉꯥꯡꯉꯨꯔꯣ, ꯑꯩ ꯈꯪꯄ꯭ꯔꯦꯛ ꯈꯪꯉꯦꯕ꯫ ꯑꯣꯏ, ꯅꯪꯗꯤ ꯑꯩꯅ ꯇꯧꯔꯤꯁꯦ ꯀꯩꯝ ꯈꯪꯉꯣꯏꯅꯦ꯫ ꯅꯣꯏꯗꯤ ꯅꯌꯨꯝ ꯄꯥꯟꯈ꯭ꯔꯒ ꯂꯣꯏꯔꯦ, ꯑꯩꯗꯤꯅꯦ ꯌꯨꯝꯁꯤꯗ ꯂꯩꯍꯧꯒꯗꯣꯔꯤꯕ꯫ ꯅꯠꯇꯦ, ꯍꯌꯦꯡꯋꯥꯏ ꯑꯩꯈꯣꯏꯅ ꯅꯨꯄꯤ ꯊꯤꯔꯛꯑꯒ ꯃꯥꯅ ꯇꯧꯔꯤꯁꯤ ꯌꯥꯈꯤꯗ꯭ꯔꯣ ꯍꯥꯏꯕꯅꯤꯗ꯫ ꯍꯣ ꯇꯥꯇꯣꯟ, ꯃꯇꯝꯗꯨꯗꯗꯤꯅꯦ ꯃꯥꯏ ꯇꯣꯛꯆꯅꯤ, ꯑꯝꯇ ꯇꯨꯃꯤꯟꯅ ꯂꯩꯔꯣ ꯀꯩꯗꯧꯔꯒꯦ? ꯅꯣꯏ ꯂꯣꯏꯅꯃꯛꯅꯦ ꯕꯥꯖꯤꯒꯤ ꯃꯤꯆꯤꯡꯗ ꯂꯩꯔꯕ ꯅꯠꯇ꯭ꯔꯣ? ꯇꯧ ꯅꯣꯏꯅ ꯊꯣꯛꯄ ꯇꯧꯔꯣꯀꯣ꯫ ꯑꯩꯁꯨꯅꯦ ꯃꯥꯌꯦꯞ ꯑꯃ ꯂꯩꯔꯒ ꯃꯥꯅ ꯂꯥꯏ ꯁꯥꯟꯅꯕ ꯍꯧꯔꯛꯄꯒ ꯀꯣꯏꯂꯥꯎ ꯂꯥꯎꯒꯗ꯭ꯔꯥ ꯈꯪꯗꯦꯅꯦ, ꯏ ꯌꯥꯝ ꯀꯥꯏꯗ꯫ ꯑꯁꯨꯝꯅ ꯁꯅꯥꯖꯥꯎꯕꯅ ꯏꯃꯨꯡꯗ ꯀꯣꯏꯂꯥꯎ ꯂꯥꯎꯔꯤꯉꯩ ꯑꯃꯥꯏꯕ ꯕꯤꯖꯣꯏ ꯆꯟꯗ꯭ꯔꯗꯣ ꯃꯥꯒꯤ ꯂꯥꯏ ꯁꯥꯟꯅꯕ ꯂꯣꯏꯔꯒ ꯏꯃꯨꯡꯗ ꯆꯪꯉꯛꯏ꯫ ꯁꯅꯥꯖꯥꯎꯕꯅ ꯎꯔꯥꯎ ꯊꯔꯥꯎ ꯂꯥꯎꯕ ꯑꯗꯨ ꯇꯥꯕꯗ, ꯍꯥꯏ ꯌꯥꯔꯦ, ꯈꯔ ꯂꯥꯎꯔꯗꯤ ꯑꯇꯥꯕꯅ ꯇꯥꯈ꯭ꯔꯒꯅꯦ ꯃꯤꯅ ꯉꯥꯎꯔꯕꯣꯏ ꯈꯟꯈ꯭ꯔꯅꯤ꯫ ꯑꯩ ꯑꯉꯥꯎꯕꯒꯤ ꯃꯄꯥ ꯑꯣꯏꯅꯤꯡꯗꯦꯀꯣ꯫ ꯑꯣ, ꯐꯩ, ꯍꯌꯦꯡ ꯅꯣꯡ ꯍꯦꯛ ꯉꯥꯟꯕꯒꯅꯦ ꯈꯣꯡꯅꯥꯡ ꯑꯁꯦ ꯌꯥꯟꯊꯠꯀꯦ ꯈꯪꯅꯦꯕ꯫ ꯀꯅꯥꯅ ꯊꯝꯃꯤꯅꯣ ꯈꯪꯗꯦꯕ ꯈꯣꯡꯅꯥꯡ ꯑꯁꯦ꯫ ꯅꯣꯏꯒꯤ ꯏꯕꯨꯙꯧꯅꯅꯦ ꯑꯩꯅ ꯂꯥꯏ ꯁꯥꯟꯅꯅꯕ ꯍꯥꯏꯗꯅ ꯊꯥꯕꯤꯔꯝꯂꯤꯕꯅꯤꯅꯦ꯫ ꯑꯁꯨꯝꯅ ꯁꯅꯥꯖꯥꯎꯕꯅ ꯉꯥꯡꯕ ꯑꯗꯨꯗ ꯕꯤꯖꯣꯏ ꯆꯟꯗ꯭ꯔꯅ ꯀꯔꯦꯝꯅꯗꯨꯅ ꯈꯨꯝꯕ ꯑꯗꯨ ꯇꯥꯕꯗ ꯊꯣꯏꯅꯣꯗꯤ ꯁꯣꯝꯗ ꯄꯨꯛꯂꯤ ꯄꯥꯏꯗꯨꯅ ꯅꯣꯛꯂꯤ꯫ ꯃꯁꯤꯗꯒꯤ ꯃꯈꯣꯏ ꯑꯁꯨꯝ ꯇꯨꯃꯤꯟꯅ ꯂꯩꯅꯈꯤꯗꯨꯅ ꯃꯊꯪ ꯇꯨꯝꯅꯈ꯭ꯔꯤ꯫ ꯃꯇꯝ ꯑꯗꯨꯗ ꯑꯃꯥꯏꯕ ꯕꯤꯖꯣꯏ ꯆꯟꯗ꯭ꯔꯅ ꯃꯇꯣꯝꯇ ꯈꯜꯂꯤ, ꯑꯩꯅ ꯂꯥꯏ ꯁꯥꯟꯅꯔꯤꯕ ꯑꯁꯤ ꯑꯐꯕ ꯅꯠꯇꯦ ꯍꯥꯏꯕꯗꯤ ꯑꯩꯁꯨ ꯈꯪꯂꯤꯕꯅꯤ꯫ ꯑꯗꯨꯕꯨ ꯑꯩꯅ ꯈꯜꯂꯤꯕ ꯑꯁꯤꯗꯤ ꯄꯥꯡꯊꯣꯛꯇꯅ ꯈꯛ ꯇꯣꯛꯂꯣꯏ꯫ ꯑꯩꯅ ꯑꯁꯨꯛ ꯀꯨꯏꯅ ꯍꯣꯠꯅꯔꯛꯂꯒ ꯑꯔꯦꯝꯕꯗ ꯃꯥꯡꯍꯟꯒꯗ꯭ꯔꯥ? ꯑꯩꯒꯤ ꯆꯥꯡꯌꯦꯡ ꯑꯁꯤ ꯏꯉꯥꯒꯤ 9ꯅꯤ ꯄꯥꯟꯕ ꯅꯨꯃꯤꯠꯇ ꯁꯣꯏꯗꯅ ꯄꯥꯡꯊꯣꯛꯂꯒꯦ꯫ ꯅꯨꯃꯤꯠꯇꯨ ꯊꯥꯡꯖ ꯅꯨꯃꯤꯠ ꯇꯥꯔꯕꯗꯤ ꯌꯣꯟꯊꯣꯛꯅ ꯐꯈ꯭ꯔꯅꯤꯗ꯫ ꯉꯁꯤꯒꯤ ꯑꯩꯅ ꯀꯠꯂꯤꯕ ꯁꯥꯔꯝ 8 ꯑꯗꯨ ꯇꯦꯟꯕꯥꯜꯂꯕꯗꯤ ꯑꯩꯅ ꯈꯜꯂꯤꯕ ꯑꯁꯤ ꯁꯣꯏꯗꯅ ꯉꯝꯒꯅꯤ꯫ ꯐꯩ, ꯍꯌꯦꯡ ꯑꯃꯨꯛ ꯌꯦꯡꯕ ꯍꯥꯏꯗꯨꯅꯤ꯫ ꯑꯁꯤ ꯈꯟꯗꯨꯅ ꯑꯃꯥꯏꯕ ꯕꯤꯖꯣꯏ ꯆꯟꯗ꯭ꯔꯗꯣ ꯇꯨꯝꯈ꯭ꯔꯦ꯫ ꯃꯊꯪ ꯅꯨꯃꯤꯠꯀꯤ ꯑꯌꯨꯛꯅꯤ꯫ ꯁꯅꯥꯖꯥꯎꯕꯗꯨ ꯁꯨꯃꯥꯡ ꯊꯦꯂꯣꯡ ꯃꯅꯤꯡ ꯃꯌꯥ ꯋꯥꯏ ꯁꯤꯠꯂꯤ꯫ ꯑꯃꯥꯏꯕ ꯕꯤꯖꯣꯏ ꯆꯟꯗ꯭ꯔꯗꯤ ꯑꯌꯨꯛ ꯃꯝꯂꯤꯉꯩꯗꯒꯤ ꯍꯧꯒꯠꯇꯨꯅ ꯃꯁꯥ ꯃꯎ ꯁꯦꯡꯗꯣꯛꯂꯒ ꯑꯔꯨꯕ ꯂꯥꯏ ꯈꯣꯏꯔꯨꯝꯕ ꯑꯃ ꯆꯠꯀꯅꯤ ꯍꯥꯏꯔꯝꯂꯒ ꯆꯠꯈꯤꯔꯝꯃꯤ꯫ ꯁꯅꯥꯖꯥꯎꯕꯒꯤ ꯃꯆꯟꯅꯨꯄꯤ ꯊꯣꯏꯅꯨꯁꯨ ꯍꯧꯒꯠꯇꯨꯅ ꯏꯔꯨꯖ ꯃꯥꯏꯊꯖꯔꯒ ꯂꯥꯏ ꯈꯣꯏꯔꯝꯅꯕ ꯁꯦꯝ ꯁꯥꯈ꯭ꯔꯦ꯫ ꯇꯥꯟꯖꯥ ꯑꯗꯨꯗ ꯁꯅꯥꯖꯥꯎꯕꯅ ꯃꯈꯣꯏꯒꯤ ꯌꯨꯝꯒꯤ ꯃꯈꯥ ꯊꯪꯕ ꯌꯦꯅꯈꯥꯗ ꯑꯁꯨꯝ ꯋꯥꯏ ꯁꯤꯜꯂꯛꯄꯗ ꯆꯔꯨꯅ ꯁꯥꯕ ꯂꯥꯏꯔꯤ ꯑꯅꯤꯈꯛ ꯇꯥꯗꯨꯅ ꯂꯩꯔꯝꯃꯤ꯫ ꯃꯗꯨ ꯎꯕꯗ ꯁꯅꯥꯖꯥꯎꯕꯅ ꯃꯥꯅ ꯄꯥꯏꯔꯤꯕ ꯁꯨꯝꯖꯤꯠ ꯑꯗꯨꯅ ꯂꯥꯏꯔꯤ ꯑꯅꯤ ꯑꯗꯨꯗ ꯐꯇꯠ ꯀꯜꯂꯤ꯫ ꯑꯗꯨꯒ ꯃꯈꯣꯡꯅ ꯆꯕꯦꯠ ꯅꯦꯠꯈꯥꯏꯈꯤ꯫ ꯃꯁꯤꯗꯒꯤ ꯂꯥꯏꯔꯤ ꯑꯅꯤꯗꯨ ꯃꯩ ꯊꯥꯗꯣꯛꯀꯦ ꯈꯟꯗꯨꯅ ꯏꯃꯨꯡꯗꯒꯤ ꯃꯩꯈꯦꯠ ꯂꯧꯊꯣꯛꯄ ꯄꯔꯞ ꯆꯪꯈꯤ꯫ ꯑꯗꯨꯒ ꯃꯩꯈꯦꯠ ꯑꯗꯨ ꯄꯨꯔꯒ ꯑꯃꯨꯛ ꯂꯥꯛꯄꯗꯗꯤ ꯂꯥꯏꯔꯤ ꯑꯅꯤꯗꯣ ꯂꯩꯔꯝꯗꯔꯦ꯫ ꯃꯗꯨꯗ ꯁꯅꯥꯖꯥꯎꯕꯗꯨ ꯃꯁꯥꯗ ꯁ꯭ꯋꯥꯏ ꯂꯥꯎꯈꯤ꯫
ꯂꯥꯏꯗꯤ ꯑꯅꯤꯗꯨ ꯐꯠꯇ꯭ꯔꯕ ꯂꯥꯏꯁꯤꯡꯒꯤ ꯃꯤꯇꯝ ꯁꯣꯏꯗꯅ ꯑꯣꯏꯔꯝꯒꯅꯤ ꯍꯥꯏꯕ ꯃꯍꯥꯛ ꯈꯪꯂꯛꯂꯤ ꯑꯗꯨꯕꯨ ꯂꯩꯔꯝꯗ꯭ꯔꯕꯅꯤꯅ ꯃꯍꯥꯛ ꯎꯄꯥꯏ ꯂꯩꯇ ꯋꯥꯏ ꯁꯤꯠꯄ ꯑꯗꯨ ꯂꯣꯏꯁꯤꯜꯂꯤ ꯃꯁꯤꯗꯒꯤ ꯃꯍꯥꯛ ꯏꯔꯨꯖꯔꯒꯦ ꯈꯟꯗꯨꯅ ꯄꯨꯈ꯭ꯔꯤ ꯂꯣꯝꯗ ꯆꯠꯈꯤ ꯃꯇꯝ ꯑꯗꯨꯗ ꯊꯣꯏꯅꯨꯅ ꯆꯥꯛꯈꯨꯝꯗ ꯆꯪꯗꯨꯅ ꯆꯥꯛ ꯊꯣꯡꯅꯕ ꯁꯦꯝ ꯁꯥꯔꯤ ꯑꯁꯨꯝꯅ ꯃꯍꯥꯛꯅ ꯇꯧꯔꯤꯉꯩ ꯃꯈꯣꯏꯒꯤ ꯌꯨꯝꯒꯤ ꯃꯈꯥ ꯊꯪꯕ ꯃꯥꯏꯀꯩꯗ ꯀꯅꯥꯒꯨꯝꯕꯅ ꯋꯥꯏ ꯁꯤꯠꯄꯒꯤ ꯃꯈꯣꯜ ꯇꯥꯈꯤ ꯃꯗꯨꯗ ꯊꯣꯏꯅꯨꯗꯤ ꯁꯅꯥꯖꯥꯎꯕ ꯑꯣꯏꯔꯝꯒꯅꯤ ꯈꯟꯗꯨꯅ ꯀꯩꯁꯨ ꯈꯜꯂꯨꯗꯦ ꯑꯗꯨꯕꯨ ꯋꯥꯏ ꯁꯤꯠꯄ ꯑꯗꯣ ꯃꯐꯝ ꯏꯍꯣꯡ ꯍꯣꯡꯗꯅ ꯑꯗꯨꯝ ꯅꯩꯁꯤꯜꯗꯨꯅ ꯁꯤꯠꯄꯒꯤ ꯈꯣꯟꯖꯦꯜ ꯑꯗꯨ ꯇꯥꯕꯗ ꯊꯣꯏꯅꯨꯗꯣ ꯆꯤꯡꯅꯔꯛꯑꯗꯨꯅ ꯃꯅꯤꯡꯂꯣꯝꯗ ꯄꯔꯞ ꯊꯣꯛꯂꯛꯏ ꯑꯗꯨꯒ ꯃꯈꯥ ꯊꯪꯕ ꯌꯦꯅꯈꯥ ꯑꯗꯣꯝꯗ ꯂꯥꯛꯂꯒ ꯀꯣꯏꯌꯦꯡ ꯌꯦꯡꯉꯤ ꯃꯇꯝ ꯑꯗꯨꯗꯅ ꯋꯥꯏ ꯁꯤꯠꯄꯒꯤ ꯃꯈꯣꯜ ꯑꯗꯣ ꯏꯃꯨꯡ ꯂꯣꯝꯗꯒꯤ ꯑꯃꯨꯛ ꯇꯥꯈꯤ ꯃꯗꯨꯗ ꯊꯣꯏꯅꯨꯗꯣ ꯀꯤꯔꯛꯑꯗꯨꯅ ꯏꯃꯨꯡ ꯂꯣꯝꯗ ꯄꯔꯞ ꯆꯪꯉꯛꯏ ꯑꯗꯨꯒ ꯁꯅꯥꯖꯥꯎꯕꯕꯨ ꯇꯥꯇꯣꯟ ꯇꯥꯇꯣꯟ ꯍꯥꯏꯗꯨꯅ ꯀꯣꯏꯀꯧ ꯀꯧꯔꯛꯏ ꯃꯇꯝ ꯑꯗꯨꯗ ꯁꯅꯥꯖꯥꯎꯕꯗꯨ ꯏꯔꯨꯖꯕ ꯀꯥꯔꯛꯑꯒ ꯁꯨꯃꯥꯡꯒꯤ ꯃꯇꯥꯏꯗ ꯂꯩꯔꯤꯕ ꯄꯂꯥꯡꯈꯣꯛ ꯑꯗꯨꯗ ꯐꯤ ꯐꯧꯔꯤꯉꯩ ꯃꯇꯝꯅꯤ ꯃꯗꯨꯗ ꯊꯣꯏꯅꯨꯅ ꯏꯃꯨꯡꯗ ꯀꯧꯕꯗꯨ ꯇꯥꯔꯗꯨꯅ ꯍꯥꯏ ꯑꯩ ꯃꯄꯥꯟꯗ ꯂꯩ ꯀꯩꯗꯧꯔꯒꯦꯅꯦꯍꯦ ꯍꯥꯏꯅ ꯈꯨꯝꯈꯤ ꯃꯗꯨꯗ ꯊꯣꯏꯅꯨꯗꯨ ꯄꯔꯞ ꯆꯦꯟꯊꯣꯔꯛꯏ ꯑꯗꯨꯒ ꯇꯥꯇꯣꯟ ꯑꯩꯈꯣꯏꯒꯤ ꯌꯦꯅꯈꯥꯗ ꯇꯝꯅꯍꯧꯔꯦ ꯉꯍꯥꯟꯈꯩꯗꯤ ꯑꯃꯨꯛꯇ ꯑꯁꯨꯝꯅ ꯇꯧꯗꯕꯅꯦ ꯉꯔꯥꯡ ꯕꯥꯖꯤꯅ ꯂꯥꯏ ꯈꯣꯏꯔꯝꯕꯗꯨꯗ ꯀꯔꯤ ꯑꯁꯨꯕ ꯂꯩꯔꯕꯅꯣ ꯈꯪꯗꯦ ꯑꯌꯨꯛꯇ ꯇꯝꯅꯕ ꯍꯧꯔꯛꯑꯦ ꯑꯥꯏ ꯇꯝꯒꯦꯒ ꯇꯝꯃꯖꯁꯅꯨ ꯀꯩꯗꯧꯋꯦ ꯍꯥꯏꯒꯦ ꯂꯥꯏꯕꯨ ꯎꯅꯗꯅ ꯁꯤꯈꯤꯕꯗꯨꯅꯤ ꯑꯩꯈꯣꯏ ꯕꯥꯖꯤꯅ ꯄꯥꯝꯃꯤꯁꯦ ꯏꯃꯥꯅ ꯂꯩꯔꯤꯉꯩꯗꯗꯤ ꯈꯔ ꯐꯔꯝꯃꯒꯨꯝ ꯇꯧꯕꯅꯤ ꯏꯃꯥꯅ ꯍꯦꯛ ꯂꯩꯈꯤꯗꯕꯗꯒꯤ ꯃꯀꯣꯛꯁꯦ ꯆꯥꯛꯄ ꯍꯦꯟꯖꯤꯜꯂꯕ ꯈꯪꯗꯦꯕ ꯑꯁꯨꯝꯅ ꯍꯥꯏꯅꯔꯤꯉꯩ ꯑꯃꯥꯏꯕ ꯕꯤꯖꯣꯏ ꯆꯟꯗ꯭ꯔꯗꯨ ꯊꯣꯡꯒꯥꯜꯂꯣꯝꯗ ꯆꯪꯉꯛꯏ ꯃꯗꯨꯗ ꯁꯅꯥꯖꯥꯎꯕꯅ ꯍꯜꯂꯛꯑꯦ ꯑꯐꯥꯎꯕ ꯃꯥꯏꯆꯧꯁꯦ ꯑꯁꯤ ꯍꯥꯏꯔꯝꯂꯒ ꯁꯅꯥꯖꯥꯎꯕꯗꯨ ꯏꯃꯨꯡꯗ ꯆꯪꯈꯤ ꯃꯗꯨꯗ ꯑꯃꯥꯏꯕ ꯕꯤꯖꯣꯏ ꯆꯟꯗ꯭ꯔꯅ ꯃꯆꯥꯅꯨꯄꯤ ꯊꯣꯏꯅꯨꯗ ꯍꯥꯏ ꯀꯩꯅꯣ ꯑꯁꯤꯅ ꯄꯩꯔꯒ ꯆꯪꯈ꯭ꯔꯤꯁꯤꯅ ꯋꯥꯅꯒ ꯍꯜꯂꯛꯄꯁꯤꯗꯅꯦ ꯁꯧ ꯇꯧꯔꯛꯀꯅꯨꯀꯣ ꯕꯥꯖꯤ ꯀꯃꯥꯏꯅ ꯁꯧ ꯇꯧꯔꯣꯏꯗꯣꯏꯅꯣ ꯕꯥꯖꯤꯅ ꯉꯔꯥꯡ ꯂꯥꯏ ꯈꯣꯏꯔꯝꯕꯗꯨꯗꯅꯦ ꯀꯔꯤ ꯆꯤꯊꯍꯧꯔꯒꯦ ꯈꯪꯗꯦ ꯇꯝꯅꯗꯅ ꯆꯥꯛꯀ ꯑꯝꯇ ꯊꯣꯡꯕ ꯉꯝꯗ꯭ꯔꯦ ꯑꯩꯈꯣꯏꯗꯤ ꯍꯥꯏ ꯀꯩꯁꯨ ꯇꯧꯔꯣꯏꯗ ꯅꯣꯏꯅ ꯄꯪꯀꯤꯗ ꯀꯤꯁꯤꯟꯕꯁꯤꯅꯅꯤ ꯆꯠꯂꯣ ꯅꯊꯧ ꯇꯧꯖꯔꯨꯆꯣ ꯑꯁꯤ ꯍꯥꯏꯔꯝꯃꯒ ꯑꯃꯥꯏꯕ ꯕꯤꯖꯣꯏ ꯆꯟꯗ꯭ꯔꯗꯨ ꯌꯨꯝꯒꯤ ꯃꯈꯥ ꯊꯪꯕ ꯌꯦꯅꯈꯥ ꯑꯗꯣꯝꯗ ꯆꯠꯈꯤ ꯃꯆꯥꯅꯨꯄꯤ ꯊꯣꯏꯅꯨꯁꯨ ꯋꯥ ꯃꯈꯥ ꯇꯥꯔꯝꯗ ꯆꯥꯛꯈꯨꯝꯗ ꯆꯪꯗꯨꯅ ꯆꯥꯛ ꯊꯣꯡꯈ꯭ꯔꯦ ꯇꯥꯟꯖꯥ ꯑꯗꯨꯗ ꯁꯅꯥꯖꯥꯎꯕꯗꯤ ꯃꯐꯤ ꯂꯣꯏꯁꯤꯜꯂꯒ ꯊꯣꯛꯈꯤ ꯃꯆꯟꯅꯨꯄꯤ ꯊꯣꯏꯅꯨꯅ ꯀꯗꯥꯏꯗꯅꯣ ꯍꯪꯕꯗꯁꯨ ꯋꯥ ꯑꯃꯠꯇ ꯈꯨꯝꯂꯝꯗꯅ ꯁꯥꯎꯅ ꯊꯣꯛꯈꯤ ꯁꯣꯝꯗ ꯅꯥꯀꯟ ꯑꯃꯗꯅ ꯑꯃꯥꯏꯕ ꯕꯤꯖꯣꯏ ꯆꯟꯗ꯭ꯔꯗꯨ ꯈꯣꯡꯅꯥꯡ ꯃꯈꯣꯡ ꯑꯗꯨꯗ ꯂꯥꯛꯂꯤ ꯑꯗꯨꯒ ꯇꯞꯅ ꯐꯝꯊꯔꯒ ꯂꯩꯋꯥ ꯈꯔ ꯁꯣꯟꯗꯨꯅ ꯈꯨꯕꯥꯛ ꯄꯣꯔꯣꯛ ꯈꯨꯗꯨꯅ ꯂꯥꯏ ꯈꯣꯏꯔꯝꯃꯤ ꯃꯗꯨ ꯂꯣꯏꯔꯒ ꯃꯍꯥꯛ ꯆꯥꯛꯈꯨꯝꯗ ꯂꯥꯛꯂꯒ ꯃꯆꯥꯅꯨꯄꯤ ꯊꯣꯏꯅꯨꯗ ꯍꯥꯏ ꯅꯈꯣꯏ ꯇꯥꯇꯣꯟꯗꯤ ꯈꯪꯗꯦ ꯕꯥꯖꯤ ꯃꯐꯤ ꯂꯣꯏꯁꯤꯜꯂꯒ ꯀꯗꯥꯏꯗꯅꯣꯃ ꯆꯠꯈꯤꯕꯅꯦ ꯕꯥꯖꯤꯅ ꯀꯥꯏꯗ ꯆꯠꯂꯨꯏꯅꯣ ꯑꯩꯁꯦ ꯅꯆꯦꯗꯨ ꯃꯁꯥ ꯉꯝꯗꯦ ꯍꯥꯏꯗꯅ ꯉꯥꯏꯍꯥꯛ ꯌꯧꯔꯨꯕꯅꯤ ꯑꯣ खरा फाउरबो बाजी फाउरे अमाइबा मत्तना ताइनबा ngамददना आइना लाई ताइनरुरिबनी बाजीना सानबा लाइदु इसेदसु तंबिदना लेखाय अदुदा लाई यामना सानै हाइदनाने मीना कै कैनो यामना ngangnei इसे जुपा नबीने तदौना हाय नखोइदा लाई सानबा सि फत्तना सुम खलेने हा मखोइदगी अखोइना फंगलिबा कानबा सिदि नखोइना खंबा नत्य हाइबा हा बाजी मखोइदगी अखोइना करी कानबा फंगी मखोइना पियो हाइबा चथाक्तु पीबा मखोइना तमदरकपदा अखोइना कीबा मदुदा अयतपा पीरगना थवाई लौगे हाइबा मसीरो कानरिसे तातोनसे याम साउरबनिको बाजी हाय नखोइना खंगदबा यामना लई आई होरेन नखोइ तातोन हलकलगने आई वा हाइगे अदु बाजी अखोइदा लाइना तमनरइसे आइदी यामना हाइनदी अदु मसिंगा थोकनबा लेवा आमता तंबियु बाजी ताकलगा लोरेदना सेसे नसादा अकीबा पोकलबा करीगुंबदा नखोइदा तिमु लाइमु खुरौ थांगलबती लाइनिंथौ सना मही की मिंखै सोनगदबनी असुमना अमाइबा बिजोय चंद्रना मचानुपी थोइनुदा फत्रबा तिमु लाइमुदगी नाथोकनबा लेवा तंबिखी मसी मतुंग मखोइ साक ओरदुना साक चारबा मतुंग माना थोकपा पोथानरी अदुबु सना जाउबदी
नुमित तारब फाउबा हल्लखिदी मरुदा मचन नुपी थोनुदी यामना पाखतखी असुमना तौना हौखिबना नुमिदांगी पुंग 3 तारकपा दुवाइदा सना जाउबगी ममानबा अमा लाक्तुना सना जाउबदु नुपी चेले हायुना पाउ तमलरी पाउ अदु ताबदा थोनुदी यामना हराउजखी अदुबु बिजोय चंद्रदी मसादा खोइरांग खुइसाउखी मरमदी माना पांगथोके खल्लिबा थबक अदु यारारोइ खनबदा महाक थवाई यामना वारमी माना सानरिबा लाई अदु मपुंग फादना लोसन खिगद्रा खनबदा महाक माथा यामना सारमी अदुबु तरok aba thabak nina tawdaba yadabana sana jawbagi luhong khongdong tawki madugi matung sana jawbana luhong laba matung dagidi amaiba sana jawba lai sana khidri adubu mahak wakhal jamna nungai tabagi mami amadi adum taki asumna matam khara haukrabata nongma amaiba bijoy chandragi macha nupi ahal tembidu lakhi aduga mapaga wari watai kaya sanaduna wa khanaki maduda amaiba bijoy chandrana magi masanupida hairi ibema aina aigi asuk jam khraba lai mayam si maram amagi season nakibani adubu haujikti makhoi gi season nabagi matam loire aduna lai singa sei loisillage khallabani adubu asiguma matam masida नंगी नौपा नुपा सना जाउबना मयुम मकई पानसिलकपा सिदा आईगी लाइसिंग असे मफम ममा खंगना लोसिनबा याद्रेने तौरिसे अदुगा अमरोमदा इनो वसिगी ममांगदा आइना लाई सानै हाइबसी खंहन निंगदबदगी लाइसिंग जखा खुंदबसु कुइरे अदुना मखोइ सिंग असे लोसिनबा नंगना थौरांग मतंग पाइखलुने बाजी करी थौरांग पाइखसिगे अदु बाजी नंग हानोवाय हाइखिबदा मपांगल कनबा लायमा सेमगनी ना हाइखिबदुबु कमदौवा मदुगितो सेमबन लोसिलकले कौथोकलगा मथौ सिजिनगदबदब ngairabani adubu mapung phadringai asida nangi nopa nupana yum pansilakpa asida aigi asa punamak pungkai kaireni hei adu bajina sembaliba laido adum sembalo aduga mapu kawgadaba numit adudi aina aikhoi sana jawga thoinuga aduga leimahalga makhoi aigida laklaga sak chamina si hairagi matam aduda bajina laido kawraga sijinnaro madu loraga lai sanabase tokdasi aduda ibeba aina tawgadoriba thabak asidi ahing nongyaidani aduga nangna makhoi kawgadoriba sina ayuk nungthildani अरेंबदा वादना तोकलनिदा बाजी अदुगिदि आइना थोकप तौरगी मखुइसे नुमितुमा आइगिदा थमगी अदो बाजीना पांगथोकी खल्लिबा सिना करि नुमितनु बाजी से अदुदि आई वा हाइगे नंगना मखुइसे लाक्लिबा इंगागी मापनि पानबा नुमित असिदा नखोइदा फाजिनदुना थमो अदु वरबदी आइना हारिबा नुमित अदुदा aina matam kayadagi pangthoke khanduna lakliba thabak ase pangthoklage ayaduga laising asisu loisallage haujikti aisu ahal matam warabanina laisanaba se toklage naupa sana jawbuna su yamna sawi mana ayatpa hek pidana ngahana loisanba yaraba lai ase ngasi phawba loisanba ngamdana leiriba sini ngahano masu mana laidi matei banaudu सुमजिन कल्लगा मखोंग काउदना यामना ताथी तावोइना तौखिबा माली मदुगी साउदना इबुंगोगी थवाई लौगनी हाइबदगी आइना वाना थेमखिबनी अथुबाजी इबुंगोदा फजना हाइरगा लाइसिंग असे लोसिनबना फरोद्रो ए कदाइदगी मंगोंदा मसिगी वारी पल्लु लाउबा याबा नते हे हेक पल्लुबगा खोंनांग यानगे हेकता हाइदिबनी करीगुंबा खोंनांग असि यानख्रबदी इमुंग असिनतना लेकाई असि तुंगदोरिबनिने फरे बाजिना हाइबा लाई खुरमबगे थबकतो लाक्लिबा इंगागी मापनि पानबा नुमित असिदा पांगथोकपिरो आइना थोकपा मखोइ असे आइगिदा थमगी होय असुमना मपा मचा अनिदु वारी सानरबा मतुंग मखोइ इंगागी मापनि पानबा नुमित ngaiduna leikhi asumna matamdu haukhibana
ingagi mapani panba numit ado yausilakhi numit adu yaugadaba numit nini watlingaida Bijoy Chandra gi machanupi ahan tiambina chana jawba laimahal amati thoinubu makhoida laktuna chak chara ama chaminanaba haiki wafam adu chana jawba laimahal amati thoinusu harau harau yakhi maruda amaiba Bijoy Chandra su magi lai khoirumbada sangadaba polam chairam amati lai sonbada sangadaba polam sing loina machanupi tiambiga punna langminnakhi ingagi mapani palba numit ado nongthi nomangduna nong thili thili tari haina khibagi matung inna sana jawpa laimakhal amati thoinu tiambi hoida sanna pa sem saduna loisali somda amaiba Bijoy Chandra su masa ado yamna charang nazari mamau nupi laimahalna sak thongliba aluda sangaktuna imawibema nangonda wafam ama sinaramki karigumba ina sikhrabati wafam ase haiba nanghoraroi khandana hauji hairibani karigumba nangi khoiji khada mitam liba isu waduna taibang pharok labada magi nawphum madu makha thangba yena khada phumba yade ko awang thangbada phummu hayu karigumba aina hariba si tawrabadi isu tu punsi tiangani tinyet layat kani lai singi sathupam oiduna laigadoribani ko aduga makha thangbada hauriba khongnang asisu sana jawbada yanganu hayu mase ngasi dagi sahi 3 subada kangduna adumak tektuna mangkhragadabani aduna mane yanghatkanu hayu ko asi hayam laga amaiba Bijoy Chandra du thokri hayam liba wafam madu karino haiba mamang nupi leimahalna bhap taba ngamjadi amaiba Bijoy Chandra na masanupa amati masanupida haiba yabani adubu ngasigi numit asidi magi I mari oiba amataga wari watai sanaba yadabana wafam masi magi mamang nupida hairam libani asomna matamdu haukhri mayam punamak tiambi hoida chatkri ngasai amaiba Bijoy Chandra na haikhiba sinadu leimakhaldi marang tobaduda adumak kawkhri asomna makhoidi tiambi hoigi yumda yauduna wari watai kaya saduna laikhri somda amaiba Bijoy Chandra su magi lai khoirumbada sangadaba polam sing sem saduna leiri matamdu nongsu taba lepte khakpa laupasu tauri matamde asum haukibana numit tasilakli somda sana jawba laimahal amati thoinudu yumda hannanaba mache tembida hairi maduda mache tembina su hoi mamdringai asida hallo haiduna harau hairi aduna tonari tanja aduda sana jawbado makok ngawi haiduna laikhrei maruda mache tembina phamungda ngaiha khiblaga phabar yengu haiduna ifanki asumna sana jawbuna tawrakliba si ngasai mache tembina magi sanabata pojan hapsinduna mapapunggi thoram aduda ayetpa pidnaba sinkraba thawrangni matamdi asum haujin khibana numidangi pung 3 taraklei matamadu phawbada sana jawbadi makok ngawpa phatti haduna adumak laikhrei somdana amaiba Bijoy Chandra du kanna tariba nongmar aduda laktuna makhoigi makha thangba yana khada hauriba khongnang pambi ani adugi manakta phamthai aduga maphimuron punamon lokthokduna akan balaison kaya sonba hawraklei tanja aduda magi akoibada amuba maikhu kaya ama payaktuna magi akoibada ikoi koina leireri masidagi amaiba Bijoy Chandra na mamit jejet wisinduna maya launa kathoktuna kanna lawrai tanja aduda magi akoibada ungduna leiramba amuba maikhu mayamado magi makhnauda sangki asumna tawrakpada amaiba Bijoy Chandra gi masa ado hamukumna musin mukhri masidagi magi mamit ado ngchangang na pangthurai haujikti magi masa ado kaisan amuba amagum musin muna matu jom palai aduga masin adusu tumthoraklei masidagi mahak kanna lauraka mafam madu thaduk lamlaga thuna yangna senkrei asomda nakan amadana sana jawbadu gyan lakmandaba aduda magi nupi leimahanna mahak thanamasi aduga thoinuga mabani yumda halasi yumda ahan matomta lehubado nungaiti saksu charam khiroi hairi
ꯃꯐꯝ ꯑꯗꯨꯗ ꯊꯣꯏꯅꯨꯁꯨ ꯌꯥꯔꯤ ꯑꯗꯨꯕꯨ ꯃꯆꯦ ꯇꯦꯝꯕꯤꯅ ꯀꯩꯁꯨ ꯇꯧꯔꯣꯏ ꯕꯥꯖꯤꯒꯤ ꯋꯥꯕꯨ ꯍꯥꯏꯗꯨꯅ ꯃꯈꯣꯏ ꯑꯅꯤꯕꯨ ꯆꯠꯈꯤꯗꯅꯕ ꯈꯥꯝꯗꯨꯅ ꯑꯁꯨꯝ ꯊꯝꯂꯤ ꯑꯗꯨꯕꯨ ꯂꯩꯃꯍꯜꯅ ꯌꯥꯝꯃꯟꯗꯕꯗꯒꯤ ꯊꯥꯗꯣꯏ ꯃꯈꯣꯏ ꯑꯅꯤ ꯆꯠꯅꯅꯕ ꯁꯦꯝ ꯁꯥꯔꯛꯂꯤ ꯑꯁꯣꯝꯗꯅ ꯁꯥ ꯃꯔꯛ ꯃꯤ ꯃꯔꯛ ꯑꯣꯜꯂꯕ ꯑꯃꯥꯏꯕ ꯕꯤꯖꯣꯏ ꯆꯟꯗ꯭ꯔꯗꯨ ꯑꯈꯥꯛ ꯑꯔꯥꯎꯒ ꯂꯣꯏꯅꯅ ꯍꯩꯊꯔꯤꯕ ꯅꯣꯡ ꯃꯔꯛ ꯑꯗꯨꯗ ꯑꯁꯨꯝ ꯂꯥꯛꯂꯒ ꯌꯨꯝ ꯑꯃꯗ ꯆꯪꯂꯛꯏ ꯃꯍꯥꯛꯅ ꯌꯨꯝ ꯑꯗꯨꯒꯤ ꯊꯣꯡꯒꯥꯜ ꯌꯧꯔꯛꯄꯗ ꯃꯁꯤꯡ ꯌꯥꯝꯂꯕ ꯇꯤꯟꯃꯨ ꯂꯥꯏꯃꯨ ꯁꯣꯔꯦꯟ ꯀꯌꯥ ꯀꯣꯏꯆꯠ ꯆꯠꯇꯨꯅ ꯂꯩꯔꯝꯈꯤ ꯃꯗꯨ ꯃꯌꯥꯝꯗꯨꯒꯤ ꯃꯔꯛꯇ ꯑꯃꯥꯏꯕ ꯕꯤꯖꯣꯏ ꯆꯟꯗ꯭ꯔꯁꯨ ꯆꯣꯡꯁꯤꯟꯈꯤ ꯃꯥꯒꯤ ꯃꯇꯧ ꯑꯗꯨ ꯎꯕꯗ ꯂꯩꯔꯝꯂꯤꯕ ꯇꯤꯟꯃꯨ ꯂꯥꯏꯃꯨ ꯁꯥꯔꯣꯏ ꯉꯥꯔꯣꯏ ꯁꯣꯔꯦꯟ ꯄꯨꯝꯅꯃꯛ ꯈꯪꯄ꯭ꯔꯦꯛ ꯈꯪꯉꯤ ꯃꯁꯤꯗꯒꯤ ꯃꯄꯥꯡꯒꯟ ꯀꯜꯂꯕ ꯂꯥꯏ ꯀꯌꯥ ꯆꯣꯡꯁꯤꯜꯂꯛꯇꯨꯅ ꯑꯃꯥꯏꯕ ꯕꯤꯖꯣꯏ ꯆꯟꯗ꯭ꯔꯒ ꯅꯝꯅꯕ ꯍꯧꯔꯛꯂꯤ ꯑꯗꯨꯕꯨ ꯂꯩꯔꯝꯂꯤꯕ ꯂꯥꯏ ꯄꯨꯝꯅꯃꯛ ꯕꯤꯖꯣꯏ ꯆꯟꯗ꯭ꯔꯅ ꯑꯣꯟꯕ ꯃꯤ ꯃꯔꯛ ꯁꯥ ꯃꯔꯛ ꯇꯧꯕ ꯂꯥꯏ ꯑꯗꯨꯅ ꯃꯥꯅ ꯉꯝꯗꯨꯅ ꯄꯥꯏꯗꯨꯅ ꯂꯪꯊꯣꯛꯄꯗ ꯃꯈ꯭ꯋꯥꯡ ꯇꯦꯛꯄ ꯃꯈꯨꯠ ꯂꯩꯊꯦꯛꯄ ꯇꯧꯗꯨꯅ ꯇꯞ ꯇꯥꯝꯅ ꯐꯨꯗꯔꯛꯂꯤ ꯃꯈꯣꯏꯅ ꯅꯥꯗꯨꯅ ꯂꯥꯎ ꯈꯣꯡꯕꯒꯤ ꯃꯈꯣꯜ ꯇꯥꯕꯗ ꯂꯥꯏꯁꯤꯡ ꯑꯗꯨꯕꯨ ꯇꯥꯏꯅꯔꯤꯕ ꯑꯃꯥꯏꯕ ꯃꯀꯣꯂꯤ ꯃꯈꯨꯠꯇ ꯀꯥꯡꯖꯩ ꯀꯥꯡꯍꯨ ꯑꯃ ꯄꯥꯏꯗꯨꯅ ꯃꯄꯥꯟꯂꯥꯡꯗ ꯊꯣꯔꯛꯂꯤ ꯑꯗꯨꯕꯨ ꯇꯧꯔꯝꯂꯤꯕ ꯃꯇꯧ ꯑꯗꯨ ꯎꯕꯗ ꯃꯍꯥꯛ ꯉꯛꯄꯅ ꯈꯝ ꯊꯦꯡꯂꯤ ꯑꯗꯨ ꯀꯜꯂꯕ ꯂꯥꯏꯌꯥꯝꯁꯤꯡ ꯑꯗꯨꯕꯨ ꯏꯔꯥꯏ ꯂꯥꯏꯅ ꯄꯨꯊꯔꯝꯂꯤꯕ ꯃꯤ ꯃꯔꯛ ꯁꯥ ꯃꯔꯛ ꯑꯣꯏꯔꯕ ꯂꯥꯏꯃꯨ ꯑꯗꯨꯕꯨ ꯎꯕꯗ ꯑꯃꯥꯏꯕ ꯃꯀꯣꯂꯤ ꯑꯉꯛꯄ ꯑꯀꯤꯕꯒ ꯃꯁꯥ ꯑꯗꯣ ꯂꯦꯞꯂꯤ ꯍꯥꯏꯕ ꯐꯥꯎꯕ ꯀꯥꯎꯈ꯭ꯔꯤ ꯇꯥꯟꯖꯥ ꯑꯗꯨꯗ ꯑꯃꯥꯏꯕ ꯕꯤꯖꯣꯏ ꯆꯟꯗ꯭ꯔꯅ ꯑꯣꯟꯕ ꯁꯥꯒꯤ ꯁꯛꯇꯝ ꯂꯥꯡꯂꯕ ꯂꯥꯏꯃꯨ ꯑꯗꯨꯅ ꯑꯃꯥꯏꯕ ꯃꯀꯣꯂꯤꯗ ꯐꯠ ꯑꯣꯟꯁꯤꯜꯂꯛꯇꯨꯅ ꯃꯀꯣꯂꯤ ꯅꯪ ꯑꯩꯕꯨ ꯅꯤꯡꯁꯤꯡꯂꯤꯕ꯭ꯔꯥ ꯍꯥꯏꯗꯨꯅ ꯍꯪꯂꯛꯏ ꯃꯗꯨꯗ ꯃꯀꯣꯂꯤꯅ ꯅꯪ ꯀꯅꯥꯅꯣ ꯍꯥꯏꯗꯨꯅ ꯍꯪꯉꯤ ꯃꯗꯨꯗ ꯑꯃꯥꯏꯕ ꯕꯤꯖꯣꯏ ꯆꯟꯗ꯭ꯔꯅ ꯃꯥꯒꯤ ꯃꯁꯤꯠ ꯇꯥꯛꯄꯒ ꯂꯣꯏꯅꯅ ꯍꯥꯏꯔꯛꯏ ꯃꯀꯣꯂꯤ ꯉꯁꯤꯗꯤ ꯅꯪꯒꯤ ꯅꯨꯃꯤꯠ ꯁꯨꯔꯕꯅꯤ ꯅꯪꯅ ꯃꯔꯝ ꯑꯣꯏꯗꯨꯅ ꯑꯩꯒꯤ ꯅꯨꯄꯤꯅ ꯄꯨꯟꯁꯤ ꯇꯦꯟꯈꯤꯕꯅꯤ ꯃꯇꯝ ꯑꯗꯨꯗ ꯑꯩꯅ ꯃꯗꯨ ꯇꯧꯗꯅꯕ ꯀꯌꯥꯔꯛ ꯍꯥꯏꯈꯤꯕꯅꯤ ꯑꯗꯨꯕꯨ ꯅꯪꯅ ꯑꯃꯥꯏꯕ ꯃꯌꯥꯝꯗꯒꯤ ꯍꯦꯟꯅ ꯍꯩꯕ ꯑꯃꯥꯏꯕ ꯃꯌꯥꯝꯅ ꯀꯤꯔꯅꯕ ꯍꯣꯠꯅꯕꯗ ꯑꯩꯒꯤ ꯋꯥ ꯇꯥꯈꯤꯗꯕ ꯅꯠꯇ꯭ꯔꯥ ꯉꯁꯤꯗꯤ ꯅꯪꯒꯤ ꯋꯥꯁꯨ ꯑꯩꯅ ꯇꯥꯔꯣꯏ ꯅꯪꯅ ꯅꯤꯡꯖꯒꯗꯕ ꯂꯥꯏ ꯅꯤꯡꯖꯔꯣ ꯑꯁꯤ ꯍꯥꯏꯔꯒ ꯑꯃꯥꯏꯕ ꯕꯤꯖꯣꯏ ꯆꯟꯗ꯭ꯔꯅ ꯑꯃꯥꯏꯕ ꯃꯀꯣꯂꯤꯒꯤ ꯃꯈꯧꯔꯤꯗ ꯆꯣꯡꯁꯤꯟꯗꯨꯅ ꯆꯤꯊꯠꯂꯤ ꯑꯗꯨꯒ ꯐꯗꯠ ꯍꯥꯏꯗꯠꯇꯨꯅ ꯂꯥꯛꯇꯅ ꯂꯪꯊꯣꯛꯏ ꯃꯗꯨꯗ ꯑꯃꯥꯏꯕ ꯃꯀꯣꯂꯤꯗꯣ ꯑꯋꯥ ꯆꯩꯅꯥ ꯈꯥꯡꯗꯨꯅ ꯂꯩꯃꯥꯏꯗ ꯇꯥꯗꯨꯅ ꯂꯩ ꯃꯗꯨꯗ ꯑꯃꯥꯏꯕ ꯃꯀꯣꯂꯤꯅ ꯃꯥꯒꯤ ꯍꯩꯖꯕ ꯂꯩꯋꯥ ꯀꯌꯥ ꯁꯣꯟꯗꯨꯅ ꯃꯥꯅ ꯁꯥꯟꯅꯕ ꯂꯥꯏ ꯄꯨꯝꯅꯃꯛ ꯑꯃꯠꯇ ꯑꯣꯏꯅ ꯄꯨꯟꯁꯤꯟꯗꯨꯅ ꯑꯃꯥꯏꯕ ꯕꯤꯖꯣꯏ ꯆꯟꯗ꯭ꯔꯗ ꯋꯝꯁꯤꯜꯍꯜꯂꯛꯏ ꯑꯗꯨꯕꯨ ꯑꯗꯨꯛ ꯌꯥꯝꯈ꯭ꯔꯕ ꯂꯥꯏ ꯃꯌꯥꯝꯗꯨ ꯑꯃꯥꯏꯕ ꯕꯤꯖꯣꯏ ꯆꯟꯗ꯭ꯔꯅ ꯑꯣꯟꯕ ꯂꯥꯏꯃꯨꯒꯤ ꯁꯥ ꯑꯗꯨꯅ ꯆꯣꯡꯁꯤꯟꯗꯨꯅ ꯍꯥꯏꯗꯠꯄꯗ ꯂꯩꯌꯥꯝꯁꯤꯡ ꯑꯗꯣ ꯎꯄꯥꯏ ꯂꯩꯇꯅ ꯀꯥꯏꯗꯨꯅ ꯆꯦꯜꯂꯤ ꯇꯥꯟꯖꯥ ꯑꯗꯨꯗ ꯕꯤꯖꯣꯏ ꯆꯟꯗ꯭ꯔꯅ ꯑꯃꯥꯏꯕ ꯃꯀꯣꯂꯤꯒꯤ ꯃꯅꯥꯛꯇ ꯆꯣꯡꯁꯤꯟꯗꯨꯅ ꯃꯥꯒꯤ ꯊꯧꯔꯕ ꯈꯨꯖꯤꯟꯅ ꯃꯈꯧꯔꯤꯗ ꯈꯣꯠꯇꯠꯇꯨꯅ ꯃꯈꯧꯔꯤ ꯑꯗꯣ ꯆꯕꯥꯛ ꯑꯃ ꯂꯧꯊꯣꯛꯏ ꯃꯗꯨꯗ ꯑꯃꯥꯏꯕ ꯃꯀꯣꯂꯤ ꯏ ꯍꯩꯊꯠꯇꯨꯅ ꯈꯞ ꯆꯣꯡꯗꯝꯂꯒ ꯑꯔꯣꯏꯕ ꯑꯣꯏꯈꯤ ꯃꯗꯨꯗ ꯑꯃꯥꯏꯕ ꯕꯤꯖꯣꯏ ꯆꯟꯗ꯭ꯔꯅ ꯑꯣꯟꯕ ꯁꯥꯒꯤ ꯂꯥꯏꯃꯨ ꯑꯗꯨꯅ ꯏꯁꯤꯡ ꯑꯗꯣ ꯊꯛꯇꯣꯛꯂꯤ ꯃꯗꯨꯒꯤ ꯃꯇꯨꯡ ꯃꯍꯥꯛ ꯃꯌꯨꯝꯂꯣꯝꯗ ꯑꯃꯨꯛ ꯍꯜꯂꯛꯂꯤ ꯃꯍꯥꯛꯅ ꯑꯃꯥꯏꯕ ꯃꯀꯣꯂꯤꯕꯨ ꯍꯥꯠꯂꯤꯕ ꯑꯁꯤ ꯃꯃꯥꯡꯗ ꯑꯃꯥꯏꯕ ꯕꯤꯖꯣꯏ ꯆꯟꯗ꯭ꯔꯒꯤ ꯅꯨꯄꯤꯒꯤ ꯊꯋꯥꯏꯕꯨ ꯀꯧꯗꯨꯅ ꯁꯥꯟꯅꯈꯤ ꯃꯗꯨ ꯇꯧꯗꯅꯕ ꯑꯃꯥꯏꯕ ꯕꯤꯖꯣꯏ ꯆꯟꯗ꯭ꯔꯅ ꯀꯌꯥꯔꯛ ꯍꯟꯅ ꯍꯥꯏꯈꯤ ꯑꯗꯨꯕꯨ ꯑꯃꯥꯏꯕ ꯃꯀꯣꯂꯤꯅ ꯁꯨꯌꯥ ꯌꯥꯈꯤꯗꯦ ꯃꯥꯅ ꯑꯁꯨꯝꯅ ꯇꯧꯔꯤꯕ ꯑꯁꯤ ꯑꯃꯥꯏꯕ ꯕꯤꯖꯣꯏ ꯆꯟꯗ꯭ꯔꯒꯤ ꯅꯨꯄꯤ ꯈꯛꯇꯗ ꯅꯠꯇꯦ ꯃꯌꯥꯝ ꯑꯃ ꯌꯥꯝꯂꯤꯕꯅꯤ ꯑꯗꯨꯕꯨ ꯑꯃꯥꯏꯕ ꯑꯃꯠꯇꯅ ꯃꯉꯣꯟꯗ ꯀꯔꯤꯃꯠꯇ ꯇꯧꯕ ꯉꯝꯈꯤꯗꯦ ꯃꯔꯝꯗꯤ ꯃꯥꯒꯤ ꯀꯜꯂꯕ ꯂꯥꯏ ꯀꯌꯥ ꯁꯤꯖꯤꯟꯅꯗꯨꯅ ꯃꯥꯒꯤ ꯃꯅꯥꯛꯇ ꯊꯝꯈꯤꯕꯅ ꯀꯅꯥꯃꯠꯇꯅ ꯃꯥꯒ ꯃꯥꯟꯅꯕ ꯉꯝꯈꯤꯗꯦ ꯃꯉꯣꯟꯗ ꯂꯥꯏ ꯊꯥꯖꯤꯜꯂꯨꯕ ꯑꯃꯥꯏꯕ ꯃꯔꯤ ꯑꯃꯁꯨ ꯃꯄꯨꯟꯁꯤ ꯃꯥꯡꯈ꯭ꯔꯕꯅꯤ ꯑꯃꯥꯏꯕ ꯃꯀꯣꯂꯤꯅ ꯑꯁꯨꯝꯅ ꯇꯧꯔꯤꯕꯒꯤ ꯃꯔꯝꯗꯤ ꯃꯉꯣꯟꯗ ꯑꯃꯥꯏꯕ ꯇꯝꯕ ꯂꯥꯛꯇꯕ ꯑꯃꯗꯤ ꯃꯥꯒ ꯍꯥꯟꯅꯗꯒꯤ ꯍꯩꯕ ꯇꯅꯗꯨꯅ ꯂꯩꯔꯤꯕ ꯃꯥꯒꯤ ꯌꯦꯛꯅꯕ ꯑꯣꯏꯔꯤꯕ ꯑꯃꯥꯏꯕ ꯄꯣꯅꯥꯗ ꯑꯃꯥꯏꯕ ꯇꯝꯕ ꯂꯥꯛꯄ ꯈꯨꯗꯤꯡꯃꯛ ꯃꯍꯥꯛꯅ ꯑꯋꯥꯕ ꯄꯤꯕ ꯄꯥꯝꯕꯗꯒꯤ ꯊꯕꯛ ꯑꯁꯤ ꯇꯧꯔꯤꯕꯅꯤ ꯃꯗꯨ ꯉꯝꯅꯅꯕ ꯑꯃꯥꯏꯕ ꯕꯤꯖꯣꯏ ꯆꯟꯗ꯭ꯔꯅ ꯃꯥꯁꯨ ꯂꯥꯏ ꯁꯥꯟꯅꯕꯒꯤ ꯃꯔꯝꯗ ꯑꯣꯏꯅ ꯊꯋꯥꯏ ꯌꯥꯎꯁꯤꯟꯗꯨꯅ ꯃꯍꯥꯛꯁꯨ ꯂꯥꯏ ꯀꯌꯥ ꯁꯥꯟꯅꯕ ꯍꯧꯔꯛꯈꯤ ꯑꯃꯗꯤ ꯑꯃꯥꯏꯕ ꯑꯃꯅ ꯍꯦꯛꯇ ꯇꯧꯕꯗ ꯋꯥꯔꯒꯗꯕ ꯃꯤꯒ ꯂꯥꯏꯒ ꯄꯨꯟꯁꯤꯟꯗꯨꯅ ꯁꯥꯒꯤ ꯁꯛꯇꯝ ꯂꯧꯗꯨꯅ ꯊꯕꯛ ꯄꯥꯡꯊꯣꯛꯄ ꯉꯝꯅꯅꯕ ꯁꯥꯡꯂꯕ ꯆꯍꯤ 10 ꯑꯁꯤ ꯍꯣꯠꯅꯗꯨꯅ ꯂꯥꯛꯂꯤꯕꯅꯤ ꯃꯥꯒꯤ ꯅꯨꯄꯤꯁꯨ ꯃꯍꯥꯛꯅ ꯀꯟꯕ ꯉꯝꯈꯤꯗꯦ ꯉꯥꯎꯅ ꯐꯩꯅ ꯅꯥꯗꯨꯅ ꯑꯗꯨꯃꯛ ꯁꯤꯈꯤ ꯋꯥꯔꯤꯁꯤꯡ ꯑꯁꯤ ꯕꯤꯖꯣꯏ ꯆꯟꯗ꯭ꯔꯒꯤ ꯃꯆꯥꯅꯨꯄꯤ ꯑꯍꯜ ꯇꯦꯝꯕꯤꯅꯗꯤ ꯈꯪꯉꯤ ꯑꯗꯨꯅ ꯃꯄꯥꯕꯨꯡꯅ ꯇꯧꯔꯤꯕ ꯂꯃꯟ ꯈꯨꯝꯕꯒꯤ ꯊꯕꯛ ꯑꯁꯤꯗ ꯃꯇꯦꯡ ꯄꯥꯡꯂꯤꯕꯅꯤ
असमना हौजिक्ति आमाइबा बिजोय चंद्र लमन खुंबल लोरदुना मागी अकीब फंगलबा सामरक मी मरक ओइरबा सक्तम अदुगा लोनेना अखाक अरावगा लोनेना तारिबा नोंमरग अदुदा मयुमदा हलकी मागी मतुंगदा मागा नमनखिबा अमाइबा मकोलिना सानरंबा लाइसिंग अदुसु इनरकली महाना युम हलकपदा मागी ममौ नुपी अमदी मचानुपी थोइनु मांगोलदा लातेल अमा पाइदुना लैबा थेंगनखि असुमना अमाइबा बिजोय चंद्रना लाकपा मतमदा मचा ममौना मांगोलदा लैरंबा अदु उबदा महाक मखोइगी युमगी मखा थंगबा यनाखादा हौरिबा खोंनांग पांबी अदुगी मथक्ता तोंगदुना लई माना तोंगलिबा खोंनांग अदुगी अकोइबदा अमाइबा मकोलिना सानरंबा लाइसिंग अदो अमुबा मैखु वैना कोइना कोइना उंदुना पाइदुना लई मरुदा नतना अकी अकीबा सप्त्र कया तौदुना लाउ खोंगली मतमदु नोंसु कन्ना तारिबनी अखाक अराव मरक अदुदा मीना कन्ना कन्ना लाउबा अमदी अंगांग मसा कया लाउ खोंगदुना कप्पगी मखोल कया ताखी खोंजल सिंह अदु ताबदा मांगोलदा फंदुना लैरिबा थोइनु अमदी लैमहलदा किरक अदुना इमुंगदा संखी अदुबु खोंनांग अदुगी अकोइबदा लाउ खोंगदुना कोइपाइ पाइदुना लैरिबा फत्रबा लयाम सिंह अदुनदी हेना हेना लाउ खोंबा हेंगलकली मरुदा खोंनांग अदुगी मसा अमदा तोंगदुना लैरिबा अमाइबा बिजोय चंद्रना यामना हौना सागी खोंजलदा खोंगी अदुमना खोंबदगी खोंनांग अदुगी अकोइबदा कोइपाइ पाइदुना लाउ खोंग तौरंबा फत्रबा लयाम सिंह अदो तुमिन तुमिन लैख्रे मस्तिगी अमाइबा बिजोय चंद्रदु खोंनांग अदुदगी भम लाउना लैमाइदा सोंथरई मदुगी मतुंग माना ngasai थौरांग तौदुना थनमलबा लैवा सोलबा इसिंग खरा थई इसिंग थकपल लोरगा महाक फमथरगा लैवा खरा सोंदुना नामु ताइबंग मिदा अमु हंजननबा थौरांग तौरई असुमना तौनरिङै तान्जा अदुदा अमाइबा बिजोय चंद्रगी ममौ नुपी लैमहलदु मनिंगी मखा थंगबा यनाखा अदोमता मपान थोकपा लाखी अदुबु लैमहलना लाक्लिबा अदु अमाइबा बिजोय चंद्रनदी उहौद्री अदुना महाग मागी लाई खोइरमफम थोकपा अदो अदुम खोइरमदुना लई अदुबु अमाइबा बिजोय चंद्रना तौरिबदो यनाखादा लाक्लिबी मागी ममौ नुपी लैमहलना नोंग अमु अमु खाकपगे मंगाल अदुदा उखी मतम अदुददी लैमहलना मान उरिबा दो मागी मकुबो बिजोय चंद्रनी हाइबा खंखिदे मादी मखोइगी युमदु चिंया नकपनिना सिंगदगी साचेन थरकपा ओइरमगनी हाइना खनखी अदुबु असुम असुम जिंगछल्लुबदा मीगी मवोंग असुम असुम हलकपदगी लैमहलदो मसादा अकीबा फावरकलै मस्तिगी महाक इमुंगदा तुमिन्ना चंखरगा थोइनुदा वा अदो हाइखी मरुदा थोइनुदी मागी मपाबुंग सोइदना ओइरमगनी हाइबा खंखी मरमदुना थोइनुना बाजी ओइरमगनी बाजीना मसा सेंदोकपा ओइरमगनी हाइना खामखी अदुबु लैमहलना मदो मी नती मी मानबगी वानी सा मखल अमनी मना अनि इफन फल्ली अमती मसा अदुसु मुसिन मुना वांग चावी अमुबा मतुना जोम जोम पाली हाइना कन्ना महाइरी मसिदगी थोइनुसु करिनो हाइबतु खंगनिंबा फावरकलदुना मन मल्लै महलगा पुन्ना मपालांगदा थोरई तसेंगना महाक्ति मपाबुंगना सा मरक मी मरक ओइरमगनी हाइबा सुखंग खंगलुदबनी मरम मसिना महाक्सु कना ओइरबा जानो हाइदुना मपांदा लै महलगा पुन्ना थोरकलिबनी असुमना थोरकलगा लै महलना थोइनुबु मखोइगी युमगी मखा थंगबा यनाखा अदोमदा पुरई अदुगा मफम अरुदगी खितंग हांदोकलगा हौरिबा खोंनांग पांबी अदुगी माइकैदा यिंगहल्ली मतम अदुदा अमाइबा बिजोय चंद्रना ओनखिबा सक्तम अदुना करिनो अम तौबदु अमुक नोंग अमु अमुक खाकपगे मंगाल अदुदा उखी मदु उबदा थोइनुदी की खिदुना मसा अदो कैदौगदबनो खंगद्रै मागी मनमदा इमुंगदा संगना बा हाइई मदुदा लैमहलना यामना हौना कनानो अदु लैरिबदो मीरा सारा हाइना लौखी खोंजल अदु ताबदा अमाइबा बिजोय चंद्रना ओनखिबा अकीबा सक्तम ओइरबा सावै मियुना तौबादुना थोइनु अमति लैमहलदा ममित्तो ngangsangang फट जेंगी मधु उबदा थोइनुदी स्वाई लाउना मिहुन चेंखत खिदुना अदुमक ज्ञान मांख्रै मधु उबदा लैमहलसु पाखतुना कना कना लैगे अखोइबु अमुक्ता कनबियो हाइना लाउखी
ꯑꯗꯨꯝꯅ ꯂꯩꯃꯍꯜꯅ ꯀꯟꯅ ꯀꯟꯅ ꯂꯥꯎꯔꯕꯁꯨ ꯀꯅꯥ ꯑꯃꯠꯇꯅ ꯇꯥꯈꯤꯗꯦ ꯑꯗꯨꯒ ꯑꯃꯔꯣꯝꯗ ꯊꯣꯏꯅꯨꯗꯤ ꯃꯁꯥ ꯑꯗꯣ ꯑꯁꯨꯝ ꯃꯨꯁꯤꯜꯂꯛꯂꯤ ꯃꯗꯨꯗ ꯑꯃꯥꯏꯕ ꯕꯤꯖꯣꯏ ꯆꯟꯗ꯭ꯔꯅ ꯑꯣꯟꯈꯤꯕ ꯑꯀꯤꯕ ꯁꯛꯇꯝ ꯑꯗꯣ ꯑꯁꯨꯝ ꯆꯪꯁꯤꯜꯂꯛꯂꯒ ꯊꯣꯏꯅꯨꯒꯤ ꯃꯅꯥꯛꯇ ꯐꯝꯊꯩ ꯑꯗꯨꯕꯨ ꯂꯩꯃꯍꯜꯗꯤ ꯀꯤꯗꯨꯅ ꯌꯨꯝ ꯑꯗꯨꯗ ꯆꯦꯟꯁꯤꯜꯂꯒ ꯂꯥꯇꯦꯟ ꯑꯗꯨ ꯄꯥꯏꯗꯨꯅ ꯊꯣꯡꯒꯥꯜꯂꯣꯝꯗ ꯆꯦꯟꯊꯣꯔꯛꯂꯤ ꯇꯥꯟꯖꯥ ꯑꯗꯨꯗ ꯃꯁꯛ ꯈꯪꯗꯕ ꯁꯥꯒꯤ ꯑꯍꯧꯕ ꯃꯈꯣꯜ ꯑꯃ ꯇꯥꯈꯤ ꯃꯗꯨꯗ ꯂꯩꯃꯍꯜꯗꯣ ꯇꯨꯡ ꯍꯟꯅ ꯌꯦꯡꯂꯒ ꯊꯣꯏꯅꯨꯕꯨ ꯀꯧꯗꯨꯅ ꯀꯞꯈꯤ ꯑꯗꯨꯒ ꯃꯍꯥꯛ ꯃꯥꯒꯤ ꯃꯄꯨꯔꯣꯏꯕ ꯁꯅꯥꯖꯥꯎꯕꯅ ꯂꯩꯍꯧꯕ ꯇꯦꯝꯕꯤ ꯈꯣꯏꯗ ꯂꯥꯛꯂꯤ ꯑꯗꯨꯒ ꯋꯥꯐꯝ ꯄꯨꯝꯅꯃꯛ ꯇꯝꯈꯤ ꯋꯥꯐꯝ ꯑꯗꯨ ꯇꯥꯕꯗ ꯇꯦꯝꯕꯤꯗꯤ ꯌꯥꯝꯅ ꯄꯥꯈꯠꯈꯤ ꯑꯗꯨꯒ ꯃꯥꯅ ꯍꯥꯏꯕ ꯌꯥꯗꯦ ꯌꯨꯝ ꯑꯗꯨꯗ ꯍꯟꯈꯤꯅꯨ ꯍꯥꯏꯕ ꯌꯥꯗꯦ ꯍꯥꯏꯗꯨꯅ ꯌꯥꯝꯅ ꯁꯥꯎꯔꯝꯃꯤ ꯑꯗꯨꯒ ꯂꯩꯃꯍꯜꯗ ꯀꯔꯤꯒꯤ ꯊꯣꯏꯅꯨ ꯃꯇꯣꯝꯇ ꯊꯅꯝꯂꯤꯕꯅꯣ ꯍꯥꯏꯗꯨꯅꯁꯨ ꯆꯩꯔꯝꯃꯤ ꯇꯦꯝꯕꯤꯅ ꯉꯥꯡꯂꯤꯕꯗꯨ ꯂꯩꯃꯍꯜꯗꯤ ꯀꯔꯤꯃꯠꯇ ꯚꯥꯞ ꯇꯥꯔꯝꯗꯦ ꯃꯁꯤꯗꯒꯤ ꯇꯦꯝꯕꯤꯅ ꯃꯧꯄꯥ ꯅꯨꯄꯥ ꯁꯅꯥꯖꯥꯎꯕꯕꯨ ꯁꯤꯟꯅꯗꯨꯅ ꯂꯩꯔꯝꯃꯨ ꯍꯥꯏꯅ ꯂꯩꯃꯍꯜꯗ ꯁꯤꯟꯅꯔꯝꯂꯒ ꯃꯍꯥꯛ ꯊꯣꯏꯅꯨꯅ ꯇꯥꯗꯨꯅ ꯂꯩꯍꯧꯕ ꯌꯨꯝ ꯑꯗꯨꯗ ꯂꯥꯛꯈꯤ ꯑꯁꯨꯝꯅ ꯂꯥꯛꯄꯅ ꯇꯦꯝꯕꯤꯗꯨ ꯍꯧꯖꯤꯛꯇꯤ ꯌꯨꯝ ꯑꯗꯨ ꯌꯧꯔꯦ ꯃꯗꯨꯗ ꯃꯍꯥꯛꯅ ꯊꯣꯏꯅꯨꯕꯨ ꯀꯧꯗꯨꯅ ꯊꯤꯔꯛꯏ ꯃꯇꯝ ꯑꯗꯨꯗ ꯌꯨꯝ ꯑꯗꯨꯒꯤ ꯃꯈꯥ ꯊꯪꯕ ꯌꯦꯅꯈꯥ ꯑꯗꯣꯝꯗꯒꯤ ꯃꯄꯥ ꯕꯤꯖꯣꯏ ꯆꯟꯗ꯭ꯔꯅ ꯈꯨꯝꯂꯛꯈꯤ ꯃꯗꯨꯗ ꯇꯦꯝꯕꯤꯗꯨ ꯌꯥꯝꯅ ꯄꯥꯈꯠꯅ ꯃꯈꯥ ꯊꯪꯕ ꯌꯦꯅꯈꯥ ꯑꯗꯣꯝꯗ ꯄꯔꯞ ꯂꯥꯛꯏ ꯑꯁꯨꯝꯅ ꯃꯍꯥꯛꯀ ꯂꯥꯛꯄꯗ ꯃꯄꯥꯒꯤ ꯇꯧꯔꯝꯂꯤꯕ ꯐꯤꯕꯝ ꯑꯗꯨ ꯎꯕꯗ ꯃꯍꯥꯛ ꯁ꯭ꯋꯥꯏ ꯂꯥꯎꯈꯤ ꯃꯁꯥ ꯑꯗꯣ ꯀꯤꯈꯤꯕꯅ ꯃꯃꯤꯠ ꯀꯟꯅ ꯎꯏꯁꯤꯟꯗꯨꯅ ꯂꯩ ꯃꯗꯨꯗ ꯑꯃꯥꯏꯕ ꯕꯣꯖꯦꯟꯗ꯭ꯔꯣꯅ ꯃꯆꯥꯅꯨꯄꯤ ꯇꯦꯝꯕꯤꯗ ꯍꯥꯏ ꯏꯕꯦꯝꯃ ꯅꯉꯣꯟꯗ ꯑꯩꯅ ꯇꯥꯛꯈꯤꯕ ꯈꯨꯌꯨꯝ ꯁꯦꯠꯇꯣꯛꯅꯕꯒꯤ ꯂꯩꯋꯥ ꯑꯗꯨ ꯁꯣꯟꯗꯨꯅ ꯏꯁꯤꯡ ꯑꯃꯨꯛꯇ ꯈꯤꯛꯂꯛꯎ ꯃꯗꯨ ꯅꯠꯇ꯭ꯔꯕꯗꯤ ꯑꯩ ꯅꯃꯨ ꯇꯥꯏꯕꯪ ꯃꯤ ꯑꯣꯟꯕ ꯉꯝꯂꯣꯏꯗꯧꯔꯤ ꯑꯩ ꯏꯊꯟꯇ ꯍꯟꯖꯤꯟꯕ ꯉꯝꯗ꯭ꯔꯦ ꯍꯩ ꯃꯄꯥꯕꯨꯡꯒꯤ ꯋꯥꯗꯨ ꯇꯥꯕꯗ ꯇꯦꯝꯕꯤꯗꯣ ꯃꯃꯤꯠ ꯄꯥꯡꯂꯛꯇꯨꯅ ꯏꯃꯨꯡꯗ ꯄꯔꯞ ꯆꯦꯟꯁꯤꯟꯗꯨꯅ ꯏꯁꯤꯡ ꯑꯁꯦꯡꯕ ꯈꯔ ꯂꯧꯔꯨꯔꯒ ꯏꯁꯤꯡ ꯑꯗꯨꯗ ꯃꯄꯥꯕꯨꯡꯅ ꯍꯥꯏꯔꯤꯕ ꯂꯩꯋꯥ ꯑꯗꯨ ꯁꯣꯟꯗꯨꯅ ꯏꯁꯤꯡ ꯈꯤꯛꯆꯤꯟꯈꯤ ꯃꯗꯨꯗ ꯑꯃꯥꯏꯕ ꯕꯤꯖꯣꯏ ꯆꯟꯗ꯭ꯔꯗꯣ ꯌꯥꯝꯅ ꯀꯟꯅ ꯂꯥꯎ ꯈꯣꯡꯗꯨꯅ ꯃꯥꯒꯤ ꯍꯥꯟꯅꯒꯤ ꯐꯤꯕꯝꯗ ꯍꯟꯖꯤꯜꯂꯛꯈꯤ ꯑꯗꯨꯝꯅ ꯍꯟꯖꯤꯜꯂꯛꯄꯗ ꯑꯃꯥꯏꯕ ꯕꯤꯖꯣꯏ ꯆꯟꯗ꯭ꯔꯒꯤ ꯃꯁꯥꯗꯒꯤ ꯃꯨꯁꯤꯟꯃꯨꯕ ꯑꯃꯨꯕ ꯃꯩꯈꯨ ꯃꯌꯥꯝ ꯑꯃ ꯄꯥꯏꯊꯣꯛꯈꯤ ꯑꯗꯨꯝꯅ ꯍꯦꯛ ꯄꯥꯏꯊꯣꯛꯈꯤꯕꯒ ꯑꯃꯥꯏꯕ ꯕꯤꯖꯣꯏ ꯆꯟꯗ꯭ꯔꯗꯣ ꯂꯩꯃꯥꯏꯗ ꯍꯩꯊꯗꯨꯅ ꯒ꯭ꯌꯥꯟ ꯃꯥꯡꯂꯒ ꯇꯥꯈꯤ ꯃꯗꯨꯗ ꯇꯦꯝꯕꯤꯅ ꯆꯦꯟꯁꯤꯟꯗꯨꯅ ꯃꯥꯅ ꯄꯥꯏꯔꯤꯕ ꯏꯁꯤꯡ ꯑꯗꯨꯗ ꯂꯥꯏꯋꯥ ꯈꯔ ꯁꯣꯜꯂꯒ ꯃꯄꯥꯕꯨꯡꯒꯤ ꯃꯀꯣꯛꯇ ꯆꯥꯏꯊꯩ ꯑꯗꯨꯝꯅ ꯇꯧꯕꯗꯒꯤ ꯍꯧꯖꯤꯛꯇꯤ ꯃꯄꯥꯕꯨꯡꯗꯨ ꯒ꯭ꯌꯥꯟ ꯈꯔ ꯂꯥꯛꯂꯦ ꯃꯗꯨꯗ ꯇꯦꯝꯕꯤꯅ ꯚꯖꯤ ꯊꯣꯏꯅꯨꯗꯤ ꯍꯥꯏꯅ ꯍꯪꯈꯤ ꯃꯗꯨꯗ ꯃꯄꯥꯅ ꯃꯈꯥ ꯊꯪꯕ ꯙꯥꯔꯤ ꯑꯗꯨꯗ ꯃꯈꯨꯠ ꯊꯤꯜꯂꯤ ꯃꯗꯨꯗ ꯇꯦꯝꯕꯤꯅ ꯌꯦꯡꯂꯨꯕꯗ ꯊꯣꯏꯅꯨꯗꯨ ꯑꯉꯥꯎꯕꯤ ꯑꯃꯒꯨꯝ ꯇꯨꯃꯤꯟꯅ ꯇꯥꯁꯤꯟꯗꯨꯅ ꯐꯝꯂꯒ ꯂꯩꯔꯝꯃꯤ ꯉꯁꯥꯏ ꯊꯣꯏꯅꯨꯅ ꯃꯨꯁꯤꯟꯈꯤꯕ ꯑꯗꯨ ꯑꯃꯥꯏꯕ ꯕꯤꯖꯣꯏ ꯆꯟꯗ꯭ꯔꯅ ꯂꯣꯏꯅꯃꯛ ꯆꯤꯡꯊꯣꯛꯈ꯭ꯔꯕꯅꯤ ꯃꯗꯨꯒꯤꯗꯃꯛꯇꯅꯤ ꯉꯁꯥꯏ ꯕꯤꯖꯣꯏ ꯆꯟꯗ꯭ꯔꯅ ꯍꯧꯅ ꯁꯥꯒꯤ ꯈꯣꯟꯖꯦꯜꯗ ꯂꯥꯎꯈꯤꯕ ꯑꯗꯣ ꯑꯗꯨꯝꯅ ꯊꯣꯏꯅꯨꯅ ꯑꯉꯥꯎꯕꯤ ꯑꯃꯒꯨꯝ ꯂꯩꯔꯝꯕ ꯑꯗꯨꯗ ꯇꯦꯝꯕꯤꯅ ꯆꯦꯟꯁꯤꯟꯗꯨꯅ ꯊꯣꯏꯅꯨ ꯍꯥꯏꯗꯨꯅ ꯀꯧꯔꯤ ꯃꯇꯝ ꯑꯗꯨꯗ ꯑꯃꯥꯏꯕ ꯕꯤꯖꯣꯏ ꯆꯟꯗ꯭ꯔꯅ ꯏꯕꯦꯝꯃ ꯃꯥꯗꯤ ꯑꯩꯅ ꯁꯨꯝꯗꯨꯅ ꯊꯝꯂꯤꯕꯅꯤ ꯑꯃꯨꯛꯇ ꯍꯧꯗꯣꯛꯎ ꯍꯥꯏꯅ ꯇꯦꯝꯕꯤꯗ ꯍꯥꯏꯔꯛꯈꯤ ꯃꯗꯨꯗ ꯇꯦꯝꯕꯤꯁꯨ ꯚꯥꯞ ꯇꯥꯔꯗꯨꯅ ꯃꯆꯤꯟꯗ ꯂꯩꯋꯥ ꯈꯔ ꯁꯣꯜꯂꯒ ꯃꯀꯣꯛꯇ ꯅꯥꯟꯊꯩ ꯑꯗꯨꯝꯅ ꯇꯧꯕꯗꯒꯤ ꯍꯧꯖꯤꯛꯇꯤ ꯊꯣꯏꯅꯨꯗ ꯋꯥꯈꯜ ꯂꯥꯛꯂꯦ ꯃꯍꯥꯛꯅ ꯋꯥꯈꯜ ꯂꯥꯛꯄꯗ ꯃꯄꯥ ꯕꯤꯖꯣꯏ ꯆꯟꯗ꯭ꯔꯅ ꯂꯩꯃꯥꯏꯗ ꯂꯩꯈꯣꯝ ꯃꯔꯛꯇ ꯑꯣꯜꯂꯝꯕ ꯑꯗꯨꯗ ꯏꯄꯥ ꯄꯥꯈꯠꯅ ꯃꯆꯦ ꯇꯦꯝꯕꯤꯗ ꯏꯆꯦ ꯃꯁꯤꯁꯦ ꯀꯩꯗꯧꯔꯒꯦ ꯍꯥꯏꯗꯨꯅ ꯍꯪꯈꯤ ꯃꯗꯨꯗ ꯕꯤꯖꯣꯏ ꯆꯟꯗ꯭ꯔꯅ ꯃꯁꯥ ꯁꯦꯡꯗꯣꯛꯄ ꯆꯠꯂꯨꯕꯅꯤ ꯍꯜꯂꯛꯄꯗ ꯅꯥꯟꯊꯨꯗꯨꯅ ꯇꯨꯁꯤꯜꯂꯤꯕꯅꯤ ꯍꯥꯏꯅ ꯈꯨꯝꯈꯤ ꯃꯗꯨꯗ ꯊꯣꯏꯅꯨꯅ ꯃꯥꯅ ꯉꯁꯥꯏ ꯁꯥ ꯑꯃ ꯎꯈꯤꯕꯒꯤ ꯋꯥꯔꯤ ꯑꯗꯣ ꯇꯦꯝꯕꯤ ꯑꯃꯗꯤ ꯃꯄꯥ ꯕꯤꯖꯣꯏ ꯆꯟꯗ꯭ꯔꯗ ꯇꯝꯈꯤ ꯃꯗꯨꯗ ꯇꯦꯝꯕꯤꯅ ꯑꯩꯈꯣꯏꯒꯤ ꯌꯨꯝꯁꯤꯗꯤ ꯆꯤꯡꯌꯥ ꯅꯛꯄꯅꯤꯅ ꯁꯥ ꯑꯗꯨꯝ ꯂꯥꯛꯄꯅꯤ ꯍꯥꯏꯅ ꯈꯨꯝꯈꯤ ꯑꯁꯨꯝꯅ ꯍꯥꯏꯅꯔꯤꯉꯩ ꯇꯥꯟꯖꯥ ꯑꯗꯨꯗ ꯂꯩꯃꯍꯜ ꯑꯃꯗꯤ ꯁꯅꯥꯖꯥꯎꯕꯁꯨ ꯌꯨꯝꯗ ꯂꯥꯛꯂꯦ ꯑꯗꯨꯕꯨ ꯁꯅꯥꯖꯥꯎꯕꯗꯤ ꯀꯣꯛ ꯉꯥꯎꯕ ꯐꯠꯇ꯭ꯔꯤ ꯍꯥꯏꯗꯨꯅ ꯐꯃꯨꯡꯗ ꯑꯗꯨꯃꯛ ꯆꯪꯈ꯭ꯔꯦ ꯑꯗꯨꯕꯨ ꯂꯩꯃꯍꯜꯗꯤ ꯇꯦꯝꯕꯤ ꯊꯣꯏꯅꯨ ꯑꯃꯗꯤ ꯑꯃꯥꯏꯕ ꯕꯤꯖꯣꯏ ꯆꯟꯗ꯭ꯔ ꯂꯩꯔꯤꯕ ꯃꯐꯝ ꯑꯗꯨꯗ ꯂꯥꯛꯏ ꯃꯍꯥꯛ ꯂꯥꯛꯄ ꯎꯕꯗ ꯇꯦꯝꯕꯤꯗꯤ ꯌꯥꯝꯅ ꯁꯥꯎꯅꯤꯡꯈꯤ ꯃꯔꯝꯗꯤ ꯃꯥꯅ ꯃꯔꯝ ꯑꯣꯏꯔꯒ ꯇꯧꯍꯜꯂꯤꯕꯅꯤ ꯃꯥꯅ ꯌꯨꯝꯗ ꯆꯠꯁꯤ ꯍꯥꯏꯗꯨꯅ ꯒꯤꯔꯤ ꯇꯛꯄꯗꯒꯤ ꯊꯧꯗꯣꯛꯁꯤꯡ ꯑꯁꯤ ꯊꯣꯛꯍꯜꯂꯤꯕꯅꯤ ꯍꯥꯏꯅ ꯈꯟꯈꯤ ꯑꯗꯨꯕꯨ ꯊꯣꯏꯅꯨ ꯂꯩꯃꯍꯜ ꯑꯃꯗꯤ ꯁꯅꯥꯖꯥꯎꯕ ꯃꯈꯣꯏ ꯑꯍꯨꯝꯗꯤ ꯑꯃꯠꯇ ꯈꯪꯖꯕ ꯅꯠꯇꯦ ꯑꯗꯨꯅ ꯊꯣꯛꯂꯤꯕ ꯊꯧꯗꯣꯛ ꯑꯁꯤ
ꯌꯥꯝꯅ ꯀꯥ ꯍꯦꯟꯅ ꯈꯟꯖꯤꯜꯂꯨꯗꯤ ꯆꯤꯡꯒꯤ ꯎꯃꯪꯗꯒꯤ ꯁꯥ ꯑꯃ ꯊꯣꯔꯛꯇꯨꯅ ꯇꯧꯔꯤꯕꯅꯤ ꯍꯥꯏꯗꯨꯅ ꯑꯗꯨꯝ ꯈꯟꯅꯈꯤ꯫ ꯃꯁꯤꯗꯒꯤ ꯑꯃꯥꯏꯕ ꯕꯤꯖꯣꯏꯆꯟꯗ꯭ꯔꯕꯨ ꯊꯣꯏꯅꯨ ꯑꯃꯗꯤ ꯇꯦꯝꯕꯤꯅ ꯃꯥꯒꯤ ꯃꯁꯥꯗ ꯇꯩꯔꯤꯕ ꯂꯩꯈꯣꯝ ꯂꯩꯅꯥꯡ ꯃꯌꯥꯝ ꯑꯗꯣ ꯏꯁꯤꯡꯅ ꯆꯥꯝꯊꯣꯛꯂꯒ ꯏꯃꯨꯡꯗ ꯄꯨꯁꯤꯜꯂꯛꯏ꯫ ꯅꯨꯃꯤꯠ ꯑꯗꯨꯃ ꯍꯧꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯁꯅꯥꯖꯥꯎꯕꯁꯨ ꯃꯀꯣꯛ ꯉꯥꯎꯕꯗꯨ ꯐꯔꯗꯨꯅ ꯊꯕꯛ ꯆꯠꯈ꯭ꯔꯦ꯫ ꯌꯨꯝ ꯑꯗꯨꯗ ꯂꯩꯔꯤꯕ ꯊꯣꯏꯅꯨ ꯑꯃꯗꯤ ꯂꯩꯃꯍꯜ ꯆꯥꯛꯈꯨꯝꯗ ꯆꯥꯛ ꯊꯣꯡꯂꯤ꯫ ꯃꯥꯡꯒꯣꯜꯗ ꯑꯃꯥꯏꯕ ꯕꯤꯖꯣꯏꯆꯟꯗ꯭ꯔ ꯑꯃꯗꯤ ꯃꯆꯥꯅꯨꯄꯤ ꯇꯦꯝꯕꯤꯒ ꯋꯥ ꯇꯥꯅꯔꯤ꯫ ꯇꯦꯝꯕꯤ, ꯕꯥꯖꯤ, ꯑꯩꯁꯤ ꯍꯟꯗꯛ ꯅꯣꯡꯃ ꯅꯤꯅꯤ ꯑꯁꯤꯗ ꯇꯥꯏꯕꯪ ꯊꯥꯗꯣꯛꯀꯗꯧꯕ ꯃꯥꯜꯂꯤꯅꯦꯍꯦ꯫ ꯀꯩꯅꯣ ꯕꯥꯖꯤꯅ ꯍꯥꯏꯗꯨꯕꯣ? ꯉꯔꯥꯡꯒꯤ ꯊꯕꯛꯇꯨ ꯑꯗꯨꯃꯛ ꯃꯥꯏ ꯄꯥꯛꯇ꯭ꯔꯕꯣ? ꯄꯥꯛꯏꯗ ꯑꯩꯅ ꯅꯃꯥꯒꯤ ꯃꯪꯁꯛ ꯇꯥꯟꯕ ꯉꯝꯂꯕꯅꯤ꯫ ꯑꯗꯨꯗ ꯀꯩꯗꯧꯔꯕ ꯕꯥꯖꯤ? ꯑꯩꯅ ꯑꯃꯥꯏꯕ ꯃꯀꯣꯜꯂꯤꯕꯨ ꯂꯣꯏꯁꯤꯜꯂꯤꯕ ꯑꯁꯤ ꯑꯩꯅ ꯈꯟꯊꯍꯧꯗꯕ ꯑꯃ ꯂꯩꯔꯦꯅꯦꯍꯦ꯫ ꯃꯥꯅ ꯁꯥꯟꯅꯔꯤꯕ ꯂꯥꯏꯗꯨ ꯑꯩꯉꯣꯟꯗ ꯍꯟꯖꯤꯟꯗꯅ ꯑꯩꯒꯤ ꯏꯇꯨꯡ ꯏꯟꯅꯗꯅꯕ ꯀꯔꯤꯒꯨꯝꯕ ꯈꯔ ꯇꯧꯒꯗꯕꯅꯤ꯫ ꯃꯗꯨ ꯑꯩꯗꯤ ꯚꯥꯞ ꯑꯣꯏꯍꯧꯗ꯭ꯔꯦꯗꯅ ꯍꯟꯗꯛ ꯏꯕꯨꯡꯉꯣ ꯁꯅꯥꯖꯥꯎꯕꯅ ꯌꯨꯝ ꯄꯥꯟꯁꯤꯜꯂꯛꯄ ꯑꯁꯤꯗ ꯑꯩꯁꯦ ꯏꯄꯪ ꯄꯪꯁꯤꯟꯕꯗꯧꯅ ꯇꯧꯔꯤ꯫ ꯕꯥꯖꯤ, ꯃꯁꯤ ꯄꯨꯝꯅꯃꯛꯁꯦ ꯃꯁꯤꯒꯤ ꯂꯩꯃꯍꯜ ꯍꯥꯏꯕꯤ ꯃꯧ ꯍꯩꯄꯥ ꯁꯥꯏꯕꯤꯁꯤꯅ ꯊꯣꯛꯍꯜꯂꯤꯕ ꯉꯥꯛꯇꯅꯤ꯫ ꯍꯥꯏ ꯃꯈꯣꯏꯗꯤ ꯀꯩꯁꯨ ꯈꯪꯕ ꯅꯠꯇꯦꯅꯦ꯫ ꯅꯠꯇꯦ, ꯃꯈꯣꯏꯒꯤꯕꯨ ꯀꯔꯤ ꯃꯔꯥꯜ ꯂꯩꯒꯦꯅꯦ? ꯑꯩꯈꯣꯏꯗꯅ ꯊꯕꯛꯁꯤ ꯂꯣꯟꯅ ꯇꯧꯅꯅꯕ ꯍꯣꯠꯅꯔꯨꯕꯒꯤ ꯋꯥꯖꯕꯅꯤ꯫ ꯕꯥꯖꯤ, ꯂꯣꯟꯅ ꯇꯧꯔꯣꯏ ꯍꯥꯏꯗꯅ ꯃꯈꯣꯏ ꯈꯪꯍꯟꯕ ꯌꯥꯕ ꯋꯥꯔꯣ ꯁꯤꯕꯣ? ꯍꯣꯏꯅꯦ, ꯑꯗꯨꯕꯨ ꯍꯥꯏꯕ ꯃꯈꯣꯏꯗꯤ ꯀꯔꯤꯁꯨ ꯈꯪꯕ ꯅꯠꯇꯦ꯫ ꯃꯈꯣꯏꯗ ꯁꯥꯎꯔꯨꯅꯨ ꯏꯆꯥꯁꯤꯗꯤ꯫ ꯉꯔꯥꯡꯗꯨꯗ ꯑꯩꯅꯅꯦ ꯌꯨꯝꯗ ꯆꯠꯈ꯭ꯔꯅꯨ ꯑꯩꯈꯣꯏꯗ ꯂꯩꯔꯣ ꯍꯥꯏꯕꯗꯨꯅꯦ ꯑꯍꯟ ꯃꯇꯣꯝꯇ ꯂꯩꯍꯧꯏ, ꯆꯥꯛ ꯆꯥꯍꯧꯗ꯭ꯔꯤ, ꯑꯗꯨ ꯑꯗꯥ ꯃꯥꯅ ꯍꯦꯛ ꯉꯝꯗꯅ ꯆꯠꯈ꯭ꯔꯤꯕꯅꯤ꯫ ꯍꯣꯏꯅꯦ ꯇꯦꯝꯕꯤ, ꯃꯥꯅ ꯍꯥꯏꯔꯤꯕꯗꯨꯗ ꯀꯔꯤ ꯂꯥꯟꯒꯦ? ꯑꯩ ꯑꯍꯟ ꯑꯣꯏꯔꯦ, ꯃꯊꯟꯇ ꯊꯝꯕ ꯅꯨꯡꯉꯥꯏꯇꯦ ꯍꯥꯏꯗꯨ ꯐꯖꯩ꯫ ꯑꯍꯜ ꯂꯃꯟ ꯂꯨꯅ ꯇꯧꯕꯒꯤ ꯈꯨꯗꯝꯅꯤ꯫ ꯆꯥꯛ ꯆꯥꯔꯝꯃꯔꯣꯏ ꯍꯥꯏꯕꯗꯨꯁꯨ ꯆꯨꯝꯗ꯭ꯔꯣ? ꯃꯣꯏꯅ ꯊꯣꯡꯗ꯭ꯔꯗꯤ ꯀꯅꯥꯅ ꯊꯣꯡꯒꯅꯤ? ꯕꯥꯖꯤ, ꯃꯧ ꯌꯥꯝꯅ ꯀꯟꯈꯠꯂꯤꯗ꯫ ꯍꯥꯏ, ꯀꯟꯈꯠꯄꯒꯤ ꯋꯥ ꯅꯠꯇꯦꯗ꯫ ꯐꯔꯁꯦ ꯑꯩ ꯋꯥ ꯍꯥꯏꯒꯦ꯫ ꯑꯩꯉꯣꯟꯗ ꯍꯧꯖꯤꯛ ꯇꯤꯟꯖꯦꯠꯂꯤꯕ ꯂꯥꯌꯦꯠꯂꯤꯕ ꯑꯁꯤ ꯐꯅꯅꯕ, ꯑꯩꯒꯤ ꯄꯨꯟꯁꯤꯁꯨ ꯁꯥꯡꯅꯅꯕ ꯑꯩ ꯂꯥꯏ ꯄꯨꯝꯅꯃꯛꯁꯤ ꯂꯣꯏꯁꯤꯜꯂꯒꯦ ꯈꯜꯂꯦ꯫ ꯍꯣꯏ ꯕꯥꯖꯤ, ꯍꯧꯖꯤꯛꯇꯤ ꯊꯕꯛ ꯄꯥꯡꯕꯁꯨ ꯂꯣꯏꯔꯕꯅꯤꯅ ꯂꯥꯏꯁꯤꯡꯁꯦ ꯂꯣꯏꯁꯤꯟꯈ꯭ꯔꯁꯤ꯫ ꯑꯗꯨꯗꯤ ꯀꯔꯤ ꯆꯪꯒꯅꯤ ꯕꯥꯖꯤ? ꯑꯩ ꯍꯥꯏꯒꯦ꯫ ꯅꯪꯅ ꯈꯔ ꯂꯩꯔꯛꯎ ꯄꯣꯠꯆꯪꯁꯤꯡꯗꯣ ꯀꯣ꯫ ꯆꯐꯨ ꯑꯍꯤꯡꯕ ꯑꯃ, ꯐꯤꯉꯧ ꯐꯤ, ꯑꯗꯒꯤ ꯀꯨꯔꯧ ꯑꯉꯥꯡꯕꯒꯤ ꯃꯁꯥ ꯑꯃ, ꯀꯦꯒꯤ ꯄꯥꯝꯕꯤꯒꯤ ꯃꯎ ꯃꯆꯦꯠ ꯑꯃ, ꯑꯗꯨꯒ ꯀꯕꯣꯛ ꯉꯥꯆꯟ 3, ꯁꯤꯟꯗꯨꯔ ꯑꯉꯥꯡꯕ ꯈꯔ, ꯊꯣꯏꯗ꯭ꯔꯤꯡ ꯃꯔꯨ ꯑꯃꯨꯕꯗꯣ ꯑꯗꯨ ꯈꯔꯒ, ꯍꯪꯒꯥꯝ ꯃꯔꯨ ꯈꯔꯒ, ꯁꯤ ꯆꯪꯒꯅꯤ꯫ ꯃꯁꯤ ꯅꯪꯅ ꯄꯣꯔꯛꯑꯣ, ꯑꯇꯩꯗꯤ ꯑꯩꯒꯤ ꯑꯁꯤꯗ ꯂꯩꯔꯦ꯫ ꯑꯗꯨ ꯕꯥꯖꯤ, ꯊꯧꯔꯝꯁꯤꯗꯤ ꯀꯩꯗꯧꯉꯩ ꯄꯥꯡꯊꯣꯛꯀꯅꯤ? ꯑꯗꯨꯗꯤ ꯉꯁꯤꯁꯤ ꯏꯉꯥꯒꯤ 10ꯅꯤ ꯄꯥꯜꯂꯕ, ꯑꯗꯨꯗꯤ ꯂꯥꯛꯂꯤꯕ 15ꯅꯤ ꯄꯥꯟꯕ ꯅꯨꯃꯤꯠ ꯑꯁꯤꯒꯤ ꯑꯍꯤꯡꯗ ꯑꯣꯏꯅ ꯇꯧꯔꯁꯤ꯫ ꯍꯣꯏ ꯕꯥꯖꯤ, ꯑꯗꯨꯝꯅ ꯇꯧꯔꯁꯤ꯫ ꯑꯗꯨ ꯕꯥꯖꯤ, ꯂꯥꯏꯗꯨ ꯂꯣꯏꯁꯤꯜꯂꯕꯗꯤ ꯕꯥꯖꯤ ꯀꯩꯁꯨ ꯇꯧꯔꯣꯏꯗ꯭ꯔꯣ? ꯂꯥꯏꯗꯨ ꯂꯣꯏꯁꯤꯜꯂꯕꯗꯤ, ꯈꯣꯏꯔꯝꯂꯕꯗꯤ ꯀꯩꯁꯨ ꯇꯧꯔꯔꯣꯏꯗ꯫ ꯑꯁꯨꯝꯅ ꯇꯦꯝꯕꯤ ꯑꯃꯗꯤ ꯑꯃꯥꯏꯕ ꯕꯤꯖꯣꯏꯆꯟꯗ꯭ꯔꯅ ꯋꯥꯔꯤ ꯁꯥꯔꯒ ꯂꯩꯊꯣꯔꯛꯄꯗ ꯃꯆꯥꯅꯨꯄꯤ ꯑꯇꯣꯝꯕꯤ ꯊꯣꯏꯅꯨꯗꯣ ꯊꯣꯡꯖꯤꯟ ꯄꯥꯟꯗ ꯂꯦꯞꯇꯨꯅ ꯂꯩꯔꯝꯂꯦ꯫ ꯃꯗꯨꯗ ꯇꯦꯝꯕꯤꯅ, ꯍꯩꯃꯥ, ꯅꯪꯗꯤ ꯑꯗꯨꯗ ꯀꯩꯗꯧꯔꯤꯕ? ꯑꯩꯁꯨ ꯋꯥꯔꯤ ꯇꯥꯔꯤꯅꯤ ꯀꯩꯅꯣ꯫ ꯋꯥꯔꯤ ꯇꯥꯔꯤꯕ? ꯑꯗꯣ ꯍꯧꯖꯤꯛꯇꯤ ꯋꯥꯔꯤ ꯂꯣꯏꯔꯦ꯫ ꯀꯩꯗꯧꯕ ꯇꯥꯔꯤ? ꯕꯥꯖꯤ, ꯍꯧꯖꯤꯛ ꯏꯆꯦꯒ ꯍꯥꯏꯅꯩꯗꯣ ꯀꯔꯤꯅꯣ? ꯀꯔꯤ ꯂꯥꯏꯅꯣ ꯈꯨꯔꯨꯝꯗꯣꯏꯁꯤꯕꯣ? ꯀꯩꯁꯨ ꯅꯠꯇꯦꯗ, ꯑꯩꯈꯣꯏꯒꯤ ꯌꯨꯝꯁꯤꯗ ꯂꯥꯏ ꯇꯤꯟꯖꯦꯠꯂꯤꯕ ꯂꯥꯌꯦꯠꯂꯤꯕꯁꯤ ꯀꯣꯛꯅꯅꯕ ꯂꯥꯏ ꯈꯣꯏꯔꯝꯒꯦ ꯇꯧꯕꯅꯤꯗ꯫ ꯕꯥꯖꯤꯁꯨ ꯂꯥꯏ ꯁꯥꯟꯅꯕ ꯇꯣꯛꯑꯗꯣꯏꯔꯣ? ꯇꯣꯛꯑꯅꯤ ꯃꯁꯤꯗꯤ꯫ ꯑꯁꯨꯝꯅ ꯃꯈꯣꯏ ꯋꯥꯔꯤ ꯁꯥꯗꯨꯅ ꯂꯩꯔꯤꯉꯩ ꯂꯩꯃꯍꯜꯅ ꯆꯥꯛ ꯂꯣꯏꯔꯦ ꯍꯥꯏꯗꯨꯅ ꯍꯥꯏꯔꯛꯄꯗꯒꯤ ꯃꯈꯣꯏ ꯆꯥꯛ ꯆꯥꯕ ꯆꯪꯅꯈꯤ꯫ ꯑꯁꯨꯝꯅ ꯃꯇꯝꯗꯨ ꯍꯧꯈ꯭ꯔꯦ꯫ ꯏꯉꯥꯒꯤ 19ꯅꯤ ꯄꯥꯟꯕ ꯅꯨꯃꯤꯠꯅꯤ꯫ ꯑꯃꯥꯏꯕ ꯕꯤꯖꯣꯏꯆꯟꯗ꯭ꯔꯗꯨ ꯃꯁꯥ ꯁꯣꯟꯊꯕ ꯌꯥꯝꯅ ꯍꯦꯟꯖꯤꯜꯂꯛꯈꯤ꯫ ꯑꯗꯨꯕꯨ ꯃꯍꯥꯛꯅ ꯁꯥꯟꯅꯔꯤꯕ ꯂꯥꯏꯁꯤꯡ ꯑꯗꯨꯒꯤ ꯆꯥꯛꯊꯥꯛ ꯍꯨꯟꯗꯕꯗꯤ ꯌꯥꯗꯕꯅꯤꯅ ꯃꯁꯥꯗꯨ ꯁꯣꯜꯂꯕꯁꯨ ꯁꯣꯟꯅ ꯑꯗꯨꯝ ꯂꯥꯏꯁꯤꯡ ꯑꯗꯨ ꯇꯥꯏꯅꯔꯤ꯫ ꯅꯨꯃꯤꯠ ꯑꯗꯨꯒꯤ ꯅꯨꯃꯤꯗꯥꯡꯅꯤ꯫
ꯑꯃꯥꯏꯕ ꯕꯤꯖꯣꯏ ꯆꯟꯗ꯭ꯔꯗꯨ ꯃꯍꯧꯁꯥꯒꯨꯝ ꯃꯄꯥꯟꯗ ꯊꯣꯛꯇꯨꯅ ꯂꯥꯏꯁꯤꯡ ꯑꯗꯨꯒꯤ ꯆꯥꯛꯊꯥꯛ ꯍꯨꯜꯂꯔꯤ ꯃꯇꯝ ꯑꯗꯨꯗ ꯂꯥꯏꯁꯤꯡ ꯑꯗꯨꯅ ꯑꯃꯥꯏꯕ ꯕꯤꯖꯣꯏ ꯆꯟꯗ꯭ꯔꯕꯨ ꯍꯥꯠꯅꯤꯡꯕꯒꯤ ꯃꯇꯧ ꯎꯠꯂꯤ ꯑꯃꯥꯏꯕ ꯕꯤꯖꯣꯏ ꯆꯟꯗ꯭ꯔ ꯎꯕꯗ ꯂꯥꯎ ꯈꯣꯡꯗꯨꯅ ꯆꯣꯡꯁꯤꯟꯒꯦ ꯇꯧꯔꯤ ꯑꯗꯨꯕꯨ ꯑꯃꯥꯏꯕ ꯕꯤꯖꯣꯏ ꯆꯟꯗ꯭ꯔꯅ ꯉꯝꯗꯨꯅ ꯃꯈꯣꯏꯁꯤꯡꯕꯨ ꯇꯥꯏꯅꯔꯝꯂꯒ ꯑꯗꯨꯃꯛ ꯆꯪꯈꯤ ꯑꯗꯨꯝꯅ ꯑꯃꯥꯏꯕ ꯕꯤꯖꯣꯏ ꯆꯟꯗ꯭ꯔꯅ ꯏꯃꯨꯡꯗ ꯆꯪꯈꯤꯒꯦ ꯍꯦꯛ ꯇꯧꯕꯒ ꯃꯥꯒꯤ ꯃꯇꯨꯡꯂꯣꯝꯗꯒꯤ ꯍꯥꯏ ꯑꯃꯥꯏꯕ ꯍꯥꯏꯗꯨꯅ ꯀꯧꯔꯛꯏ ꯈꯣꯟꯖꯦꯜ ꯑꯗꯨ ꯇꯥꯕꯗ ꯑꯃꯥꯏꯕ ꯕꯤꯖꯣꯏ ꯆꯟꯗ꯭ꯔ ꯃꯃꯥꯏꯗꯤ ꯂꯩꯊꯣꯛꯇꯅ ꯀꯅꯥꯅꯣ ꯍꯥꯏꯗꯨꯅ ꯍꯪꯉꯤ ꯃꯗꯨꯗ ꯃꯥꯒꯤ ꯃꯇꯨꯡꯗꯒꯤ ꯂꯦꯞꯇꯨꯅ ꯂꯩꯔꯤꯕ ꯑꯗꯨꯅ ꯑꯩ ꯅꯪꯅ ꯁꯥꯊꯨꯐꯝ ꯄꯤꯕꯤꯈ꯭ꯔꯕ ꯂꯥꯏꯃꯨꯒꯤ ꯁꯥ ꯑꯗꯨꯅꯤ ꯅꯪꯅ ꯉꯁꯤ ꯐꯥꯎꯕ ꯂꯥꯏ ꯑꯇꯩꯒꯤ ꯆꯥꯛꯊꯥꯛꯇꯤ ꯍꯨꯜꯂꯒ ꯑꯩꯒꯤ ꯆꯥꯛꯊꯥꯛꯇꯤ ꯍꯨꯟꯗꯕ ꯃꯗꯨꯒꯤ ꯃꯍꯩꯗꯤ ꯉꯁꯤ ꯅꯍꯥꯛ ꯑꯩꯒꯤ ꯑꯣꯏꯔꯅꯤ ꯋꯥꯗꯨ ꯇꯥꯕꯗ ꯑꯃꯥꯏꯕ ꯕꯤꯖꯣꯏ ꯆꯟꯗ꯭ꯔ ꯁ꯭ꯋꯥꯏ ꯂꯥꯎꯏ ꯃꯗꯨꯗ ꯃꯍꯥꯛꯁꯨ ꯃꯥꯅ ꯁꯥꯟꯅꯔꯤꯕ ꯈ꯭ꯋꯥꯏꯗꯒꯤ ꯃꯄꯥꯡꯒꯜ ꯀꯟꯕ ꯂꯥꯏꯃꯨ ꯑꯗꯨꯒꯤ ꯆꯥꯛꯊꯥꯛ ꯄꯤꯗ꯭ꯔꯤ ꯍꯥꯏꯕꯁꯤ ꯈꯪꯂꯛꯄꯗ ꯃꯁꯥꯗꯣ ꯀꯔꯤ ꯈꯨꯝꯒꯗꯕꯅꯣ ꯈꯟꯗꯨꯅ ꯇꯨꯃꯤꯟꯅ ꯂꯩ ꯇꯥꯟꯖꯥ ꯑꯗꯨꯗ ꯃꯥꯒꯤ ꯃꯇꯨꯡꯗ ꯂꯩꯔꯤꯕ ꯂꯥꯏꯃꯨ ꯑꯗꯨꯅ ꯑꯃꯥꯏꯕ ꯕꯤꯖꯣꯏ ꯆꯟꯗ꯭ꯔꯒꯤ ꯃꯇꯨꯡꯗ ꯑꯁꯨꯝ ꯆꯪꯁꯤꯜꯂꯛꯏ ꯃꯗꯨ ꯑꯃꯥꯏꯕ ꯕꯤꯖꯣꯏ ꯆꯟꯗ꯭ꯔꯁꯨ ꯈꯪꯂꯤꯕꯅꯤ ꯃꯗꯨꯗ ꯎꯄꯥꯏ ꯂꯩꯇ꯭ꯔꯕ ꯑꯃꯥꯏꯕ ꯕꯤꯖꯣꯏ ꯆꯟꯗ꯭ꯔꯅ ꯃꯃꯥꯏꯗꯤ ꯂꯩꯊꯣꯛꯇꯅ ꯍꯩ ꯑꯩ ꯋꯥ ꯍꯥꯏꯒꯦ ꯃꯨꯟꯅ ꯇꯥꯎ ꯑꯩ ꯅꯪꯅ ꯍꯥꯏꯕꯗꯨ ꯌꯥꯔꯕꯅꯤ ꯑꯗꯨꯕꯨ ꯂꯥꯛꯂꯤꯕ ꯏꯉꯥꯒꯤ 14ꯅꯤ ꯄꯥꯟꯕ ꯅꯨꯃꯤꯠ ꯑꯁꯤ ꯐꯥꯎꯕꯗꯤ ꯅꯪ ꯉꯥꯏꯔꯣꯀꯣ ꯅꯨꯃꯤꯠ ꯑꯗꯨꯗ ꯑꯩ ꯅꯪꯒ ꯂꯣꯏꯅꯅ ꯆꯠꯄ ꯍꯥꯏꯕꯗꯨ ꯌꯥꯔꯕꯅꯤ ꯌꯥꯔꯣꯏ ꯑꯃꯥꯏꯕ ꯉꯁꯤꯃꯛ ꯑꯩꯒ ꯄꯨꯟꯅ ꯆꯠꯀꯗꯕꯅꯤ ꯁꯦꯝ ꯁꯥꯎ ꯂꯥꯏꯃꯨ ꯑꯗꯨꯒꯤ ꯋꯥꯗꯨ ꯇꯥꯕꯗ ꯑꯃꯥꯏꯕ ꯕꯤꯖꯣꯏ ꯆꯟꯗ꯭ꯔꯅ ꯃꯆꯤꯟꯗ ꯂꯩꯋꯥ ꯈꯔ ꯁꯣꯜꯂꯒ ꯏꯃꯨꯡꯗ ꯆꯪꯈꯤꯅꯕ ꯍꯣꯠꯅꯩ ꯃꯗꯨꯗ ꯂꯥꯏꯃꯨ ꯑꯗꯨꯅ ꯑꯃꯥꯏꯕ ꯕꯤꯖꯣꯏ ꯆꯟꯗ꯭ꯔꯒꯤ ꯃꯈꯣꯡ ꯑꯗꯨ ꯄꯥꯏꯗꯨꯅ ꯃꯈꯣꯏꯒꯤ ꯃꯈꯥ ꯊꯪꯕꯗ ꯍꯧꯔꯤꯕ ꯈꯣꯡꯅꯥꯡ ꯄꯥꯝꯕꯤ ꯑꯗꯣꯝꯗ ꯁꯣꯔꯣ ꯂꯥꯛꯇꯨꯅ ꯆꯤꯡꯈꯤ ꯃꯗꯨꯗ ꯑꯃꯥꯏꯕ ꯕꯤꯖꯣꯏ ꯆꯟꯗ꯭ꯔ ꯌꯥꯝꯅ ꯀꯟꯅ ꯂꯥꯎꯈꯤ ꯃꯥꯅ ꯂꯥꯎꯕꯗꯨ ꯇꯥꯔꯗꯨꯅ ꯇꯨꯝꯗꯨꯅ ꯂꯩꯔꯝꯕ ꯃꯥꯒꯤ ꯃꯆꯥꯅꯨꯄꯥ ꯁꯅꯥꯖꯥꯎꯕ ꯂꯩꯃꯍꯜ ꯑꯃꯗꯤ ꯊꯣꯏꯅꯨ ꯃꯈꯣꯏ ꯑꯍꯨꯝꯁꯨ ꯆꯦꯟꯊꯣꯔꯛꯏ ꯑꯗꯨꯒ ꯈꯣꯡꯅꯥꯡ ꯍꯧꯔꯤꯕ ꯑꯗꯣꯝꯗ ꯂꯥꯛꯏ ꯃꯇꯝ ꯑꯗꯨꯗ ꯕꯤꯖꯣꯏ ꯆꯟꯗ꯭ꯔꯗꯨ ꯌꯥꯝꯅ ꯋꯥꯅ ꯁꯣꯔ ꯊꯕꯦꯠ ꯍꯣꯟꯗꯨꯅ ꯃꯁꯥ ꯑꯗꯣ ꯁꯔꯨ ꯁꯌꯥꯡ ꯄꯨꯡꯇꯦꯛ ꯇꯦꯛꯄ ꯃꯈꯩ ꯁꯨꯖꯤꯜꯂꯒ ꯈꯣꯡꯅꯥꯡꯒꯤ ꯃꯈꯣꯡ ꯑꯗꯨꯗ ꯂꯩꯔꯝꯃꯤ ꯃꯗꯨ ꯎꯕꯗ ꯁꯅꯥꯖꯥꯎꯕ ꯊꯣꯏꯅꯨ ꯑꯃꯗꯤ ꯂꯩꯃꯍꯜ ꯆꯦꯟꯁꯤꯟꯗꯨꯅ ꯕꯤꯖꯣꯏ ꯆꯟꯗ꯭ꯔꯕꯨ ꯍꯧꯒꯠꯂꯤ ꯑꯗꯨꯕꯨ ꯕꯤꯖꯣꯏ ꯆꯟꯗ꯭ꯔꯗꯤ ꯍꯧꯒꯠꯄ ꯐꯥꯎꯕ ꯉꯝꯗ꯭ꯔꯦ ꯃꯗꯨꯗ ꯁꯅꯥꯖꯥꯎꯕꯅ ꯃꯄꯥ ꯕꯤꯖꯣꯏ ꯆꯟꯗ꯭ꯔꯕꯨ ꯄꯝꯗꯨꯅ ꯏꯃꯨꯡꯗ ꯄꯨꯁꯤꯜꯂꯛꯈꯤ ꯑꯁꯨꯝꯅ ꯄꯨꯁꯤꯜꯂꯛꯂꯒ ꯃꯄꯥꯕꯨꯡꯕꯨ ꯐꯃꯨꯡꯗ ꯅꯤꯡꯊꯤꯅ ꯍꯤꯞꯍꯜꯂꯒ ꯀꯔꯤ ꯀꯔꯝꯅ ꯇꯧꯈ꯭ꯔꯤꯕꯅꯣ ꯍꯥꯏꯅ ꯍꯪꯈꯤ ꯑꯗꯨꯕꯨ ꯑꯃꯥꯏꯕ ꯕꯤꯖꯣꯏ ꯆꯟꯗ꯭ꯔꯅ ꯋꯥꯍꯪ ꯑꯗꯨꯒꯤ ꯄꯥꯎꯈꯨꯝꯗꯨ ꯄꯤꯕꯒꯤ ꯃꯍꯨꯠ ꯁꯅꯥꯖꯥꯎꯕꯗ ꯅꯆꯦ ꯀꯧꯔꯛꯎ ꯍꯥꯏꯗꯨꯅ ꯑꯁꯨꯝ ꯍꯥꯏꯗꯨꯅ ꯂꯩꯔꯤ ꯃꯁꯤꯗꯒꯤ ꯁꯅꯥꯖꯥꯎꯕꯁꯨ ꯇꯧꯐꯝ ꯈꯪꯗꯗꯨꯅ ꯃꯄꯥꯕꯨꯡꯅ ꯍꯥꯏꯕꯒꯤ ꯃꯇꯨꯡ ꯏꯟꯅ ꯃꯆꯦ ꯇꯦꯝꯕꯤꯕꯨ ꯀꯧꯅꯕꯒꯤꯗꯃꯛꯇ ꯊꯣꯡꯒꯥꯜꯂꯣꯝꯗ ꯆꯦꯟꯊꯣꯔꯛꯈꯤ ꯑꯗꯨꯒ ꯃꯆꯦ ꯇꯦꯝꯕꯤ ꯍꯣꯏꯗ ꯆꯠꯇꯨꯅ ꯃꯆꯦꯗ ꯄꯥꯎ ꯄꯨꯝꯅꯃꯛ ꯇꯝꯈꯤ ꯃꯁꯤꯗꯒꯤ ꯃꯆꯦ ꯇꯦꯝꯕꯤꯁꯨ ꯄꯥꯎ ꯑꯗꯨ ꯇꯥꯕꯗ ꯊꯤꯟꯊꯕ ꯇꯧꯗꯨꯅ ꯃꯄꯥꯕꯨꯡꯒꯤ ꯃꯅꯥꯛꯇ ꯂꯥꯛꯂꯤ ꯑꯁꯨꯝꯅ ꯃꯍꯥꯛꯅ ꯂꯥꯛꯄꯗꯗꯤ ꯑꯃꯥꯏꯕ ꯕꯤꯖꯣꯏ ꯆꯟꯗ꯭ꯔꯗꯣ ꯌꯥꯝꯅ ꯋꯥꯅ ꯂꯩꯔꯝꯈꯤ ꯃꯗꯨꯗ ꯑꯃꯥꯏꯕ ꯕꯤꯖꯣꯏ ꯆꯟꯗ꯭ꯔꯅ ꯃꯆꯥꯅꯨꯄꯤ ꯇꯦꯝꯕꯤꯗ ꯃꯥꯒꯤ ꯂꯨꯈꯨꯝꯗ ꯂꯩꯔꯤꯕ ꯃꯥꯒꯤ ꯂꯥꯏꯔꯤꯛ ꯍꯥꯞꯄ ꯇꯔꯪ ꯑꯗꯨꯗ ꯄꯨꯝꯅꯃꯛ ꯌꯥꯎꯔꯕꯅꯤ ꯃꯗꯨꯗ ꯌꯦꯡꯂꯒ ꯊꯧꯔꯝ ꯑꯗꯨ ꯄꯥꯡꯊꯣꯛꯎ ꯍꯥꯏꯔꯝꯂꯒ ꯑꯃꯥꯏꯕ ꯕꯤꯖꯣꯏ ꯆꯟꯗ꯭ꯔ ꯇꯥꯏꯕꯪ ꯊꯥꯗꯣꯛꯈ꯭ꯔꯦ ꯃꯗꯨꯗ ꯃꯈꯣꯏ ꯃꯌꯥꯝ ꯌꯥꯝꯅ ꯀꯞꯈꯤ ꯃꯁꯤꯗꯒꯤ ꯁꯅꯥꯖꯥꯎꯕꯅ ꯂꯩꯀꯥꯏꯒꯤ ꯑꯍꯟꯁꯤꯡ ꯇꯥꯛꯇꯨꯅ ꯃꯄꯥꯒꯤ ꯃꯊꯧ ꯃꯉꯝ ꯄꯥꯡꯊꯣꯛꯅꯅꯕ ꯁꯦꯝ ꯁꯥꯈꯤ ꯑꯃꯥꯏꯕ ꯕꯤꯖꯣꯏ ꯆꯟꯗ꯭ꯔꯅ ꯂꯩꯇꯕ ꯅꯨꯃꯤꯠꯇꯨ ꯑꯇꯤꯌꯥ ꯁꯤꯟꯕ ꯊꯨꯡꯅ ꯑꯀꯤꯕ ꯁꯛꯇꯝ ꯀꯌꯥ ꯎꯈꯤ ꯑꯇꯤꯌꯥ ꯊꯛꯇ ꯃꯆꯤꯗ ꯃꯨꯁꯤꯟ ꯃꯨꯕ ꯃꯄꯩ ꯀꯌꯥ ꯂꯩꯈꯤ ꯑꯃꯗꯤ ꯆꯤꯡꯊꯛꯂꯣꯝꯗ ꯎ ꯋꯥ ꯌꯥꯟꯕ ꯋꯥꯆꯦꯠ ꯈꯥꯏꯕꯒꯤ ꯃꯈꯣꯜꯁꯤꯡ ꯇꯥꯈꯤ ꯑꯗꯨꯝ ꯑꯣꯏꯅꯃꯛ ꯀꯩꯁꯨ ꯊꯣꯏꯗꯣꯛꯄ ꯑꯁꯣꯏ ꯑꯉꯥꯝ ꯌꯥꯎꯗꯅ ꯃꯊꯪꯒꯤ ꯅꯨꯃꯤꯠꯀꯤ ꯏꯉꯥꯒꯤ 14ꯅꯤ ꯄꯥꯟꯕ ꯅꯨꯃꯤꯠꯀꯤ ꯅꯣꯡꯉꯥꯟꯕꯗ ꯑꯃꯥꯏꯕ ꯕꯤꯖꯣꯏ ꯆꯟꯗ꯭ꯔꯒꯤ ꯃꯊꯧ ꯃꯉꯝ ꯄꯥꯡꯊꯣꯛꯈꯤ ꯃꯗꯨ ꯂꯣꯏꯔꯕ ꯃꯇꯨꯡ ꯅꯨꯃꯤꯠ ꯑꯗꯨꯒꯤ ꯅꯨꯡꯊꯤꯟꯗ ꯑꯃꯥꯏꯕ ꯕꯤꯖꯣꯏ ꯆꯟꯗ꯭ꯔꯒꯤ ꯃꯆꯥꯅꯨꯄꯤ ꯑꯍꯟ ꯇꯦꯝꯕꯤꯅ ꯃꯄꯥꯕꯨꯡꯅ ꯄꯤꯔꯝꯕ ꯂꯥꯏꯔꯤꯛꯁꯤꯡ ꯑꯗꯣ ꯍꯥꯡꯗꯣꯛꯇꯨꯅ ꯌꯦꯡꯉꯤ ꯑꯗꯨꯕꯨ ꯃꯥꯅ ꯍꯌꯦꯡ ꯂꯩꯇꯥꯏꯅꯒꯗꯧꯔꯤꯕ ꯂꯥꯏꯁꯤꯡ ꯑꯗꯨꯒꯤ ꯃꯁꯛ ꯃꯑꯣꯡ ꯑꯃꯗꯤ ꯃꯈꯣꯏꯅ ꯇꯧꯕ ꯉꯝꯕꯒꯤ ꯆꯥꯡ ꯑꯗꯣ ꯈꯪꯂꯛꯄ ꯃꯤꯀꯨꯞꯇ ꯃꯁꯥ ꯑꯗꯣ ꯍꯨꯃꯥꯡ ꯀꯥꯡꯈꯤ ꯃꯔꯝ ꯑꯗꯨꯅ ꯃꯍꯥꯛꯅ
ꯊꯕꯛꯁꯤꯡ ꯑꯗꯨ ꯉꯝꯂꯔꯣꯏ ꯍꯥꯏꯕ ꯈꯪꯂꯤ ꯃꯁꯤꯗꯒꯤ ꯃꯍꯥꯛꯅ ꯑꯃꯥꯏꯕ ꯑꯃ ꯅꯦꯛꯂꯒ ꯊꯕꯛ ꯑꯁꯤ ꯇꯧꯍꯜꯂꯒꯦ ꯍꯥꯏꯅ ꯈꯟꯈꯤ ꯑꯗꯨꯕꯨ ꯃꯍꯥꯛꯅ ꯊꯥꯖꯕ ꯌꯥꯕ ꯑꯃꯥꯏꯕ ꯑꯁꯤ ꯀꯅꯥꯅꯣ ꯍꯥꯏꯗꯨꯅ ꯑꯁꯨꯝ ꯌꯦꯡꯂꯛꯄꯗ ꯃꯄꯥꯕꯨꯡꯒ ꯂꯨꯅ ꯇꯤꯟꯅꯔꯝꯕ ꯑꯃꯥꯏꯕ ꯈꯨꯏꯊꯦꯛꯇ ꯑꯣꯏꯅ ꯍꯥꯏꯔꯒꯦ ꯈꯟꯈꯤ ꯑꯁꯤ ꯈꯟꯕꯗꯒꯤ ꯇꯦꯝꯕꯤꯅ ꯏꯉꯥꯒꯤ 14ꯅꯤ ꯄꯥꯟꯕ ꯅꯨꯃꯤꯠ ꯑꯗꯨꯒꯤ ꯅꯨꯃꯤꯗꯥꯡ ꯋꯥꯏꯔꯝꯗ ꯑꯃꯥꯏꯕ ꯈꯨꯏꯊꯦꯛ ꯍꯣꯏꯗ ꯂꯥꯛꯈꯤ ꯃꯍꯥꯛꯅ ꯂꯥꯛꯄꯗ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜ ꯌꯥꯝꯅ ꯅꯍꯥ ꯑꯣꯏꯅ ꯐꯝꯗꯨꯅ ꯂꯩꯔꯝꯃꯤ ꯃꯇꯝꯗꯨꯗ ꯃꯈꯣꯏ ꯃꯍꯩ ꯇꯝꯈꯠꯂꯛꯄ ꯍꯧꯕꯗꯕ ꯉꯥꯏꯔꯤꯕꯅꯤ ꯑꯁꯨꯝꯅ ꯂꯥꯛꯂꯒ ꯇꯦꯝꯕꯤꯅ ꯋꯥꯔꯝ ꯄꯨꯝꯅꯃꯛ ꯑꯃꯥꯏꯕ ꯈꯨꯏꯊꯦꯛꯇ ꯇꯝꯈꯤ ꯋꯥꯔꯝ ꯄꯨꯝꯅꯃꯛ ꯇꯥꯔꯕꯒꯤ ꯇꯨꯡꯗ ꯑꯃꯥꯏꯕ ꯈꯨꯏꯊꯦꯛꯅ ꯋꯥꯐꯝ ꯑꯗꯣ ꯌꯥꯔꯗꯨꯅ ꯍꯌꯦꯡ ꯑꯍꯤꯡꯗ ꯄꯥꯡꯊꯣꯛꯂꯁꯤ ꯍꯥꯏꯅ ꯌꯥꯕꯤꯔꯛꯂꯤ ꯑꯁꯨꯝꯅ ꯍꯥꯏꯅꯔꯕꯒꯤ ꯇꯨꯡꯗ ꯇꯦꯝꯕꯤꯗꯨ ꯃꯌꯨꯝꯗ ꯍꯟꯈ꯭ꯔꯦ ꯃꯇꯝ ꯑꯗꯨꯗ ꯅꯥꯇꯨꯡꯅ ꯑꯣꯖꯥ ꯅꯨꯄꯤꯁꯤꯅ ꯍꯥꯏꯔꯤꯕꯁꯤꯕꯨ ꯀꯔꯤꯅꯣ ꯀꯩꯁꯨ ꯅꯠꯇꯦꯗ ꯑꯩꯒꯤ ꯃꯔꯨꯞ ꯕꯤꯖꯣꯏ ꯆꯟꯗ꯭ꯔ ꯀꯧꯕ ꯂꯥꯏ ꯁꯥꯟꯅꯕ ꯌꯥꯝꯅ ꯍꯩꯕ ꯑꯃꯥꯏꯕ ꯑꯃ ꯂꯩ ꯃꯥꯒꯤ ꯃꯆꯥꯅꯨꯄꯤ ꯑꯍꯟꯅꯤ ꯑꯁꯤ ꯃꯥꯒꯤ ꯂꯥꯏꯁꯤꯡꯗꯨ ꯁꯥꯟꯅꯕ ꯂꯣꯏꯗ꯭ꯔꯤꯉꯩꯗ ꯂꯥꯏꯁꯤꯡꯗꯨ ꯁꯥꯟꯅꯔꯝꯕ ꯃꯄꯥꯕꯨꯡꯗꯨ ꯂꯥꯏ ꯂꯣꯏꯁꯤꯜꯂꯝꯗꯅ ꯅꯣꯡꯒꯥꯈ꯭ꯔꯦ ꯑꯗꯨꯅ ꯑꯃꯨꯛꯇ ꯂꯥꯏꯁꯤꯡ ꯑꯗꯨ ꯂꯣꯏꯁꯤꯟꯕꯤꯌꯨ ꯍꯥꯏꯗꯅ ꯑꯩꯉꯣꯟꯗ ꯍꯥꯏꯔꯝꯂꯤꯕꯅꯤ ꯀꯩꯁꯨ ꯅꯠꯇꯦꯗ ꯑꯣ ꯕꯤꯖꯣꯏ ꯆꯟꯗ꯭ꯔ ꯍꯥꯏꯕ ꯑꯁꯨꯝꯅ ꯍꯥꯏꯅꯔꯒ ꯅꯥꯇꯨꯡ ꯑꯃꯗꯤ ꯄꯤꯕꯥꯔꯦꯜ ꯃꯃꯥꯏ ꯑꯣꯟꯁꯤꯟꯅꯗꯨꯅ ꯌꯦꯡꯅꯈꯤ ꯃꯇꯝꯗꯨ ꯍꯧꯈ꯭ꯔꯦ ꯃꯊꯪꯒꯤ ꯅꯨꯃꯤꯠ ꯏꯉꯥꯒꯤ 15ꯅꯤ ꯄꯥꯟꯕ ꯅꯨꯃꯤꯠꯅꯤ ꯅꯨꯃꯤꯠꯇꯨ ꯅꯣꯡꯁꯨ ꯑꯇꯠ ꯑꯈꯝ ꯂꯩꯇꯅ ꯇꯥꯔꯤ ꯅꯨꯃꯤꯠ ꯑꯗꯨꯒꯤ ꯑꯌꯨꯛꯇ ꯑꯃꯥꯏꯕ ꯈꯨꯏꯊꯦꯛ ꯑꯃꯥꯏꯕ ꯕꯤꯖꯣꯏ ꯆꯟꯗ꯭ꯔꯒꯤ ꯌꯨꯝꯗ ꯂꯥꯛꯈꯤ ꯃꯇꯝ ꯑꯗꯨꯗ ꯇꯦꯝꯕꯤ ꯈꯛꯇꯃꯛ ꯂꯩꯔꯝꯃꯤ ꯑꯇꯩ ꯀꯅꯥ ꯑꯃꯠꯇ ꯂꯩꯔꯝꯗꯦ ꯃꯗꯨꯗ ꯑꯃꯥꯏꯕ ꯈꯨꯏꯊꯦꯛꯅ ꯃꯈꯣꯏ ꯑꯇꯩꯗꯤ ꯀꯗꯥꯏꯗ ꯆꯠꯈ꯭ꯔꯦ ꯍꯥꯏꯅ ꯍꯪꯉꯤ ꯃꯗꯨꯗ ꯇꯦꯝꯕꯤꯅ ꯌꯨꯝ ꯑꯁꯤꯗ ꯕꯥꯖꯤꯅ ꯁꯥꯟꯅꯔꯝꯕ ꯂꯥꯏꯁꯤꯡꯗꯨ ꯉꯁꯤ ꯂꯣꯏꯁꯤꯟꯒꯅꯤ ꯑꯗꯨꯅ ꯅꯈꯣꯏ ꯈꯨꯗꯣꯡꯊꯤꯕ ꯊꯣꯛꯇꯅꯕ ꯑꯩꯈꯣꯏꯒꯤ ꯌꯨꯝꯗ ꯑꯣꯏꯅ ꯂꯩꯔꯨꯔꯣ ꯍꯥꯏꯗꯨꯅ ꯉꯁꯥꯏꯅ ꯑꯩꯈꯣꯏꯒꯤꯗ ꯊꯝꯈ꯭ꯔꯦ ꯍꯥꯏꯅ ꯇꯦꯝꯕꯤꯅ ꯈꯨꯝꯈꯤ ꯃꯗꯨꯗ ꯑꯃꯥꯏꯕ ꯈꯨꯏꯊꯦꯛꯅꯁꯨ ꯑꯗꯨꯅ ꯐꯔꯦ ꯍꯥꯏꯗꯨꯅ ꯍꯣꯔꯦꯟ ꯅꯨꯡꯗꯥꯡ ꯂꯥꯏ ꯈꯣꯏꯔꯝꯅꯕ ꯁꯦꯝ ꯁꯥꯈ꯭ꯔꯦ ꯃꯇꯝꯗꯤ ꯑꯁꯨꯝ ꯍꯧꯖꯤꯟꯈꯤꯕꯅ ꯅꯨꯃꯤꯠ ꯇꯥꯁꯤꯜꯂꯛꯂꯦ ꯃꯁꯤꯗꯒꯤ ꯑꯃꯥꯏꯕ ꯈꯨꯏꯊꯦꯛꯅ ꯃꯥꯡꯒꯣꯜꯗ ꯂꯥ ꯑꯄꯥꯛꯄ ꯑꯃ ꯊꯥꯔꯒ ꯂꯥꯏ ꯈꯣꯏꯔꯝꯅꯕ ꯄꯣꯠꯂꯝ ꯆꯩꯔꯝ ꯁꯤꯟꯕ ꯂꯥꯡꯕ ꯍꯧꯔꯛꯏ ꯇꯁꯦꯡꯕꯃꯛꯀꯤꯗꯤ ꯂꯥꯏ ꯑꯁꯤ ꯁꯨꯃꯥꯡꯗ ꯑꯣꯏꯅ ꯇꯧꯒꯗꯕꯅꯤ ꯑꯗꯨꯕꯨ ꯅꯣꯡ ꯀꯟꯅ ꯇꯥꯃꯟꯈꯤꯕꯅ ꯃꯥꯡꯒꯣꯜꯗ ꯑꯣꯏꯅ ꯇꯧꯈꯤꯕꯅꯤ ꯑꯁꯨꯝꯅ ꯑꯃꯥꯏꯕ ꯈꯨꯏꯊꯦꯛꯅ ꯄꯣꯠꯂꯝ ꯆꯩꯔꯝꯁꯤꯡ ꯁꯤꯟꯕ ꯂꯥꯡꯕ ꯇꯧꯔꯛꯄ ꯑꯁꯤꯗ ꯌꯨꯝ ꯑꯗꯨꯒꯤ ꯑꯀꯣꯏꯕꯗ ꯃꯤꯅ ꯗꯨꯡ ꯆꯦꯟꯕꯒꯤ ꯃꯈꯣꯜ ꯇꯥꯕ ꯑꯃꯗꯤ ꯑꯉꯥꯡꯅ ꯀꯞꯄ ꯂꯥꯎꯕꯒꯤ ꯃꯈꯣꯜ ꯀꯌꯥ ꯇꯥꯕ ꯍꯧꯔꯛꯂꯦ ꯑꯗꯨꯕꯨ ꯑꯃꯥꯏꯕ ꯈꯨꯏꯊꯦꯛ ꯑꯃꯗꯤ ꯇꯦꯝꯕꯤꯅ ꯃꯈꯣꯏꯒꯤ ꯊꯧꯔꯝ ꯑꯗꯨꯗꯤ ꯂꯦꯞꯄꯝꯗꯦ ꯑꯁꯨꯝꯅ ꯄꯣꯠꯆꯪ ꯆꯩꯖꯪ ꯄꯨꯝꯅꯃꯛ ꯁꯤꯟꯕ ꯂꯥꯡꯕ ꯂꯣꯏꯔꯕ ꯃꯇꯨꯡ ꯑꯃꯥꯏꯕ ꯈꯨꯏꯊꯦꯛꯅ ꯆꯐꯨ ꯑꯍꯤꯡꯕꯗꯨ ꯃꯈꯨꯠ ꯑꯅꯤꯅ ꯄꯥꯏꯔꯒ ꯊꯥꯡꯒꯠꯂꯛꯏ ꯑꯗꯨꯒ ꯃꯃꯥꯏ ꯃꯈꯥ ꯑꯣꯜꯂꯒ ꯃꯆꯤꯟꯗ ꯂꯩꯋꯥ ꯀꯌꯥ ꯃꯨꯔꯨꯝ ꯁꯣꯔꯛꯏ ꯑꯗꯨꯝꯅ ꯇꯧꯔꯛꯄ ꯑꯗꯨꯗ ꯑꯉꯛꯄ ꯐꯪꯅ ꯈꯥꯛꯄ ꯂꯥꯎꯕ ꯑꯃꯗꯤ ꯅꯣꯡꯂꯩ ꯅꯨꯡꯁꯤꯠ ꯀꯌꯥ ꯇꯧꯔꯛꯂꯤ ꯑꯗꯨꯕꯨ ꯑꯃꯥꯏꯕ ꯈꯨꯏꯊꯦꯛ ꯂꯩꯋꯥ ꯁꯣꯟꯕꯗꯤ ꯂꯦꯞꯇꯦ ꯑꯁꯨꯝꯅ ꯂꯦꯞꯇꯅ ꯁꯣꯟꯕꯗ ꯃꯅꯥꯛꯇ ꯊꯥꯜꯂꯤꯕ ꯀꯦꯟꯗꯜ ꯑꯗꯣ ꯃꯁꯥ ꯃꯇꯣꯝꯇ ꯄꯨꯠ ꯃꯨꯠꯈ꯭ꯔꯦ ꯑꯁꯨꯝꯅ ꯇꯧꯔꯛꯄꯗ ꯇꯦꯝꯕꯤꯗꯤ ꯀꯤꯈꯤꯕꯅ ꯋꯥ ꯑꯃꯠꯇ ꯍꯥꯏꯗꯅ ꯇꯨꯃꯤꯟꯅ ꯃꯃꯤꯠ ꯆꯦꯖꯠ ꯑꯣꯏꯁꯤꯟꯗꯨꯅ ꯂꯩ ꯃꯇꯝ ꯑꯗꯨꯗ ꯃꯈꯥꯔꯣꯝꯗꯒꯤ ꯃꯨꯁꯤꯟ ꯃꯨꯕ ꯃꯩꯈꯨ ꯃꯄꯩ ꯄꯥꯏꯔꯛꯇꯨꯅ ꯆꯐꯨ ꯑꯗꯨꯗ ꯑꯁꯨꯝ ꯆꯪꯕ ꯍꯧꯔꯛꯏ ꯃꯇꯝ ꯑꯗꯨꯗ ꯌꯨꯝ ꯑꯗꯣ ꯌꯥꯝꯅ ꯀꯟꯅ ꯖ꯭ꯋꯥꯔ ꯍꯥꯕꯗꯧꯅ ꯅꯤꯛꯂꯛꯏ ꯑꯗꯨꯕꯨ ꯑꯃꯥꯏꯕ ꯈꯨꯏꯊꯦꯛ ꯀꯔꯤꯁꯨ ꯅꯥꯆꯨꯡꯗꯅ ꯃꯥꯒꯤ ꯂꯥꯏꯔꯣꯟꯗꯣ ꯑꯗꯨꯝ ꯁꯣꯜꯂꯤ ꯑꯁꯨꯝꯅ ꯁꯣꯟꯕꯗꯒꯤ ꯌꯥꯝꯂꯕ ꯃꯨꯁꯤꯟ ꯃꯨꯕ ꯃꯩꯈꯨ ꯃꯌꯥꯝ ꯑꯃ ꯆꯐꯨ ꯑꯗꯨꯗ ꯄꯥꯏꯁꯤꯟꯈꯤ ꯑꯗꯨꯝꯅ ꯄꯥꯏꯁꯟꯕ ꯍꯦꯛ ꯂꯣꯏꯕꯒ ꯑꯃꯥꯏꯕ ꯈꯨꯏꯊꯦꯛꯅ ꯂꯥꯏꯔꯣꯟ ꯁꯣꯟꯅ ꯆꯐꯨ ꯑꯗꯣ ꯐꯤꯅ ꯀꯨꯞꯁꯤꯟꯈꯤ ꯑꯗꯨꯒ ꯂꯥꯔꯣꯟ 8 ꯊꯨꯞꯇꯨꯅ ꯄꯩꯌꯥ ꯄꯔꯩ 8ꯅ ꯀꯤꯁꯤꯜꯂꯕꯒꯤ ꯇꯨꯡꯗ ꯆꯐꯨ ꯑꯗꯣ ꯐꯨꯝꯅꯅꯕ ꯁꯦꯝ ꯁꯥꯔꯛꯏ ꯃꯗꯨꯗ ꯑꯃꯥꯏꯕ ꯈꯨꯏꯊꯦꯛꯅ ꯆꯐꯨ ꯑꯁꯤ ꯀꯗꯥꯏꯗ ꯐꯨꯝꯁꯤꯒꯦ ꯍꯥꯏꯅ ꯇꯦꯝꯕꯤꯗ ꯍꯪꯈꯤ ꯃꯗꯨꯗ ꯇꯦꯝꯕꯤꯅ ꯃꯈꯣꯏꯒꯤ ꯃꯃꯥꯡꯒꯤ ꯍꯤꯡꯈꯣꯜ ꯃꯇꯣꯟꯗ ꯑꯁꯣꯡꯕ ꯑꯃ ꯂꯩꯔꯤꯕ ꯑꯁꯤꯗ ꯑꯣꯏꯅ ꯐꯨꯝꯂꯁꯤ ꯍꯥꯏꯗꯨꯅ ꯅꯣꯡꯃꯔꯨꯞ ꯑꯗꯨꯗ ꯆꯐꯨ ꯑꯗꯣ ꯐꯨꯝꯕ ꯂꯥꯛꯈꯤ ꯑꯁꯨꯝꯅ ꯂꯥꯛꯂꯒ ꯆꯐꯨ ꯐꯨꯝꯒꯗꯕ ꯃꯐꯝ ꯑꯗꯣ ꯇꯦꯝꯕꯤꯅ ꯇꯧꯈꯥꯏꯈꯤ ꯑꯗꯨꯒ ꯑꯃꯥꯏꯕ ꯈꯨꯏꯊꯦꯛꯅ ꯆꯐꯨ ꯑꯗꯨ ꯂꯩꯅꯨꯡꯗ ꯇꯞꯅ ꯊꯝꯂꯒ ꯂꯩꯕꯥꯛ ꯈꯣꯠꯆꯤꯟꯈꯤ ꯃꯇꯝ ꯑꯗꯨꯗ ꯆꯐꯨ ꯑꯗꯣ ꯉꯔꯪ ꯉꯪꯈꯤ ꯑꯗꯨꯕꯨ ꯑꯃꯥꯏꯕ ꯈꯨꯏꯊꯦꯛꯅ ꯂꯩꯋꯥ ꯁꯣꯟꯗꯨꯅ ꯂꯩꯕꯥꯛ ꯑꯗꯨꯃꯛ ꯈꯣꯠꯆꯤꯟꯈꯤ
asumna lai loisenba lorabada amaiba khuithekna masu hallage haramlaga mahak hankhre masidagi tembisu mangolda sairiba singado loisinlaga imungda sangkhi matam aduda khwaidagi mapangkal kanba Bijoi Chandrabu hatkhiba laimu ado khongnang pambi ani adugi marakta yauriba khara pikpa adugi masa amada phamduna lei masidagi mahaksu asum mami sami toroklaga maikhu oina khongnang masa aduda sangkhi masina takpadi amaiba khuithekna lai kauksinbada laimu asigi maramdadi mahak khangdabanina kauksinbada yaukhidi maramaduna laimu ado chitha hauribani adubu mahak amaiba khuithekna taukiba thabak aduna kireduna mahak khongnang aduda hanjin khiduna sathuktuna lotuna leikhibani asomna matam kaya haukhre thoinusu matamgi matung inna luhongkhre aduga sana jawpa amati leima halgisu masanupi sagai nganbibu phangjari asomna makhoi nungai yaifana sahi kaya lelaba matung noma sana jawbana magi nupi leima halda hai mama aikhoi gi hingkolsi pochai onthu na phatkhitre makha thangba yana kha da hauriba khongna ngasi gi masana khanjindana urumbona tauren he masi yanthat trabadi yarodoriye huini makhoi baba yanthat labadi mana masing su khara phadoba male phare ai hayeng aikhoi gi thoinu gi nupa du kauraga yanmin narage asumna hanaduna khongnang ani adugi marakta khara pikpa khongnang adu hana magi masel oiriba thoinugi na mapuroiba oiriba makhoi ani changduna yanthakhi asumna khongnang adu hek jalubadagi sana jawpa masa ado layong khangdana naba hawrakhibani asumna matam khara narammaga mahak taibang thadokhi adubu mara yanthakhiba khongnang aduda sathuktuna leiramba mapangan kallaba laimu adudi maning tamkhibana imung aduda otpa naiba tawduna mathang sikhibani aduna laimu ado mathiba pirabadi karimata tawraroi asumna Bijoi Chandragi masanupi atombi thoinuna amaiba natung amadi amaiba pibarelda mapapungna sanaramba laising amadi lekai aduna amadi makhoigi imungna mutkibagi wari pumba likhi wari singadu tarba matung amaiba natungna ado ise laimu aduna sathotuna leiriba khongnang adu yalubadugi sana jawbuna leikhidabani hairibanina khongnang adu yanba yaukhiba ichigi nupa dudi karimta tawkhidabra madi matamduda yumda leiti langphai chatkhi adubu nongmai gi yumda sawai miwai tawba laimudo aigida laktuna ima isabu haranaba torokpada bajinna tambiramba lairondo sonbadagi chatkibani karigumba aikhoi mapa leiramlabadi makhoi mapagi thawai manglamgadabani leiramdabadagi aikhoi da oina tainarambani asumna thonuna hariba wafam punamak tasillaba matung amaiba natung amadi amaiba pibarel chatlage hairamlaba matung makhoi ani awaba taraba laikai adu tamna lakhi asumna amaiba natung amadi amaiba pibarel makhoi anina sum lakpada amaiba pibarelna itaw natung oja amaiba Bijoi Chandragi wari sida oja Bijoi gi maral si irei leitrabara khali aduga amagi machanupi ahalni hariba tembisu mapa abungna loisillamdaba lai adu mahak masana lai adu loisillisu hari aduga amana amu lai loisinba aduda madi kidana mamit usilli hainasu palli masida mana adu lukhraba lai mayamdu sanaramgani haibasi aidi thajaba ngamdi natini yumduda leiriba dubu oja Bijoi gi masanupi tembitu natraba jalo ai taw piba aikhoi su thoinuda hanghaudrani hojik na chidu kaidori haibu dangka hangla amadi pop taradawni ado itawratu ibani amu hallu kisebro ha hallagumsi amabu oire yumduda leiriba laisingdo loisinba aduga awaba tarba lekai asibuna kanbiramba asi khaktani hanupidu kanano karino oja Bijoi gi masara masura khangubagi kanaba leiti hoini adusu sumine
Kanadi tau cycle dudum konglei khara khajik yang khalui tau asumna amaiba anidu wari sana sana asum lakpana awaba taraba lekai adu yori lekai adu yobata amaiba makhoi manga ga loinana lekai miyam punamak lekai adugi mi pumpham aduda tillari amaiba natung amati amaiba pibare la sangak paduda makhoina takpi tambi khiba amaiba sing aduna khoirumduna ikai khunaba utli amaromda amaiba natung amati pibarelna amaiba tambi khiba makhoigi satra sing adudi tasengna masa masada lai tongjaba ngaktani asumna lekai adugi mi punpham aduda amaiba taret surabada lekai adu ya hanamana tinbiriba lekai asigi ahallaman punamak tabiyo haujikti amaiba natung amadi amaiba pibarel na haibagi matungina amaiba taret surari aduna amaiba natung amadi amaiba pibarel na satluba thabak aduna kari hareklaba aduga haujik amaiba taret surabanina haujik kari tawgadaba haibatu amaiba nina haibiro ahan adugi wadu tabada amaiba natungna makhoina unaruba amaiba bijoy chandragi masanupi thoinuna hairakpa punamak mayamda tamkhi wadu taraba matung amaiba makhoi manga adugi maraktagi ama panthoibi sadongpa amaiba mana oza amaiba oza na hairiba laising adudi oza amana hekta irai laina pangthokpa ngamgani maramdi mamangda oza khuithek matom tana ngamkhibani na haijariba masida ikhoi tare changbagi mathau sibu karinone oza ai haijagi hoi hoi haibi oza sumdobuni aigi oza maiba khuithekna loisillamlaba laising adu matam koina phajanduna thamkhibani na makhoi aram khawrangbana pik thallabani adugumlaba layam sing aduna nan thorakpada makhoigi chakthak hunduna makhoibu hena mapangan kankhre masida sunatana maming leiraba laimu kaya afam maruda leiri maming khara pallabada hiyanga thopa yana kha pautabi khongbala lumba mayam sing asidagi hena sathiribana namta thangjada hi khek saphongba saroi ngaroi sing aduni hairiba makhoi sing asi pananaba honabada amaiba ama khaktangnati yaroi aduna amaiba taretna makhoi layam sing adubu panaba tabani amaiba natungi wadu tabada amaiba khara naha oiba singdi thamoida mi painari tawgadoriba thabak asi karibu thulagadaba khanbada makhoidi wakhal chamamnaki masidagi ahal amana lai khoirumba si athubada pangthuklasi hairabada amaiba mayamna numit adugi mathangi numit ki ahingda laising adu losinaba amadi yum aruda lairiba nupi adubu maithiba piba haina yanari masidagi mayam punamak mathangi numit ki numidangda lai khoirambagi thoram pangthoknanaba lai khoirambada changadaba polam chairam punamak sem sari asumna matamdu haukhre numidangi matamni mayam punamak ningaidna tumnari matam aduda amaiba natungna manglan ama mangki ayuki matamni amaiba taretna kari kamdaurakadoribano khanbada lekai miyamdo wakhal charang narami masidagi amaiba taret adu wa ama tanaraba matung lekai adugi ahan namata ngasi numidang wairam sandhyadagi hayeng ayuk numit thoktriba phawwa lekai asigi mi kana amata mapanda thokpa yaroi amati atopa lekai gi mi singsu lekai asida sangakpa sangthok changsin tawba yaroi karigumba namduna tawrabadi misi mina nangani haina khanghalakli wafam adu lekai adugi mi mathang pauthang tawduna wafam ado sandokhri wafam adu tabada lekai miyamdo hana kirambadagi hena kinakhri lekai adugi naha kaya thuraktuna lekai aduga sathok chasin tawgadaba leirak khulak lambi punamak sambal khajinduna lambi thingjanki aduga khara amana lekai adugi miyamna kinariba mang adu sengdoktuna manata sing kaya paiduna thamli aduga amaiba tet adusu leibakna mitam nimfugi mathakta saduna magi laisingdu ningsingduna sajon tawriba matau aduda lekai adugi nupi angang singdi ayuk nungthildagi hauna sumang mangol phawba thoktrei
asumna matamdu asum haujin khiduna numidang wairam oirakli masidagi amaiba tret aduna lekai adugi mipum khudimak magi yumda sangduna yumgi lenin thaubu duk thawmai katuna khoirumduna leinaba khanghan khrei masidagi lekai miyam punamak thong chejat lonsinduna imungda tumin leinari matam aduda amaiba natungna amaiba mayamda waza mayam mitam singdu surabra hoi waza sure adudi horen matang dagi waina mai thagadabani phare hojik matam chap chare thoram haunganaba tawrasi aduga oja punama horen aikoina leiwa solakpa hek haubaga karigumba kharadi thoklaklagani maduda oja punamak chenagumsiko asumna amaiba tu wa hainaraba matung lai khoiramnaba thorang tawraklei mang aduki akoibada uchan maira kaya thanduna thamli aduga leibakna saba kambi samaga 19 da mekruk haptuna maikhu wang kahali aduga amaiba tu mang aduki akoibada ikoi koina leblaga mang aduda sing mapai paisinduna leiwa sonduna mekruk chaiba hori adumna torokpada ashomda leimahalgi yumda leiribi nupi adu masada sahum kaya phangba horakli masidagi mahak akiba saktam amaga lunena mahak mapalangda parap thorai masidagi mahak khakna nuklaga mana sijinnaba layam sing ado kouba horai adumna torokpada thabalna pungan ngalamba tia do amuba lechel mapai na kupsil laklei aduga khakpa lawba toroklei adumna torokpada lekai aduda leiriba sa san khudimak prang senba hui singna nahe duna khongbugi makhol atat akham leitana tarakli aduga akanba nusit sittuna uwa kaya porok nai khairakli adumna torokpada somda mangmanakta leiriba amaiba singdu masada akiba phawrabani adubu makhoigi lairon adudi lepamde masidagi amaiba natungna mai thagattuna jaiga horasi haiduna mangda paisiliba sing ado mai hogatuna mai thaba hori aduga amaiba tret aduna sap manaba lairon ama makhoi amata waina yamna hauna sonba hori aduga makhutta pairiba hangamaru mekruk amati atei pulum sing ado ngarang chakriba mai aduda asum langchilli aduna tongnari atya mathakta musin muba amuba maibul asoba ama ngarang ngangduna tarai madu ubada amaiba taretto machinda leiwa sonbadu sap lepi aduga mathakta yekhatuna lei masidagi paitharakliba amuba maibul achobadu asum pakthoraklaga amaiba taret aduna lai khoyamliba lekai ado pungkup kupsin khrei maramaduna lekai adu amamba surung manungda leibagum pungmam mamkhrei masidagi mafam khudingda phatrapat laimu kaya mathang saphong laktuna amaiba tret aduda jaibi chaithing piyana ba haurakle maruda amaiba tret adugi manungdi yauriba amaiba loya lakpana oja mayam masidi aidi amta thingdarakri thawai mangmana handringai ai yumda hanjakrage amaiba adugi wadu tabada amaiba natungna oja kaliduni habiri tubo nati asuk lusillaklaba kalasida samai legi haribasibo oja ai khoidi miyam kange hadana thoroklabani aduna lekai asi kanbada thawai pamu pham thuktina waja waja thawai pamu da bo waja na khoi adom hona bi horo ai thawai pamu jai aduna hallani amaiba luya lakpagi wadu tabata makhoi amaiba ni amasu sigidabage saruk chatlani haduna sem sari maruda hojik lairiba amaiba haibabu amaiba natung amaiba pibaral amati ibudo thangjing sadongba amaiba phaibak chaw amati ngasai panthoibi sadongba amaiba aduga makhoi mari khatamak ngaire asumna makhoi mot manaraktabadagi amaiba loya lakpada lusingduna amaiba makhoi aniga punna makhoi ahum chatkhrei masidagi amaiba pibarelna amaiba natungsi thawai nungaitre haiba khangbadagi amaiba natungda hairi ya itaw karigi maithong langsilibano makhoi chakrabasu aikhoi leridana kanati thoram makha chathasi asi haiduna jaiga do makha chathari
ꯃꯇꯝ ꯑꯗꯨꯗ ꯃꯥꯏꯀꯩ ꯈꯪꯗꯕ ꯅꯨꯄꯤꯒꯤ ꯈꯣꯟꯖꯦꯜ ꯑꯃꯅ ꯌꯥꯝꯅ ꯍꯧꯅ ꯅꯣꯛꯂꯛꯏ ꯃꯗꯨꯗ ꯑꯃꯥꯏꯕ ꯐꯩꯕꯥꯛ ꯆꯥꯎꯗꯨ ꯃꯁꯥ ꯑꯗꯣ ꯊꯛ ꯊꯛ ꯅꯤꯛꯂꯛꯏ ꯇꯔꯣꯛꯂꯤꯕ ꯃꯇꯧ ꯑꯗꯨꯗ ꯃꯅꯥꯛꯇ ꯂꯩꯔꯤꯕ ꯑꯃꯥꯏꯕ ꯄꯤꯕꯥꯔꯦꯜꯅ ꯑꯣꯖꯥ ꯄꯔꯂꯣꯏꯒꯤ ꯃꯇꯝ ꯅꯠꯇ꯭ꯔꯤ ꯄꯨꯛꯅꯤꯡ ꯐꯥꯊꯕꯤꯌꯨ ꯃꯈꯣꯏꯒ ꯃꯥꯟꯅꯕꯤꯅꯨ ꯑꯩꯈꯣꯏꯅ ꯇꯧꯔꯤꯕ ꯊꯧꯔꯝ ꯃꯁꯤꯅ ꯃꯁꯥ ꯃꯇꯣꯝꯇ ꯑꯗꯨꯝ ꯁꯥꯊꯨꯞꯆꯈ꯭ꯔꯗꯧꯕꯅꯤ ꯑꯁꯥꯎ ꯄꯔꯩ ꯍꯟꯕꯤꯌꯨ ꯑꯣꯖꯥ ꯑꯁꯨꯝꯅ ꯍꯥꯏꯅꯔꯒ ꯑꯃꯥꯏꯕ ꯃꯈꯣꯏ ꯃꯔꯤ ꯃꯈꯣꯏꯒꯤ ꯃꯅꯥꯛꯇ ꯂꯩꯔꯤꯕ ꯃꯈꯣꯏꯅ ꯍꯥꯟꯅ ꯊꯧꯔꯥꯡ ꯇꯧꯗꯨꯅ ꯊꯝꯂꯤꯕ ꯃꯤꯇꯝꯁꯤꯡ ꯑꯗꯣ ꯉꯔꯪ ꯆꯥꯛꯂꯤꯕ ꯃꯪ ꯑꯗꯨꯒꯤ ꯃꯩꯅꯨꯡ ꯑꯗꯨꯗ ꯂꯪꯁꯤꯜꯂꯤ ꯑꯗꯨꯝꯅ ꯍꯦꯛ ꯂꯪꯁꯤꯜꯂꯨꯕꯗ ꯀꯗꯣꯝꯗꯒꯤꯅꯣ ꯈꯪꯗꯅ ꯑꯀꯟꯕ ꯅꯨꯡꯁꯤꯠꯀꯤ ꯁꯥꯐꯨ ꯑꯃꯅ ꯑꯃꯥꯏꯕ ꯃꯈꯣꯏ ꯃꯔꯤ ꯊꯣꯝꯒꯥꯏꯗꯨꯅ ꯃꯪ ꯑꯗꯨꯒꯤ ꯃꯈꯥꯗ ꯑꯣꯟꯊꯔꯛꯏ ꯇꯔꯣꯛꯂꯤꯕ ꯃꯇꯧ ꯑꯗꯨꯗ ꯏꯕꯨꯗꯧ ꯊꯥꯡꯖꯤꯡ ꯁꯥꯗꯣꯡꯂꯤꯕ ꯑꯃꯥꯏꯕ ꯐꯩꯕꯥꯛ ꯆꯥꯎꯗꯨ ꯐꯨꯛ ꯍꯧꯒꯠꯂꯛꯂꯒ ꯃꯪ ꯑꯗꯨꯒꯤ ꯑꯀꯣꯏꯕꯗ ꯀꯣꯏꯆꯠ ꯆꯠꯇꯨꯅ ꯂꯩꯔꯤꯕ ꯂꯥꯏꯕꯨ ꯃꯌꯥꯝ ꯑꯗꯨꯒ ꯑꯀꯟꯕ ꯃꯑꯣꯡꯗ ꯅꯝꯅꯔꯛꯂꯤ ꯃꯗꯨꯗ ꯑꯃꯥꯏꯕ ꯐꯩꯕꯥꯛ ꯆꯥꯎꯅ ꯈꯪꯒꯅꯤꯗꯣ ꯉꯁꯤꯗꯤ ꯂꯝꯀꯦꯠ ꯂꯝꯍꯥꯏꯕ ꯁꯛꯇꯤ ꯐꯠꯇꯕ ꯂꯥꯏꯃꯨ ꯐꯠꯇꯕ ꯈꯨꯗꯤꯡꯃꯛ ꯑꯃꯠꯇ ꯂꯦꯝꯅ ꯊꯥꯔꯣꯏ ꯃꯇꯤꯛ ꯆꯥꯕ ꯆꯩꯔꯥꯛ ꯄꯤꯒꯅꯤ ꯍꯧꯖꯤꯛ ꯃꯥꯏꯀꯩ ꯉꯥꯛꯄ ꯂꯌꯥꯝꯁꯤꯡꯁꯨ ꯂꯥꯛꯂꯒꯅꯤꯗꯣ ꯑꯁꯤ ꯍꯥꯏꯗꯨꯅ ꯍꯧꯅ ꯅꯣꯛꯏ ꯑꯗꯨꯝꯅ ꯃꯍꯥꯛꯅ ꯂꯥꯎꯕꯗꯨꯗ ꯃꯐꯝ ꯑꯗꯨꯒꯤ ꯑꯀꯣꯏꯕꯗ ꯃꯨꯁꯨꯛ ꯃꯨꯕ ꯋꯥꯡ ꯆꯥꯎꯕ ꯂꯥꯏꯃꯨ ꯑꯃ ꯊꯣꯔꯛꯇꯨꯅ ꯑꯃꯥꯏꯕ ꯐꯩꯕꯥꯛ ꯆꯥꯎꯒꯤ ꯃꯊꯕꯥꯛꯇ ꯁꯥꯐꯨ ꯀꯟꯅ ꯀꯥꯎꯔꯛꯏ ꯃꯇꯝ ꯑꯗꯨꯗ ꯑꯃꯥꯏꯕ ꯄꯤꯕꯥꯔꯦꯜ ꯆꯣꯡꯁꯤꯜꯂꯛꯇꯨꯅ ꯂꯥꯏꯃꯨ ꯑꯗꯨꯒ ꯄꯥꯟꯅꯔꯛꯏ ꯃꯈꯣꯏꯒꯤ ꯃꯁꯥꯗ ꯂꯥꯏ ꯁꯥꯗꯣꯡꯕꯅꯤꯅ ꯐꯠꯇ꯭ꯔꯕ ꯂꯥꯏꯁꯤꯡ ꯑꯗꯨꯒ ꯅꯝꯅꯔꯛꯄꯗ ꯀꯌꯥ ꯊꯣꯏꯅ ꯃꯄꯥꯡꯒꯜ ꯍꯟꯗꯦ ꯑꯁꯨꯝꯅ ꯑꯃꯥꯏꯕ ꯐꯩꯕꯥꯛ ꯆꯥꯎ ꯑꯃꯗꯤ ꯑꯃꯥꯏꯕ ꯄꯤꯕꯥꯔꯦꯜꯅ ꯂꯥꯏꯃꯨ ꯑꯗꯨꯗ ꯅꯠꯇꯅ ꯑꯇꯣꯞꯄ ꯂꯥꯏ ꯀꯌꯥ ꯅꯝꯅꯔꯤꯉꯩ ꯂꯩꯃꯍꯜ ꯈꯣꯏꯒꯤ ꯌꯨꯝꯗ ꯂꯩꯕ ꯅꯨꯄꯤ ꯑꯗꯣ ꯂꯥꯛꯂꯤ ꯃꯍꯥꯛꯅ ꯂꯥꯛꯂꯒ ꯃꯪ ꯑꯗꯨꯗ ꯖꯩꯒ ꯇꯧꯔꯤꯕ ꯑꯗꯨ ꯇꯣꯛꯎ ꯅꯠꯇ꯭ꯔꯕꯗꯤ ꯑꯃꯥꯏꯕ ꯅꯈꯣꯏꯒꯤ ꯊꯋꯥꯏ ꯂꯣꯏꯅꯃꯛ ꯃꯥꯡꯂꯒꯅꯤ ꯍꯥꯏꯗꯨꯅ ꯅꯣꯛꯂꯛꯏ ꯃꯗꯨ ꯇꯥꯕꯗ ꯑꯃꯥꯏꯕ ꯅꯥꯇꯨꯡꯅ ꯅꯨꯄꯤ ꯑꯁꯤ ꯐꯥꯁꯤ ꯍꯥꯏꯗꯨꯅ ꯃꯥꯒꯤ ꯃꯅꯥꯛꯇ ꯂꯩꯔꯤꯕ ꯄꯥꯟꯊꯣꯏꯕꯤ ꯁꯥꯗꯣꯡꯕ ꯑꯃꯥꯏꯕ ꯑꯗꯨꯗ ꯍꯥꯏꯕꯗꯒꯤ ꯃꯈꯣꯏ ꯑꯅꯤ ꯅꯨꯄꯤ ꯑꯗꯨ ꯐꯥꯅꯅꯕ ꯍꯣꯠꯅꯔꯛꯏ ꯃꯇꯝ ꯑꯗꯨꯗ ꯅꯨꯄꯤ ꯑꯗꯣ ꯑꯃꯝꯕ ꯃꯔꯛ ꯑꯃꯗ ꯆꯦꯟꯁꯤꯟꯈ꯭ꯔꯒ ꯃꯐꯝ ꯈꯪꯗꯅ ꯃꯥꯡꯈ꯭ꯔꯤ ꯇꯥꯟꯖꯥ ꯑꯗꯨꯗ ꯑꯇꯤꯌꯥꯊꯛꯇ ꯅꯣꯡ ꯃꯀꯨꯞ ꯇꯥꯕ ꯍꯧꯔꯛꯂꯤ ꯀꯔꯤꯒꯨꯝꯕ ꯅꯣꯡ ꯑꯗꯨꯅ ꯍꯩꯊꯔꯛꯂꯕꯗꯤ ꯃꯈꯣꯏꯅ ꯇꯧꯔꯤꯕ ꯖꯩꯒꯥꯗꯣ ꯇꯣꯛꯀꯗꯧꯔꯤꯕꯅꯤ ꯃꯔꯝ ꯑꯗꯨꯅ ꯅꯣꯡ ꯇꯥꯕ ꯍꯧꯔꯛꯄ ꯑꯗꯨꯗ ꯑꯃꯥꯏꯕ ꯅꯥꯇꯨꯡꯗꯤ ꯃꯤꯄꯥꯏꯕ ꯍꯧꯔꯛꯂꯤ ꯑꯁꯨꯝꯅ ꯇꯧꯅꯔꯤꯉꯩ ꯇꯥꯟꯖꯥ ꯑꯗꯨꯗ ꯃꯥꯏꯀꯩ ꯁꯂꯥꯏ ꯈꯪꯗꯅ ꯑꯈꯥꯛ ꯑꯔꯥꯎ ꯀꯌꯥ ꯇꯧꯔꯛꯂꯤ ꯑꯗꯨꯒ ꯃꯪ ꯑꯗꯨꯒꯤ ꯑꯀꯣꯏꯕꯗ ꯃꯁꯛ ꯎꯗꯕ ꯈꯣꯌꯨꯝ ꯂꯥꯏ ꯀꯌꯥ ꯈꯟꯅꯕꯒꯨꯝ ꯑꯍꯧꯕ ꯃꯈꯣꯜ ꯇꯥꯔꯛꯏ ꯑꯗꯨꯒ ꯃꯅꯥꯛ ꯅꯛꯄꯗ ꯍꯧꯔꯤꯕ ꯎ ꯋꯥ ꯀꯌꯥ ꯑꯀꯟꯕ ꯅꯣꯡ ꯅꯨꯡꯁꯤꯠꯅ ꯄ꯭ꯔꯣꯛ ꯅꯩꯈꯥꯏꯔꯛꯏ ꯃꯇꯝ ꯑꯗꯨꯗ ꯑꯃꯥꯏꯕ ꯅꯥꯇꯨꯡꯅ ꯃꯪꯂꯣꯝꯗ ꯄ꯭ꯔꯞ ꯆꯪꯂꯛꯇꯨꯅ ꯃꯈꯣꯏꯅ ꯇꯧꯔꯤꯕ ꯖꯩꯒꯥꯗꯣ ꯂꯣꯏꯁꯤꯟꯅꯕ ꯂꯥꯛꯅꯔꯛꯏ ꯇꯥꯟꯖꯥ ꯑꯗꯨꯗ ꯃꯐꯝ ꯑꯗꯨꯗ ꯃꯤ ꯃꯩ ꯊꯥꯕꯒꯤ ꯃꯅꯝ ꯈꯪꯅꯝ ꯅꯝꯂꯛꯏ ꯃꯗꯨꯗ ꯑꯃꯥꯏꯕ ꯅꯥꯇꯨꯡꯅ ꯌꯦꯡꯂꯛꯄꯗ ꯃꯪ ꯑꯗꯨꯒꯤ ꯃꯇꯥꯏ ꯊꯪꯕ ꯀꯥꯆꯤꯟ ꯑꯃꯗ ꯂꯥꯏꯃꯨ ꯑꯃ ꯂꯦꯞꯂꯤꯕꯗꯣ ꯅꯥꯇꯨꯡꯅ ꯎꯔꯦ ꯃꯗꯨ ꯎꯕꯗ ꯅꯥꯇꯨꯡꯅ ꯂꯥꯏꯃꯨ ꯑꯗꯣ ꯍꯤꯌꯥꯡ ꯑꯊꯧꯕꯅꯤ ꯍꯥꯏꯕ ꯈꯪꯂꯗꯨꯅ ꯃꯥꯕꯨ ꯂꯩꯇꯥꯏꯅꯅꯕ ꯀꯟꯅ ꯍꯣꯠꯅꯔꯛꯏ ꯑꯗꯨꯕꯨ ꯈꯪꯍꯧꯗꯅ ꯍꯤꯌꯥꯡ ꯑꯊꯧꯕ ꯑꯗꯨꯅ ꯆꯣꯡꯁꯤꯜꯂꯛꯇꯨꯅ ꯑꯃꯥꯏꯕ ꯅꯥꯇꯨꯡꯗꯨ ꯁꯥꯐꯨ ꯀꯟꯅ ꯀꯥꯎꯔꯛꯄꯗ ꯑꯃꯥꯏꯕ ꯅꯥꯇꯨꯡꯗꯣ ꯃꯪ ꯑꯗꯨꯒꯤ ꯃꯩꯅ ꯉꯔꯪ ꯆꯥꯛꯂꯤꯕ ꯑꯗꯨꯗ ꯇꯥꯁꯤꯟꯒꯦ ꯇꯧꯈꯤ ꯑꯗꯨꯕꯨ ꯂꯥꯏꯕꯛ ꯐꯕꯅ ꯇꯥꯕꯃꯛꯇꯤ ꯇꯥꯍꯧꯗ꯭ꯔꯤ ꯃꯗꯨꯗ ꯑꯃꯥꯏꯕ ꯅꯥꯇꯨꯡꯅ ꯃꯥꯒ ꯊꯕꯛ ꯇꯧꯃꯤꯟꯅꯔꯤꯕ ꯑꯃꯥꯏꯕꯁꯤꯡꯗꯨ ꯀꯗꯥꯏꯗ ꯂꯩꯕꯅꯣ ꯍꯥꯏꯅ ꯌꯦꯡꯂꯛꯄꯗ ꯀꯅꯥꯃꯠꯇ ꯂꯩꯔꯝꯗ꯭ꯔꯤ ꯑꯃꯥꯏꯕꯁꯤꯡ ꯑꯗꯨꯒꯤ ꯃꯍꯨꯠ ꯌꯦꯡꯕꯗ ꯑꯀꯤꯕ ꯐꯪꯂꯕ ꯂꯥꯏꯃꯨ ꯀꯌా ꯂꯦꯞꯇꯨꯅ ꯂꯩꯔꯝꯈꯤ ꯃꯁꯤꯗꯒꯤ ꯈꯪꯍꯧꯗꯅ ꯂꯥꯏꯃꯨꯁꯤꯡ ꯑꯗꯨꯅ ꯆꯪꯁꯤꯜꯂꯛꯇꯨꯅ ꯑꯃꯥꯏꯕ ꯅꯥꯇꯨꯡꯗꯣ ꯃꯩꯅꯨꯡ ꯑꯗꯨꯗ ꯅꯝꯁꯤꯟꯈꯤ ꯑꯗꯨꯝꯅ ꯇꯧꯕ ꯑꯗꯨꯗ ꯑꯃꯥꯏꯕ ꯅꯥꯇꯨꯡꯗꯨ ꯌꯥꯝꯅ ꯀꯟꯅ ꯂꯥꯎꯈꯤ ꯃꯍꯥꯛꯅ ꯂꯥꯎꯕꯗꯨ ꯇꯥꯏꯕꯪ ꯐꯥꯎꯔꯛꯂꯗꯨꯅ ꯃꯅꯥꯛꯇ ꯇꯨꯝꯂꯤꯕ ꯑꯃꯥꯏꯕꯁꯤꯡ ꯑꯗꯣ ꯐꯨꯛ ꯍꯧꯒꯠꯅꯔꯛꯇꯨꯅ ꯑꯣꯖꯥ ꯀꯩꯗꯧꯔꯒꯦ ꯍꯥꯏꯗꯨꯅ ꯃꯁꯥ ꯅꯣꯝꯗꯨꯅ ꯍꯧꯗꯣꯔꯛꯏ ꯃꯗꯨꯗ ꯑꯃꯥꯏꯕ ꯅꯥꯇꯨꯡꯗꯣ ꯃꯃꯤꯠ ꯈꯪꯄꯥꯡ ꯄꯥꯡꯂꯛꯇꯨꯅ ꯐꯨꯛ ꯂꯥꯎꯅ ꯍꯧꯒꯠꯂꯛꯏ ꯃꯗꯨꯗ ꯑꯃꯥꯏꯕ ꯄꯤꯕꯥꯔꯦꯜꯅ ꯏꯇꯥꯎ ꯀꯔꯤ ꯃꯪꯕꯤꯔꯨꯔꯒꯦ ꯑꯗꯨ ꯋꯥꯕꯗꯨꯕꯣ ꯑꯃꯥꯏꯕ ꯄꯤꯕꯥꯔꯦꯜꯒꯤ ꯋꯥꯗꯨ ꯇꯥꯕꯗ ꯑꯃꯥꯏꯕ ꯅꯥꯇꯨꯡꯅ ꯃꯥꯒꯤ ꯃꯪꯗ ꯊꯣꯛꯈꯤꯕ ꯎꯈꯤꯕ ꯄꯨꯝꯅꯃꯛ ꯇꯝꯈꯤ ꯑꯗꯨꯒ ꯂꯩꯔꯤꯕ ꯑꯃꯥꯏꯕꯁꯤꯡ ꯑꯗꯨꯗ ꯊꯧꯔꯝ ꯑꯁꯤ ꯂꯣꯏꯗ꯭ꯔꯤꯉꯩ ꯀꯅꯥꯃꯠꯇꯅ ꯆꯠꯄꯤꯈꯤꯅꯨ ꯍꯥꯏꯅ ꯃꯌꯥꯝꯗ ꯍꯥꯏꯖꯔꯛꯂꯤ ꯃꯗꯨꯗ ꯑꯃꯥꯏꯕ ꯃꯌꯥꯝꯅ ꯑꯃꯠꯇ ꯑꯣꯏꯅ ꯆꯠꯂꯣꯏ ꯍꯥꯏꯗꯨꯅ ꯌꯥꯅꯔꯤ ꯃꯇꯝꯗꯨ ꯍꯧꯈ꯭ꯔꯦ ꯑꯌꯨꯛꯀꯤ ꯃꯇꯝꯅꯤ ꯃꯇꯝ ꯑꯗꯨꯗ ꯑꯃꯥꯏꯕ 7 ꯆꯥꯎꯅ ꯂꯩꯀꯥꯏ ꯑꯗꯨꯒꯤ ꯑꯍꯟ ꯀꯌꯥꯒ ꯂꯣꯏꯅꯅ ꯍꯣꯔꯦꯟ ꯅꯨꯃꯤꯗꯥꯡꯒꯤ ꯂꯥꯏ ꯈꯣꯏꯔꯝꯅꯕ ꯁꯦꯝ ꯁꯥꯔꯛꯏ
mamang thakta amaiba khuithikna tawkhiba adugum amaiba taret adusu sem sari masidagi makhoi numit taba ngaiduna leiri numit adugi numidangni amaiba punamak leikaigi mi puloipham mang aduda lakli masigi maramdi mamang thakta amaiba Bijoy Chandra amadi machanupa hatkhiba yamna mapangal kanba laimu adu mang asida sathuktuna lei maramaduna laimu adubu hana loisillaga leimahalna hana leiramba yum aduda chatsi hainaduna amaiba tareto mang aduda hana lakribani masidagi leikaigi mi puloipham mang adu jawrabada amaiba taret aduna mang aduda kakhallaklaga mang adugi mi puloipham adugi manakta maira thanduna duk thaduna makoina sillangliba punamak mafam aduda thamlaga lai khoiramba haurai madam aduda leikai aduda leiriba huising ado mamitta lai ubadagi kappa haurai adumna amaiba taret aduna mang aduda sathupna leiriba mapangan kallaba lai ado mang aduda lau haibi yadrei masidagi amaiba taret aduna akanba leiwa kaya sonduna mang adugi akoibada koina satuna leiwa kaya sol'i adumna tauringaida amaiba Bijoy Chandragi yumda lehobi nupi ado masam mana ipha phaduna yamna sauna akiba sakta amaga loinana makutta thang sori ama pairaga lakli madu ubada amaiba taret ado nupi aduda jinglaga makoina pairiba hangam maru ado saithori maduda nupi ado yamna kana lauki adubu yamna ngakpadi nupi aduna lauribado sage khonjal lo oina lauri maduda amaiba taret aduna makoina saike toramba hangam maru singado saida bida makoi onsin naraga hainei kainun hi ngasaidagi kauriba phatraba lai adudi nupi asida sadongduna leire adudi ngahanuwaidagi mana tauriba thabak asidi mangonda sadongliba phatraba laimu asina insinbadagi tauriba wereko adunadi aikoi nupi asida sadongliba laimu asi khaidoknaba hana amukta honakisi natrabadi laimu aduna thokhibada nupi asi soidina yaukhrani asumna amaiba taret adu haindaraba matung nupi adugi masada sadongliba phatraba lai ado khaidoknaba amaiba taret aduna kanna honari tauriba punamak amaiba natung amati pibarel gana tauri maruda manakta leiriba amaiba manga aduna thorom masida aikhoigi thoidokna mathau tadi aikhoi yawjabasu yabani haina ngangdari maruda natung amati amaiba pibarel khara ikaiduna maithong langsilli maruda natungna amaiba pibarel da itaw piba thorom masidabu karamna amaiba te changga doribano itawna amaiba te changgani haibagi matungina makhoi si kauribani haujikti makhoi ki mathau leitadana leptuna leire taw asomna haina ringai mangadu ki akoibada mina tungtung chenbagi makhol taraklei aduga anakpa amati arapada angang kappa mina law khongduna tengthana woibagi khonjal kaya taba hauраklei maruda amaiba pibarel do wakhal ama khanglak lakaduna hairi mayam punamak haujikti amaiba te ki sizin nafam khangjari haujik aikhoina lai khaidokpa ngamdriba nupi asibuna amaiba ahumna panabiro aduga aikhoi mari amana amaiba Bijoy Chandragi yumda chatlaga magi yumda haujik lairiba lai singado panaruragi haujik aikhoina panagadoriba si mangasida lairiba laimu wasiga amaiba Bijoy Chandragi yumda lairiba yamlaba tinbu laimu singaduga ani thokna tainagadabani maramaduna amaiba taret changlibani aduna aikoi mari chatlagi nakhoi ahum amana nupi ase tainabi horo asumna haudurokliba wafam adu yanaraduna amaiba natung amati pibarel jauna makhoi mari amana amaiba Bijoy Chandragi yumda leiwa son choduna lakli makhoina som lakpada makhoi ki tungda phatraba tinmu laimu singaduna makhoi bu hat katabagum songsinnaba honari adubu makhoi mari aduna hangam maruda leiwa son sonuna saithokpadagi makhoi da sokpati ngamkhidi asumna lakpana makhoi amaiba Bijoy Chandragi yum adoi jawre yum adoi jawpata angakpa akibana pik thalli yum adugi akoibata masing yamlaba phatraba lai mayamama yum adugi makha thangbayena khada hauriba achauba khongnang adugi akoibata koiching chenduna sanaba yaw khongnang adugi masa sinda tungduna leiba yaw tawduna laina pik thalle
ꯑꯗꯨꯛ ꯌꯥꯝꯈ꯭ꯔꯕ ꯂꯩꯌꯥꯝꯗꯨ ꯎꯕꯗ ꯑꯃꯥꯏꯕ ꯅꯥꯇꯨꯡ ꯑꯃꯗꯤ ꯑꯃꯥꯏꯕ ꯄꯤꯕꯥꯔꯦꯜꯒ ꯂꯣꯏꯅꯔꯛꯂꯤꯕ ꯑꯃꯥꯏꯕ ꯑꯅꯤ ꯑꯗꯨꯗꯤ ꯃꯤꯄꯥꯏꯕ ꯐꯥꯎꯔꯤ꯫ ꯃꯁꯤꯗꯒꯤ ꯑꯃꯥꯏꯕ ꯅꯥꯇꯨꯡꯅ ꯑꯩꯈꯣꯏ ꯂꯦꯞꯇꯨꯅ ꯂꯩꯕꯒꯤ ꯃꯇꯝ ꯅꯠꯇ꯭ꯔꯦ꯫ ꯃꯈꯣꯏꯁꯤꯡ ꯑꯁꯤꯕꯨ ꯐꯥꯖꯤꯟꯗꯨꯅ ꯊꯝꯈꯤꯕ ꯆꯐꯨ ꯑꯗꯨ ꯃꯈꯣꯏꯒꯤ ꯍꯤꯡꯈꯣꯜ ꯑꯁꯤꯗ ꯁꯣꯏꯗꯅ ꯂꯩꯔꯝꯒꯅꯤ, ꯃꯗꯨ ꯑꯃꯨꯛꯇ ꯊꯤꯁꯤ꯫ ꯅꯥꯇꯨꯡꯒꯤ ꯋꯥꯗꯨ ꯇꯥꯕꯗ ꯑꯃꯥꯏꯕꯁꯤꯡ ꯑꯗꯨꯅ ꯂꯩ ꯃꯈꯜꯒꯤ ꯃꯆꯥꯅꯨꯄꯤ ꯁꯥꯒꯩ ꯉꯥꯟꯕꯤꯅ ꯈꯣꯠꯇꯣꯛꯇꯨꯅ ꯃꯈꯨꯝ ꯍꯥꯡꯗꯣꯛꯈꯤꯕ ꯆꯐꯨ ꯑꯗꯣ ꯊꯤꯕ ꯍꯧꯔꯛꯏ꯫ ꯑꯁꯨꯝꯅ ꯊꯤꯔꯛꯄꯗ ꯍꯤꯡꯈꯣꯜ ꯑꯗꯨꯒꯤ ꯃꯃꯥꯡꯂꯣꯝꯗ ꯆꯐꯨ ꯑꯗꯣ ꯇꯥꯗꯨꯅ ꯂꯩꯔꯝꯂꯤ꯫ ꯃꯁꯤꯗꯒꯤ ꯑꯃꯥꯏꯕ ꯄꯤꯕꯥꯔꯦꯜ ꯑꯃꯗꯤ ꯑꯃꯥꯏꯕ ꯅꯥꯇꯨꯡꯅ ꯆꯐꯨ ꯑꯗꯣ ꯄꯥꯏꯈꯠꯇꯨꯅ ꯌꯦꯡꯉꯤ꯫ ꯃꯁꯤꯗꯒꯤ ꯂꯥꯏ ꯈꯣꯏꯔꯝꯗꯨꯅ ꯌꯨꯝ ꯑꯗꯨꯗ ꯂꯩꯔꯤꯕ ꯑꯃꯗꯤ ꯈꯣꯡꯅꯥꯡ ꯑꯗꯨꯗ ꯂꯩꯔꯤꯕ ꯂꯩꯌꯥꯝꯁꯤꯡ ꯑꯗꯣ ꯑꯃꯨꯛ ꯀꯧꯁꯤꯟꯕ ꯍꯧꯔꯛꯂꯤ꯫ ꯑꯗꯨꯝꯅ ꯇꯧꯔꯛꯄꯗ ꯈꯣꯡꯅꯥꯡ ꯑꯗꯨꯗ ꯂꯩꯔꯤꯕ ꯂꯩꯌꯥꯝꯁꯤꯡ ꯑꯗꯣ ꯑꯁꯨꯝ ꯑꯃꯨꯕ ꯃꯩꯈꯨ ꯑꯣꯟꯕ ꯍꯧꯔꯛꯂꯤ꯫ ꯃꯁꯤꯗꯒꯤ ꯂꯩꯌꯥꯝꯁꯤꯡ ꯑꯗꯣ ꯃꯩꯈꯨ ꯑꯣꯟꯗꯨꯅ ꯍꯥꯟꯅꯒꯨꯝꯅ ꯆꯐꯨ ꯑꯗꯨꯗ ꯆꯪꯕ ꯍꯧꯔꯛꯏ꯫ ꯃꯁꯤꯗꯒꯤ ꯂꯩꯌꯥꯝꯁꯤꯡ ꯑꯗꯨ ꯆꯪꯕ ꯍꯦꯛ ꯂꯣꯏꯕꯒ ꯆꯐꯨ ꯑꯗꯨꯕꯨ ꯍꯥꯟꯅ ꯈꯨꯝꯂꯝꯕ ꯐꯤ ꯑꯗꯨꯅ ꯈꯣꯝꯖꯤꯟꯗꯨꯅ ꯍꯥꯟꯅ ꯇꯧꯔꯝꯕ ꯑꯗꯨꯒ ꯆꯞ ꯆꯥꯅ ꯇꯧꯈꯤ꯫ ꯑꯗꯨꯕꯨ ꯍꯧꯖꯤꯛꯁꯤ ꯌꯨꯝ ꯑꯗꯨꯗ ꯀꯔꯤꯒꯨꯝꯕ ꯈꯔ ꯂꯩꯕꯗꯧꯅ ꯇꯧꯈꯤ꯫ ꯃꯗꯨꯗ ꯑꯃꯥꯏꯕ ꯄꯤꯕꯥꯔꯦꯜꯅ ꯂꯩꯋꯥ ꯁꯣꯟꯗꯨꯅ ꯍꯪꯒꯥꯝ ꯃꯔꯨ ꯈꯔ ꯌꯨꯝ ꯑꯗꯨꯗ ꯆꯥꯏꯁꯤꯟꯈꯤ꯫ ꯃꯇꯝ ꯑꯗꯨꯗ ꯌꯨꯝ ꯑꯗꯨꯗ ꯂꯩꯔꯝꯕ ꯂꯥꯏꯗꯤ ꯑꯅꯤ ꯄꯔꯞ ꯄꯔꯞ ꯆꯦꯟꯊꯣꯔꯛꯑꯒ ꯃꯈꯥ ꯊꯪꯕꯗ ꯍꯧꯔꯤꯕ ꯂꯐꯨ ꯄꯥꯝꯕꯤꯁꯤꯡ ꯑꯗꯣꯝꯗ ꯆꯦꯟꯁꯤꯟꯈ꯭ꯔꯤ꯫ ꯃꯗꯨꯗ ꯑꯃꯥꯏꯕ ꯅꯥꯇꯨꯡꯅ "ꯏꯇꯥꯎ ꯄꯤꯕ, ꯑꯩꯈꯣꯏ ꯑꯃꯥꯏꯕ ꯑꯅꯤꯅ ꯆꯐꯨ ꯑꯁꯤ ꯈꯔ ꯂꯥꯞꯅ ꯆꯤꯡꯅꯨꯡ ꯑꯃꯗ ꯐꯨꯝꯂꯨꯔꯒꯦ, ꯀꯅꯥꯒꯨꯝꯕꯅ ꯊꯦꯡꯅꯗꯅꯕ, ꯑꯗꯨꯒ ꯏꯇꯥꯎꯒ ꯑꯣꯖꯥ ꯑꯃꯥꯏꯕ ꯑꯃꯒꯅ ꯂꯥꯏꯔꯤ ꯑꯁꯤ ꯇꯥꯏꯅꯕꯤꯍꯧꯔꯣ꯫ ꯃꯈꯣꯏꯅ ꯁꯥꯐꯣꯡꯂꯛꯂꯤꯕ ꯑꯁꯤꯗ ꯇꯥꯏꯅꯍꯧꯔꯁꯤ, ꯅꯠꯇ꯭ꯔꯕꯗꯤ ꯉꯝꯗꯕꯁꯨ ꯌꯥꯏ"꯫ ꯑꯃꯥꯏꯕ ꯅꯥꯇꯨꯡꯅ ꯍꯥꯏꯔꯤꯕ ꯋꯥꯗꯨ ꯃꯈꯣꯏ ꯂꯣꯏꯅ ꯌꯥꯔꯗꯨꯅ ꯑꯃꯥꯏꯕ ꯅꯥꯇꯨꯡꯒ ꯑꯃꯥꯏꯕ ꯑꯃꯒꯅ ꯆꯐꯨ ꯑꯗꯣ ꯆꯤꯡꯅꯨꯡ ꯑꯃꯗ ꯄꯨꯈ꯭ꯔꯤ꯫ ꯁꯣꯝꯗ ꯑꯃꯥꯏꯕ ꯄꯤꯕꯥꯔꯦꯜ ꯑꯃꯗꯤ ꯑꯃꯥꯏꯕ ꯑꯃꯗꯨꯒꯅ ꯂꯐꯨ ꯍꯧꯔꯤꯕ ꯑꯗꯣꯝꯗ ꯆꯪꯁꯤꯟꯗꯨꯅ ꯂꯐꯨ ꯃꯔꯛ ꯑꯗꯨꯗ ꯁꯥꯊꯨꯞꯇꯨꯅ ꯂꯣꯠꯇꯨꯅ ꯂꯩꯔꯤꯕ ꯂꯥꯏꯗꯤ ꯑꯅꯤ ꯑꯗꯨꯕꯨ ꯂꯩꯋꯥ ꯁꯣꯟꯗꯨꯅ ꯀꯧꯔꯛꯏ꯫ ꯃꯁꯤꯗꯒꯤ ꯂꯥꯏꯗꯤ ꯑꯅꯤꯗꯣ ꯂꯥꯛꯂꯕꯗ ꯑꯃꯥꯏꯕ ꯄꯤꯕꯥꯔꯦꯜꯅ "ꯃꯈꯣꯏꯁꯨ ꯃꯐꯝ ꯑꯁꯤꯗ ꯂꯩꯕ ꯌꯥꯔꯔꯣꯏ, ꯑꯗꯨꯅ ꯈꯣꯏꯌꯨꯝ ꯑꯣꯏꯕ ꯅꯈꯣꯏꯗꯤ ꯈꯣꯏꯌꯨꯝ ꯃꯔꯛꯇ ꯇꯤꯜꯂꯨꯔꯣ" ꯍꯥꯏꯗꯨꯅ ꯍꯥꯏꯔꯔꯤ꯫ ꯃꯗꯨꯗ ꯂꯥꯏꯗꯤ ꯑꯅꯤ ꯑꯗꯨꯅ "ꯍꯌꯦꯡ ꯅꯣꯡꯉꯥꯟꯕꯒ ꯀꯕꯣꯛ ꯍꯩꯔꯥꯛ ꯀꯠꯇꯨꯅ ꯈꯣꯏꯔꯨꯝꯖꯧ, ꯅꯠꯇ꯭ꯔꯕꯗꯤ ꯍꯜꯂꯣꯏ" ꯍꯥꯏꯔꯤ꯫ ꯃꯗꯨꯗ ꯑꯃꯥꯏꯕ ꯄꯤꯕꯥꯔꯦꯜꯅꯁꯨ ꯌꯥꯗꯨꯅ "ꯍꯌꯦꯡ ꯁꯣꯏꯗꯅ ꯀꯠꯂꯒꯦ" ꯍꯥꯏꯗꯨꯅ ꯌꯥꯅꯔꯤ꯫ ꯑꯁꯨꯝꯅ ꯍꯥꯏꯅꯔꯒ ꯂꯥꯏꯗꯤ ꯑꯅꯤ ꯑꯗꯨꯁꯨ ꯃꯥꯡꯈ꯭ꯔꯤ꯫ ꯃꯁꯤꯗꯒꯤ ꯑꯃꯥꯏꯕ ꯅꯥꯇꯨꯡꯒ ꯑꯃꯥꯏꯕ ꯑꯃꯗꯨꯒꯁꯨ ꯆꯐꯨꯗꯨ ꯐꯨꯝꯂꯨꯔꯒ ꯍꯜꯂꯛꯂꯤ꯫ ꯃꯁꯤꯗꯒꯤ ꯃꯈꯣꯏ ꯍꯔꯥꯎ ꯍꯔꯥꯎ ꯂꯩꯀꯥꯏꯒꯤ ꯃꯪ ꯑꯗꯣꯝꯗ ꯂꯥꯛꯏ꯫ ꯑꯗꯨꯕꯨ ꯃꯈꯣꯏꯅ ꯃꯪ ꯑꯗꯨ ꯌꯧꯔꯛꯄꯗꯗꯤ ꯉꯁꯥꯏ ꯂꯩꯍꯧꯕ ꯑꯃꯥꯏꯕ ꯑꯍꯨꯝꯗꯣ ꯂꯩꯃꯥꯏꯗ ꯒ꯭ꯌꯥꯟ ꯃꯥꯡꯂꯒ ꯇꯥꯗꯨꯅ ꯂꯩꯔꯝꯂꯤ꯫ ꯃꯗꯨꯗ ꯑꯃꯥꯏꯕ ꯃꯔꯤꯗꯨ ꯆꯦꯟꯁꯤꯟꯗꯨꯅ ꯑꯃꯥꯏꯕ ꯑꯍꯨꯝ ꯑꯗꯨꯕꯨ ꯒ꯭ꯌꯥꯟ ꯂꯥꯛꯅꯅꯕ ꯀꯟꯅ ꯍꯣꯠꯅꯔꯛꯏ꯫ ꯑꯁꯨꯝꯅ ꯇꯧꯕꯗꯒꯤ ꯑꯃꯥꯏꯕ ꯑꯍꯨꯝꯗꯣ ꯒ꯭ꯌꯥꯟ ꯂꯥꯛꯂꯤ꯫ ꯃꯈꯣꯏꯅ ꯒ꯭ꯌꯥꯟ ꯂꯥꯛꯄꯗ ꯀꯣꯏꯌꯦꯡ ꯌꯦꯡꯉꯤ꯫ ꯃꯗꯨꯗ ꯑꯃꯥꯏꯕ ꯅꯥꯇꯨꯡꯅ "ꯀꯔꯤ ꯀꯔꯤ ꯊꯧꯗꯣꯛ ꯊꯣꯛꯈ꯭ꯔꯕꯒꯦ? ꯅꯨꯄꯤꯗꯨꯅ ꯀꯗꯥꯏꯗ ꯆꯠꯈ꯭ꯔꯕꯒꯦ?" ꯍꯥꯏꯅ ꯍꯪꯉꯤ꯫ ꯃꯗꯨꯗ ꯑꯃꯥꯏꯕ ꯑꯍꯨꯝꯗꯨꯅ "ꯅꯨꯄꯤ ꯑꯗꯨꯗ ꯁꯥꯞꯊꯣꯛꯂꯤꯕ ꯂꯥꯏ ꯑꯗꯨ ꯑꯆꯝꯕ ꯂꯥꯏ ꯅꯠꯇꯦ, ꯃꯄꯥꯡꯒꯜ ꯌꯥꯝꯅ ꯀꯟꯕ ꯂꯥꯏꯅꯤ, ꯂꯩꯋꯥ ꯑꯀꯟ ꯑꯀꯟꯕ ꯁꯣꯜꯂꯁꯨ ꯀꯔꯤꯃꯠꯇ ꯀꯥꯟꯅꯗꯦ" ꯍꯥꯏꯅ ꯄꯥꯎꯗꯝꯂꯛꯈꯤ꯫ ꯃꯁꯤꯗꯒꯤ ꯑꯃꯥꯏꯕ ꯃꯈꯣꯏ ꯄꯨꯟꯅ ꯋꯥ ꯇꯥꯅꯔꯦ꯫ ꯃꯁꯤꯗꯒꯤ ꯅꯨꯄꯤ ꯑꯗꯨ ꯉꯁꯥꯏ ꯃꯈꯣꯏꯅ ꯂꯥꯏꯃꯨ ꯑꯗꯨ ꯂꯥꯛꯅꯅꯕ ꯀꯧꯈꯤꯕ ꯂꯩꯋꯥ ꯑꯗꯣ ꯃꯈꯣꯏ ꯇꯔꯦꯠꯅ ꯁꯣꯟꯕ ꯍꯧꯔꯛꯏ꯫ ꯃꯁꯤꯗꯒꯤ ꯅꯨꯄꯤ ꯑꯗꯨ ꯑꯃꯨꯛ ꯍꯟꯅ ꯊꯣꯔꯛꯂꯤ꯫ ꯃꯇꯝ ꯑꯗꯨꯗ ꯃꯈꯣꯏ ꯑꯃꯥꯏꯕ ꯃꯉꯥꯅ ꯅꯨꯄꯤ ꯑꯗꯨꯕꯨ ꯐꯥꯈꯤ꯫ ꯑꯗꯨꯒ ꯑꯃꯥꯏꯕ ꯑꯅꯤ ꯑꯃꯅ ꯃꯪ ꯑꯗꯨꯗ ꯂꯦꯞꯇꯨꯅ ꯂꯥꯏ ꯂꯣꯠꯁꯤꯟꯅꯕ ꯀꯟꯅ ꯍꯣꯠꯅꯔꯛꯏ꯫ ꯑꯗꯨꯅ ꯇꯧꯔꯛꯄ ꯑꯗꯨꯗ ꯅꯨꯄꯤ ꯑꯗꯨꯒꯤ ꯃꯁꯥꯗ ꯆꯪꯂꯤꯕ ꯐꯠꯇ꯭ꯔꯕ ꯂꯥꯏꯃꯨ ꯑꯗꯣ ꯅꯨꯄꯤ ꯑꯗꯨꯗꯒꯤ ꯆꯣꯡꯊꯣꯔꯛꯂꯤ꯫ ꯃꯗꯨꯗ ꯅꯨꯄꯤ ꯑꯗꯣ ꯑꯗꯨꯃꯛ ꯒ꯭ꯌꯥꯟ ꯃꯥꯡꯈ꯭ꯔꯤ꯫ ꯃꯍꯥꯛꯅ ꯆꯣꯡꯊꯣꯔꯛꯄꯗ ꯃꯥꯕꯨ ꯐꯥꯔꯤꯕ ꯑꯃꯥꯏꯕ ꯃꯉꯥ ꯑꯗꯣ ꯆꯣꯡꯊꯣꯛꯇꯨꯅ ꯇꯥꯏ꯫ ꯑꯗꯨꯕꯨ ꯃꯪꯗ ꯂꯦꯞꯂꯒ ꯂꯩꯋꯥ ꯂꯦꯞꯇꯅ ꯁꯣꯜꯂꯒ ꯂꯥꯏ ꯈꯣꯏꯔꯝꯂꯤꯕ ꯑꯃꯥꯏꯕ ꯑꯅꯤ ꯑꯗꯨꯗꯤ ꯂꯩꯋꯥ ꯁꯣꯟꯕꯗꯣ ꯂꯦꯞꯇꯦ꯫ ꯑꯁꯨꯝꯅ ꯂꯦꯞꯇꯅ ꯁꯣꯟꯕꯗ ꯂꯥꯏ ꯁꯣꯜꯂꯤꯕ ꯑꯃꯥꯏꯕ ꯑꯅꯤ ꯑꯗꯣ ꯂꯥꯏꯃꯨ ꯑꯗꯨꯅ ꯍꯥꯠꯅꯅꯕ ꯍꯣꯠꯅꯔꯛꯂꯤ꯫ ꯃꯇꯝ ꯑꯗꯨꯗ ꯑꯃꯥꯏꯕ ꯃꯈꯣꯏ ꯃꯉꯥꯅ ꯂꯩꯋꯥ ꯁꯣꯟꯗꯨꯅ ꯍꯪꯒꯥꯝ ꯃꯔꯨ ꯈꯨꯕꯝ ꯈꯨꯕꯝ ꯆꯈꯥꯏꯕꯗꯒꯤ ꯂꯥꯏꯃꯨ ꯑꯗꯣ ꯑꯃꯨꯕ ꯑꯆꯧꯕ ꯃꯀꯨ ꯑꯃꯒꯤ ꯁꯛꯂꯣꯟ ꯑꯣꯜꯂꯒ ꯃꯈꯥ ꯃꯥꯏꯀꯩ ꯄꯥꯡꯅ ꯄꯥꯏꯈꯤ꯫ ꯃꯁꯤꯗꯒꯤ ꯑꯃꯥꯏꯕ ꯇꯔꯦꯠ ꯑꯗꯨꯅ ꯑꯀꯟꯕ ꯂꯩꯋꯥ ꯀꯌꯥ ꯁꯣꯟꯗꯨꯅ ꯂꯥꯏꯃꯨ ꯑꯗꯣ ꯑꯃꯨꯛ ꯍꯜꯂꯛꯇꯅꯕ ꯂꯩꯈꯥꯏ ꯇꯧꯈꯤ꯫ ꯑꯁꯨꯝꯅ ꯂꯥꯏ ꯂꯣꯏꯁꯤꯜꯂꯛꯄꯗ ꯅꯣꯡꯉꯥꯜꯂꯝꯗꯥꯏꯒꯤ ꯌꯦꯟ ꯈꯣꯡꯕ ꯍꯧꯔꯛꯂꯤ꯫ ꯃꯁꯤꯗꯒꯤ ꯑꯃꯥꯏꯕ ꯇꯔꯦꯠ ꯑꯗꯨꯗꯒꯤ ꯃꯈꯣꯏ ꯈꯔꯅ ꯂꯩꯀꯥꯏꯒꯤ ꯑꯍꯟꯁꯤꯡꯗ ꯄꯥꯎ ꯄꯤꯗꯨꯅ ꯃꯪꯂꯣꯝꯗ ꯂꯥꯛꯅꯅꯕ ꯍꯥꯏꯈꯤ꯫
ꯃꯁꯤꯗꯒꯤ ꯂꯩꯀꯥꯏ ꯑꯗꯨꯒꯤ ꯃꯤ ꯃꯊꯪ ꯃꯊꯪ ꯍꯧꯗꯨꯅ ꯃꯪꯂꯣꯝꯗ ꯂꯥꯛꯂꯤ ꯃꯇꯝꯁꯤ ꯅꯣꯡꯁꯨ ꯐꯖꯅ ꯉꯥꯜꯂꯤ ꯑꯗꯨꯒ ꯉꯁꯥꯏ ꯋꯥꯈꯜ ꯇꯥꯗꯅ ꯂꯩꯈꯤꯕꯤ ꯅꯨꯄꯤ ꯑꯗꯨꯁꯨ ꯑꯃꯥꯏꯕ ꯃꯌꯥꯝꯅ ꯍꯣꯠꯅꯕꯗꯒꯤ ꯋꯥꯈꯜ ꯂꯥꯛꯂꯤ ꯃꯍꯥꯛꯅ ꯋꯥꯈꯜ ꯂꯥꯛꯄꯗ ꯃꯍꯥꯛꯅ ꯂꯩꯔꯝꯂꯤꯕ ꯑꯗꯨ ꯀꯗꯥꯏꯗꯅꯣ ꯍꯥꯏꯕ ꯈꯪꯈꯤꯗꯦ ꯃꯗꯨꯗ ꯃꯍꯥꯛꯅ ꯃꯥꯅ ꯂꯩꯔꯝꯂꯤꯕ ꯑꯁꯤ ꯀꯗꯥꯏꯗꯅꯣ ꯀꯔꯝꯅ ꯂꯩꯔꯝꯂꯤꯕꯅꯣ ꯍꯥꯏꯅ ꯃꯌꯥꯝꯗ ꯍꯪꯈꯤ ꯃꯗꯨꯗ ꯑꯃꯥꯏꯕ ꯅꯥꯇꯨꯡꯅ ꯊꯣꯛꯈ꯭ꯔꯕ ꯊꯧꯗꯣꯛꯁꯤꯡ ꯑꯗꯣ ꯇꯝꯈꯤ ꯑꯗꯨꯒ ꯅꯨꯄꯤ ꯑꯗꯨꯗ ꯅꯪꯅ ꯀꯅꯥꯅꯣ ꯍꯥꯏꯅ ꯍꯪꯈꯤ ꯃꯗꯨꯗ ꯅꯨꯄꯤ ꯑꯗꯨꯅ ꯃꯍꯥꯛ ꯑꯁꯤ ꯑꯃꯥꯏꯕ ꯕꯤꯖꯣꯏꯆꯟꯗ꯭ꯔꯒꯤ ꯃꯆꯥꯅꯨꯄꯤ ꯑꯍꯜꯅꯤ ꯃꯃꯤꯡꯅ ꯇꯦꯝꯕꯤ ꯀꯧꯏ ꯍꯥꯏꯔꯛꯈꯤ ꯃꯗꯨꯗ ꯑꯃꯥꯏꯕ ꯄꯤꯕꯥꯂꯦꯜꯅ ꯅꯪꯉꯣꯟꯗ ꯀꯔꯝꯅ ꯂꯥꯏꯃꯨ ꯑꯁꯤꯅ ꯁꯥꯊꯨꯐꯝ ꯑꯣꯏꯔꯝꯂꯤꯕꯅꯣ ꯍꯥꯏꯅ ꯍꯪꯈꯤ ꯃꯗꯨꯗ ꯇꯦꯝꯕꯤꯅ ꯂꯥꯏꯃꯨ ꯑꯁꯤ ꯑꯃꯥꯏꯕ ꯈꯨꯏꯊꯦꯛꯅ ꯂꯣꯏꯁꯤꯟꯕꯗ ꯋꯥꯠꯍꯧꯕꯅꯤ ꯃꯍꯥꯛꯅ ꯃꯔꯝ ꯑꯣꯏꯔꯒ ꯐꯥꯖꯤꯟꯗꯨꯅ ꯊꯝꯈ꯭ꯔꯕ ꯂꯥꯏ ꯄꯨꯝꯅꯃꯛ ꯊꯥꯗꯣꯛꯇꯨꯅ ꯃꯀꯥ ꯐꯨꯡꯍꯟꯈꯤꯕꯅꯤ ꯃꯥꯅ ꯅꯣꯡꯃ ꯑꯩꯅ ꯇꯨꯝꯂꯤꯉꯩꯗ ꯂꯥꯛꯇꯨꯅ ꯀꯤꯍꯟ ꯈꯪꯍꯟꯈꯤ ꯑꯗꯨꯒꯤ ꯃꯇꯨꯡ ꯃꯍꯥꯛ ꯑꯩꯉꯣꯟꯗ ꯆꯪꯁꯤꯟꯗꯨꯅ ꯁꯥꯊꯨꯐꯝ ꯑꯣꯏꯈꯤ ꯑꯗꯨꯕꯨ ꯑꯩꯗꯤ ꯃꯥꯅ ꯍꯦꯛ ꯁꯥꯗꯣꯡꯈꯤꯕ ꯅꯨꯃꯤꯠꯇꯒꯤ ꯉꯁꯤꯈꯛ ꯋꯥꯈꯜ ꯂꯥꯛꯂꯤꯕ ꯁꯤꯅꯤ ꯍꯥꯏꯅ ꯇꯦꯟꯕꯤꯅ ꯍꯥꯏꯔꯤ ꯃꯗꯨꯗ ꯑꯃꯥꯏꯕ ꯅꯥꯇꯨꯡꯅ ꯐꯔꯦ ꯍꯧꯈ꯭ꯔꯕꯗꯤ ꯍꯧꯈ꯭ꯔꯦ ꯍꯧꯖꯤꯛꯇꯤ ꯄꯨꯝꯅꯃꯛꯀꯤ ꯑꯋꯥꯕ ꯀꯣꯛꯂꯒꯅꯤ ꯍꯥꯏꯅ ꯃꯌꯥꯝꯗ ꯈꯪꯍꯟꯈꯤ ꯋꯥꯗꯨ ꯇꯥꯕꯗ ꯃꯌꯥꯝ ꯌꯥꯝꯅ ꯍꯔꯥꯎꯈꯤ ꯃꯁꯤꯗꯒꯤ ꯂꯩꯀꯥꯏ ꯃꯤꯌꯥꯝꯅ ꯑꯃꯥꯏꯕ ꯇꯔꯦꯠ ꯑꯗꯨꯒ ꯂꯣꯏꯅꯅ ꯑꯆꯧꯕ ꯆꯥꯛꯂꯦꯟ ꯑꯃ ꯆꯥꯅꯅꯕ ꯁꯦꯝ ꯁꯥꯈꯤ ꯑꯁꯨꯝꯅ ꯇꯧꯅꯔꯤꯉꯩ ꯆꯩꯔꯛ ꯑꯗꯨꯗ ꯑꯃꯥꯏꯕ ꯅꯥꯇꯨꯡꯒ ꯑꯃꯥꯏꯕ ꯄꯤꯕꯥꯔꯦꯜꯒꯅ ꯕꯤꯖꯣꯏꯆꯟꯗ꯭ꯔꯒꯤ ꯌꯨꯝꯒꯤ ꯂꯐꯨ ꯃꯈꯣꯡꯂꯣꯝꯗ ꯂꯥꯛꯂꯒ ꯂꯥꯏꯔꯤ ꯑꯗꯨꯅ ꯉꯔꯥꯡ ꯍꯥꯏꯔꯛꯄ ꯄꯣꯠꯂꯝꯁꯤꯡ ꯑꯗꯣ ꯀꯠꯊꯣꯛꯇꯨꯅ ꯂꯩꯈꯥꯏ ꯇꯧꯔꯝꯂꯒ ꯂꯩꯀꯥꯏ ꯑꯗꯨꯗ ꯑꯃꯨꯛ ꯂꯥꯛꯈꯤ ꯑꯁꯨꯝꯅ ꯑꯃꯥꯏꯕ ꯅꯥꯇꯨꯡꯅ ꯀꯟꯅ ꯍꯣꯠꯅꯗꯨꯅ ꯃꯈꯣꯏ ꯑꯃꯥꯏꯕ ꯇꯔꯦꯠ ꯆꯪꯗꯨꯅ ꯃꯇꯤꯛ ꯂꯩꯔꯕ ꯂꯥꯏꯁꯤꯡ ꯑꯗꯣ ꯅꯝꯗꯨꯅ ꯂꯣꯏꯁꯤꯟꯈꯤ ꯃꯁꯤꯗꯒꯤ ꯂꯩꯀꯥꯏ ꯑꯗꯣ ꯀꯔꯤꯁꯨ ꯇꯧꯗꯅ ꯅꯨꯡꯉꯥꯏꯅ ꯄꯥꯟꯈꯤ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ